ꯂꯦꯡꯕꯤꯔꯛꯂꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤ ꯃꯥꯔꯆꯀꯤ ꯇꯥꯡ 22, ꯏꯪ ꯀꯨꯝꯖꯥ 2026, ꯁꯖꯤꯕꯨ ꯊꯥꯒꯤꯅ 4ꯅꯤ ꯄꯥꯟꯕ ꯌꯥꯝꯅ ꯌꯥꯏꯐꯔꯕ ꯅꯨꯃꯤꯠ ꯑꯁꯤꯗ ꯊꯥ ꯈꯨꯗꯤꯡꯒꯤ ꯄꯥꯡꯊꯣꯛꯇꯨꯅ ꯂꯥꯛꯆꯔꯤꯕ, ꯃꯊꯪꯒꯤ ꯊꯥꯗꯗꯤ ꯆꯍꯤ 2 ꯄꯨꯔꯥ ꯃꯄꯨꯡ ꯐꯥꯔꯒꯗꯕ ꯀꯕꯤ ꯁꯝꯃꯦꯂꯟ ꯁꯩꯔꯦꯡ ꯁꯩꯗꯤꯟꯅꯕꯒꯤ ꯊꯧꯔꯝ, ꯃꯍꯤꯂꯥ ꯀꯥꯏꯕ ꯃꯟꯆ ꯃꯅꯤꯄꯨꯔ ꯑꯟꯇꯔꯔꯥꯁꯇ꯭ꯔꯤꯌꯥ ꯁꯪꯁꯊꯥꯟ ꯃꯅꯤꯄꯨꯔꯅ ꯁꯤꯟꯖ ꯂꯥꯡꯖꯗꯨꯅ ꯄꯥꯡꯊꯣꯛꯇꯨꯅ ꯂꯥꯛꯆꯔꯤꯕ ꯊꯧꯔꯝ ꯑꯗꯨ ꯃꯥꯔꯆ ꯊꯥꯒꯤ, 2026ꯀꯤ ꯃꯥꯔꯆ ꯊꯥꯒꯤ ꯑꯣꯏꯅ ꯉꯁꯤꯒꯤ ꯅꯨꯃꯤꯠ ꯑꯁꯤꯗ ꯄꯥꯡꯊꯣꯛꯆꯒꯗꯧꯔꯤꯕ 23rd ꯀꯕꯤ ꯁꯝꯃꯦꯂꯟ ꯑꯃꯗꯤ ꯕꯨꯛ ꯔꯤꯂꯤꯖ, ꯁꯤꯡꯉꯦꯟ ꯏꯟꯗꯨ ꯍꯥꯏꯔꯤꯕ ꯂꯥꯏꯔꯤꯛ ꯑꯁꯤ ꯃꯩꯇꯩ ꯃꯌꯦꯛꯇ ꯏꯕ ꯐꯣꯡꯗꯣꯛꯄꯒꯤ ꯊꯧꯔꯝ ꯑꯁꯤꯗ ꯁꯔꯨꯛ ꯌꯥꯕꯤꯅꯕꯒꯤꯗꯃꯛꯇ ꯂꯦꯡꯕꯤꯔꯛꯂꯤꯕ ꯄꯨꯝꯅꯃꯛꯄꯨ ꯁꯤꯟꯖ ꯂꯥꯡꯖꯔꯤꯕꯒꯤ ꯃꯥꯏꯀꯩꯗꯒꯤ, ꯃꯍꯤꯂꯥ ꯀꯥꯏꯕ ꯃꯟꯆ ꯃꯅꯤꯄꯨꯔꯒꯤ ꯃꯥꯏꯀꯩꯗꯒꯤ ꯅꯣꯜꯂꯨꯛꯅ ꯈꯨꯔꯨꯝꯖꯕꯒ ꯂꯣꯏꯅꯅ ꯄꯨꯝꯅꯃꯛꯄꯨ ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯑꯁꯤꯒꯨꯝꯂꯕ ꯊꯧꯔꯝ ꯑꯁꯤ ꯍꯧꯗꯣꯛꯆꯅꯕꯒꯤ ꯇꯥꯟꯖꯥ ꯑꯗꯨ ꯃꯌꯥꯝꯒꯤ ꯃꯐꯝꯗ ꯅꯤꯖꯔꯤ꯫ ꯑꯍꯥꯟꯕꯃꯛꯇꯗ ꯉꯁꯤꯒꯤ ꯆꯤꯐ ꯒꯦꯁ ꯑꯣꯏꯅ ꯂꯦꯡꯁꯤꯟꯕꯤꯒꯗꯕ ꯊꯣꯏꯗꯣꯛꯅ ꯏꯀꯥꯏ ꯈꯨꯝꯅꯖꯔꯤꯕ ꯁ꯭ꯔꯤ ꯔꯥꯙꯥ ꯕꯤꯅꯣꯗ ꯀꯣꯏꯖꯝ, ꯐꯣꯔꯃꯔ ꯆꯤꯐ ꯃꯤꯅꯤꯁꯇꯔ ꯃꯅꯤꯄꯨꯔ, ꯂꯦꯡꯕꯤꯔꯛꯇꯨꯅ ꯂꯩꯕꯤꯔꯦ꯫ ꯑꯣꯖꯥꯒꯤ ꯃꯐꯝꯗ ꯅꯣꯜꯂꯨꯛꯅ ꯏꯀꯥꯏ ꯈꯨꯝꯅꯕ ꯎꯠꯆꯕꯒ ꯂꯣꯏꯅꯅ ꯃꯌꯥꯏ ꯇꯥꯡꯕꯟꯗ ꯂꯦꯡꯁꯤꯟꯕꯤꯔꯛꯇꯨꯅ ꯉꯁꯤꯒꯤ ꯁꯦꯝꯖꯔꯤꯕ ꯆꯤꯐ ꯒꯦꯁꯀꯤ ꯐꯝꯐꯝ ꯂꯥꯡꯗ ꯂꯦꯡꯁꯤꯟꯕꯤꯅꯕ ꯅꯣꯜꯂꯨꯛꯆꯔꯤ꯫ ꯃꯊꯪꯗ ꯃꯍꯤꯂꯥ ꯀꯥꯏꯕ ꯃꯟꯆ ꯑꯁꯤꯒꯤ ꯄ꯭ꯔꯁꯤꯗꯦꯟ ꯑꯣꯏꯅ ꯊꯧ ꯄꯨꯕꯤꯔꯤꯕꯤ, ꯑꯗꯨꯒ ꯉꯁꯤꯒꯤ ꯊꯧꯔꯝ ꯑꯁꯤꯒꯤꯁꯨ ꯊꯧꯔꯝ ꯃꯄꯨ ꯑꯣꯏꯅ ꯄ꯭ꯔꯁꯤꯗꯦꯟ ꯑꯣꯏꯅ ꯂꯦꯡꯁꯤꯟꯕꯤꯒꯗꯕꯤ, ꯊꯣꯏꯗꯣꯛꯅ ꯏꯀꯥꯏ ꯈꯨꯝꯅꯖꯔꯤꯕꯤ ꯗꯣꯛꯇꯔ ꯈꯦꯇ꯭ꯔꯤꯃꯌꯨꯝ ꯁꯨꯕꯣꯗꯤꯅꯤ ꯗꯦꯕꯤ ꯂꯦꯡꯁꯤꯟꯕꯤꯔꯛꯇꯨꯅ ꯉꯁꯤ ꯐꯪꯁꯟ ꯑꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯅꯕ ꯅꯣꯜꯂꯨꯛꯆꯔꯤ꯫ ꯃꯄꯨꯡ ꯑꯣꯏꯅ ꯄꯥꯡꯊꯣꯛꯇꯨꯅ ꯂꯥꯛꯆꯔꯤꯕ ꯀꯕꯤ ꯁꯝꯃꯦꯂꯟ ꯑꯁꯤꯒꯤ ꯃꯣꯗꯔꯦꯇꯔ ꯑꯣꯏꯅ ꯁꯔꯨꯛ ꯌꯥꯕꯤꯒꯗꯕꯤ, ꯊꯣꯏꯗꯣꯛꯅ ꯏꯀꯥꯏ ꯈꯨꯝꯅꯖꯔꯤꯕꯤ Professor Chungkam Silaramani, Retired Principal, Dean College of Arts, DM University, ꯑꯣꯖꯥꯁꯨ ꯂꯦꯡꯁꯤꯟꯕꯤꯔꯛꯇꯨꯅ ꯉꯁꯤꯒꯤ ꯃꯣꯗꯔꯦꯇꯔꯒꯤ ꯐꯝꯐꯝ ꯂꯥꯡꯗ ꯂꯦꯡꯁꯤꯟꯕꯤꯅꯕ ꯅꯣꯜꯂꯨꯛꯆꯔꯤ꯫ ꯊꯥ ꯈꯨꯗꯤꯡꯒꯤ ꯑꯩꯈꯣꯏꯅ ꯄꯥꯡꯊꯣꯛꯇꯨꯅ ꯂꯥꯛꯆꯕ ꯀꯕꯤ ꯁꯝꯃꯦꯂꯟ ꯑꯁꯤꯗ ꯉꯁꯤꯗꯤ ꯑꯃꯨꯛꯀ ꯍꯦꯟꯅ ꯌꯥꯝꯅ ꯍꯦꯟꯅ ꯑꯩꯈꯣꯏꯅ ꯅꯨꯡꯉꯥꯏꯖꯔꯤꯕꯗꯤ ꯁꯤꯡꯉꯦꯟ ꯏꯟꯗꯨ ꯍꯥꯏꯕ ꯃꯍꯥꯀꯕꯤ ꯁ꯭ꯔꯤ ꯍꯤꯖꯝ ꯑꯉꯥꯡꯍꯟꯅ ꯏꯕꯤꯔꯝꯕ ꯁꯩꯔꯦꯡ ꯑꯁꯤ ꯑꯩꯈꯣꯏ ꯍꯧꯖꯤꯛ ꯃꯌꯥꯝ ꯄꯨꯝꯅꯃꯛꯅ ꯈꯪꯕꯤꯔꯦ꯫ ꯕꯦꯡꯒꯣꯂꯤ ꯃꯌꯦꯛꯇ ꯏꯕꯁꯤ ꯍꯧꯔꯛꯂꯤꯕ ꯃꯍꯩꯔꯣꯏ ꯈꯔꯗꯤ, ꯃꯍꯩꯔꯣꯏꯁꯤꯡꯗꯤ ꯑꯗꯨꯃꯛ ꯄꯥꯕ ꯊꯣꯛꯇ꯭ꯔꯕ ꯑꯋꯥꯕ ꯑꯣꯏꯔꯕ ꯃꯇꯝꯅꯤ꯫ ꯃꯇꯝ ꯑꯁꯤꯗ ꯃꯁꯤꯒꯤ ꯈꯨꯗꯣꯡꯆꯥꯕ ꯑꯁꯤ ꯐꯪꯖꯅꯕ ꯃꯍꯩꯔꯣꯏꯁꯤꯡꯗ ꯑꯩꯈꯣꯏꯒꯤ ꯁꯤꯡꯉꯦꯟ ꯏꯟꯗꯨ ꯍꯥꯏꯔꯤꯕ ꯂꯥꯏꯔꯤꯛ ꯑꯁꯤ transliterated in Meitei script by Doctor ꯔꯥꯖꯀꯨꯃꯥꯔꯤ ꯃꯨꯁꯨꯛꯁꯅꯥ, ꯏꯀꯥꯏ ꯈꯨꯝꯅꯖꯔꯤꯕ ꯑꯣꯖꯥ ꯔꯥꯖꯀꯨꯃꯥꯔꯤ ꯃꯨꯁꯨꯛꯁꯅꯥꯅ ꯃꯩꯇꯩꯒꯤ ꯁ꯭ꯀ꯭ꯔꯤꯞ ꯑꯁꯤꯗ ꯏꯊꯣꯛꯄꯤꯗꯨꯅ ꯍꯥꯏꯔꯤꯕ ꯃꯍꯩꯔꯣꯏꯁꯤꯡ ꯑꯗꯨꯒꯤ ꯈꯧꯔꯥꯡꯕ, ꯂꯥꯏꯔꯤꯛ ꯑꯁꯤ ꯄꯥꯅꯤꯡꯕꯒꯤ, ꯄꯥꯕꯗꯤ ꯉꯝꯖꯗꯕꯗꯨꯒꯤ ꯑꯋꯥꯕ ꯀꯣꯛꯍꯟꯕꯤꯒꯗꯧꯔꯤꯕ ꯑꯗꯨꯒꯨꯝꯕ ꯂꯥꯏꯔꯤꯛ ꯑꯗꯨ ꯐꯣꯡꯗꯣꯛꯄꯒꯤ ꯊꯧꯔꯝ ꯑꯃ ꯉꯁꯤꯒꯤ ꯀꯕꯤ ꯁꯝꯃꯦꯂꯟ ꯑꯁꯤꯗꯁꯨ ꯍꯥꯞꯆꯤꯟꯗꯨꯅ ꯍꯦꯟꯅ ꯃꯄꯨꯡ ꯐꯥꯕ ꯊꯧꯔꯝ ꯑꯃ ꯉꯁꯤ ꯑꯣꯏꯍꯟꯕꯤꯒꯗꯧꯔꯤ꯫ ꯑꯁꯤꯒꯤꯗꯃꯛꯇ ꯑꯣꯖꯥ ꯔꯥꯖꯀꯨꯃꯥꯔꯤ ꯃꯨꯁꯨꯛꯁꯅꯥꯕꯨꯁꯨ ꯑꯩꯈꯣꯏ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯂꯦꯡꯁꯤꯟꯕꯤꯔꯤꯕ ꯉꯁꯤꯒꯤ ꯏꯀꯥꯏ ꯈꯨꯝꯅꯖꯔꯤꯕ ꯒꯦꯁꯁꯤꯡꯒꯤ ꯆꯤꯐ ꯒꯦꯁ, ꯄ꯭ꯔꯁꯤꯗꯦꯟꯠ ꯑꯃꯗꯤ ꯃꯣꯗꯔꯦꯇꯔꯗ ꯑꯆꯝꯕ ꯈꯨꯗꯣꯜ ꯑꯃꯃꯝꯇꯪ ꯂꯩꯉꯥꯟ ꯐꯤ ꯈꯨꯗꯣꯜ ꯇꯝꯖꯗꯨꯅ ꯑꯃꯨꯛꯀ ꯍꯟꯅ ꯏꯀꯥꯏ ꯈꯨꯝꯅꯕ ꯎꯠꯆꯕꯒꯤ ꯇꯥꯟꯖꯥ ꯑꯗꯨ ꯂꯧꯖꯒꯦ꯫ ꯑꯣꯖꯥ, ꯏꯀꯥꯏ ꯈꯨꯝꯅꯖꯔꯤꯕ ꯑꯣꯖꯥ ꯗꯣꯛꯇꯔ ꯔꯥꯖꯀꯨꯃꯥꯔꯤ ꯃꯨꯁꯨꯛꯁꯅꯥ ꯑꯣꯖꯥ ꯂꯦꯡꯁꯤꯟꯕꯤꯔꯛꯁꯤ꯫ ꯊꯥꯒꯠꯆꯔꯤ꯫ ꯏꯀꯥꯏ ꯈꯨꯝꯅꯖꯔꯤꯕ ꯉꯁꯤꯒꯤ ꯃꯌꯥꯏ ꯊꯪꯕꯟꯗ ꯂꯦꯡꯁꯤꯟꯕꯤꯔꯤꯕ ꯗꯤꯒꯅꯤꯇꯔꯤꯁꯤꯡꯗ ꯏꯀꯥꯏ ꯈꯨꯝꯅꯕ ꯑꯃꯨꯛꯀ ꯍꯟꯅ ꯎꯠꯆꯈ꯭ꯔꯕꯒꯤ ꯃꯇꯨꯡꯗ, ꯉꯁꯤꯒꯤ ꯍꯧꯗꯣꯛꯄꯒꯤ ꯃꯩꯔꯥ ꯑꯁꯤ ꯆꯨꯈꯠꯄꯤꯗꯨꯅ ꯇꯥꯏꯕꯪ ꯃꯄꯨꯒꯤ ꯃꯐꯝꯗ ꯉꯁꯤ ꯄꯥꯡꯊꯣꯛꯆꯒꯗꯧꯔꯤꯕ ꯊꯧꯔꯝ ꯑꯁꯤ ꯍꯦꯟꯅ ꯃꯄꯨꯡ ꯐꯥꯕ, ꯑꯁꯣꯏ ꯑꯉꯥꯝ ꯌꯥꯎꯗꯕ ꯃꯪꯒꯣꯜ ꯄꯤꯅꯕꯤꯅꯕ ꯅꯤꯖꯕꯒ ꯂꯣꯏꯅꯅ ꯉꯁꯤꯒꯤ ꯃꯩꯔꯥ ꯑꯁꯤ ꯆꯨꯈꯠꯄꯤꯅꯕ ꯂꯦꯡꯁꯤꯟꯕꯤꯔꯤꯕ ꯏꯀꯥꯏ ꯈꯨꯝꯅꯖꯔꯤꯕ ꯗꯤꯒꯅꯤꯇꯔꯤꯁꯤꯡꯒꯤ ꯃꯐꯝꯗ ꯅꯣꯜꯂꯨꯛꯆꯔꯤ꯫ ꯉꯁꯤ ꯏꯀꯥꯏ ꯈꯨꯝꯅꯖꯔꯤꯕ ꯑꯣꯖꯥ ꯗꯣꯛꯇꯔ ꯔꯥꯖꯀꯨꯃꯥꯔꯤ ꯃꯨꯁꯨꯛꯁꯅꯥꯅ ꯊꯕꯛꯁꯤꯃ ꯄꯥꯡꯊꯣꯛꯅꯕ ꯍꯣꯠꯅꯕꯗ ꯃꯇꯦꯡ ꯄꯥꯡꯕꯤꯈꯤꯕ ꯀꯌꯥꯁꯨꯅꯤ꯫ ꯉꯁꯤꯒꯤ ꯁ꯭ꯄꯦꯁꯦꯜ ꯏꯟꯚꯥꯏꯇꯤꯁ ꯑꯣꯏꯅ ꯀꯧꯁꯤꯟꯖꯒꯦ ꯑꯩꯈꯣꯏꯒꯤ ꯑꯣꯖꯥ ꯗꯣꯛꯇꯔ ꯔꯥꯖꯀꯨꯃꯥꯔꯤ ꯃꯨꯁꯨꯛꯁꯅꯥꯅ ꯂꯩꯉꯥꯟ ꯑꯃꯇꯪ ꯈꯨꯗꯣꯜ ꯇꯝꯕꯤꯅꯕ ꯑꯣꯖꯥ ꯂꯦꯞꯈꯠꯄꯤꯅꯕ ꯅꯣꯜꯂꯨꯛꯆꯔꯤ꯫ ꯂꯦꯡꯁꯤꯟꯕꯤꯔꯛꯁꯤ ꯏꯀꯥꯏ ꯈꯨꯝꯅꯖꯔꯤꯕ ꯑꯦꯟ ꯔꯥꯖꯃꯣꯍꯟ, ꯔꯤꯇꯥꯌꯔ VC, ꯙꯅꯃꯟꯖꯨꯔꯤ ꯌꯨꯅꯤꯚꯔꯁꯤꯇꯤ, ꯂꯦꯡꯁꯤꯟꯕꯤꯔꯛꯁꯤ꯫ ꯊꯥꯒꯠꯆꯔꯤ꯫ ꯃꯊꯪ ꯑꯁꯤꯗꯤ ꯉꯁꯤꯒꯤ ꯊꯧꯔꯝ ꯑꯁꯤꯒꯤ ꯇꯔꯥꯝꯅ ꯑꯣꯛꯄ ꯑꯃꯗꯤ ꯀꯤꯅꯣꯠ ꯑꯦꯗ꯭ꯔꯦꯁ ꯅꯨꯡꯒꯤ ꯋꯥꯔꯣꯜ ꯊꯝꯕꯤꯅꯕꯒꯤꯗꯃꯛꯇ ꯃꯍꯤꯂꯥ ꯀꯥꯏꯕ ꯃꯟꯆ ꯃꯅꯤꯄꯨꯔꯒꯤ ꯒꯥꯔꯖꯤꯌꯟ ꯍꯥꯏꯖꯕ ꯇꯥꯔꯦ, ꯑꯦꯗꯚꯥꯏꯖꯔ ꯍꯥꯏꯖꯕ ꯇꯥꯔꯦ, ꯃꯄꯨꯡ ꯑꯣꯏꯅ ꯑꯩꯈꯣꯏꯕꯨ ꯂꯝꯖꯤꯡ ꯂꯝꯇꯥꯛꯄꯤꯔꯤꯕ, ꯑꯗꯨꯒ ꯂꯝꯗꯝꯁꯤꯒꯤ ꯀ꯭ꯔꯤꯇꯤꯛ ꯑꯃꯗꯤ ꯇ꯭ꯔꯥꯟꯁꯂꯦꯇꯔ ꯑꯣꯏꯅ ꯃꯃꯤꯡ ꯂꯩꯔꯕ ꯁꯛꯅꯥꯏꯔꯕ ꯑꯏꯕ ꯏꯀꯥꯏ ꯈꯨꯝꯅꯖꯔꯤꯕ ꯂꯥꯏꯁ꯭ꯔꯝ ꯃꯦꯃꯣ ꯀꯧꯁꯤꯟꯖꯔꯤ꯫ Welcome ꯑꯃꯗꯤ ꯀꯤꯅꯣꯠ ꯑꯦꯗ꯭ꯔꯦꯁ ꯄꯤꯕꯤꯅꯕꯒꯤꯗꯃꯛꯇ ꯂꯦꯡꯁꯤꯟꯕꯤꯔꯛꯁꯤ ꯏꯀꯥꯏ ꯈꯨꯝꯅꯖꯔꯤꯕ ꯂꯥꯏꯁ꯭ꯔꯝ ꯃꯦꯃꯣ꯫ ꯃꯌꯥꯝ ꯄꯨꯝꯅꯃꯛꯀꯤ ꯃꯐꯝꯗ ꯏꯀꯥꯏ ꯈꯨꯝꯅꯕ ꯎꯠꯆꯕꯒ ꯂꯣꯏꯅꯅ ꯅꯣꯜꯂꯨꯛꯆꯔꯤ, ꯈꯨꯔꯨꯝꯖꯔꯤ꯫ ꯉꯁꯤ 23ꯁꯨꯕ ꯃꯍꯤꯂꯥ ꯀꯕ꯭ꯌꯥ ꯃꯟꯆ ꯃꯅꯤꯄꯨꯔꯒꯤ ꯊꯧꯔꯝ, ꯉꯁꯤꯒꯤ ꯊꯧꯔꯝꯁꯤꯗ ꯆꯤꯐ ꯒꯦꯁ ꯑꯣꯏꯅ ꯂꯦꯡꯁꯤꯟꯕꯤꯔꯤꯕ ꯃꯅꯤꯄꯨꯔꯒꯤ ꯇꯥꯡꯂꯕ ꯔꯥꯖꯅꯤꯇꯤꯒꯤ ꯉꯥꯛꯇꯒꯤꯁꯨ ꯅꯠꯇꯕ ꯃꯅꯤꯄꯨꯔꯒꯤ ꯂꯨꯆꯤꯡꯕ ꯑꯃ ꯑꯣꯏꯅ ꯂꯩꯕꯤꯔꯤꯕ, ꯏꯀꯥꯏ ꯈꯨꯝꯅꯖꯔꯕ ꯃꯅꯤꯄꯨꯔꯒꯤ ꯍꯥꯟꯅꯒꯤ ꯆꯤꯐ ꯃꯤꯅꯤꯁꯇꯔ, ꯃꯤꯡ ꯑꯣꯏꯅ ꯄꯟꯖꯔꯕꯗ ꯁ꯭ꯔꯤ ꯔꯥꯙꯥꯕꯤꯅꯣꯗ ꯀꯣꯏꯖꯝ, ꯉꯁꯤ ꯃꯍꯤꯂꯥ ꯀꯕ꯭ꯌꯥ ꯃꯟꯆꯀꯤ ꯃꯦꯝꯕꯔꯁꯤꯡꯒꯤ ꯃꯥꯏꯀꯩꯗꯒꯤ ꯑꯃꯗꯤ ꯉꯁꯤ ꯂꯥꯏꯔꯤꯛ ꯐꯣꯡꯖꯔꯤꯕ ꯇ꯭ꯔꯥꯟꯁꯂꯤꯇꯔꯦꯆꯔꯒꯤ ꯃꯥꯏꯀꯩꯗꯒꯤ ꯏꯀꯥꯏ ꯈꯨꯝꯅꯕ ꯎꯠꯆꯔꯤ, ꯍꯔꯥꯎ ꯅꯨꯡꯉꯥꯏꯕ ꯐꯣꯡꯗꯣꯛꯆꯔꯤ꯫ ꯑꯗꯨ ꯂꯣꯏꯅꯅ ꯃꯍꯤꯂꯥ ꯀꯕ꯭ꯌꯥ ꯃꯟꯆꯀꯤ ꯄ꯭ꯔꯁꯤꯗꯦꯟ ꯑꯣꯏꯕꯤꯔꯤꯕꯤ ꯃꯅꯤꯄꯨꯔꯒꯤ ꯁꯛꯅꯥꯏꯔꯕꯤ ꯑꯏꯕꯤ ꯁ꯭ꯔꯤꯃꯇꯤ ꯈꯦꯇ꯭ꯔꯤꯃꯌꯨꯝ ꯁꯨꯕꯗꯅꯤ, ꯗꯥꯛꯇꯔ ꯁꯨꯕꯗꯅꯤ ꯗꯦꯕꯤ, ꯑꯩꯈꯣꯏ ꯄꯨꯝꯅꯃꯛꯅ ꯏꯀꯥꯏ ꯈꯨꯝꯅꯖꯔꯤꯕ ꯃꯇꯝ ꯆꯨꯞꯄꯗ ꯑꯩꯈꯣꯏꯒꯤ ꯉꯥꯖꯐꯝ, ꯊꯦꯝꯖꯐꯝ ꯑꯃ ꯑꯣꯏꯅꯁꯨ ꯂꯩꯕꯤꯔꯤꯕꯤ ꯑꯣꯖꯥꯕꯨ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯌꯥꯝ ꯊꯣꯏꯗꯣꯛ ꯍꯦꯟꯗꯣꯛꯅ ꯏꯀꯥꯏ ꯈꯨꯝꯅꯖꯔꯤꯕꯗꯤ ꯃꯅꯤꯄꯨꯔꯒꯤ ꯑꯦꯀꯥꯗꯦꯃꯤꯁꯤꯌꯥꯟ, ꯃꯅꯤꯄꯨꯔꯒꯤ ꯏꯟꯇꯦꯂꯦꯛꯆꯨꯋꯦꯜ ꯅꯨꯄꯤꯔꯛꯇꯒꯤ ꯑꯊꯣꯏꯕ ꯑꯊꯣꯏꯕꯤꯁꯤꯡꯒꯤ ꯃꯔꯛꯇꯒꯤ ꯑꯃ ꯑꯣꯏꯕꯤꯔꯤꯕꯤ ꯍꯥꯟꯅꯒꯤ ꯙꯅꯃꯟꯖꯨꯔꯤ ꯌꯨꯅꯤꯚꯔꯁꯤꯇꯤ, ꯙꯅꯃꯟꯖꯨꯔꯤ ꯀꯣꯂꯦꯖꯒꯤ ꯔꯤꯇꯥꯌꯔ ꯄ꯭ꯔꯤꯟꯁꯤꯄꯥꯜ ꯑꯣꯖꯥ ꯏꯕꯦꯝꯃ ꯁꯤꯂꯥꯔꯃꯅꯤ, ꯑꯣꯖꯥꯕꯨ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯂꯥꯏꯔꯤꯛꯁꯤꯒꯤ ꯄꯨꯊꯣꯛꯄꯤꯔꯤꯕ ꯑꯣꯖꯥ ꯗꯥꯛꯇꯔ ꯔꯥꯖꯀꯨꯃꯥꯔꯤ ꯃꯨꯁꯨꯛꯁꯅꯥ ꯃꯥꯡꯖꯤꯜ ꯂꯦꯡꯁꯤꯟꯕꯤꯔꯤ, ꯑꯣꯖꯥꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯃꯅꯤꯄꯨꯔ ꯙꯅꯃꯟꯖꯨꯔꯤ ꯌꯨꯅꯤꯚꯔꯁꯤꯇꯤꯒꯤ ꯑꯍꯥꯟꯕ ꯚꯥꯏꯁ ꯆꯥꯟꯁꯦꯂꯔ ꯑꯣꯖꯥ ꯑꯩꯈꯣꯏ ꯄꯨꯝꯅꯃꯛꯅ ꯏꯀꯥꯏ ꯈꯨꯝꯖꯔꯤꯕ ꯂꯥꯏꯔꯤꯛ ꯑꯥꯊꯔ, ꯁꯛꯅꯥꯏꯔꯕ ꯑꯏꯕ ꯑꯃꯁꯨ ꯑꯣꯏꯕꯤꯔꯤꯕ ꯑꯣꯖꯥ ꯉꯁꯤ ꯂꯦꯡꯕꯤꯔꯛꯇꯨꯅ ꯉꯁꯤꯒꯤ ꯊꯧꯔꯝ ꯑꯁꯤ ꯃꯄꯨꯡ ꯐꯥꯍꯟꯕꯤꯕ, ꯁꯤꯗꯒꯤ ꯍꯦꯟꯅ ꯅꯨꯡꯉꯥꯏꯕꯁꯨ ꯂꯩꯖꯗꯦ꯫ ꯑꯗꯨꯅ ꯑꯣꯖꯥꯕꯨ ꯏꯀꯥꯏ ꯈꯨꯝꯅꯕ ꯎꯠꯆꯔꯤ꯫ ꯑꯩꯈꯣꯏꯒꯤ ꯃꯍꯤꯂꯥ ꯀꯕ꯭ꯌ ꯃꯟꯆꯀꯤ ꯁꯛꯅꯥꯏꯔꯕꯤꯁꯤꯡ, ꯑꯆꯝꯕ ꯁꯥꯙꯥꯔꯣꯟ ꯑꯣꯏꯕ ꯑꯗꯨꯗꯒꯤ ꯈꯔ ꯊꯣꯏꯗꯣꯛꯅ ꯍꯦꯟꯗꯣꯛꯅ ꯁꯛꯅꯥꯏꯔꯕ ꯁꯛꯅꯥꯏꯔꯕꯤ ꯉꯥꯛꯇꯅꯤ꯫ ꯑꯗꯨꯅ ꯉꯁꯤ ꯑꯁꯤꯒꯨꯝꯕ ꯊꯧꯔꯝ ꯑꯁꯤ ꯃꯥꯏ ꯄꯥꯛꯅ ꯄꯥꯡꯊꯣꯛꯅꯕ ꯍꯣꯠꯅꯕꯗ ꯑꯩꯈꯣꯏ ꯂꯣꯏꯅꯃꯛꯇꯤ ꯊꯋꯥꯏ ꯌꯥꯎꯅ ꯍꯧ ꯍꯧ ꯆꯣꯡꯉꯒ ꯁꯔꯨꯛ ꯌꯥꯕꯤꯔꯤꯕ ꯄꯨꯝꯅꯃꯛꯄꯨꯁꯨ ꯑꯃꯨꯛꯀ ꯍꯦꯟꯅ ꯑꯩ ꯏꯁꯥꯒꯤ ꯇꯔꯞꯇꯒꯤꯁꯨ ꯊꯥꯒꯠꯆꯔꯤ꯫ ꯑꯗꯨꯒ ꯀꯟꯗꯛ ꯇꯧꯕꯤꯔꯤꯕ ꯑꯣꯖꯥ ꯏꯕꯦꯝꯃ ꯒꯅꯄ꯭ꯔꯤꯌꯥ ꯑꯣꯖꯥꯕꯨꯁꯨ ꯏꯀꯥꯏꯕ ꯈꯨꯝꯅꯕ ꯎꯠꯆꯔꯤ꯫ ꯉꯁꯤꯒꯤ, ꯑꯗꯨꯒ ꯑꯃꯔꯣꯝꯗ ꯑꯃꯨꯛ ꯀꯂꯥꯀꯥꯔ ꯉꯁꯤꯒꯤꯁꯤꯗ ꯑꯩꯈꯣꯏꯅ ꯏꯁꯩꯒꯤ ꯑꯣꯄꯅꯤꯡ ꯁꯣꯡ, ꯑꯗꯩ ꯀ꯭ꯂꯣꯖꯤꯡ ꯁꯣꯡ, ꯑꯩꯈꯣꯏꯒꯤ ꯑꯗꯨꯃꯥꯏꯅ ꯃꯇꯝ ꯃꯇꯝꯒꯤ ꯑꯣꯏꯅ, ꯊꯧꯔꯝꯒꯤ ꯑꯣꯏꯅ ꯁꯤꯒꯨꯝꯕꯒꯤ ꯂꯩꯇꯦꯡ ꯑꯣꯏꯕ ꯊꯧꯔꯝ ꯑꯃꯁꯨ ꯍꯦꯛ ꯍꯦꯛ ꯌꯥꯎꯏ꯫ ꯑꯗ ꯉꯁꯤꯒꯤ ꯊꯧꯔꯝꯁꯤꯗ ꯁꯔꯨꯛ ꯌꯥꯕꯤꯒꯗꯧꯔꯤꯕ ꯑꯣꯖꯥ ꯔꯘꯨꯃꯅꯤ ꯑꯃꯁꯨꯡ ꯑꯣꯖꯥ ꯔꯘꯨꯃꯅꯤꯒꯤ ꯄꯥꯔꯇꯤꯕꯨꯁꯨ ꯏꯀꯥꯏ ꯈꯨꯝꯅꯕ ꯎꯠꯆꯔꯤ꯫ ꯑꯗꯨꯒ ꯄ꯭ꯔꯦꯁꯀꯤ ꯂꯦꯡꯕꯤꯔꯛꯂꯤꯕ ꯏꯆꯤꯜ ꯏꯅꯥꯎ, ꯏꯆꯤꯜ ꯏꯄ꯭ꯋꯥ, ꯏꯆꯜ ꯏꯆꯦ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯔꯤ꯫ ꯃꯅꯤꯄꯨꯔꯒꯤ ꯑꯣꯏꯅ ꯍꯧꯖꯤꯛ ꯂꯩꯔꯤꯕ ꯃꯍꯤꯂꯥ ꯀꯕ꯭ꯌ ꯃꯟꯆ ꯆꯍꯤ 1 ꯃꯄꯨꯡ ꯐꯥꯔꯦ꯫ ꯃꯍꯤꯂꯥ ꯀꯕ꯭ꯌ ꯃꯟꯆ ꯂꯤꯡꯈꯠꯈꯤꯕꯒꯤ ꯋꯥꯍꯩ ꯑꯃꯅꯤꯗꯪ ꯑꯩꯅ ꯊꯝꯖꯔꯕꯗ, 2005ꯀꯤ ꯍꯧꯒꯠꯂꯛꯄ ꯁ꯭ꯋꯥꯏꯁꯤꯗ, ꯒꯧꯍꯥꯇꯤ ꯀꯇꯟ ꯌꯨꯅꯤꯚꯔꯁꯤꯇꯤꯒꯤ ꯀ꯭ꯔꯤꯌꯦꯇꯤꯞ ꯔꯥꯏꯇꯤꯡꯒꯤ ꯃꯔꯨꯑꯣꯏꯅ ꯄꯣꯏꯇ꯭ꯔꯤ ꯔꯤꯗꯤꯡꯒꯤ ꯏꯟꯁꯇ꯭ꯔꯛꯇꯔ ꯑꯣꯏꯅ ꯂꯩꯕ ꯑꯩꯒꯤ ꯃꯔꯨꯞ ꯁꯚꯥ ꯍꯥꯏꯗꯅ, ꯃꯥꯁꯤ ꯀꯕꯤꯅꯤ, ꯑꯁꯥꯃꯤꯁ ꯀꯕꯤꯅꯤ꯫ ꯑꯩꯅ ꯃꯔꯝ ꯀꯌꯥ ꯃꯔꯨꯝꯗꯒꯤ ꯑꯩ ꯈꯪꯅꯖꯔꯛꯏ, ꯇꯤꯟꯅꯖꯔꯛꯏ꯫ ꯃꯥꯅ ꯍꯥꯏ, ꯃꯥꯒꯤ ꯁꯩꯔꯦꯡꯁꯤꯡꯁꯦ ꯃꯅꯤꯄꯨꯔꯤꯗ ꯑꯝꯇ ꯍꯟꯗꯣꯛꯄꯤꯌꯨ, ꯑꯗꯒꯤ ꯃꯅꯤꯄꯨꯔꯒꯤ ꯖꯔꯅꯦꯜꯁꯤꯡꯗꯁꯨ ꯐꯣꯡꯅꯕ ꯇꯧꯕꯤꯌꯨ ꯍꯥꯏꯅ ꯍꯥꯏ꯫ ꯑꯗꯩ ꯃꯔꯨꯑꯣꯏꯅ ꯑꯁꯥꯝꯒꯤ, ꯑꯁꯥꯝ ꯁꯥꯍꯤꯇ꯭ꯌ ꯄꯔꯤꯁꯠ, ꯃꯅꯤꯄꯨꯔꯤ ꯁꯥꯍꯤꯇ꯭ꯌ ꯄꯔꯤꯁꯠꯀꯤ ꯆꯦꯐꯣꯡꯁꯤ ꯀꯨꯔꯪꯒꯅꯩꯅꯤ꯫ ꯁꯤꯒꯤ ꯆꯦꯐꯣꯡꯁꯤꯗ ꯃꯥꯒꯤ ꯁꯩꯔꯦꯡꯁꯤ ꯇ꯭ꯔꯥꯟꯁꯂꯦꯠ ꯇꯧꯔꯒ ꯃꯗꯨ ꯐꯣꯡꯅꯕ ꯌꯥꯝ ꯀꯟꯅ ꯍꯥꯏꯕ꯫ ꯑꯗ ꯑꯩꯅ ꯑꯩꯈꯣꯏꯒꯤ ꯚꯒꯠꯁꯤ ꯒꯧꯍꯥꯇꯤ ꯀꯩꯅꯣꯒꯤ ꯃꯅꯤꯄꯨꯔꯤ ꯕꯁꯇꯤꯒꯤ ꯑꯏꯕ ꯑꯩꯈꯣꯏ ꯚꯒꯠꯇ, "ꯚꯒꯠ, ꯁꯨꯃꯥꯏꯅ ꯁꯥꯁꯤ ꯅꯪ ꯈꯪꯉꯛꯑꯦ, ꯁꯥꯗꯨ ꯈꯪꯅꯩ, ꯑꯩ ꯀꯩꯅꯣꯝ ꯈꯪꯅꯗꯔꯤ꯫ ꯑꯗꯨꯗꯤ ꯃꯥꯒꯤ ꯅꯪ ꯁꯩꯔꯦꯡꯁꯦ ꯑꯩ ꯇ꯭ꯔꯥꯟꯁꯂꯦꯠ ꯇꯧꯔꯒꯦ, ꯅꯪ ꯍꯥꯞꯄꯤꯌꯨ" ꯍꯥꯏꯅ ꯍꯥꯏꯅ ꯇꯧꯅ ꯀꯨꯔꯪꯒꯅꯩꯗꯤ ꯍꯥꯞꯄꯦ꯫ ꯑꯩꯅ ꯇ꯭ꯔꯥꯟꯁꯂꯦꯠ ꯇꯧꯕꯗꯨ ꯃꯅꯤꯄꯨꯔꯤꯗ꯫ ꯃꯥ ꯌꯥꯝ ꯍꯔꯥꯎꯔꯦ꯫ ꯑꯗꯒꯤꯗꯤ ꯈꯔ ꯂꯩꯔꯒ ꯃꯥꯅ ꯑꯩꯉꯣꯟꯗ ꯍꯥꯏꯔꯛꯄꯗꯤ ꯁꯨꯃꯥꯏꯅ ꯇꯧꯗꯅ, ꯑꯩꯒꯤ ꯁꯤꯁꯇꯔ ꯑꯃ ꯃꯂꯥꯕꯤꯀꯥ ꯀꯧꯏ, ꯑꯗ ꯃꯥꯅ ꯍꯥꯏꯔꯦ, ꯍꯧꯖꯤꯛ ꯏꯟꯇꯔꯅꯦꯁꯅꯦꯜ ꯑꯟꯇꯔꯖꯥꯇꯤꯒꯤ ꯃꯍꯤꯂꯥ ꯀꯕ꯭ꯌ ꯃꯟꯆ ꯑꯃ ꯚꯥꯔꯠꯀꯤ ꯑꯣꯏꯅꯁꯨ ꯂꯩꯔꯦ꯫ ꯑꯗꯨꯅ ꯁ꯭ꯇꯦꯠ ꯈꯨꯗꯤꯡꯃꯛꯀꯤ ꯃꯥꯒꯤ ꯃꯥꯒꯤ ꯂꯩꯔꯤꯕ ꯌꯨꯅꯤꯠ ꯑꯃꯃꯝ ꯂꯩꯕꯅꯤ꯫ ꯑꯗꯨ ꯃꯅꯤꯄꯨꯔꯒꯤꯁꯨ ꯑꯝꯇꯪ ꯇꯧꯕꯗꯤ ꯌꯥꯏꯅ, ꯑꯗꯨꯝ ꯌꯥꯒꯅꯤ ꯑꯩꯅ ꯍꯥꯏ꯫ ꯑꯗꯨꯒ ꯃꯅꯤꯄꯨꯔꯗꯤ ꯚꯦꯔꯤ ꯁꯣꯏꯂꯤ, ꯂꯩꯍꯥꯎ ꯌꯥꯝꯅ ꯐꯕ ꯂꯝꯗꯝ ꯑꯃꯅꯤ, ꯁꯥꯍꯤꯇ꯭ꯌꯒꯤ ꯂꯝꯗ, ꯀꯜꯆꯔꯒꯤ ꯂꯝꯗ꯫ ꯑꯗꯨꯅ ꯑꯩꯈꯣꯏꯅ ꯋꯥꯐꯝꯁꯤꯕꯨ ꯃꯔꯝꯕꯨ ꯆꯥꯔꯗꯤ ꯀꯩꯗꯧꯕ ꯌꯥꯒꯅꯤ ꯍꯥꯏꯅ꯫ ꯑꯗꯒꯤꯗꯤ ꯃꯥꯅ ꯍꯥꯏ, "ꯑꯗꯨꯗꯤ ꯃꯂꯥꯕꯤꯀꯥꯗ ꯅꯛꯁꯛ ꯇꯥꯛꯆꯔꯒꯦ, ꯑꯗ ꯃꯂꯥꯕꯤꯀꯥꯒ ꯋꯥꯔꯤ ꯁꯥꯕꯤꯌꯨ" ꯍꯥꯏ꯫ ꯑꯗꯨ ꯃꯂꯥꯕꯤꯀꯥꯁꯤꯒ ꯑꯩ ꯋꯥꯔꯤ ꯁꯥꯔꯦ꯫ ꯕꯤꯀꯥꯁꯤ ꯑꯩꯈꯣꯏ ꯂꯦꯡꯒꯥꯅꯤ꯫ ꯈꯔ ꯉꯥꯡꯕ ꯁꯛꯄꯁꯤ ꯈꯔ ꯃꯣꯏ ꯑꯁꯥꯃꯤꯅꯤ꯫ ꯑꯗꯨꯅ ꯌꯥꯝ ꯍꯩꯕ ꯈꯣꯠꯄ, ꯑꯃ ꯂꯥꯏꯔꯤꯛ ꯍꯩꯕꯤꯅꯦꯕ꯫ ꯑꯗ ꯑꯩ, ꯑꯗꯩ ꯃꯦꯃꯣꯁꯦ ꯁꯨꯃꯥꯏꯅ ꯇꯧꯗꯅ ꯃꯅꯤꯄꯨꯔꯁꯦ ꯑꯩꯈꯣꯏ ꯃꯍꯤꯂꯥ ꯀꯜꯌꯥꯟ ꯃꯟꯆ ꯌꯥꯝꯅ ꯁꯤꯒꯤ ꯁꯪꯁꯊꯥꯟ ꯑꯃ ꯅꯪ ꯊꯝꯅꯤꯡꯉꯤ꯫ ꯑꯗꯨ ꯀꯝꯗꯧꯁꯤꯒꯦꯅꯦ? ꯑꯗ ꯑꯩꯅ, ꯃꯦꯗꯥꯝ, ꯑꯩꯈꯣꯏꯒꯤꯗꯤ ꯌꯥꯝꯅ ꯂꯥꯏꯕꯛ ꯌꯥꯝ ꯐꯕꯅ ꯑꯩꯈꯣꯏꯒꯤ ꯁꯛꯅꯥꯏꯔꯕꯤ ꯑꯏꯕꯤ ꯃꯌꯥꯝ ꯑꯃ ꯂꯩ꯫ ꯑꯗꯨ ꯑꯩꯈꯣꯏꯅ ꯂꯩꯔꯤꯕ ꯑꯣꯕꯖꯦꯛꯇꯤꯚ, ꯑꯗꯨꯒꯤ ꯃꯗꯨꯒꯤ ꯂꯩꯔꯤꯕ ꯑꯦꯛꯇꯤꯚꯤꯇꯤꯁꯇꯨ ꯀꯔꯤꯅꯣ ꯍꯥꯏꯗꯨ ꯑꯩꯉꯣꯟꯗ ꯑꯃꯨꯛꯇꯪꯗꯤ ꯈꯪꯍꯜꯂꯣ꯫ ꯈꯪꯍꯜꯂꯀꯥꯟꯗ ꯑꯩꯈꯣꯏꯒꯤ ꯂꯩꯔꯤꯕ ꯂꯤꯗꯔꯁꯤꯡ, ꯁꯛꯅꯥꯏꯔꯕꯤꯁꯤꯡꯗ ꯑꯩ ꯍꯪꯒꯠꯆꯒꯦ ꯍꯥꯏꯅ ꯇꯧꯔꯦ꯫ ꯑꯗ ꯑꯩꯅ ꯃꯇꯝꯗ ꯑꯣꯖꯥ, ꯑꯩꯈꯣꯏ ꯉꯁꯤꯒꯤ ꯄ꯭ꯔꯁꯤꯗꯦꯟ ꯂꯦꯡꯖꯤꯟꯕꯤꯔꯤꯕꯤ ꯑꯣꯖꯥꯗꯤ ꯃꯇꯝꯗ ꯂꯩꯀꯣꯜꯒꯤ ꯄ꯭ꯔꯁꯤꯗꯦꯟꯅꯤ꯫ ꯑꯗ ꯂꯩꯀꯣꯜꯒꯤ ꯄ꯭ꯔꯁꯤꯗꯦꯟ ꯑꯣꯏꯕꯅꯤꯅ ꯃꯍꯤꯂꯥ ꯀꯜꯌꯥꯟ ꯃꯟꯆꯁꯤ ꯌꯥꯝꯅ ꯃꯔꯝ ꯆꯥꯒꯅꯤ ꯍꯥꯏꯅ ꯑꯩꯅ ꯑꯣꯖꯥꯗ ꯍꯧꯗꯣꯛꯆꯕꯅꯤ꯫ ꯑꯣꯖꯥ, ꯁꯨꯃꯥꯏꯅ ꯇꯧꯗꯅ ꯃꯂꯥ ꯕꯤꯗ꯭ꯌꯥ ꯀꯧꯏ, ꯑꯗꯨ ꯏꯅꯥꯎꯁꯤꯡ ꯁꯚꯥ ꯀꯧꯕ ꯑꯃꯅ ꯃꯣꯏ ꯀꯕꯤꯅꯤ, ꯑꯁꯨꯃꯥꯏꯅ ꯇꯧꯏꯅꯦ ꯑꯣꯖꯥ, ꯑꯗꯨ ꯀꯝꯗꯧꯁꯤꯒꯦ? ꯑꯗꯩ ꯑꯣꯖꯥꯁꯨ ꯍꯥꯏꯐꯦꯠꯇꯤ ꯈꯜꯂꯤ, ꯑꯗꯨꯕꯨ ꯑꯣꯖꯥ, ꯃꯂꯥꯕꯤꯀꯥꯒ ꯑꯝꯇꯪ ꯋꯥꯔꯤ ꯁꯥꯟꯅꯕꯤꯌꯨ ꯍꯥꯏꯗꯅ ꯃꯂꯥꯕꯤꯀꯥꯁꯤꯒ ꯏ ꯄꯥꯎ ꯐꯥꯎꯅꯔꯦ꯫ ꯑꯗꯩ ꯀꯣꯟꯅꯊꯪꯗꯒꯤ ꯁꯨꯝ ꯁꯨꯝ ꯋꯥꯔꯤ ꯇꯣꯏꯅ ꯁꯥꯟꯅꯔꯛꯄꯗꯒꯤꯗꯤ ꯃꯗꯨꯒꯤ ꯐꯖꯕ, ꯑꯗꯒꯤ ꯅꯣꯔꯠ ꯏꯁꯀꯤꯅ ꯒꯧꯍꯥꯇꯤꯗ ꯂꯩꯔꯦ ꯍꯦꯗ ꯑꯣꯐꯤꯁꯁꯤ, ꯑꯗꯩ ꯏꯟꯗꯤꯌꯥꯒꯤꯅ ꯗꯦꯜꯂꯤꯗ ꯂꯩꯔꯦ꯫ ꯑꯗꯨꯒꯤ ꯃꯗꯨꯒꯤ ꯐꯥꯎꯟꯗꯔꯁꯤꯅ ꯅꯔꯦꯁ ꯅꯥꯖ ꯍꯥꯏꯗꯅ ꯁꯤꯗ ꯂꯩꯔꯤꯕ ꯑꯩꯈꯣꯏꯒꯤ ꯑꯣꯖꯥꯒꯤ, ꯑꯣꯖꯥ ꯏꯕꯨꯡꯉꯣꯁꯤꯒꯤ ꯃꯥꯒꯤ ꯐꯣꯇꯣꯅꯤ꯫ ꯃꯥꯁꯨ ꯂꯣꯏ ꯋꯥꯔꯤ ꯁꯥꯟꯅꯔꯦ꯫ ꯑꯗꯨꯃꯥꯏꯅ ꯇꯧꯗꯅ ꯂꯩꯔꯕꯁꯤꯗꯒꯤ ꯃꯥꯔꯆꯀꯤ 2025ꯀꯤ ꯁ꯭ꯋꯥꯏꯗ ꯃꯍꯤꯂꯥ ꯀꯜꯌꯥꯟ ꯃꯟꯆꯁꯤ ꯂꯥꯛꯄꯅꯤ꯫ ꯑꯗꯨꯝ ꯆꯍꯤ ꯊꯥ ꯈꯨꯗꯤꯡꯒꯤ ꯄꯥꯡꯊꯣꯔꯛꯄꯁꯤꯅ ꯁꯨꯝ, ꯃꯗꯒꯤ ꯑꯩꯈꯣꯏꯒꯤ ꯃꯍꯤꯂꯥ ꯀꯜꯌꯥꯟ ꯃꯟꯆꯀꯤ ꯃꯥꯒꯤ ꯄꯥꯟꯗꯝꯗꯤ ꯃꯁꯤꯗ ꯃꯤ ꯈꯨꯗꯤꯡꯃꯛꯁꯤ ꯅꯨꯄꯤ ꯑꯣꯏꯕꯤꯁꯤꯡꯁꯤꯒꯤ ꯁꯩꯔꯦꯡ ꯊꯤꯕ, ꯑꯗꯒꯤ ꯄꯨꯛꯅꯤꯡꯒꯤ ꯏꯁꯩ ꯁꯛꯄꯁꯨ ꯌꯥꯏ, ꯑꯗꯩ ꯖꯒꯣꯏ ꯁꯥꯕꯁꯨ ꯌꯥꯏ꯫ ꯇꯧꯕꯇꯕꯨ ꯑꯣꯔꯒꯅꯥꯏꯖꯦꯁꯟ ꯑꯁꯤꯗꯤ ꯉꯁꯥꯏꯒꯤ ꯑꯩꯈꯣꯏꯒꯤ ꯌꯥꯝꯅ ꯃꯅꯤꯇꯔꯤ, ꯃꯗꯨꯒꯤ ꯂꯩꯕ ꯁꯪꯁꯊꯥꯟ ꯑꯃꯗꯤ ꯅꯠꯇꯕ, ꯁꯦꯟꯈꯥꯏ ꯊꯨꯝꯈꯥꯏ ꯇꯧꯗꯅ, ꯑꯗꯒꯤ ꯃꯦꯝꯕꯔ ꯑꯃ ꯑꯣꯏꯕ ꯇꯥꯔꯒꯗꯤ ꯄꯩꯁꯥꯁꯨ ꯆꯪꯒꯅꯤꯒ ꯍꯥꯏꯕꯗꯨꯗꯤ ꯌꯥꯎꯗꯕ꯫ ꯑꯗꯨꯅ ꯉꯁꯥꯏꯒꯤ ꯃꯤ ꯈꯨꯗꯤꯡꯃꯛꯁꯤꯡꯁꯦ, ꯃꯅꯤꯄꯨꯔꯗ ꯂꯩꯕꯤꯔꯤꯕ ꯆꯤꯡꯒꯤ ꯇꯝꯒꯤ ꯅꯨꯄꯤ ꯑꯣꯏꯕꯤꯁꯤꯡ ꯑꯁꯤꯒꯤ ꯊꯃꯣꯏꯒꯤ ꯑꯣꯏꯕ, ꯑꯗꯒꯤ ꯃꯅꯤꯄꯨꯔꯒꯤ ꯃꯔꯝꯗ ꯀꯌꯥꯝ ꯌꯥꯝꯅ ꯈꯟꯕꯤꯕ, ꯑꯗꯒꯤ ꯃꯅꯤꯄꯨꯔꯒꯤ ꯄ꯭ꯔꯖꯥꯁꯤꯡꯁꯤ, ꯏꯆꯜ ꯏꯆꯦꯁꯤꯡꯁꯤ, ꯑꯗꯒꯤ ꯏꯆꯤꯜ ꯏꯄ꯭ꯋꯥ, ꯏꯆꯤꯟ ꯏꯅꯥꯎ ꯃꯌꯥꯝꯁꯤ ꯀꯌꯥꯝ ꯅꯨꯡꯁꯤꯅꯅ ꯂꯩꯕꯒꯦ, ꯃꯅꯤꯄꯨꯔ ꯍꯥꯏꯕ ꯄꯣꯠꯁꯦ ꯃꯁꯛ ꯇꯥꯛꯅꯕ ꯍꯣꯠꯅꯕꯗ ꯅꯨꯄꯤ ꯑꯣꯏꯕꯤ ꯈꯨꯗꯤꯡꯃꯛꯅ ꯃꯥꯒꯤ ꯃꯥꯒꯤ ꯑꯄꯥꯝꯕꯁꯤꯡ ꯑꯗꯣ ꯐꯣꯡꯗꯣꯛꯐꯝ ꯃꯗꯨꯒꯤ ꯄ꯭ꯂꯦꯠꯐꯣꯝꯗꯨꯅꯤ ꯍꯥꯏꯗꯅ ꯑꯩꯈꯣꯏ ꯑꯗꯨꯝ ꯍꯥꯏꯖꯕꯅꯤ꯫ ꯑꯗꯨꯃꯥꯏꯅ ꯇꯧꯗꯅ ꯆꯍꯤ ꯑꯃꯔꯣꯝꯁꯤꯒꯤ ꯃꯁꯤꯒꯤ ꯂꯩꯕ ꯄ꯭ꯔꯦꯛꯇꯤꯁꯁꯤ ꯇꯧꯔꯛꯄꯁꯤꯗ ꯅꯨꯄꯤ ꯃꯌꯥꯝ ꯂꯥꯛꯄꯁꯤ ꯌꯥꯝꯈ꯭ꯔꯦ꯫ ꯃꯌꯥꯝꯅ ꯐꯣꯡꯗꯣꯛꯅꯔꯛꯄꯁꯤ ꯎꯕꯗ ꯑꯩꯈꯣꯏꯅ ꯅꯨꯡꯁꯤꯔꯤꯕꯗꯤ ꯅꯨꯃꯤꯠ ꯈꯨꯗꯤꯡꯒꯤ ꯊꯣꯛꯏꯕ ꯊꯧꯗꯣꯛꯁꯤꯡ, ꯆꯍꯤ ꯈꯔꯁꯤꯗ ꯂꯥꯡꯉꯤꯕ, ꯑꯗꯒꯤ ꯌꯥꯝꯅ ꯑꯟꯔꯦꯁ ꯑꯣꯏꯕ ꯐꯤꯕꯝꯁꯤꯗꯩꯗ, ꯑꯗꯨꯒꯨꯝꯕ ꯃꯇꯝꯁꯤꯗ ꯅꯨꯄꯤ ꯑꯣꯏꯕꯤꯁꯤꯡꯁꯤꯒꯤ, ꯃꯅꯤꯄꯨꯔꯒꯤ ꯅꯨꯄꯤ ꯑꯣꯏꯕꯤꯁꯤꯡꯁꯤꯒꯤ ꯑꯆꯨꯝꯕ, ꯑꯗꯒꯤ ꯅꯨꯡꯁꯤꯕ, ꯊꯥꯖꯕ ꯍꯥꯏꯕ, ꯑꯗꯩ ꯁꯥꯟꯇꯤ ꯄꯨꯝꯅꯃꯛꯁꯤꯡꯁꯤꯒꯤ ꯈꯣꯟꯖꯦꯜꯁꯦ ꯃꯍꯤꯂꯥ ꯀꯕꯤꯌꯥ ꯃꯟꯁꯁꯤꯗ ꯑꯗꯨꯒꯤ ꯃꯃꯤꯁꯦ, ꯔꯤꯐ꯭ꯂꯦꯛꯁꯟꯁꯤ ꯂꯣꯏꯅ ꯇꯥꯏꯌꯦ꯫ ꯑꯗꯨꯗ ꯃꯁꯤꯗꯤ ꯌꯥꯝꯅ ꯐꯕ ꯑꯗꯨ ꯄ꯭ꯂꯦꯠꯐꯣꯝ ꯑꯃꯁꯨ ꯑꯣꯏꯔꯦ꯫ ꯃꯅꯤꯄꯨꯔꯤ ꯅꯨꯄꯤꯁꯤꯡꯒꯤ ꯚꯣꯏꯁ ꯑꯁꯤꯅ ꯚꯥꯔꯠꯀꯤ ꯂꯩꯔꯤꯕ ꯄ꯭ꯂꯦꯠꯐꯣꯝ ꯑꯃꯗ ꯌꯧꯔꯛꯅꯕꯒꯤ ꯑꯆꯧꯕ ꯄ꯭ꯂꯦꯠꯐꯣꯝ ꯑꯃꯁꯨ ꯑꯣꯏꯔꯦ꯫ ꯑꯗꯩ ꯁꯣꯀꯣꯜ ꯂꯩꯕꯥꯛ 65, 70ꯃꯨꯛꯀꯤ ꯁꯨꯖꯤꯜꯂꯛꯑꯕ ꯂꯩꯕꯥꯛꯁꯤꯗ ꯑꯩꯈꯣꯏꯒꯤ ꯅꯨꯄꯤꯁꯤꯡꯁꯤꯒꯤ ꯈꯣꯟꯖꯦꯜ ꯑꯃꯁꯨ ꯑꯗꯨꯒꯨꯝꯕꯒꯤ ꯀꯝꯃꯨꯅꯤꯀꯦꯠ ꯇꯧꯅꯅꯕꯒꯤ ꯄ꯭ꯂꯦꯠꯐꯣꯝ ꯑꯃꯁꯨ ꯑꯣꯏꯔꯛꯑꯕ ꯑꯁꯤꯗꯗꯤ ꯑꯩꯅ ꯑꯣꯖꯥ ꯄ꯭ꯔꯁꯤꯗꯦꯟꯗꯕꯨ ꯍꯥꯏ, ꯑꯣꯖꯥ, ꯁꯤ ꯌꯧꯁꯤꯜꯂꯛꯑꯗꯤ ꯃꯅꯤꯄꯨꯔꯒꯤ ꯁꯛꯅꯥ ꯍꯥꯏꯔꯕ ꯑꯗꯒꯤ ꯒꯥꯔꯖꯤꯌꯥꯟ ꯑꯣꯏꯕꯤꯒꯗꯕ ꯃꯌꯥꯝꯁꯤꯁꯨ ꯌꯥꯎꯅ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦ꯫ ꯑꯗꯨꯅ ꯁꯨꯃꯥꯏꯅ ꯇꯧꯗꯅ ꯉꯥꯏꯍꯥꯛ ꯉꯥꯏꯍꯥꯛ ꯑꯩꯈꯣꯏꯅ ꯈꯟꯖꯔꯤꯕꯁꯦ, ꯃꯅꯤꯄꯨꯔꯒꯤ ꯅꯨꯄꯤ ꯑꯣꯏꯕꯤꯁꯤꯡꯁꯤꯅ ꯈꯟꯖꯔꯤꯕꯁꯦ ꯀꯗꯥꯏ ꯌꯧꯅ ꯈꯜꯂꯒꯦ ꯍꯥꯏꯕꯁꯦ, ꯇ꯭ꯔꯨꯠ ꯍꯥꯏꯕ ꯑꯃ, ꯑꯗꯨꯃ ꯃꯁꯤꯃ ꯂꯩꯁꯤꯜꯂꯛꯇ꯭ꯔꯕ, ꯑꯗꯒꯤꯗꯤ ꯉꯁꯥꯏꯒꯤ ꯕ꯭ꯌꯨꯇꯤ ꯍꯥꯏꯕꯁꯤꯁꯨ ꯎꯁꯤꯜꯂꯛꯇ꯭ꯔꯕ, ꯑꯗꯩ ꯂꯞꯁꯤꯅ ꯃꯥꯡꯁꯤꯜꯂꯛꯑꯕ, ꯁꯤ ꯃꯇꯝꯁꯤꯗꯗꯤ ꯑꯩꯈꯣꯏ ꯀꯩꯅꯣ, ꯑꯩꯈꯣꯏ ꯀꯩꯗꯧꯕ ꯇꯥꯏ? ꯍꯥꯏꯕꯒꯤ ꯋꯥꯍꯪꯁꯤꯗꯤ, ꯑꯗꯨꯗꯤ ꯑꯩꯈꯣꯏ ꯉꯥꯛꯇꯪ ꯈꯟꯅꯕ, ꯑꯩꯈꯣꯏ ꯉꯥꯛꯇꯪ ꯉꯥꯡꯅꯕꯅꯗꯤ ꯌꯥꯄꯣꯠꯇꯦ꯫ ꯑꯗꯨꯅ ꯈꯪ ꯍꯩ ꯃꯌꯥꯝ ꯄꯨꯝꯅꯃꯛꯁꯤꯒꯤ ꯄ꯭ꯂꯦꯠꯐꯣꯝ ꯑꯃ ꯑꯩꯈꯣꯏꯁꯨ ꯑꯣꯏꯔꯕꯅꯤꯅ, ꯑꯗꯨꯅ ꯁꯤꯒꯨꯝꯕꯁꯤꯗ ꯌꯥꯎꯕꯤꯌꯨ, ꯑꯩꯈꯣꯏꯅ ꯈꯖꯤꯛ ꯈꯖꯤꯛ ꯑꯗꯨꯃꯥꯏꯅ ꯇꯧ ꯍꯥꯏꯖꯁꯤ ꯍꯥꯏꯅ ꯂꯩꯕꯁꯤꯅ ꯍꯟꯗꯛꯀꯤ ꯁꯤꯗꯗꯤ ꯑꯣꯖꯥ ꯔꯥꯖꯀꯨꯃꯥꯔꯤ ꯑꯣꯖꯥꯒꯤ ꯂꯥꯏꯔꯤꯛ ꯑꯃ ꯐꯣꯡꯕꯒꯤ ꯃꯇꯥꯡꯁꯤꯒ ꯆꯥꯟꯅꯅ ꯑꯩꯈꯣꯏꯅ ꯇꯥꯟꯅꯖꯔꯦ꯫ ꯑꯗꯩ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯏꯕꯤꯔꯝꯕ, ꯍꯧꯖꯤꯛꯁꯨ ꯄꯣꯊꯥꯗ꯭ꯔꯤ, ꯂꯩꯕꯥꯛꯀꯤꯗꯃꯛꯇ ꯀꯔꯤꯒꯨꯝꯕ ꯑꯃ ꯇꯧꯅꯤ ꯍꯥꯏꯔꯒꯗꯤ ꯃꯥꯡꯖꯤꯟ ꯊꯥꯅ ꯆꯣꯡꯊꯣꯛꯄ, ꯃꯗꯨꯗ ꯐꯝ ꯄꯥꯝꯃꯨꯕꯒꯤ ꯋꯥ ꯂꯩꯇꯦ꯫ ꯃꯗ ꯄꯩꯁꯥ ꯌꯥꯝ ꯄꯥꯝꯃꯨꯕꯒꯤ, ꯊꯤꯀꯥ ꯇꯧꯅꯤꯡꯕꯒꯤ ꯑꯄꯥꯝꯕꯁꯨ ꯂꯩꯖꯗꯦ꯫ ꯑꯗꯨꯅ ꯌꯥꯝꯅ ꯙꯔꯃꯔꯣꯝꯗ ꯂꯨꯞꯈ꯭ꯔꯒꯅ ꯇꯣꯉꯥꯟꯕ ꯑꯃ ꯆꯠꯈ꯭ꯔꯦ꯫ ꯁꯃꯥꯖ ꯑꯁꯤꯗ ꯑꯩꯈꯣꯏ ꯍꯤꯡꯉꯤ, ꯑꯩꯈꯣꯏ ꯀꯔꯝꯅ ꯍꯤꯡꯃꯤꯟꯅꯒꯅꯤ ꯍꯥꯏꯕꯁꯤꯗ ꯃꯇꯝ ꯆꯨꯞꯄꯒꯤ ꯂꯩꯕ ꯇꯤꯚꯤ ꯆꯦꯅꯦꯜ ꯀꯌꯥꯗ, ꯑꯗꯒꯤ ꯑꯗꯨꯒꯨꯝꯕꯒꯤ ꯗꯤꯁꯀꯁꯟ, ꯏꯟꯇꯔꯦꯛꯁꯟꯒꯤ ꯄ꯭ꯔꯣꯒ꯭ꯔꯥꯝ ꯀꯌꯥꯗ ꯑꯗꯨꯃꯥꯏꯅ ꯇꯧꯗꯅ ꯁꯤ ꯇꯧꯒꯗꯕꯅꯤ ꯍꯥꯏꯗꯅ ꯍꯦꯛ ꯍꯦꯛ ꯍꯥꯏꯕꯤꯕ, ꯑꯗꯩ ꯏꯁꯥꯒꯤ ꯂꯥꯏꯔꯤꯛꯁꯨ ꯐꯣꯡꯕ, ꯏꯪꯒ꯭ꯔꯥꯖꯤꯗ ꯂꯥꯏꯔꯤꯛ ꯐꯣꯡꯈ꯭ꯔꯦ꯫ ꯑꯗ ꯑꯪꯀꯜꯅ Ever Writings and Speeches of Radha Vinod Koijam ꯁꯤ ꯑꯗꯨꯃꯥꯏꯅ ꯇꯧꯗꯅ ꯏꯪꯒ꯭ꯔꯥꯖꯤꯗ ꯑꯆꯧꯕ ꯂꯥꯏꯔꯤꯛ ꯑꯃꯁꯨ ꯐꯣꯡꯈ꯭ꯔꯦ꯫ ꯃꯅꯤꯄꯨꯔꯒꯤ ꯆꯤꯐ ꯃꯤꯅꯤꯁꯇꯔ ꯑꯣꯏꯕꯤꯔꯝꯕ ꯕꯤꯔꯦꯟ ꯁꯥꯍꯦꯕꯅꯦ, ꯑꯗꯒꯤ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯒꯤ ꯚꯤꯁꯤ ꯑꯣꯏꯔꯤꯕ ꯂꯣꯀꯦꯟ ꯁꯥꯍꯦꯕꯅꯦ ꯇꯧꯔꯒ ꯄ꯭ꯔꯁꯤꯗꯦꯟ ꯑꯃꯁꯨꯡ ꯆꯤꯐ ꯒꯦꯁ ꯑꯣꯏꯗꯨꯅ ꯐꯣꯡꯈꯤꯕꯅꯤ꯫ ꯑꯗꯨꯃꯥꯏꯅ ꯇꯧꯗꯅ ꯁꯤꯒꯨꯝꯕ ꯇꯥꯡꯂꯕ ꯄꯔꯁꯣꯅꯦꯂꯤꯇꯤ ꯑꯃ ꯑꯩꯈꯣꯏ ꯄꯨꯝꯅꯃꯛꯀꯤ ꯆꯥꯎꯊꯣꯛꯆꯐꯝ ꯑꯣꯏꯕ ꯁꯤꯗ ꯑꯩꯈꯣꯏꯒꯤ ꯊꯃꯣꯏꯒꯤ ꯑꯣꯏꯕ, ꯄꯨꯛꯅꯤꯡꯒꯤ ꯑꯣꯏꯕ ꯄꯣꯠ ꯑꯁꯦ ꯑꯪꯀꯜꯗ ꯇꯝꯖꯅꯤꯡꯉꯤ, ꯃꯗꯨ ꯇꯥꯍꯟꯅꯤꯡꯉꯤ꯫ ꯑꯗꯨꯗꯤ ꯃꯊꯪꯒꯤ ꯁꯨꯝꯕ ꯊꯥ ꯑꯃꯗ ꯑꯪꯀꯜꯕꯨ ꯆꯤꯐ ꯒꯦꯁ ꯑꯝꯇ ꯑꯣꯏꯕꯤꯌꯨ ꯍꯥꯏꯖꯁꯤ ꯍꯥꯏꯗꯅ ꯍꯥꯏꯅꯔꯒ, ꯑꯗꯨꯅ ꯑꯪꯀꯜꯕꯨ ꯑꯩꯈꯣꯏꯅ ꯍꯥꯏꯖꯕꯅꯤ, ꯍꯔꯥꯎ ꯍꯔꯥꯎꯅ ꯌꯥꯕꯤꯔꯛꯏ꯫ ꯑꯗꯨꯃꯥꯏꯅ ꯇꯧꯗꯅ ꯃꯅꯤꯄꯨꯔꯒꯤ ꯁꯛꯅꯥꯏꯔꯕꯤ ꯂꯥꯏꯔꯤꯛ ꯍꯩꯕꯤ ꯃꯌꯥꯝꯁꯤꯒꯤ ꯑꯗꯨꯒꯨꯝꯕ ꯚꯣꯏꯁ ꯑꯃ ꯑꯗꯨꯗꯤ ꯀꯩꯗꯧꯕꯩ ꯇꯥꯔꯣꯏꯗꯧꯔꯤꯕꯅꯣ ꯍꯥꯏꯗꯅ ꯌꯥꯕꯤꯔꯛꯄ, ꯁꯤꯒꯤꯗꯃꯛꯇ ꯑꯪꯀꯜꯕꯨ ꯍꯟꯅ ꯍꯟꯅ ꯊꯥꯒꯠꯆꯔꯤ, ꯅꯨꯡꯉꯥꯏꯕ ꯐꯣꯡꯗꯣꯛꯆꯔꯤ꯫ ꯚꯒꯋꯥꯟꯗ ꯄꯨꯟꯁꯤ ꯅꯨꯡꯁꯥꯡꯅ ꯑꯩꯈꯣꯏ ꯄꯨꯝꯅꯃꯛꯄꯨ ꯈꯨꯠꯁꯝꯅꯕꯤꯗꯅ ꯃꯇꯝ ꯁꯥꯡꯅ ꯂꯩꯕꯤꯈꯣ꯫ ꯊꯕꯛꯁꯤ ꯌꯥꯝꯈ꯭ꯔꯦ ꯇꯧꯒꯗꯕ, ꯑꯗꯨꯅ ꯍꯧꯕꯗ ꯉꯥꯏꯔꯤ ꯍꯥꯏꯕ ꯌꯥꯏ꯫ ꯑꯁꯨꯃꯥꯏꯅ ꯑꯁꯤꯒꯨꯝꯕ ꯐꯪꯁꯟ ꯑꯁꯤꯗ ꯍꯟꯗꯛꯀꯤ ꯑꯪꯒꯟ ꯌꯥꯎꯕ ꯐꯪꯁꯟ, ꯑꯣꯖꯥ ꯏꯕꯦꯝꯃ ꯔꯥꯖꯀꯨꯃꯥꯔꯤ ꯑꯣꯖꯥꯒꯤ ꯂꯥꯏꯔꯤꯛꯀꯤ ꯐꯣꯡꯕꯁꯤꯒꯤ ꯊꯧꯔꯝꯁꯤꯗ ꯁꯩꯔꯦꯡꯁꯨ ꯑꯩꯈꯣꯏꯒꯤ ꯚꯣꯏꯁ ꯑꯃ ꯍꯦꯛ ꯍꯦꯛ ꯂꯩꯕꯗꯣ, ꯑꯗꯨꯒꯤ ꯃꯣꯗꯔꯦꯇꯔꯁꯤ ꯍꯥꯟꯅꯁꯨ ꯀꯔꯤꯒꯨꯝꯕ ꯍꯥꯏꯔꯗꯤ ꯊꯋꯥꯏ ꯌꯥꯎꯅ ꯍꯦꯛꯇ ꯆꯣꯡꯊꯣꯛꯄꯤꯔꯛꯄꯅꯤ꯫ ꯑꯣꯖꯥ ꯁꯤꯂꯥꯔꯃꯟ, ꯃꯁꯤ ꯑꯣꯖꯥꯅꯒ ꯂꯦꯡꯕꯤꯔꯛꯇꯅ ꯊꯧꯔꯝ ꯑꯁꯤ ꯃꯄꯨꯡ ꯐꯥꯍꯟꯈꯤꯕ ꯑꯩꯈꯣꯏ ꯀꯔꯝꯅ ꯀꯥꯎꯒꯅꯤ? ꯑꯗꯨꯅ ꯁꯤꯡꯊꯥꯖꯕ ꯂꯣꯏꯒꯗꯕ ꯅꯠꯇꯦ꯫ ꯂꯣꯏꯅꯅ ꯅꯣꯡꯃꯗꯤ ꯀꯔꯝ ꯀꯥꯟꯗ ꯑꯃꯨꯛꯇꯪꯗꯤ ꯃꯍꯤꯂꯥ ꯀꯥꯔꯤꯌꯥ ꯃꯟꯆꯀꯤ ꯆꯤꯐ ꯒꯦꯁꯁꯤ ꯍꯥꯟꯅꯒꯤ DM ꯌꯨꯅꯤꯚꯔꯁꯤꯇꯤꯒꯤ VCꯁꯦ ꯑꯃꯨꯛꯇꯪꯗꯤ ꯑꯣꯏꯕꯤꯅꯕ ꯍꯥꯏꯖꯁꯦꯅ ꯇꯧꯅ ꯂꯩꯕꯅꯤ꯫ ꯑꯗꯨ ꯉꯁꯤꯗꯤ ꯂꯦꯡꯕꯤꯔꯛꯑꯦ ꯃꯥꯡꯗ꯫ ꯑꯃꯨꯛꯇꯗꯤ ꯑꯣꯏꯗꯤ ꯑꯣꯏꯕꯤꯌꯨ ꯑꯣꯖꯥ ꯅꯣꯡꯃꯗꯤ ꯊꯧꯔꯝ ꯑꯃꯗ꯫ ꯑꯗꯨꯅ ꯁꯤꯒꯨꯝꯕ ꯃꯌꯥꯝꯁꯤꯗ ꯀꯕꯤ ꯁꯝꯃꯦꯂꯟꯁꯤꯗ ꯑꯣꯏꯕꯅꯤꯅ ꯑꯪꯒꯟꯒꯤ ꯃꯐꯝꯗ ꯑꯩꯈꯣꯏ ꯁꯩꯔꯦꯡ ꯈꯔꯁꯨ ꯍꯥꯟꯅ ꯊꯤꯖꯒꯦ, ꯊꯕꯛ ꯑꯆꯤꯟꯕ ꯂꯩꯔꯁꯨ ꯑꯃꯨꯛꯇ ꯇꯥꯕꯤꯈꯣ ꯈꯔꯗꯤ꯫ ꯑꯗꯒꯤ ꯍꯣꯔꯦꯟ ꯅꯨꯡꯉꯥꯏꯔꯛꯑꯒꯅ ꯑꯗꯨꯝ ꯂꯣꯏꯐꯥꯎ ꯂꯩꯕꯤꯕ ꯑꯗꯨꯁꯨ, ꯑꯗꯩ ꯑꯪꯒꯟꯗꯨ ꯌꯥꯔꯗꯤ ꯁꯩꯔꯦꯡ ꯑꯃꯨꯛꯀ ꯑꯗꯨꯝ ꯊꯤꯕꯤꯌꯨ꯫ ꯑꯗꯨꯅ ꯁꯨꯃꯥꯏꯅ ꯃꯅꯤꯄꯨꯔꯗ ꯁꯨꯝꯕ ꯄ꯭ꯂꯦꯠꯐꯣꯝ ꯑꯃꯈꯛ ꯂꯩꯕꯁꯦ, ꯃꯁꯤꯅ ꯑꯩꯈꯣꯏꯒꯤ ꯇꯨꯡꯒꯤ ꯑꯅꯧꯕ ꯑꯥꯁꯥ, ꯑꯩꯈꯣꯏ ꯍꯤꯡꯉꯤ, ꯑꯩꯈꯣꯏ ꯀꯩꯗꯧꯉꯩꯗꯁꯨ ꯒ꯭ꯌꯥꯟ ꯃꯥꯡꯗꯦ, ꯀꯥꯡꯂꯨꯞꯀꯤ ꯈꯦꯠꯅꯕ ꯂꯩꯇꯦ, ꯖꯥꯠꯀꯤ ꯈꯦꯠꯅꯕ ꯂꯩꯇꯦ꯫ ꯃꯅꯤꯄꯨꯔ ꯍꯥꯏꯕ ꯏꯔꯩꯄꯥꯛ ꯏꯔꯝꯗꯝꯁꯤ, ꯁꯤꯒꯤ ꯃꯔꯝꯗ ꯑꯩꯈꯣꯏ ꯋꯥꯔꯤ ꯁꯥꯟꯅꯕ꯫ ꯁꯤꯒꯤ ꯃꯔꯛꯁꯤꯗ ꯅꯨꯡꯉꯥꯏꯕ ꯄꯥꯎ ꯑꯃꯇꯪꯗꯤ, ꯍꯧꯖꯤꯛꯀꯤ ꯃꯂꯥꯕꯤꯀꯥ ꯒꯧꯍꯥꯇꯤꯒꯤꯁꯤꯅ ꯑꯩꯈꯣꯏꯒꯤ ꯃꯦꯗꯥꯝꯗ, ꯄ꯭ꯔꯁꯤꯗꯦꯟꯗ ꯇꯠꯇꯅ ꯍꯥꯏ, ꯑꯩꯉꯣꯟꯗꯗꯤ ꯍꯥꯏ, ꯑꯩꯒꯗꯤ ꯌꯥꯝ ꯀꯣꯏꯅꯗꯦ, ꯐꯥꯒꯤꯁꯨ ꯌꯥꯝ ꯇꯧꯅꯩ꯫ ꯑꯗꯒꯤ ꯅꯪ ꯅꯁꯛꯅ ꯃꯔꯣꯟ ꯐꯖꯔꯤꯕ ꯑꯩꯅ ꯍꯥꯏꯔꯤꯕꯅꯦꯕ꯫ ꯅꯄꯥꯝꯕ ꯑꯃ ꯊꯝꯕꯧ ꯍꯦꯔꯥ ꯍꯦꯛ ꯃꯥꯜꯂꯗꯅ, ꯑꯁ, ꯅꯪꯅ ꯅꯣꯡꯃꯇꯁꯨ ꯑꯗꯨꯃꯥꯏꯅ ꯊꯥꯒꯠꯂꯤ, ꯑꯗꯨꯕꯨ ꯑꯩꯈꯣꯏꯕꯨꯗꯤ ꯀꯧꯕꯤꯗꯦ ꯈꯣꯠꯄꯤꯗꯦꯅ ꯍꯥꯏ꯫ ꯅꯣꯡꯃ ꯂꯥꯛꯇꯧꯔꯝꯃꯤ ꯅꯪ ꯍꯥꯏꯅ꯫ ꯑꯗꯨꯃꯥꯏꯅ ꯇꯧꯗꯅ ꯃꯥꯅ ꯍꯥꯏꯔꯦ, ꯂꯤꯇꯔꯦꯔꯤ ꯐꯦꯁꯇꯤꯚꯦꯜ ꯑꯃ ꯃꯅꯤꯄꯨꯔꯗ ꯇꯧꯁꯤ꯫ ꯑꯗꯨꯗꯤ ꯀꯩꯗꯧꯅꯤ? ꯅꯣꯡꯃ ꯅꯤꯅꯤ ꯇꯧꯁꯤꯔꯥ? ꯁꯩꯔꯦꯡ ꯁꯩꯗꯟꯅꯕ, ꯅꯩꯅꯕ, ꯚꯥꯔꯠꯀꯤ ꯂꯩꯔꯤꯕ ꯁꯪꯁꯀ꯭ꯔꯤꯇꯤ, ꯚꯥꯔꯠꯀꯤ ꯑꯣꯏꯕ ꯁꯥꯍꯤꯇ꯭ꯌ, ꯚꯥꯔꯠꯀꯤ ꯑꯣꯏꯔꯤꯕ ꯂꯩꯔꯤꯕ ꯉꯁꯥꯏꯒꯤ ꯑꯃꯗ ꯑꯃ ꯈꯪꯗꯦ, ꯍꯤꯡꯅꯕ ꯍꯣꯠꯅꯕꯗ ꯆꯪꯉꯤꯕ ꯃꯆꯥꯛꯁꯤꯡ ꯑꯁꯦ ꯄꯨꯊꯣꯛꯑꯒ ꯂꯤꯇꯔꯦꯆꯔꯒꯤ ꯄ꯭ꯂꯦꯠꯐꯣꯝꯗ, ꯀꯜꯆꯔꯒꯤ ꯄ꯭ꯂꯦꯠꯐꯣꯝꯗ ꯃꯗꯨꯒꯤ ꯅꯩꯅꯅꯕꯒꯤ ꯑꯃꯒ ꯑꯃꯒ ꯏ ꯄꯥꯎ ꯐꯥꯎꯗꯣꯛꯅꯗꯅ ꯈꯥ ꯚꯥꯔꯠꯇꯒꯤ, ꯑꯋꯥꯡ ꯚꯥꯔꯠꯇꯒꯤ, ꯑꯗꯒꯤ ꯂꯩꯔꯤꯕ ꯅꯣꯡꯄꯣꯛ ꯚꯥꯔꯠꯀꯤ ꯃꯌꯥꯝ ꯄꯨꯝꯅꯃꯛꯁꯦ ꯄꯨꯟꯁꯤꯟꯕ ꯌꯥꯕ ꯐꯪꯁꯟ ꯑꯃ ꯅꯣꯏ ꯑꯃꯨꯛꯇꯗꯤ ꯇꯧꯕꯤꯌꯨꯅꯦ ꯃꯅꯤꯄꯨꯔꯁꯦ꯫ ꯍꯥꯏꯗꯤ ꯏꯔꯥꯡꯗꯤ ꯌꯥꯝ ꯂꯩꯕꯅꯦ, ꯑꯗꯨꯕꯨ ꯏꯔꯥꯡ ꯂꯩꯇꯕ ꯖꯒꯥꯕꯨ ꯀꯗꯥꯏꯗ ꯂꯩꯈ꯭ꯔꯒꯦ? ꯏꯔꯥꯡꯒꯤ ꯃꯔꯛꯇꯨꯗ ꯁꯤꯒꯨꯝꯕꯒꯤ ꯅꯨꯡꯁꯤꯕꯒꯤ ꯄꯥꯎꯖꯦꯜꯁꯦ ꯄꯤꯒꯗꯕꯅꯤ, ꯇꯧꯁꯤꯅꯦ ꯍꯥꯏ꯫ ꯑꯗꯨꯗ ꯁꯨꯃꯥꯏꯅ ꯍꯥꯏꯗꯣꯛꯑꯦ꯫ ꯑꯗꯒꯤ ꯑꯩꯅ ꯃꯦꯗꯥꯝꯗ ꯑꯃꯨꯛ ꯍꯥꯏ, ꯑꯩꯈꯣꯏ ꯄ꯭ꯔꯁꯤꯗꯦꯟꯗ, ꯍꯥꯏꯔꯤꯕ ꯄꯨꯝꯅꯃꯛꯁꯦ ꯃꯍꯤꯂꯥ ꯀꯕꯤꯌꯥ ꯃꯟꯆ ꯅꯍꯥꯟꯈꯣꯏꯗꯤ ꯑꯩꯈꯣꯏꯗꯤ ꯏꯆꯤꯜ ꯏꯄ꯭ꯋꯥ ꯑꯩꯈꯣꯏ ꯃꯌꯥꯝ ꯑꯃ, ꯑꯗꯒꯤ ꯃꯔꯨꯞ ꯃꯄꯥꯡ ꯃꯌꯥꯝꯁꯤꯒꯤ ꯀꯣꯏꯅꯗꯗꯅ ꯑꯃꯒ ꯑꯃꯒ ꯐꯥꯎꯅ ꯂꯩꯕꯅꯤ꯫ ꯍꯧꯖꯤꯛꯇꯤ ꯃꯈꯣꯡ ꯄꯥꯟꯗꯅ ꯆꯦꯠꯅꯕ ꯑꯍꯤꯡꯕ ꯑꯃ ꯑꯣꯏꯔꯛꯑꯕ ꯃꯇꯝꯁꯤꯗꯗꯤ ꯃꯄꯨ ꯄꯥꯟꯗꯕ ꯌꯥꯔꯛꯇ꯭ꯔꯦꯕ꯫ ꯑꯗꯨꯅ ꯒꯥꯔꯖꯤꯌꯥꯟ, ꯑꯩꯈꯣꯏ ꯄꯨꯝꯅꯃꯛꯀꯤ ꯂꯝꯖꯤꯡꯕꯤꯕ, ꯑꯩꯈꯣꯏ ꯄꯨꯝꯅꯃꯛꯀꯤ ꯄꯦꯇ꯭ꯔꯣꯟ ꯑꯣꯏꯕꯤꯒꯗꯕ ꯑꯗꯨꯒꯨꯝꯕ ꯂꯨꯆꯤꯡꯕ ꯑꯃꯁꯨ ꯆꯪꯉꯛꯑꯦ꯫ ꯃꯇꯝ ꯑꯃ ꯏꯕꯣꯕꯤ ꯁꯥꯍꯦꯕꯅ ꯆꯤꯐ ꯃꯤꯅꯤꯁꯇꯔ ꯑꯣꯏꯔꯤꯉꯩꯗꯗꯤ ꯂꯩꯀꯣꯜꯒꯤꯅꯦꯅ ꯐꯪꯁꯟꯗꯗꯤ ꯄꯩꯁꯥꯒ ꯌꯥꯝ ꯄꯥꯡꯉꯝꯃꯤ ꯍꯥꯏ꯫ ꯑꯩꯈꯣꯏꯅꯗꯤ ꯂꯩꯀꯣꯜꯒꯤ ꯃꯦꯝꯕꯔ ꯑꯣꯏꯔꯨꯗ꯭ꯔꯕꯅꯤꯅꯀꯣ, ꯋꯥꯔꯤꯗ ꯇꯥꯕꯗꯗꯤ ꯌꯥꯝ ꯃꯥꯁꯨ ꯇꯧꯏ ꯍꯥꯏ꯫ ꯍꯧꯖꯤꯛꯅ ꯃꯥꯅ ꯑꯗꯣꯝꯗ ꯆꯠꯈ꯭ꯔꯦ꯫ ꯑꯗꯨꯒ ꯑꯩꯈꯣꯏꯒꯤꯗꯤ ꯑꯩꯈꯣꯏꯒꯤ ꯏꯁꯣꯔꯗꯧꯅ ꯂꯥꯠꯆꯔꯤꯕ ꯑꯪꯀꯜ, ꯑꯩꯈꯣꯏ ꯄꯨꯝꯅꯃꯛꯄꯨ ꯅꯨꯡꯁꯤꯕꯤꯔꯒꯗꯤ ꯑꯪꯀꯜꯒꯤ ꯃꯐꯝꯗ ꯑꯩꯈꯣꯏꯅ ꯍꯪꯒꯠꯆꯒꯦ꯫ ꯑꯩꯈꯣꯏꯒꯤ ꯃꯍꯤꯂꯥ ꯀꯕꯤꯌꯥ ꯃꯟꯆꯀꯤ ꯄꯦꯇ꯭ꯔꯣꯟꯁꯦ ꯑꯪꯀꯜꯅ ꯑꯝꯇ ꯑꯣꯏꯕꯤꯌꯨ ꯍꯥꯏꯅ꯫ ꯑꯗꯨꯅ ꯑꯩꯈꯣꯏ ꯄꯨꯝꯅꯃꯛ ꯁꯤ ꯆꯥꯟꯅ ꯆꯤꯟꯅꯅ ꯂꯩꯕꯅꯤ꯫ ꯑꯃꯒ ꯑꯃꯒ ꯀꯂꯛꯅꯕ, ꯑꯃꯒ ꯑꯃꯒ ꯌꯦꯡꯁꯤꯟꯅꯕ, ꯌꯦꯡꯊꯤꯅꯕ ꯑꯝꯇ ꯂꯩꯖꯗꯦ꯫ ꯑꯗꯨꯅ ꯑꯩꯈꯣꯏ ꯌꯥꯝꯅ ꯑꯃꯒ ꯕꯦꯕꯥꯔꯁꯦ ꯌꯥꯝ ꯇꯧꯅꯅ ꯂꯩꯃꯤꯟꯅꯖꯕ ꯑꯗꯨꯒꯨꯝꯕ ꯃꯍꯤꯂꯥ ꯀꯕ꯭ꯌꯥ ꯃꯟꯆꯀꯤ ꯁꯪꯁꯊꯥꯟꯅꯤ꯫ ꯑꯗꯨꯅ ꯁꯤꯒꯨꯝꯕ ꯁꯪꯁꯊꯥꯟ ꯑꯁꯤꯗ ꯉꯁꯤ ꯑꯃꯨꯛ ꯍꯟꯅ ꯂꯦꯡꯕꯤꯔꯛꯄ ꯑꯣꯖꯥ ꯆꯦꯂꯔꯥꯃꯅꯤꯒꯤ ꯃꯣꯗꯔꯦꯇꯔ ꯉꯁꯤꯁꯨ ꯑꯣꯏꯕꯤꯕ ꯑꯣꯖꯥ ꯃꯨꯁꯨꯁꯅꯥꯒꯤ ꯂꯥꯏꯔꯤꯛꯀ ꯐꯣꯡꯉꯛꯄ ꯁꯤꯅꯗꯤ ꯃꯍꯤꯂꯥ ꯀꯕ꯭ꯌꯥ ꯃꯟꯆ ꯑꯁꯦ ꯃꯅꯤꯄꯨꯔꯒꯤꯗꯃꯛꯇꯗꯤ ꯑꯐꯕ ꯄ꯭ꯂꯦꯠꯐꯣꯝ ꯑꯃꯅꯤ꯫ ꯑꯗꯨꯅ ꯃꯇꯝ ꯆꯨꯞꯄꯗ ꯃꯁꯤ ꯑꯩꯈꯣꯏ ꯄꯨꯝꯅꯃꯛ ꯀꯥꯏꯅꯗꯅ ꯃꯇꯝ ꯆꯨꯞꯄꯒꯤ ꯂꯩꯕꯥꯛꯀꯤꯗꯃꯛ ꯈꯜꯂꯒ, ꯖꯥꯇꯤꯒꯤꯗꯃꯛ ꯈꯜꯂꯒ ꯃꯇꯝ ꯁꯥꯡꯅ ꯂꯩꯕ ꯑꯣꯏꯁꯅꯨ ꯍꯥꯏꯕ ꯋꯥꯐꯝꯁꯦ ꯑꯩ ꯃꯌꯥꯝꯒꯤ ꯃꯐꯝꯗ ꯚꯛꯇꯤ ꯇꯧꯖꯩ꯫ ꯊꯥꯒꯠꯆꯔꯤ ꯑꯣꯖꯥ ꯂꯥꯏꯁ꯭ꯔꯝ ꯃꯦꯃꯣ, ꯌꯥꯝ ꯃꯔꯤꯛ ꯆꯨꯝꯅ ꯀꯤꯅꯣꯠ ꯑꯦꯗ꯭ꯔꯦꯁ ꯑꯃꯗꯤ welcome ꯊꯝꯕꯤꯔꯝꯃꯤ꯫ ꯑꯣꯖꯥꯅ ꯇꯥꯛꯄꯤꯔꯝꯕꯒꯨꯝꯕꯗꯨꯅ ꯑꯩꯈꯣꯏ ꯅꯨꯄꯤ ꯑꯣꯏꯕꯤꯁꯤꯡ ꯑꯁꯤ ꯄꯨꯟꯁꯤꯟꯕ, ꯌꯨꯅꯤꯇꯤ ꯂꯩꯅ, ꯑꯗꯒꯤ ꯌꯨꯝ ꯌꯨꯝꯗꯒꯤ ꯊꯣꯛꯂꯛꯑꯒ ꯑꯩꯈꯣꯏꯅ ꯁꯩꯔꯦꯡ ꯊꯤꯖꯕ, ꯏꯁꯩ ꯁꯛꯆꯕ, ꯖꯒꯣꯏ ꯁꯥꯕꯅ ꯖꯒꯣꯏ ꯁꯥꯖꯕ, ꯑꯁꯤ ꯑꯩꯈꯣꯏ ꯄꯥꯡꯊꯣꯛꯇꯨꯅ ꯂꯥꯛꯏ꯫ ꯑꯁꯨꯝꯅ ꯏꯁꯩ ꯃꯌꯦꯛ ꯏꯕ ꯀꯌꯥ ꯑꯃꯁꯨ ꯌꯥꯎꯔꯤ ꯑꯩꯈꯣꯏꯒꯤ ꯃꯔꯛꯁꯤꯗ꯫ ꯏꯁꯩꯁꯨ ꯁꯛꯆꯕ, ꯁꯩꯔꯦꯡꯁꯨ ꯊꯤꯖꯕꯒꯤ ꯊꯧꯔꯝ ꯑꯣꯏꯕꯅꯤꯅ ꯑꯩꯈꯣꯏ ꯁꯩꯍꯧ ꯏꯁꯩ ꯍꯥꯏꯖꯕ ꯇꯥꯔꯦ꯫ ꯃꯌꯥꯏ ꯇꯥꯡꯕꯟꯗ ꯂꯦꯡꯁꯤꯟꯕꯤꯔꯤꯕ ꯏꯀꯥꯏ ꯈꯨꯝꯅꯖꯔꯤꯕꯤ ꯑꯣꯖꯥ ꯈꯦꯇ꯭ꯔꯤꯃꯌꯨꯝ ꯁꯨꯕꯗꯅꯤ ꯗꯦꯕꯤꯅ ꯏꯕꯤꯕ ꯏꯁꯩ ꯃꯌꯦꯛꯅꯤ꯫ ꯁꯩꯍꯧ ꯏꯁꯩ ꯑꯣꯏꯅ ꯏꯁꯩ ꯑꯁꯤ ꯂꯥꯟꯊꯣꯛꯄꯤꯅꯕꯒꯤꯗꯃꯛꯇ ꯑꯣꯖꯥ ꯑꯩꯆ ꯔꯘꯨꯃꯅꯤꯒꯤ ꯀꯥꯡꯕꯨ ꯂꯦꯡꯁꯤꯟꯕꯤꯅꯕ ꯅꯣꯜꯂꯨꯛꯆꯔꯤ꯫ ꯑꯗꯨꯒ ꯏꯁꯩ ꯑꯁꯤ ꯑꯣꯖꯥ ꯍꯩꯁꯅꯥꯝ ꯔꯘꯨꯃꯅꯤ ꯑꯃꯗꯤ ꯑꯍꯟꯊꯦꯝ ꯍꯦꯃꯣꯔꯥꯅꯤꯅ ꯁꯛꯄꯤꯒꯅꯤ꯫ ꯂꯦꯡꯁꯤꯟꯕꯤꯔꯛꯁꯤ꯫ ꯄꯨꯝꯅꯃꯛꯄꯨ ꯈꯨꯔꯨꯝꯖꯔꯤ꯫ ꯍꯣ, ꯍꯣ, ꯍꯣ꯫ ꯍꯣ, ꯍꯣ, ꯍꯣ꯫ ꯄꯥꯡꯒꯜ ꯊꯋꯥꯏꯁꯤ꯫ ꯃꯥꯂꯪꯒꯤ ꯅꯥꯝꯃꯤꯕ ꯁꯥꯍꯨꯝꯕ ꯇꯣꯝꯕꯤ ꯁꯦꯛꯂꯥꯒꯤ ꯁꯨꯔꯗ, ꯇꯣꯝꯕꯤ ꯁꯦꯛꯂꯥꯒꯤ ꯁꯨꯔꯗ꯫ ꯀꯌꯥꯗ ꯂꯥꯏꯕꯛ ꯐꯔꯕ ꯀꯌꯥꯗ ꯂꯥꯏꯕꯛ ꯐꯔꯕ ꯅꯪꯒꯤꯗꯃꯛ ꯊꯋꯥꯏ ꯀꯠꯈꯤꯕ꯫ ꯀꯌꯥꯗ ꯂꯥꯏꯕꯛ ꯐꯔꯕ ꯅꯪꯒꯤꯗꯃꯛ ꯊꯋꯥꯏ ꯀꯠꯈꯤꯕ꯫ ꯀꯔꯤ ꯋꯥꯠꯀꯅꯤ ꯏꯃꯥꯒꯤ ꯅꯄꯥꯔꯤ ꯅꯃꯣꯛ ꯀꯌꯥ ꯂꯩꯅꯤ? ꯀꯔꯤ ꯋꯥꯠꯀꯅꯤ ꯏꯃꯥꯒꯤ ꯅꯄꯥꯔꯤ ꯅꯃꯣꯛ ꯀꯌꯥ ꯂꯩꯅꯤ? ꯃꯥꯂꯪꯒꯤ ꯅꯥꯝꯃꯤꯕ ꯁꯥꯍꯨꯝꯗ ꯇꯣꯝꯕꯤ ꯆꯦꯛꯂꯥꯒꯤ ꯁꯨꯔꯗ꯫ ꯃꯥꯂꯪꯒꯤ ꯅꯥꯝꯃꯤꯕ ꯁꯥꯍꯨꯝꯗ ꯇꯣꯝꯕꯤ ꯆꯦꯛꯂꯥꯒꯤ ꯁꯨꯔꯗ꯫ ꯅꯥꯎꯁꯨꯝ ꯏꯁꯩ ꯁꯛꯂꯤꯅꯦ ꯃꯆꯥ ꯆꯥꯟꯕꯤ ꯏꯃꯥꯅ꯫ ꯅꯥꯎꯁꯨꯝ ꯏꯁꯩ ꯁꯛꯂꯤꯅꯦ ꯃꯆꯥ ꯆꯥꯟꯕꯤ ꯏꯃꯥꯅ꯫ ꯃꯥꯂꯪꯒꯤ ꯅꯥꯝꯃꯤꯕ ꯁꯥꯍꯨꯝꯗ ꯇꯣꯝꯕꯤ ꯆꯦꯛꯂꯥꯒꯤ ꯁꯨꯔꯗ, ꯁꯨꯔꯗ, ꯁꯨꯔꯗ꯫ ꯊꯥꯒꯠꯆꯔꯤ꯫ ꯑꯣꯖꯥ ꯔꯘꯨꯃꯅꯤꯒꯤ ꯀꯥꯡꯕꯨꯁꯤꯡ ꯏꯁꯩ ꯂꯥꯟꯊꯣꯛꯄꯤꯔꯝꯕ꯫ ꯃꯊꯪ ꯑꯁꯤꯗꯤ ꯉꯁꯤꯒꯤ ꯍꯧꯔꯛꯂꯤꯕ ꯃꯍꯩꯔꯣꯏꯁꯤꯡꯅ ꯈꯧꯔꯥꯡꯅ ꯉꯥꯏꯗꯨꯅ ꯂꯩꯔꯤꯕ ꯂꯥꯏꯔꯤꯛ ꯑꯁꯤ ꯀꯔꯝꯕ ꯅꯨꯃꯤꯠꯇ ꯐꯣꯡꯂꯒꯅꯤ ꯍꯥꯏꯗꯅ ꯑꯗꯨꯒꯨꯝꯕ ꯂꯥꯏꯔꯤꯛ ꯐꯣꯡꯗꯣꯛꯄꯒꯤ ꯇꯥꯟꯖꯥꯗꯨ ꯂꯧꯖꯒꯦ꯫ ꯏꯀꯥꯏ ꯈꯨꯝꯅꯖꯔꯤꯕ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯄ꯭ꯔꯁꯤꯗꯦꯟꯠ ꯃꯣꯗꯔꯦꯇꯔ ꯑꯣꯖꯥ ꯑꯥꯔ ꯀꯦ ꯃꯨꯁꯨꯛꯁꯅꯥ ꯂꯦꯡꯊꯣꯛꯄꯤꯔꯛꯁꯤ꯫ ꯉꯁꯤꯒꯤ ꯁꯤꯡꯉꯦꯟ ꯏꯟꯗꯨ ꯍꯥꯏꯔꯤꯕ ꯂꯥꯏꯔꯤꯛ ꯃꯩꯇꯩ ꯁ꯭ꯀ꯭ꯔꯤꯞꯇ ꯇ꯭ꯔꯥꯟꯁꯂꯤꯇꯔꯦꯇꯦꯠ ꯇꯧꯕꯤꯔꯤꯕ ꯗꯣꯛꯇꯔ ꯔꯥꯖꯀꯨꯃꯥꯔꯤ ꯃꯨꯁꯨꯛꯁꯅꯥꯅ ꯂꯥꯏꯑꯣꯏꯈ꯭ꯔꯕ ꯃꯍꯥꯀꯕꯤ ꯁ꯭ꯔꯤ ꯍꯤꯖꯝ ꯑꯉꯥꯡꯍꯟꯅ ꯏꯕꯤꯔꯝꯕ ꯂꯥꯏꯔꯤꯛ ꯑꯁꯤ ꯐꯣꯡꯗꯣꯛꯄꯤꯅꯕ ꯂꯦꯡꯁꯤꯟꯕꯤꯔꯤꯕ ꯏꯀꯥꯏ ꯈꯨꯝꯅꯖꯔꯤꯕ ꯗꯤꯒꯅꯤꯇꯔꯤꯁꯤꯡꯒꯤ ꯃꯐꯝꯗ ꯅꯣꯜꯂꯨꯛꯆꯔꯤ꯫ ꯃꯍꯥꯀꯕꯤ ꯍꯤꯖꯝ ꯑꯉꯥꯡꯍꯜꯅ ꯏꯕꯤꯔꯝꯕ ꯁꯤꯡꯉꯦꯟ ꯏꯟꯗꯨ ꯉꯁꯤ ꯃꯩꯇꯩ ꯂꯣꯟ, ꯃꯩꯇꯩ ꯃꯌꯦꯛꯇ ꯏꯊꯣꯛꯇꯨꯅ ꯍꯧꯒꯠꯂꯛꯏꯕ ꯖꯦꯅꯦꯔꯦꯁꯟꯒꯤ, ꯍꯧꯒꯠꯂꯛꯏꯕ ꯅꯍꯥꯔꯣꯜꯒꯤ ꯊꯝꯕꯤꯔꯝꯕ ꯍꯥꯏꯕꯁꯦ ꯑꯆꯧꯕ ꯂꯟ ꯑꯃ, ꯂꯪꯒꯩ ꯑꯃ ꯊꯝꯕꯤꯔꯝꯕꯅꯤ, ꯁꯦꯝꯕꯤꯔꯝꯕꯅꯤ꯫ ꯃꯁꯤꯒꯤꯗꯃꯛꯇ ꯑꯩꯈꯣꯏ ꯍꯧꯖꯤꯛ ꯑꯣꯏꯔꯤꯕ ꯖꯦꯅꯦꯔꯦꯁꯟꯅꯁꯨ, ꯃꯔꯨ ꯑꯣꯏꯅ ꯇꯨꯡꯗ ꯍꯧꯔꯛꯀꯗꯧꯔꯤꯕ ꯖꯦꯅꯦꯔꯦꯁꯟ ꯄꯨꯝꯅꯃꯛꯅ ꯁꯨꯃꯥꯏꯅ ꯑꯁꯤꯒꯨꯝꯕ ꯊꯧꯗꯥꯡ ꯑꯆꯧꯕ ꯑꯃ ꯄꯥꯏꯈꯠꯄꯤꯗꯨꯅ ꯁ꯭ꯔꯤꯃꯇꯤ ꯃꯨꯁꯨꯛꯁꯅꯥ ꯗꯦꯕꯤꯅ ꯇꯧꯕꯤꯔꯝꯃꯤꯕꯁꯦ ꯀꯥꯎꯐꯝ ꯊꯣꯛꯇꯦ꯫ ꯂꯥꯏꯔꯤꯛ ꯑꯁꯦ, ꯁꯤꯡꯉꯦꯟ ꯏꯟꯗꯨ ꯑꯁꯦ ꯃꯇꯝ ꯄꯨꯝꯅꯃꯛꯇ ꯂꯩꯍꯧꯕ ꯑꯣꯏꯔꯁꯅꯨ꯫ ꯃꯅꯤꯄꯨꯔꯒꯤ ꯅꯍꯥꯔꯣꯜꯗ ꯑꯆꯧꯕ ꯑꯩꯈꯣꯏꯒꯤ ꯃꯍꯥꯛꯀꯤ ꯈꯨꯗꯣꯜ ꯑꯃ ꯑꯣꯏꯅ ꯂꯩꯍꯧꯔꯁꯅꯨ꯫ ꯃꯁꯤ ꯑꯩꯅ ꯑꯁꯤꯒꯨꯝꯕ ꯃꯃꯜ ꯌꯥꯝꯂꯕ ꯂꯥꯏꯔꯤꯛ ꯑꯁꯦ ꯑꯩꯅ ꯉꯁꯤ ꯐꯣꯡꯉꯤ ꯍꯥꯏꯗꯨꯅ ꯃꯌꯥꯝꯗ ꯂꯥꯎꯊꯣꯛꯆꯔꯤ꯫ ꯑꯁꯤꯒꯨꯝꯕ ꯈꯨꯗꯣꯡꯆꯥꯕ ꯑꯁꯤ ꯄꯤꯕꯤꯗꯨꯅ ꯑꯩꯕꯨꯁꯨ ꯂꯥꯏꯕꯛ ꯐꯍꯟꯕꯤꯕꯒꯤꯗꯃꯛꯇꯁꯨ ꯃꯍꯤꯂꯥ ꯀꯥꯏꯕ ꯃꯟꯆ ꯁꯤꯟꯕꯤ ꯂꯥꯡꯕꯤꯔꯤꯕ ꯄꯨꯝꯅꯃꯛꯄꯨ ꯑꯩꯅ ꯊꯥꯒꯠꯆꯔꯤ, ꯂꯃꯟ ꯇꯣꯜꯂꯦ ꯍꯥꯏꯅ ꯊꯝꯖꯔꯤ꯫ ꯂꯥꯏꯔꯤꯛ ꯑꯁꯤ ꯐꯣꯡꯉꯦ, ꯉꯁꯤꯗꯒꯤ ꯐꯣꯡꯉꯦ ꯍꯥꯏꯗꯅ ꯃꯌꯥꯝ ꯄꯨꯝꯅꯃꯛꯇ, ꯑꯅꯧꯕ ꯖꯦꯅꯦꯔꯦꯁꯟ ꯄꯨꯝꯅꯃꯛꯇ ꯊꯝꯃꯕꯅꯤ꯫ ꯂꯪꯒꯩ ꯑꯣꯏꯅ ꯂꯧꯕꯤꯔꯣ ꯍꯥꯏꯗꯅ ꯑꯩꯅ ꯊꯝꯖꯔꯤ꯫ ꯊꯥꯒꯠꯆꯔꯤ꯫ ꯑꯩꯈꯣꯏꯒꯤ ꯉꯁꯤꯒꯤ ꯆꯤꯐ ꯒꯦꯁꯅ ꯌꯥꯝꯅ ꯃꯔꯤꯛ ꯆꯨꯝꯅ ꯂꯥꯏꯔꯤꯛ ꯑꯁꯤ ꯊꯃꯣꯏ ꯌꯥꯎꯅ, ꯊꯃꯣꯏ ꯄꯦꯟꯅ ꯐꯣꯡꯗꯣꯛꯄꯤꯔꯝꯃꯤ꯫ ꯃꯊꯪ ꯑꯁꯤꯗꯤ ꯑꯩꯈꯣꯏꯒꯤ ꯏꯀꯥꯏ ꯈꯨꯝꯅꯖꯔꯤꯕ ꯑꯣꯖꯥ ꯗꯣꯛꯇꯔ ꯔꯥꯖꯀꯨꯃꯥꯔꯤ ꯃꯨꯁꯨꯛꯁꯅꯥꯅ ꯑꯆꯝꯕ ꯁ꯭ꯄꯦꯁꯦꯜ ꯏꯟꯚꯥꯏꯇꯤꯁꯤꯡꯗ ꯂꯩꯉꯥꯛꯅ ꯑꯃꯃꯝꯇꯪ ꯈꯨꯗꯣꯜ ꯇꯝꯖꯕꯒꯤ ꯇꯥꯟꯖꯥ ꯑꯃ ꯊꯝꯖꯕꯅꯤ꯫ ꯑꯗꯨꯕꯨ ꯂꯦꯡꯕꯤꯔꯛꯇꯕꯁꯨ ꯌꯥꯎꯏ꯫ ꯂꯦꯡꯕꯤꯔꯛꯄꯁꯤꯡꯒꯤ ꯃꯅꯨꯡꯗ ꯀꯧꯁꯤꯟꯖꯒꯦ ꯍꯤꯖꯝ ꯔꯟꯖꯤꯇꯥ, ꯑꯩꯈꯣꯏꯒꯤ ꯁꯤꯡꯉꯦꯟ ꯏꯟꯗꯨꯕꯨ ꯏꯕꯤꯔꯝꯕ ꯃꯍꯥꯀꯕꯤ ꯁ꯭ꯔꯤ ꯍꯤꯖꯝ ꯑꯉꯥꯡꯍꯟꯒꯤ ꯃꯁꯨ ꯏꯕꯦꯝꯃꯅꯤ꯫ ꯂꯦꯡꯁꯤꯟꯕꯤꯔꯛꯁꯤ꯫ ꯑꯩꯈꯣꯏꯒꯤ ꯊꯧꯔꯝꯁꯤ ꯍꯥꯟꯅ ꯆꯠꯊꯖꯔꯛꯄ ꯊꯧꯔꯝꯗꯨꯗꯒꯤ ꯈꯖꯤꯛꯇꯪ ꯃꯥꯒꯤ ꯃꯑꯣꯡꯁꯤ ꯍꯣꯡꯗꯣꯛ ꯍꯣꯡꯖꯤꯟ ꯇꯧꯖꯔꯦ꯫ ꯏꯔꯣꯏ ꯂꯣꯏꯕꯗ ꯏꯅꯣꯒ꯭ꯔꯦꯜꯒꯤ ꯐꯪꯁꯟꯗꯨ ꯂꯣꯏꯔꯕ ꯃꯇꯨꯡꯗ ꯁꯩꯔꯦꯡ ꯁꯨꯝ ꯊꯤꯊꯔꯒ ꯂꯩꯍꯧꯕꯁꯤꯒꯤ ꯅꯨꯡꯉꯥꯏꯇꯕ, ꯃꯌꯥꯝꯗ ꯕꯣꯔꯤꯡ ꯆꯨꯕ ꯑꯣꯏꯅꯁꯨ ꯊꯣꯛꯄ ꯑꯗꯨꯒꯨꯝꯕ ꯑꯣꯏꯕꯅ ꯃꯔꯝ ꯑꯣꯏꯗꯨꯅ ꯃꯔꯛ ꯃꯔꯛꯇ ꯁꯩꯔꯦꯡꯁꯨ ꯍꯥꯞꯆꯤꯟꯕ, ꯑꯗꯨꯒ ꯌꯦꯡꯁꯤꯟꯕꯤꯔꯤꯕ ꯒꯦꯁꯁꯤꯡꯅꯁꯨ ꯑꯃꯨꯛ ꯋꯥ ꯉꯥꯡꯕꯤꯕ, ꯑꯗꯨꯃꯥꯏꯅ ꯁꯦꯝꯗꯣꯛꯂꯁꯤꯅ ꯑꯩꯈꯣꯏꯒꯤ ꯃꯍꯤꯂꯥ ꯏꯀꯥꯏꯕꯒꯤ ꯄ꯭ꯔꯁꯤꯗꯦꯟ ꯑꯣꯏꯕꯤꯔꯤꯕꯤ ꯈꯦꯇ꯭ꯔꯤꯃꯌꯨꯝ ꯁꯨꯕꯗꯅꯤꯅ ꯇꯥꯛꯄꯤꯗꯅ ꯑꯩꯈꯣꯏꯅ ꯃꯗꯨꯒꯤ ꯈꯤꯇꯪ ꯁꯦꯝꯗꯣꯛ ꯁꯦꯝꯖꯤꯟ ꯇꯧꯖꯔꯦ꯫ ꯃꯔꯝ ꯑꯁꯤꯅ ꯁꯩꯔꯦꯡꯁꯦ ꯑꯗꯨꯝ ꯊꯤꯕ ꯍꯧꯔꯁꯤ꯫ ꯑꯍꯥꯟꯕꯃꯛꯇꯗ ꯁꯩꯔꯦꯡ ꯊꯤꯕꯤꯅꯕꯒꯤꯗꯃꯛꯇ ꯑꯩꯈꯣꯏ ꯀꯧꯁꯤꯟꯖꯒꯦ, ꯏꯀꯥꯏ ꯈꯨꯝꯅꯖꯔꯤꯕ ꯑꯣꯖꯥ ꯃꯦꯃꯣ ꯁꯩꯔꯦꯡ ꯑꯃꯇꯪ ꯊꯤꯕꯤꯅꯕ ꯅꯤꯡꯁꯤꯡꯖꯔꯤ꯫ ꯑꯩꯅ ꯅꯥꯟꯊꯣꯛꯆꯒꯗꯕ ꯁꯩꯔꯦꯡꯒꯤ ꯃꯃꯤꯡ, ꯑꯩꯒꯤꯗꯤ ꯇ꯭ꯔꯥꯟꯁꯂꯦꯁꯟꯅꯤ꯫ ꯑꯃꯦꯔꯤꯀꯥꯒꯤ 1930ꯗ ꯑꯃꯦꯔꯤꯀꯥꯒꯤ ꯁꯛꯅꯥꯏꯔꯕ ꯀꯕꯤ ꯀꯦꯅꯦꯠ ꯔꯦꯛꯁꯔꯣꯠꯀꯤ ꯃꯥꯒꯤ ꯑꯇꯝ ꯏꯟ ꯀꯥꯂꯤꯐꯣꯔꯅꯤꯌꯥ ꯁꯤ ꯏꯕꯤꯔꯝꯕꯅꯤ꯫ ꯑꯗꯣ ꯑꯩꯅ ꯃꯥꯒꯤ ꯂꯥꯏꯔꯤꯛꯁꯤ ꯁꯨꯝ ꯄꯥꯕꯗꯒꯤ ꯇ꯭ꯔꯥꯟꯁꯂꯦꯠ ꯈꯔ ꯇꯧꯖꯔꯦ꯫ ꯑꯗꯨꯒꯤ ꯃꯔꯛꯇꯒꯤ ꯑꯝꯇꯪ ꯂꯧꯈꯠꯆꯒꯦ꯫ ꯀꯥꯂꯤꯐꯣꯔꯅꯤꯌꯥꯒꯤ ꯅꯥꯀꯦꯟꯊꯥ꯫ ꯂꯧꯔꯣꯛ ꯄꯟꯊꯥ ꯂꯣꯏꯁꯤꯜꯂꯛꯉꯩ ꯋꯥꯛꯆꯤꯡ ꯊꯥꯒ ꯂꯣꯟꯅꯔꯛꯄ ꯊꯨꯡꯂꯔꯦ ꯀꯥꯂꯤꯐꯣꯔꯅꯤꯌꯥꯒꯤ ꯅꯥꯀꯦꯟꯊꯥ꯫ ꯆꯤꯡꯁꯥꯡ ꯄꯔꯦꯡ, ꯇꯝꯄꯥꯛ ꯂꯝꯗꯝ, ꯎꯄꯥꯜ ꯋꯥꯄꯥꯜ, ꯎꯅꯥ ꯋꯥꯅꯥ ꯃꯁꯛ ꯃꯁꯥ ꯊꯣꯛꯈꯤꯗ꯭ꯔꯦ꯫ ꯂꯧꯕꯨꯛꯇ ꯆꯔꯨ ꯏꯀꯨ ꯃꯩꯕꯨ ꯊꯥꯔꯛꯄ, ꯁꯍꯔꯗ ꯀꯣꯜ ꯀꯥꯔꯈꯥꯅꯥꯗꯩ ꯀꯥꯔꯛꯄ ꯋꯥꯎꯔꯤ ꯋꯥꯎꯔꯤꯕ ꯃꯩꯈꯨ ꯂꯛꯇ, ꯅꯥꯁꯇꯤꯛ ꯄꯥꯝꯕꯤ, ꯎꯆꯥꯟ ꯄꯥꯝꯕꯤ, ꯎꯌꯨꯡ ꯄꯥꯝꯕꯤ ꯈꯛꯇꯗꯤ ꯏꯁꯪ ꯏꯁꯪ ꯁꯪꯗ ꯇꯨꯝꯄꯛ ꯇꯨꯝꯄꯛ ꯂꯦꯞꯂꯤ꯫ ꯈꯣꯏꯗꯣꯛꯂꯕ ꯍꯥꯡꯂ ꯂꯧꯕꯨꯛꯅ ꯉꯥꯏꯔꯤ ꯃꯊꯪ ꯀꯨꯝꯑꯣꯟ ꯑꯃꯒꯤ ꯂꯥꯛꯄ ꯆꯤꯡꯖꯤꯟꯊꯥ꯫ ꯄꯥꯛꯂ ꯁꯟꯖꯥꯕꯨꯡꯗ ꯁꯟꯂꯝꯅ ꯃꯔꯤ ꯃꯔꯤ ꯄꯔꯦꯡ ꯆꯠꯈ꯭ꯔꯤ꯫ ꯂꯩꯁꯨ ꯑꯃꯠꯇ ꯁꯥꯠꯈꯤꯗ꯭ꯔꯦ꯫ ꯅꯥꯄꯤ ꯁꯤꯡꯕꯤ ꯂꯣꯏꯅꯕꯨ ꯀꯪꯈ꯭ꯔꯦ꯫ ꯑꯍꯤꯡ ꯆꯨꯞꯄ ꯁꯃꯨꯗ꯭ꯔ ꯈꯣꯡꯕꯥꯟ ꯄꯔꯤꯡꯗ ꯋꯥꯡꯅ ꯆꯤꯡꯗꯣꯟ ꯇꯝꯅ ꯀꯣꯏꯅ ꯄꯥꯏꯕ ꯎꯆꯦꯛꯁꯤꯡꯒꯤ ꯈꯣꯟꯖꯦꯜꯅ ꯍꯥꯡꯅ ꯃꯥꯂꯪꯗ ꯇꯤꯟꯈ꯭ꯔꯤ꯫ ꯆꯤꯡꯁꯥꯡ ꯅꯥꯄꯣꯝꯗ ꯄꯔꯦꯡ ꯄꯔꯦꯡ ꯍꯧꯔꯤꯕ ꯄꯥꯝꯕꯤ ꯁꯤꯡꯕꯤꯁꯤꯡꯒꯤ ꯀꯥꯡꯒꯣꯏ ꯁꯥꯕ ꯃꯅꯥꯁꯤꯡ ꯏꯔꯪ ꯏꯔꯪ ꯂꯪꯅ ꯃꯥꯏꯀꯩ ꯊꯨꯡꯅ ꯍꯥꯏꯅ ꯍꯨꯝꯅ ꯁꯥꯟꯅꯔꯤ꯫ ꯌꯥꯡꯅ ꯆꯦꯟꯕ ꯏꯁꯤꯡꯒꯤ ꯂꯨꯔꯩ ꯆꯦꯜꯂꯛꯇ ꯁꯅꯥ ꯃꯆꯨꯒꯤ ꯉꯥꯅ ꯃꯤꯠꯄꯨ ꯊꯛꯍꯟ ꯍꯪꯒꯠ ꯍꯟꯗ ꯆꯥꯕꯒꯨꯝ꯫ ꯈꯨꯟꯇꯥꯛ ꯂꯥꯟꯁꯤꯔꯕ ꯈꯨꯡꯒꯪꯁꯤꯡ ꯈꯛꯇꯗꯤ ꯇꯤꯡꯈꯪ ꯄꯥꯝꯕꯤꯁꯤꯡ ꯍꯧꯔꯤ ꯁꯥꯍꯧ ꯐꯅ ꯃꯩꯕꯨ ꯃꯩꯈꯨ ꯊꯥꯡꯅ ꯃꯥꯂꯪꯂꯛꯇ꯫ ꯉꯁꯤ ꯑꯃꯨꯛ ꯑꯩꯅ ꯂꯩꯆꯤꯟ ꯊꯥꯡꯗ ꯅꯨꯃꯤꯗꯥꯡ ꯋꯥꯏꯁꯤꯗ ꯊꯃꯣꯏꯅ ꯃꯥꯜꯍꯧꯅꯔꯛ, ꯄꯨꯛꯅꯤꯡꯅ ꯅꯣꯡꯑꯣꯜꯂꯛ, ꯀꯣꯏꯅ ꯊꯨꯡꯅ ꯉꯥꯍꯧ ꯉꯥꯍꯧ ꯀꯣꯏꯊꯣꯛꯂꯨꯔꯤ꯫ ꯃꯪꯂꯥꯟꯗ ꯇꯥꯎꯅ ꯇꯥꯎꯅ ꯑꯩꯅ ꯈꯜꯂꯤ, ꯅꯨꯡꯁꯤꯕꯒꯤ, ꯑꯁꯤꯕꯒꯤ ꯐꯖꯕꯁꯨ ꯃꯥꯡꯁꯤꯜꯂꯛꯂꯤ꯫ ꯃꯥꯒꯤ ꯂꯩꯖꯔꯝꯕ ꯃꯀꯦ ꯃꯄꯥꯟ ꯊꯣꯛꯅ ꯁꯤꯟꯊꯔꯛꯄ ꯏꯒꯤ ꯃꯁꯛꯀꯨꯝ, ꯆꯦꯗ ꯌꯦꯛꯄ ꯁꯛꯍꯦꯟꯕꯤ ꯅꯨꯄꯤꯁꯤꯡꯒꯤ ꯂꯥꯏꯁꯤꯡ, ꯃꯒ ꯃꯒꯁꯨ ꯏ ꯄꯥꯎ ꯐꯥꯎꯅꯗꯕ ꯊꯋꯥꯟꯃꯤꯆꯥꯛꯁꯤꯡ, ꯃꯈꯣꯏꯒꯤ ꯇꯥꯏꯕꯪꯗ ꯑꯩꯁꯨ ꯏꯗꯣꯝ ꯇꯔꯛ ꯅꯥꯏꯇꯣꯝ ꯇꯥꯔꯦ꯫ ꯕꯥꯔꯁꯦꯂꯣꯅꯥꯗ ꯑꯩꯅ ꯇꯥꯔꯛꯂꯦ ꯅꯣꯡꯉꯥꯜꯂꯝꯗꯥꯏꯒꯤ ꯀꯥꯡꯁꯤ ꯃꯈꯣꯜ, ꯅꯥꯟꯀꯤꯡꯗ ꯅꯨꯃꯤꯠ ꯌꯨꯡꯕꯩ ꯈꯣꯡꯂꯛꯄ ꯌꯥꯡꯂꯕ ꯈꯣꯟꯖꯦꯜ ꯑꯩꯅ ꯇꯥꯔꯦ꯫ ꯗ꯭ꯔꯣꯟ ꯁꯪꯒꯨ ꯁꯪꯒꯨ ꯄꯥꯏꯔꯛꯄ, ꯑꯇꯤꯌꯥ ꯈꯦꯠꯅ ꯋꯥꯡꯅ ꯀꯥꯞꯅꯔꯤꯕ ꯁ꯭ꯅꯥꯏꯄꯔꯁꯤꯡ, ꯄ꯭ꯂꯦꯟꯁꯤꯡ, ꯃꯥꯒ ꯃꯥꯒ ꯌꯩꯈꯥꯏꯅꯕꯒꯤ ꯕꯣꯝ ꯇꯣꯞꯀꯤ ꯃꯈꯣꯜ, ꯃꯤꯀꯨꯞ ꯀꯥꯡꯗ ꯅꯤꯜꯂꯤꯕ ꯑꯦꯟꯇꯤ ꯑꯦꯌꯥꯔꯀ꯭ꯔꯥꯐꯀꯤ ꯈꯣꯟꯖꯦꯜ꯫ ꯅꯥꯟꯀꯤꯡꯗ ꯑꯍꯥꯟꯕ ꯕꯣꯝ ꯇꯥꯕ ꯃꯇꯝꯗꯨꯗ ꯊꯥꯗꯒꯤ ꯃꯥꯏꯊꯣꯡ ꯃꯥꯟꯕꯤ ꯅꯧꯖꯔꯤꯕꯤ ꯆꯅꯨꯔꯥ ꯑꯃ ꯃꯈꯨꯠꯇ ꯆꯦꯟꯖꯥꯃꯨꯛ ꯄꯥꯏꯔꯝꯕ ꯆꯦꯟꯖꯥꯃꯨꯛ ꯂꯪꯊꯣꯛꯂꯝꯂꯦ꯫ ꯑꯗꯨꯒ ꯆꯦꯟꯊꯣꯔꯛꯂꯦ꯫ ꯈꯣꯡꯖꯦꯜ ꯌꯥꯡꯅ ꯂꯝꯖꯥꯎ ꯁꯣꯔꯣꯛ ꯇꯥꯟꯅ꯫ ꯃꯥꯒ ꯂꯥꯛꯃꯤꯟꯅꯖꯕ ꯑꯉꯥꯡꯁꯤꯡꯗꯤ ꯀꯞꯅ ꯀꯞꯅ ꯃꯥꯕꯨ ꯌꯦꯡꯂꯤ꯫ ꯑꯗꯨꯒ ꯃꯥꯗꯤ ꯂꯦꯞꯂꯤ, ꯆꯞꯄꯨ ꯇꯤꯡꯅ ꯁꯥꯐꯨ ꯇꯧꯔꯛꯂꯤ, ꯈꯣꯟꯖꯦꯜꯗꯤ ꯊꯣꯛꯇ꯫ ꯌꯦꯡꯈꯠꯂꯤ ꯃꯥꯏꯊꯣꯡꯅ ꯑꯇꯤꯌꯥꯗ꯫ ꯈꯪꯍꯧꯗꯦ ꯃꯥꯒꯤ ꯃꯁꯥ ꯄꯣꯛꯈꯥꯏꯈꯤ, ꯏꯁꯤꯡ ꯊꯅ ꯍꯥꯞꯄ ꯄꯥꯇ꯭ꯔꯒꯨꯝ꯫ ꯃꯩꯈꯨꯅ, ꯎꯐꯨꯟꯒꯅ ꯄꯨꯝꯃꯝ ꯃꯝꯈꯤ ꯑꯀꯣꯏꯕ ꯃꯤꯀꯨꯞꯇꯨ꯫ ꯆꯤꯟꯊꯔꯛꯄ ꯆꯦꯛꯄꯜꯅ ꯀꯨꯞꯁꯤꯜꯂꯛꯂꯤ ꯃꯥꯒꯤ ꯃꯁꯥ ꯇꯞꯅ ꯇꯞꯅ꯫ ꯑꯩꯅ ꯇꯥꯔꯛꯂꯦ ꯈꯣꯟꯖꯦꯜꯁꯤꯡ, ꯃꯔꯨꯞ ꯑꯅꯤ, ꯂꯥꯟꯃꯤ ꯑꯅꯤ, ꯃꯔꯨꯞ ꯅꯍꯥ ꯂꯥꯟꯃꯤ ꯑꯅꯤ ꯆꯣꯛꯊꯔ ꯃꯁꯥ ꯃꯊꯨꯝ ꯃꯔꯥꯡ ꯍꯧꯔꯤꯕ꯫ ꯃꯦꯗ꯭ꯔꯤꯗꯀꯤ ꯊꯣꯡ ꯊꯣꯡꯅꯥꯎ ꯂꯣꯟꯕ ꯀꯥ ꯑꯃꯗ ꯂꯩꯃꯤꯟꯅꯔꯤ꯫ ꯑꯍꯤꯡ ꯃꯤꯠ ꯀꯛꯂꯥ ꯑꯃꯠꯇ ꯎꯏꯁꯤꯟꯅꯈꯤꯗ꯭ꯔꯦ ꯋꯥꯔꯤ ꯁꯥꯅ ꯁꯥꯅ꯫ ꯄꯥꯌꯔꯅꯦ ꯁ꯭ꯄꯥꯏꯅꯣꯗ ꯄꯨꯊꯣꯛꯂ ꯉꯥꯡꯅꯤꯡ ꯉꯥꯡꯅꯤꯡꯕ ꯉꯥꯡꯅ ꯅꯤꯡꯁꯤꯡ ꯅꯤꯡꯁꯤꯡ ꯑꯍꯤꯡꯁꯤꯡꯗꯣ ꯊꯛꯈꯤꯕ ꯃꯔꯛ ꯃꯌꯥ ꯀꯜꯂ ꯀꯜꯂꯕ ꯌꯨ, ꯅꯨꯄꯤ ꯀꯌꯥꯒ ꯂꯩꯃꯤꯟꯅꯔꯝꯕ ꯌꯥꯕ, ꯂꯩꯕꯨ ꯂꯩꯃꯤꯟꯅꯈꯤꯗ꯫ ꯄꯤꯀꯥꯁꯣ, ꯚꯦꯂꯥꯀꯣꯏꯁ, ꯂꯥꯏ ꯌꯦꯛꯄ ꯅꯤꯕꯨ ꯆꯥꯡꯗꯝꯅꯔ ꯀꯦꯟꯗꯜꯒꯤ ꯃꯉꯥꯜ ꯁꯤꯊꯔꯛꯂꯦ꯫ ꯊꯣꯡꯅꯥꯎꯒꯤ ꯃꯜꯂ ꯄꯨꯅꯥ ꯎꯔꯛꯂꯦ꯫ ꯕꯣꯝ ꯇꯣꯞ ꯑꯃꯨꯛ ꯀꯥꯞꯄꯛꯂꯦ꯫ ꯂꯣꯏꯔꯔꯣꯏꯗꯕ ꯃꯇꯧꯗ ꯎꯐꯨꯟ ꯊꯥꯡꯂ ꯑꯌꯨꯛꯀꯤ ꯏꯪꯂ ꯅꯨꯡꯁꯤꯠ ꯁꯤꯠꯂꯛꯂꯤ꯫ ꯃꯈꯣꯏꯒꯤ ꯁꯨꯇꯤ ꯂꯣꯏꯈ꯭ꯔꯦ꯫ ꯃꯄꯨꯝ ꯊꯤꯠꯅ ꯋꯥꯔ ꯂꯥꯟꯃꯤꯅꯤ꯫ ꯃꯈꯣꯏ ꯎꯅꯗꯕꯁꯨ ꯌꯥꯔꯤ ꯑꯃꯨꯛ ꯍꯟꯅ꯫ ꯅꯨꯃꯤꯠꯀꯤ ꯃꯉꯥꯜꯗ ꯃꯩꯔꯤꯁꯨ ꯃꯨꯠꯈ꯭ꯔꯦ꯫ ꯁꯦꯠꯆꯤꯜꯂꯛꯂꯦ ꯃꯥꯒꯤ ꯃꯥꯒꯤ ꯂꯥꯟꯃꯤ ꯐꯤꯖꯣꯜ ꯍꯥꯞꯆꯤꯟꯅꯔꯛꯂꯦ꯫ ꯂꯦꯅꯤꯟꯒꯤ ꯏꯝꯄꯔꯤꯌꯦꯂꯤꯖꯝꯅꯦꯅ ꯂꯥꯏꯔꯤꯛ ꯐꯥꯖꯤꯜꯂꯛꯂꯦ꯫ ꯂꯨꯝꯂ ꯅꯣꯡꯃꯩ ꯃꯔꯨꯒꯤ ꯄꯦꯇꯤ, ꯌꯦꯠꯁꯤꯜꯂꯛꯂꯦ ꯔꯤꯚꯣꯜꯚꯔ, ꯃꯨꯔꯕ ꯃꯈꯣꯛ, ꯁꯎꯟꯒꯤ ꯃꯈꯨꯝ꯫ ꯑꯍꯤꯡ ꯃꯃꯩ ꯈꯣꯝꯂꯛꯄꯩ 14ꯅꯤ ꯄꯥꯟꯕ ꯊꯥꯖꯅ ꯃꯥꯎꯟ ꯗꯥꯏꯕ꯭ꯂꯣꯒꯤ ꯆꯤꯡꯗꯣꯟꯗ ꯄꯥꯛꯅ ꯁꯟꯅ ꯉꯥꯟꯊꯣꯏꯔꯤ꯫ ꯅꯥꯃꯤꯕ ꯅꯨꯡꯁꯤꯠꯅ ꯑꯃꯣꯠ ꯑꯀꯥꯏꯁꯤꯡ ꯍꯨꯟꯗꯣꯛꯈꯤꯗꯨꯅ ꯃꯥꯏꯀꯩ ꯊꯨꯅ ꯁꯤꯠꯂꯛꯂꯤ꯫ ꯄꯥꯠ, ꯇꯨꯔꯦꯟ, ꯄꯨꯈ꯭ꯔꯤꯗꯩ ꯍꯧꯔꯛꯄ ꯋꯥꯊꯥꯎꯅꯔꯕ ꯂꯩꯆꯤꯟꯅ ꯁꯃꯨꯗ꯭ꯔ ꯈꯣꯡꯕꯥꯟ ꯄꯔꯤꯡ ꯇꯝꯅ ꯂꯣꯏꯔꯣꯏ ꯂꯣꯏꯔꯣꯏ ꯄꯥꯏꯈ꯭ꯔꯤ꯫ ꯑꯗꯨꯒꯗꯤ ꯎꯆꯦꯛꯁꯤꯡ ꯃꯤꯄꯥꯏ ꯊꯕꯥꯏꯅ ꯀꯔꯤꯒꯨꯝꯕ ꯑꯃꯗꯤ ꯊꯣꯛꯂꯒꯗꯧꯒꯨꯝ ꯀꯣꯛꯊꯛꯇ ꯈꯪꯍꯧꯗ ꯍꯧꯅ ꯂꯥꯞꯅ ꯂꯥꯞꯅ ꯈꯣꯡꯂꯛꯂꯤ꯫ ꯂꯣꯏꯖꯔꯦ꯫ ꯊꯥꯒꯠꯆꯔꯤ ꯑꯣꯖꯥ ꯃꯦꯃꯣ꯫ ꯃꯊꯪꯗ ꯀꯧꯁꯤꯟꯖꯔꯤ ꯃꯍꯤꯂꯥ ꯀꯥꯏꯕꯒꯤ ꯁꯩꯔꯦꯡ ꯁꯩꯗꯤꯟꯅꯕꯗ ꯅꯣꯡꯃꯇ ꯆꯤꯠꯊꯗꯕ ꯐꯖ ꯐꯖꯕ ꯁꯩꯔꯦꯡ ꯊꯤꯕꯤꯕ ꯑꯩꯈꯣꯏꯒꯤ ꯑꯣꯖꯥ ꯏꯀꯥꯏ ꯈꯨꯝꯅꯖꯔꯤꯕ ꯉꯥꯉꯣꯝ ꯑꯦꯀꯥꯁꯤꯅꯤ ꯂꯦꯡꯁꯤꯟꯕꯤꯔꯛꯁꯤ꯫ ꯑꯣꯖꯥ ꯑꯦꯀꯥꯁꯤꯅꯤꯒꯤ ꯃꯊꯪꯗ ꯆꯣꯡꯊꯥꯝ ꯅꯂꯤꯅꯤ ꯁꯦꯝ ꯁꯥꯗꯨꯅ ꯂꯩꯕꯤꯅꯕ ꯍꯥꯏꯖꯔꯤ꯫ ꯁꯩꯔꯦꯡꯒꯤ ꯃꯃꯤꯡ ꯂꯝꯕꯤ ꯆꯠꯄ꯫ ꯍꯣ ꯂꯝꯕꯤ ꯆꯠꯄ, ꯆꯠꯅ ꯆꯠꯅ ꯅꯪꯅ ꯂꯤꯔꯤ ꯋꯥꯔꯤ ꯊꯃꯣꯏ ꯁꯣꯛꯂꯗꯨꯅ꯫ ꯅꯪꯒꯤ ꯋꯥꯔꯤ ꯀꯅꯥꯅꯕꯨ ꯇꯥꯔꯤꯕ? ꯄꯪꯆꯠꯇ ꯃꯆꯠꯂꯤ, ꯄꯪꯂꯤꯗ ꯂꯤꯔꯤ꯫ ꯊꯃꯣꯏꯗ ꯑꯣꯝꯗꯨꯅ ꯊꯝꯂꯝꯕ ꯋꯥꯔꯤꯁꯤꯡ ꯂꯤꯊꯣꯛꯂꯒ, ꯍꯥꯏꯗꯣꯛꯂꯒ ꯑꯋꯥꯕ ꯀꯣꯛꯄ꯭ꯔꯥ? ꯄꯨꯛꯅꯤꯡ ꯂꯩꯇꯥꯒꯅꯤ ꯈꯟꯕꯔꯥ? ꯂꯦꯞꯄ ꯂꯩꯇꯅ ꯂꯤꯔꯤꯕ ꯋꯥꯔꯤ꯫ ꯅꯪꯒꯤ ꯋꯥꯔꯤ, ꯑꯩꯒꯤ ꯋꯥꯔꯤ ꯈꯦꯠꯅꯕ ꯂꯩꯇꯦ, ꯑꯃꯒ ꯑꯃꯒ ꯏꯃꯥꯟ ꯃꯥꯟꯅꯕꯒꯨꯝ ꯇꯧꯔꯤ꯫ ꯇꯥꯅꯤꯡꯂꯤ ꯍꯟꯅ ꯍꯟꯅ ꯅꯪꯒꯤ ꯋꯥꯔꯤ꯫ ꯑꯗꯨꯅꯅꯤ ꯑꯩꯅ ꯅꯃꯤꯒꯨꯝ ꯅꯇꯨꯡ ꯀꯣꯏꯏꯟ ꯏꯟꯅꯔꯗꯨꯅ ꯅꯪꯒꯤ ꯋꯥꯔꯤ ꯇꯥꯔꯤꯕ꯫ ꯑꯩꯅ ꯐꯝꯂꯤ ꯅꯪꯅ ꯂꯥꯛꯀꯗꯕ ꯃꯥꯏꯀꯩ ꯌꯦꯡ꯫ ꯑꯩꯅ ꯐꯝꯂꯤ ꯅꯪꯅ ꯂꯥꯛꯀꯗꯕ ꯃꯥꯏꯀꯩ ꯌꯦꯡ, ꯉꯥꯏꯗꯨꯅ ꯂꯩꯔꯤ ꯅꯨꯃꯤꯠ ꯈꯨꯗꯤꯡꯒꯤ꯫ ꯀꯅꯥꯅꯁꯨ ꯇꯥꯕꯤꯗ꯭ꯔꯕ ꯅꯪꯒꯤ ꯋꯥꯔꯤ ꯃꯃꯜ ꯂꯩꯇꯦ ꯂꯧꯔꯕꯁꯨ, ꯃꯤꯑꯣꯏꯕ ꯄꯨꯝꯕꯗꯗꯤ ꯂꯥꯏꯋꯥꯅꯤ꯫ ꯊꯧꯗꯣꯛ ꯈꯨꯗꯤꯡ ꯃꯥꯟꯅꯗ꯭ꯔꯕꯁꯨ꯫ ꯇꯥꯏꯕꯪ ꯈꯨꯗꯤꯡ ꯁꯟꯗꯣꯛꯀꯦ ꯋꯥꯔꯤ, ꯈꯪꯍꯟꯒꯦ ꯆꯦꯛꯁꯤꯟꯖꯅꯕ ꯃꯈꯣꯏꯁꯨ꯫ ꯑꯗꯨꯕꯨ ꯍꯦ ꯏꯃꯤꯔꯦꯜ, ꯅꯪꯅꯗꯤ ꯈꯪꯗ꯭ꯔꯤ ꯃꯤꯑꯣꯏꯕꯒꯤ ꯁꯪꯁꯥꯔ ꯀꯔꯤꯅꯣ ꯍꯥꯏꯕ꯫ ꯑꯗꯨꯅꯅꯤ ꯑꯩꯅ ꯆꯠꯅ ꯆꯠꯅ ꯃꯀꯣꯛꯀ ꯃꯃꯩꯒ ꯁꯝꯅꯗ꯭ꯔꯕ ꯋꯥꯔꯤꯁꯤꯡ ꯍꯟꯅ ꯍꯟꯅ ꯂꯤꯔꯤꯕ꯫ ꯑꯉꯥꯎꯕꯗꯤ ꯑꯁꯦꯡꯕꯗ ꯉꯥꯡꯕꯅꯤ꯫ ꯍꯦ ꯏꯃꯤꯔꯦꯜ, ꯀꯔꯤꯒꯤꯅꯣ ꯅꯪꯅ ꯑꯩꯒꯤ ꯏꯇꯨꯡ ꯀꯣꯏꯏꯟ ꯏꯜꯂꯤꯕ? ꯆꯣꯛꯊꯗꯕꯔꯥ ꯅꯍꯛꯆꯥꯡ ꯑꯩꯒꯤ ꯏꯇꯧꯒꯨꯝ ꯏꯁꯤꯡ ꯃꯔꯤꯛ ꯑꯃꯠꯇꯁꯨ ꯇꯪꯗꯅ? ꯑꯁꯤꯃꯗꯤ ꯈꯪꯖꯤꯜꯂꯨ, ꯑꯩꯗꯤ ꯑꯉꯥꯎꯕꯅꯤ, ꯑꯔꯥꯝ ꯈꯧꯔꯥꯡ ꯄꯣꯛꯇ꯭ꯔꯕ꯫ ꯀꯔꯤꯒꯤꯅꯣ ꯑꯩꯕꯨ ꯈꯧꯔꯥꯡꯅ ꯉꯥꯏꯔꯤꯕ? ꯅꯠꯇꯦ, ꯅꯠꯇꯦ, ꯑꯩꯗꯤ ꯈꯝꯅꯨꯡ ꯊꯣꯉꯥꯔꯦꯜꯒꯤ ꯃꯇꯧꯒꯨꯝ ꯁꯇꯤ ꯁꯥꯕꯤꯇ꯭ꯔꯤꯒꯤ ꯑꯄꯥꯝꯕ ꯕꯣꯔ ꯄꯤꯉꯝꯕ꯫ ꯑꯩꯗꯤ ꯂꯥꯏꯕꯛꯀ ꯊꯕꯛꯀ ꯑꯅꯤꯅ ꯃꯨꯛꯅꯗꯨꯅ ꯆꯠꯂꯤꯕ ꯃꯇꯨ ꯁꯣꯜꯂꯕ ꯇꯥꯏꯕꯪ ꯃꯤꯅꯤ꯫ ꯑꯩꯗꯤ ꯂꯥꯏꯕꯛꯀ ꯊꯕꯛꯀ ꯑꯅꯤꯅ ꯃꯨꯛꯅꯗꯨꯅ ꯆꯠꯂꯤꯕ ꯃꯇꯨ ꯁꯣꯜꯂꯕ ꯇꯥꯏꯕꯪ ꯃꯤꯅꯤ꯫ ꯄꯨꯝꯅꯃꯛꯄꯨ ꯑꯃꯨꯛ ꯍꯟꯅ ꯃꯊꯪꯗ ꯂꯦꯡꯁꯤꯟꯕꯤꯔꯛꯁꯤ, ꯆꯣꯡꯊꯥꯝ ꯅꯂꯤꯅꯤ, ꯑꯣꯖꯥ ꯅꯂꯤꯅꯤ ꯂꯦꯡꯁꯤꯟꯕꯤꯔꯛꯁꯤ, ꯁꯩꯔꯦꯡ ꯑꯃ ꯈꯨꯗꯣꯜ ꯇꯝꯕꯤꯅꯕꯒꯤꯗꯃꯛ꯫ ꯇꯤꯟꯕꯤꯔꯤꯕ ꯄꯨꯝꯅꯃꯛꯄꯨ ꯆꯣꯡꯊꯥꯝ ꯅꯂꯤꯅꯤꯅ ꯏꯀꯣꯛ ꯅꯣꯟꯖꯔꯤ꯫ ꯃꯤꯌꯥꯝꯗ ꯈꯨꯗꯣꯜ ꯇꯝꯖꯔꯤ꯫ ꯑꯩꯒꯤ ꯁꯩꯔꯦꯡ ꯃꯃꯤꯡꯅ ꯑꯑꯣꯟꯕ꯫ ꯑꯑꯣꯟꯕꯅ ꯍꯣꯡꯂꯛꯄꯅꯤ꯫ ꯑꯑꯣꯟꯕ ꯅꯥꯏꯕ ꯇꯥꯏꯕꯪꯄꯥꯟ ꯍꯣꯡꯕꯗꯤ ꯁꯣꯏꯔꯔꯣꯏ꯫ ꯄ꯭ꯔꯤꯊꯤꯕꯤꯒꯤ ꯈꯣꯡꯆꯠꯁꯨ ꯍꯣꯡꯂꯤ꯫ ꯅꯣꯡ ꯑꯃꯨꯛ ꯉꯥꯜꯂꯤ, ꯅꯨꯃꯤꯠ ꯑꯃꯨꯛ ꯇꯥꯔꯤ꯫ ꯅꯨꯃꯤꯠ, ꯊꯥ, ꯆꯍꯤ ꯃꯊꯪ ꯃꯊꯪ ꯍꯣꯡꯂꯛꯂꯤ꯫ ꯔꯤꯇꯨꯒꯤ ꯈꯣꯡꯆꯠꯁꯨ ꯇꯨꯡꯏꯜꯂꯤ꯫ ꯅꯤꯡꯊꯝ, ꯀꯥꯂꯦꯟ, ꯕꯁꯟꯇ, ꯍꯦꯃꯟꯇ, ꯁꯔꯠ ꯊꯥ, ꯃꯊꯪ ꯃꯊꯪ, ꯃꯊꯪ ꯃꯊꯪ ꯊꯥꯗꯁꯨ ꯇꯨꯡꯏꯜꯂꯤ ꯄ꯭ꯔꯤꯊꯤꯕꯤꯒꯤ ꯑꯀꯣꯏꯕꯗ꯫ ꯂꯦꯡꯗꯅ ꯂꯩꯔꯤꯕ ꯅꯨꯃꯤꯠꯀꯤ ꯑꯀꯣꯏꯕꯗ ꯒ꯭ꯔꯍꯁꯤꯡꯅ ꯀꯣꯏꯅ ꯀꯣꯏꯅ ꯆꯠꯇꯨꯅ ꯊꯥꯕꯜ ꯆꯣꯡꯕꯤ ꯁꯥꯟꯅꯔꯤ, ꯄ꯭ꯔꯀ꯭ꯔꯤꯇꯤꯒꯤ ꯃꯁꯛꯄꯨ ꯍꯣꯡꯍꯜꯂꯤ꯫ ꯄ꯭ꯔꯤꯊꯤꯕꯤ ꯏꯃꯥꯒꯤ ꯂꯩꯃꯥꯏꯗ ꯇꯥꯈ꯭ꯔꯕ ꯃꯔꯨꯗꯣ ꯑꯣꯜꯂꯛꯏ ꯑꯄꯤꯛꯄ ꯄꯥꯝꯕꯤ ꯃꯆꯥ꯫ ꯃꯆꯥꯁꯤꯡ ꯑꯗꯨꯅ ꯇꯞꯅ ꯇꯞꯅ ꯑꯣꯠꯂꯛꯏ ꯑꯆꯧꯕ ꯄꯥꯝꯕꯤ ꯃꯁꯥ ꯃꯔꯦꯡ ꯐꯜꯂꯗꯨꯅ꯫ ꯃꯍꯩ ꯃꯔꯣꯡ ꯎꯍꯩꯁꯤꯡ ꯐꯪꯍꯜꯂꯤ ꯄꯨꯝꯅꯃꯛꯇ꯫ ꯑꯑꯣꯟꯕꯗꯨꯅꯅꯤ ꯑꯍꯣꯡꯕꯗꯣ, ꯑꯑꯣꯟꯕꯗꯨꯅꯅꯤ ꯑꯔꯣꯟꯕ ꯄꯨꯔꯛꯏꯕꯗꯣ꯫ ꯂꯦꯞꯄ ꯂꯩꯇꯅ ꯆꯦꯟꯊꯔꯛꯂꯤꯕ ꯇꯨꯔꯦꯜꯒꯤ ꯏꯆꯦꯜꯁꯤꯡ ꯍꯤꯗꯦꯜ ꯀꯌꯥ ꯂꯥꯟꯅ ꯃꯤꯄꯨꯝ ꯇꯤꯡꯅ ꯌꯦꯜꯂꯤ ꯏꯁꯤꯡ꯫ ꯏꯈꯧ ꯂꯥꯡꯂꯕ ꯄꯨꯝꯅꯃꯛꯇ ꯀꯣꯛꯍꯜꯂꯤ ꯏꯈꯧ ꯂꯥꯡꯕ꯫ ꯑꯄꯤꯛꯄ ꯑꯉꯥꯡꯅ ꯂꯦꯞꯄ ꯂꯩꯇꯅ ꯆꯥꯎꯔꯛꯄ, ꯃꯃꯥ ꯀꯌꯥꯅ ꯍꯔꯥꯎꯖꯔꯤ ꯎꯖꯕꯗꯨꯗ, ꯃꯆꯥꯕꯨ ꯉꯥꯏꯕꯗ ꯋꯥꯅꯔꯤ, ꯆꯥꯎꯅꯅꯕ ꯍꯣꯠꯅꯔꯤ, ꯑꯑꯣꯟꯕ ꯑꯃ ꯂꯥꯛꯅꯕ, ꯑꯑꯣꯟꯕ ꯑꯃ ꯂꯥꯛꯅꯕ꯫ ꯃꯆꯥꯒꯤ ꯃꯇꯧ ꯌꯦꯡꯕꯗ ꯄꯦꯟꯖꯔꯕ ꯃꯃꯥꯁꯤꯡ ꯀꯥꯎꯅꯔꯤ ꯇꯨꯡꯗ ꯀꯔꯤ ꯊꯣꯛꯂꯒꯕ, ꯀꯥꯎꯅꯔꯤ ꯇꯨꯡꯗ ꯀꯔꯤ ꯊꯣꯛꯂꯒꯕ꯫ ꯃꯆꯥꯒꯤ ꯂꯨꯍꯣꯡꯕ ꯅꯨꯃꯤꯠꯅꯤ꯫ ꯂꯩꯖꯕ ꯄꯩꯁꯥ ꯄꯨꯊꯣꯛꯇꯨꯅ ꯑꯉꯝꯕ ꯃꯈꯩ ꯄꯨꯁꯤꯜꯂꯒ ꯅꯨꯡꯉꯥꯏꯕ ꯏꯄꯥꯛꯇ ꯇꯥꯎꯅꯔꯤ꯫ ꯃꯆꯥꯒꯤ ꯂꯨꯍꯣꯡꯕ ꯄꯥꯡꯊꯣꯛꯂꯤ꯫ ꯅꯨꯡꯉꯥꯏꯕꯒꯤ ꯏꯄꯥꯛꯇ ꯇꯤꯟꯈꯔꯦ꯫ ꯅꯨꯡꯉꯥꯏꯕꯒꯤ ꯉꯥꯛꯇ ꯉꯥꯏꯈꯔꯦ꯫ ꯑꯣꯜꯂꯛꯄ ꯆꯍꯤ ꯈꯔꯗ ꯃꯃꯥꯅ ꯃꯆꯥꯗ ꯅꯤꯔꯨꯔꯤ, ꯃꯆꯥꯅ ꯃꯃꯥꯕꯨ ꯀꯥꯎꯊꯣꯛꯈ꯭ꯔꯦ꯫ ꯑꯊꯤꯕ ꯃꯤꯆꯩꯅ ꯀꯞꯍꯜꯂꯤ, ꯅꯤꯛꯂꯕ ꯃꯈꯨꯠꯇꯨꯅ ꯅꯤꯍꯜꯂꯤ꯫ ꯑꯔꯩꯕ ꯄꯨꯝꯅꯃꯛ ꯄꯤꯊꯣꯛꯈꯤꯕꯅꯤ ꯅꯣꯡꯃ ꯃꯆꯥꯗ ꯅꯣꯛꯅ ꯅꯣꯛꯅ꯫ ꯉꯁꯤꯅ ꯅꯤꯔꯤ ꯁꯣꯜꯂꯕꯤꯗꯣ ꯅꯤꯛꯂꯕ ꯃꯈꯨꯠꯇꯨꯅ꯫ ꯇꯥꯔꯤ ꯑꯊꯤꯕ ꯃꯤꯆꯩ ꯅꯨꯡꯁꯤꯈ꯭ꯔꯕ ꯃꯆꯥꯗꯨꯒꯤ꯫ ꯄꯨꯝꯅꯃꯛ ꯑꯑꯣꯟꯕꯅꯤ, ꯑꯑꯣꯟꯕꯅ ꯑꯍꯣꯡꯕ ꯄꯨꯔꯛꯄꯅꯤ꯫ ꯑꯅꯧꯕ ꯆꯍꯤ, ꯑꯅꯧꯕ ꯁꯔꯀꯥꯔ, ꯃꯤꯌꯥꯝꯅ ꯄꯥꯝꯅ ꯉꯥꯏꯅꯔꯤ꯫ ꯑꯅꯧꯕ ꯁꯔꯀꯥꯔꯅꯤ, ꯑꯅꯧꯕ ꯁꯔꯀꯥꯔ ꯑꯑꯣꯡꯕ ꯑꯃꯗꯤ ꯄꯨꯔꯛꯂꯅꯤ꯫ ꯉꯥꯏꯅꯔꯤ ꯄ꯭ꯔꯖꯥꯁꯤꯡꯅ ꯏꯈꯧ ꯂꯥꯡꯅ꯫ ꯍꯟꯗꯛꯀꯤ ꯑꯑꯣꯟꯕꯁꯤꯗꯤ ꯊꯕꯛ ꯂꯧꯕꯗ ꯁꯔꯀꯥꯔꯒꯤ ꯄꯩꯁꯥ ꯃꯁꯤꯡ ꯍꯦꯟꯒꯠꯂꯦ꯫ ꯃꯁꯤꯁꯨ ꯑꯑꯣꯟꯕ ꯑꯃꯅꯤ, ꯃꯁꯤꯁꯨ ꯑꯑꯣꯟꯕ ꯑꯃꯅꯤ꯫ ꯑꯗꯨꯕꯨ ꯑꯍꯣꯡꯕ ꯂꯩꯇ꯭ꯔꯕ ꯄ꯭ꯔꯖꯥꯁꯤꯡ ꯈꯥꯡꯂꯤ ꯑꯑꯣꯟꯕ ꯁꯔꯀꯥꯔꯒꯤ ꯑꯍꯣꯡꯕ ꯂꯤꯆꯠ ꯈꯨꯗꯤꯡꯃꯛ ꯃꯅꯥ ꯃꯅꯤꯜ ꯅꯥꯏꯗꯅ꯫ ꯑꯍꯣꯡꯕ ꯈꯨꯗꯤꯡꯃꯛ ꯆꯥꯎꯈꯠꯄꯒꯤꯅꯤ, ꯑꯍꯣꯡꯕ ꯈꯨꯗꯤꯡꯃꯛ ꯆꯥꯎꯈꯠꯄꯒꯤꯅꯤ꯫ ꯑꯗꯨꯕꯨ ꯅꯪꯅ ꯑꯣꯟꯈꯤꯕꯗꯨꯗꯤ ꯑꯩꯒꯤꯗꯤ ꯊꯃꯣꯏꯁꯦ ꯀꯥꯏꯍꯧꯔꯦ꯫ ꯅꯪꯅ ꯑꯣꯟꯈꯤꯕ ꯃꯤꯀꯨꯞꯇꯨꯒꯤ ꯑꯩꯒꯤ ꯄꯨꯟꯁꯤꯒꯤ ꯅꯨꯃꯤꯠꯇꯨ ꯇꯥꯈꯤꯕꯅꯤ꯫ ꯑꯩꯒꯤ ꯄꯨꯟꯁꯤꯒꯤ ꯅꯨꯃꯤꯠꯇꯨ ꯇꯥꯈꯤꯕꯅꯤ꯫ ꯑꯣꯏꯍꯧꯔꯦ ꯑꯩꯗꯤ ꯑꯉꯥꯎꯕꯤ꯫ ꯄꯨꯝꯅꯃꯛ ꯑꯑꯣꯟꯕꯁꯤꯅ ꯑꯣꯏꯍꯟꯕꯅꯤ ꯈꯜꯂꯤ꯫ ꯑꯑꯣꯟꯕ ꯈꯨꯗꯤꯡꯃꯛ ꯑꯐꯕꯗꯤ ꯑꯣꯏꯔꯝꯗꯦ, ꯑꯩꯒꯤꯗꯃꯛꯇꯤ ꯑꯣꯏꯔꯝꯗ꯭ꯔꯦ꯫ ꯂꯣꯏꯖꯔꯦ ꯃꯇꯥꯡꯁꯤ꯫ ꯊꯥꯒꯠꯆꯔꯤ ꯑꯣꯖꯥ ꯆꯣꯡꯊꯥꯝ ꯅꯂꯤꯅꯤ ꯗꯦꯕꯤ꯫ ꯃꯊꯪ ꯑꯁꯤꯗꯤ ꯉꯁꯤ ꯐꯣꯡꯖꯔꯤꯕ ꯂꯥꯏꯔꯤꯛ ꯃꯍꯥꯀꯕꯤ ꯍꯤꯖꯝ ꯑꯉꯥꯡꯍꯜꯒꯤ ꯁꯤꯡꯉꯦꯜ ꯏꯟꯗꯨ ꯍꯥꯏꯔꯤꯕ ꯂꯥꯏꯔꯤꯛ ꯑꯁꯤ ꯃꯩꯇꯩ ꯃꯌꯦꯛꯇ ꯐꯣꯡꯖꯔꯤꯕ ꯂꯥꯏꯔꯤꯛ ꯑꯁꯤꯒꯤ ꯇ꯭ꯔꯥꯟꯁꯂꯤꯇꯔꯦꯇꯔ ꯑꯣꯏꯕꯤꯔꯤꯕꯤ, ꯊꯣꯏꯗꯣꯛꯅ ꯏꯀꯥꯏ ꯈꯨꯝꯅꯖꯔꯤꯕꯤ ꯑꯣꯖꯥ ꯗꯣꯛꯇꯔ ꯔꯥꯖꯀꯨꯃꯥꯔꯤ ꯃꯨꯁꯨꯛꯁꯅꯥ ꯂꯦꯡꯁꯤꯟꯕꯤꯔꯛꯇꯨꯅ ꯉꯁꯤꯒꯤ ꯂꯥꯏꯔꯤꯛ ꯑꯁꯤꯒꯤ ꯇ꯭ꯔꯥꯟꯁꯂꯦꯇꯔ ꯑꯃ ꯑꯣꯏꯅ ꯑꯣꯖꯥꯅ ꯂꯧꯕꯤꯔꯤꯕ ꯊꯧꯗꯥꯡ ꯁꯤꯒꯤ ꯃꯇꯥꯡꯗ ꯋꯥꯍꯩ ꯑꯃꯅꯤꯗꯪ ꯊꯝꯕꯤꯔꯝꯅꯕ ꯑꯣꯖꯥꯒꯤ ꯃꯐꯝꯗ ꯅꯣꯜꯂꯨꯛꯆꯔꯤ꯫ ꯗꯥꯏꯁꯇ ꯂꯦꯡꯁꯤꯟꯕꯤꯔꯤꯕꯁꯤꯡ, ꯑꯗꯨꯒ ꯃꯥꯡꯗ ꯂꯦꯡꯁꯤꯟꯕꯤꯔꯤꯕꯁꯤꯡ ꯄꯨꯝꯅꯃꯛꯄꯨ ꯏꯀꯥꯏ ꯈꯨꯝꯅꯕꯒ ꯂꯣꯏꯅꯅ ꯅꯣꯜꯂꯨꯛꯆꯔꯤ꯫ ꯑꯩꯅ ꯑꯩꯈꯣꯏꯒꯤ ꯁꯤꯡꯉꯦꯜ ꯏꯟꯗꯨꯒꯤ ꯃꯍꯥꯀꯕꯤ ꯍꯤꯖꯝ ꯑꯉꯥꯡꯍꯜꯅ ꯏꯕꯤꯔꯝꯕ ꯁꯤꯡꯉꯦꯜ ꯏꯟꯗꯨꯒꯤ ꯂꯥꯏꯔꯤꯛ ꯑꯁꯤ ꯇ꯭ꯔꯥꯟꯁꯂꯤꯇꯔꯦꯁꯟ ꯇꯧꯕ, ꯍꯥꯏꯕꯗꯤ ꯕꯪꯒꯥꯂꯤ ꯁ꯭ꯀ꯭ꯔꯤꯞꯇꯒꯤ ꯃꯩꯇꯩ ꯁ꯭ꯀ꯭ꯔꯤꯞꯇ ꯆꯞ ꯆꯥꯅ ꯏꯊꯣꯛꯄ, ꯍꯟꯗꯣꯛꯄ, ꯃꯁꯤ ꯇꯧꯖꯔꯤꯕꯁꯤꯒꯤ ꯃꯔꯝ ꯈꯔꯗꯪ, ꯑꯩꯅ ꯊꯦꯡꯅꯔꯛꯄ ꯈꯔꯗꯪ ꯍꯥꯏꯖꯒꯦ꯫ ꯑꯩꯈꯣꯏꯒꯤ ꯁꯥꯇ꯭ꯔꯁꯤꯡꯒꯤ ꯃꯔꯛꯇ 2005ꯇꯒꯤ ꯀ꯭ꯂꯥꯁ 1ꯗꯒꯤ ꯃꯩꯇꯩ ꯁ꯭ꯀ꯭ꯔꯤꯞꯁꯦ ꯆꯠꯅꯔꯛꯄ ꯍꯧꯕ꯫ ꯑꯗꯨꯗꯒꯤ ꯁꯨꯝ ꯃꯊꯪ ꯃꯊꯪ ꯂꯥꯛꯑꯒ 2017ꯗ BAꯒꯤ ꯂꯦꯚꯦꯜꯗ ꯃꯩꯇꯩ ꯃꯌꯦꯛꯁꯦ ꯂꯥꯛꯄ꯫ ꯑꯗꯨꯅ ꯁꯥꯇ꯭ꯔꯁꯤꯡꯁꯤꯅ ꯊꯦꯡꯅꯈꯤꯕ ꯈꯨꯗꯣꯡꯆꯥꯗꯕꯁꯤꯡ ꯍꯥꯏꯔꯗꯤ, ꯑꯩꯈꯣꯏꯒꯤ ꯀ꯭ꯂꯥꯁ 1 ꯇꯨ 12ꯇꯗꯤ ꯃꯩꯇꯩ ꯁ꯭ꯀ꯭ꯔꯤꯞ ꯑꯣꯏꯖꯔꯒꯁꯨ ꯇꯦꯛꯁ ꯕꯨꯛ ꯈꯔ, ꯍꯥꯏꯗꯤ ꯃꯅꯤꯄꯨꯔꯤꯒꯤ ꯑꯣꯏꯅ ꯁꯩꯔꯦꯡ ꯋꯥꯔꯦꯡ ꯈꯔ ꯇꯝꯃꯒ ꯑꯗꯨꯝ ꯌꯥꯕ꯫ ꯑꯗꯨꯒ BAꯒꯤ ꯂꯦꯚꯦꯜ ꯌꯧꯔꯛꯄ ꯃꯇꯝꯗꯗꯤ ꯃꯩꯇꯩ ꯁ꯭ꯀ꯭ꯔꯤꯞꯁꯤꯗ ꯄꯥꯒꯗꯧꯔꯤꯕꯁꯤ ꯂꯥꯏꯔꯤꯛꯇꯤ ꯃꯦꯇꯔꯤꯌꯦꯜꯗꯤ ꯂꯩꯇꯕ, ꯑꯗꯨꯒ ꯔꯤꯐꯔꯦꯟꯁ ꯃꯌꯥꯝ ꯑꯃꯗꯤ ꯌꯥꯎꯕ, ꯑꯉꯥꯡꯁꯤꯡꯅ ꯄꯥꯒꯗꯧꯕ, ꯇꯝꯒꯗꯧꯕꯁꯦ ꯇꯦꯛꯁ ꯕꯨꯛꯇ ꯅꯠꯇꯅ ꯔꯤꯐꯔꯦꯟꯁ ꯃꯌꯥꯝ ꯑꯃ ꯌꯥꯎꯕꯁꯤꯗ, ꯃꯁꯤꯅ ꯑꯩꯅ ꯀꯩꯒꯨꯝꯕ ꯈꯔꯗꯪ, ꯍꯥꯏꯗꯤ ꯂꯣꯏꯅꯃꯛ ꯉꯝꯕꯗꯤ ꯅꯠꯇ꯭ꯔꯒ, ꯑꯉꯝꯕ ꯈꯔꯗꯪ ꯃꯇꯦꯡ ꯑꯣꯏꯅ ꯑꯩꯍꯥꯛꯅ ꯇ꯭ꯔꯥꯟꯁꯂꯤꯇ꯭ꯔꯦꯁꯟ ꯇꯧꯕꯒꯤ ꯂꯝꯕꯤꯁꯤꯗ ꯆꯪꯁꯤꯟꯖꯕꯅꯤ꯫ ꯑꯗꯣ ꯃꯁꯤ ꯑꯩꯈꯣꯏꯒꯤ ꯃꯩꯇꯩ ꯃꯌꯦꯛꯇ ꯑꯩꯈꯣꯏ ꯇ꯭ꯔꯥꯟꯁꯂꯤꯇ꯭ꯔꯦꯁꯟ ꯇꯧꯔꯤꯁꯤꯁꯨ ꯑꯩꯈꯣꯏ ꯏꯁꯥꯁꯦ ꯍꯥꯟꯅ ꯃꯩꯇꯩ ꯃꯌꯦꯛꯁꯦ ꯍꯩꯔꯛꯄ ꯅꯠꯇꯦꯕ꯫ ꯅꯠꯇꯕꯁꯤ ꯑꯩꯅ ꯑꯃꯨꯛꯀ ꯃꯩꯇꯩ ꯃꯌꯦꯛꯁꯦ ꯇꯝꯅꯕ ꯍꯣꯠꯅꯕ ꯍꯥꯏꯕꯁꯤ ꯌꯥꯝ ꯗꯔꯀꯥꯔꯅꯤ ꯍꯥꯏꯅ ꯈꯟꯖꯈꯤꯕꯁꯤ ꯑꯩꯈꯣꯏꯒꯤ ꯀꯩꯅꯣꯗ, Central Board of Secondary Educationꯒꯤ meeting ꯑꯃꯗ, ꯁꯦꯂꯦꯕꯁꯀꯤ ꯃꯤꯇꯤꯡ ꯑꯃꯗ ꯒꯨꯋꯥꯍꯥꯇꯤꯗ ꯃꯩꯇꯩ ꯃꯌꯦꯛꯇ ꯂꯥꯏꯔꯤꯛꯁꯦ ꯐꯣꯡꯗ꯭ꯔꯒꯗꯤ ꯁꯦꯂꯦꯕꯁꯇ ꯇꯦꯛꯁ ꯕꯨꯛꯇ ꯍꯥꯞꯄ ꯌꯥꯔꯣꯏꯅ ꯍꯥꯏꯕ꯫ ꯑꯗꯩꯗꯨꯗ ꯑꯗꯨꯗꯤ ꯑꯉꯥꯡꯁꯤꯡꯗꯤ ꯀ꯭ꯂꯥꯁ 1ꯗꯒꯤ ꯍꯧꯅ ꯃꯩꯇꯩ ꯃꯌꯦꯛ ꯇꯝꯃꯛꯑꯒ ꯀ꯭ꯂꯥꯁ 9, 10ꯗ ꯃꯩꯇꯩ ꯃꯌꯦꯛꯀꯤ ꯂꯥꯏꯔꯤꯛ ꯐꯣꯡꯗ꯭ꯔꯤ ꯍꯥꯏꯗꯅ ꯁꯦꯂꯦꯕꯁꯇꯨꯗ ꯍꯥꯞꯇꯕꯗꯤ ꯌꯥꯔꯣꯏ ꯁꯤꯅꯦꯕ꯫ ꯑꯗꯩꯗꯤ ꯑꯗꯨꯝ ꯃꯅꯤꯄꯨꯔ ꯒꯣꯔꯃꯦꯟꯒ ꯀꯩꯒ ꯍꯥꯏꯅꯔꯒ ꯀꯩꯅꯣꯁꯦ, ꯑꯗꯨꯝ ꯃꯩꯇꯩ ꯃꯌꯦꯛꯀꯤ ꯂꯥꯏꯔꯤꯛꯁꯦ ꯌꯥꯝ ꯊꯨꯅ ꯐꯣꯡꯅꯕ ꯇꯧꯔꯒ ꯑꯗꯨꯝ ꯀꯩꯅꯣ ꯇꯧꯈ꯭ꯔꯦ, ꯌꯥꯎꯈ꯭ꯔꯦ꯫ ꯑꯗꯨꯒ ꯃꯁꯤꯁꯤꯗ ꯑꯩꯅ ꯃꯩꯇꯩ ꯃꯌꯦꯛꯁꯤ ꯑꯩꯈꯣꯏꯒꯤ ꯇꯧꯔꯛꯀꯗꯧꯕ, ꯊꯦꯡꯅꯔꯛꯀꯗꯧꯕꯁꯤ ꯁꯥꯇ꯭ꯔꯁꯤꯡꯗ ꯑꯩꯈꯣꯏꯒꯤ ꯃꯦꯇꯔꯤꯌꯦꯜ ꯂꯩꯇꯕꯒꯤ ꯑꯋꯥꯕ ꯈꯔꯗꯤ ꯁꯣꯏꯗꯅ ꯊꯦꯡꯅꯔꯛꯑꯅꯤ꯫ ꯑꯗꯨꯅ ꯑꯩꯅ ꯀꯔꯤ ꯇꯧꯁꯤꯒꯦꯅ ꯈꯟꯕꯗ ꯃꯩꯇꯩ ꯁ꯭ꯀ꯭ꯔꯤꯞꯁꯦ ꯇꯝꯃꯛꯄ꯫ ꯇꯝꯕꯁꯤ ꯀꯔꯝꯍꯥꯏꯅ ꯇꯝꯒꯦꯗ, ꯑꯉꯥꯡꯁꯤꯡꯅ ꯀ꯭ꯂꯥꯁ 1ꯗ ꯇꯝꯃꯛꯏꯕ ꯑꯩꯈꯣꯏ ꯀꯣꯛ ꯁꯝ ꯂꯥꯏ ꯃꯤꯠꯁꯤ ꯈꯪꯅꯅꯕ ꯇꯝꯕ, ꯑꯗꯒꯤ ꯑꯃꯨꯛ ꯀꯣꯛ ꯁꯝ ꯂꯥꯏꯗꯨꯗꯅ ꯅꯠꯇꯕ ꯆꯩꯇꯞ ꯃꯌꯦꯛ, ꯆꯩꯁꯤꯡ ꯃꯌꯦꯛ, ꯑꯗꯒꯤ ꯂꯣꯟꯁꯨꯝ ꯃꯌꯦꯛ ꯍꯥꯏꯕꯅꯆꯤꯡꯕ ꯃꯌꯦꯛꯁꯤꯡꯁꯤꯅ ꯄꯨꯟꯁꯤꯜꯂꯒ ꯀꯔꯤ ꯀꯔꯤ ꯋꯥꯔꯗ ꯁꯦꯝꯕ, ꯄꯨꯟꯁꯤꯜꯂꯒꯅ ꯀꯨꯟ ꯃꯌꯦꯛ ꯊꯝꯕ ꯈꯣꯠꯄ ꯃꯌꯥꯝꯗꯨ ꯁꯨꯝ ꯀꯔꯝꯍꯥꯏꯅ ꯇꯧꯔꯒ ꯇꯧꯒꯗꯒꯦꯅ ꯂꯅꯥꯏ ꯄ꯭ꯔꯦꯛꯇꯤꯁ ꯇꯧꯔꯒ, ꯑꯗꯨꯒ ꯄ꯭ꯔꯦꯛꯇꯤꯁ ꯇꯧꯔꯒ ꯍꯣꯠꯅꯖꯔꯦ꯫ ꯑꯗꯨꯒ ꯑꯩꯅ ꯂꯥꯏꯔꯤꯛꯁꯤꯗꯤ ꯑꯉꯥꯡꯁꯤꯡꯗ ꯐꯪꯍꯟꯕ ꯑꯃꯗꯤ ꯗꯔꯀꯥꯔ ꯑꯣꯏꯔꯅꯤꯅ ꯈꯟꯖꯔꯒ, ꯉꯁꯥꯏ ꯑꯩꯈꯣꯏꯒꯤ ꯑꯣꯖꯥ ꯂꯩꯈꯤꯗ꯭ꯔꯕ ꯑꯣꯖꯥ ꯁ꯭ꯔꯤ ꯕꯤꯔꯦꯟꯒꯤ ꯂꯥꯏꯔꯤꯛ ꯃꯄꯥꯟ ꯅꯥꯏꯗꯕꯁꯤꯡꯗ ꯑꯩ ꯍꯥꯏꯕ ꯂꯥꯏꯔꯤꯛꯁꯤ ꯃꯁꯤꯅ ꯏꯍꯥꯟ ꯍꯥꯟꯅ ꯇ꯭ꯔꯥꯟꯁꯂꯤꯇ꯭ꯔꯦꯁꯟ ꯇꯧꯋꯦ꯫ ꯃꯇꯝꯗꯨꯗ ꯑꯩꯈꯣꯏꯒꯤ ꯏꯅꯝꯕꯦꯝꯃ, ꯑꯣꯖꯥ ꯁ꯭ꯔꯤ ꯕꯤꯔꯦꯟ ꯍꯣꯏꯒꯤ ꯏꯅꯝꯕꯦꯝꯃꯅ ꯌꯥꯝꯅ ꯍꯔꯥꯎꯅ ꯃꯣꯏ ꯃꯌꯨꯝꯗ ꯑꯣꯏꯅ ꯂꯥꯏꯔꯤꯛꯁꯤ ꯐꯣꯡꯖꯒꯦ ꯍꯥꯏꯗꯅ ꯐꯣꯡꯈꯤ꯫ ꯑꯗꯨꯒꯤ ꯃꯇꯨꯡꯗ ꯑꯃꯨꯛ ꯈꯣꯡꯖꯣꯝ ꯇꯤꯔꯊ, ꯑꯩꯈꯣꯏ ꯅꯤꯜꯕꯤꯔ ꯁꯥꯁꯇ꯭ꯔꯤꯒꯤ ꯈꯣꯡꯖꯣꯝ ꯇꯤꯔꯊꯅꯦ, ꯑꯗꯒꯤ ꯇꯠꯈ꯭ꯔꯕ ꯄꯨꯟꯁꯤ ꯂꯩꯀꯣꯜꯅꯦ, ꯑꯅꯤꯁꯦ ꯑꯃꯨꯛ ꯃꯩꯇꯩ ꯁ꯭ꯀ꯭ꯔꯤꯞꯇ ꯑꯃꯨꯛ ꯇ꯭ꯔꯥꯟꯁꯂꯤꯇꯔꯦꯠ ꯇꯧꯕ꯫ ꯑꯗꯨꯒ ꯇ꯭ꯔꯥꯟꯁꯂꯤꯇꯔꯦꯠ ꯇꯧꯕꯁꯤꯗ ꯑꯩꯈꯣꯏꯒꯤ ꯅꯝꯕꯗꯤ ꯑꯩꯈꯣꯏꯒꯤ ꯍꯁꯕꯦꯟꯒ ꯀꯩꯒ ꯄꯨꯟꯅ ꯑꯗꯨꯝ ꯇꯧꯏ, ꯄ꯭ꯔꯨꯐ ꯄꯤꯕ, ꯑꯗꯒꯤ ꯑꯔꯥꯟ ꯑꯋꯨꯟ ꯌꯦꯡꯕ ꯈꯣꯠꯄ ꯂꯣꯏꯅꯃꯛ ꯇꯧꯃꯤꯟꯅꯩ꯫ ꯑꯗꯨꯒ ꯄ꯭ꯔꯦꯁꯇ ꯄꯤꯕ ꯈꯣꯠꯄ ꯊꯕꯛꯇꯤ ꯌꯥꯝ ꯆꯪꯕ꯫ ꯑꯗꯨ ꯑꯣꯏꯔꯒꯁꯨ ꯗꯔꯀꯥꯔ ꯑꯣꯏꯌꯦꯅ ꯈꯜꯂꯒ ꯑꯗꯨꯃꯥꯏꯅ ꯊꯝꯖꯈꯔꯦ꯫ ꯑꯗꯒꯤ ꯑꯃꯨꯛ ꯀꯩꯅꯣꯗ ꯄꯔꯤꯅꯤꯇꯥ, ꯑꯩꯈꯣꯏꯒꯤ ꯇꯦꯛꯁ ꯕꯨꯛ ꯑꯣꯏꯅ ꯈꯔꯗꯪ ꯑꯣꯏꯔꯁꯨ ꯃꯇꯦꯡ ꯄꯥꯡꯅꯕ ꯄꯔꯤꯅꯤꯇꯥꯒꯤ ꯂꯥꯏꯔꯤꯛꯁꯤ ꯑꯃꯨꯛ ꯇ꯭ꯔꯥꯟꯁꯂꯤꯇ꯭ꯔꯦꯁꯟ ꯇꯧꯖꯩ꯫ ꯑꯗꯒꯤ ꯑꯩꯈꯣꯏꯒꯤ ꯌꯨꯝꯅꯥꯝ ꯌꯥꯏꯃꯒꯤ ꯂꯥꯏꯔꯤꯛ ꯄꯨꯟꯁꯤꯒꯤ ꯈꯣꯡꯆꯠꯇ ꯍꯥꯏꯗꯨꯁꯨ ꯑꯃꯨꯛ ꯇ꯭ꯔꯥꯟꯁꯂꯤꯇ꯭ꯔꯦꯁꯟ ꯇꯧꯔꯒ ꯐꯣꯡꯖꯈꯔꯦ꯫ ꯑꯗꯨꯒ ꯀꯩꯅꯣꯁꯤ ꯑꯩꯈꯣꯏꯒꯤ BA, MAꯒꯤ ꯂꯦꯚꯦꯜꯗ ꯁꯩꯔꯦꯡꯒꯤ ꯄꯣꯔꯁꯟ, ꯑꯗꯒꯤ ꯋꯥꯔꯤ ꯃꯆꯥꯒꯤ ꯌꯥꯎꯔꯤꯕꯁꯤꯡꯗꯣ, ꯑꯗꯨ ꯃꯌꯥꯝꯗꯨ ꯋꯥꯔꯤ ꯃꯆꯥꯗꯨꯗꯤ ꯕꯪꯒꯥꯂꯤ ꯁ꯭ꯀ꯭ꯔꯤꯞꯇ ꯂꯣꯏꯅꯃꯛ ꯂꯩꯕ ꯑꯣꯏꯒꯗꯧꯕ, ꯑꯗꯨꯒ ꯁꯩꯔꯦꯡꯗꯨꯁꯨ ꯕꯪꯒꯥꯂꯤ ꯁ꯭ꯀ꯭ꯔꯤꯞꯇ ꯂꯩꯒꯗꯧꯅꯤꯅ, ꯉꯁꯥꯏꯒꯤ ꯇꯝꯃꯤꯕ ꯁꯩꯔꯦꯡ ꯋꯥꯔꯤ ꯃꯆꯥ ꯃꯌꯥꯝꯗꯣ ꯄꯨꯟꯁꯤꯜꯂꯒ ꯑꯈꯣꯝꯕ ꯁꯩꯔꯦꯡ ꯍꯥꯏꯗꯅ ꯑꯃ ꯑꯩꯈꯣꯏꯒꯤ ꯁꯥꯔ, ꯔꯦꯁꯄꯦꯛꯇꯦꯠ ꯁꯥꯔ VCꯒ ꯇꯥꯟꯅꯔꯒ ꯑꯩꯅ ꯀꯣꯏꯊꯤ ꯊꯤꯔꯒ, ꯍꯥꯏꯗꯤ ꯑꯩꯅ ꯂꯥꯏꯔꯤꯛ ꯑꯃ ꯐꯣꯡꯕ, ꯁꯩꯔꯦꯡ ꯑꯃ ꯐꯣꯡꯕ ꯍꯥꯏꯁꯤ ꯃꯣꯏꯒꯤ ꯑꯏꯕꯒꯤ ꯑꯌꯥꯕ ꯂꯧꯗꯕ ꯌꯥꯗꯕꯅꯤꯅ, ꯑꯩꯅ ꯆꯠꯂꯒ ꯂꯧꯔꯒ ꯃꯣꯏꯅ ꯌꯥꯝ ꯍꯔꯥꯎꯕꯤꯔꯛꯑꯦ, ꯍꯔꯥꯎꯕ ꯐꯣꯡꯗꯣꯔꯛꯑꯦ꯫ ꯍꯥꯏꯕꯗꯤ ꯁꯨꯃꯥꯏꯅ ꯂꯧꯈꯠꯂꯤꯕ ꯊꯕꯛꯁꯤ ꯌꯥꯝꯅ ꯐꯕ ꯊꯕꯛꯅꯤ ꯍꯥꯏꯗꯅ ꯌꯥꯝ ꯑꯦꯟꯀꯔꯦꯖ ꯇꯧꯕꯤꯔꯛꯏꯀꯣ꯫ ꯑꯗꯨꯒ ꯋꯥꯔꯤ ꯃꯆꯥꯗꯁꯨ ꯔꯥꯏꯇꯔꯗꯤ ꯇꯣꯉꯥꯟ ꯇꯣꯉꯥꯟꯕꯅ ꯂꯣꯏꯅꯃꯛ ꯏꯕ ꯑꯣꯏꯒꯗꯧꯕ꯫ ꯑꯗꯨꯅ ꯃꯣꯏꯁꯤꯡꯗꯨꯒꯤ ꯈꯣꯝꯖꯤꯜꯂꯒ ꯁꯦꯂꯦꯕꯁꯇ ꯌꯥꯎꯕꯁꯤꯡꯁꯤ ꯂꯣꯏ ꯄꯨꯟꯁꯤꯜꯂꯒ ꯑꯈꯣꯝꯕ ꯋꯥꯔꯤ ꯃꯆꯥꯅ ꯑꯗꯨꯃꯥꯏꯅ ꯙꯅꯃꯟꯖꯨꯔꯤ ꯌꯨꯅꯤꯚꯔꯁꯤꯇꯤꯒꯤ ꯃꯤꯡꯗ ꯐꯣꯡꯖꯩ꯫ ꯑꯗꯨꯒ ꯑꯃꯨꯛ ꯃꯦꯘꯅꯥ ꯇꯨꯕ ꯀꯥꯏꯕ꯭ꯌꯥꯅ, ꯁꯤꯁꯨ ꯑꯩꯈꯣꯏꯒꯤ BAꯒꯤꯗ, MAꯒꯤꯗ ꯂꯣꯏꯅꯃꯛ ꯇꯝꯕꯅꯤꯅ, ꯑꯗꯨ ꯃꯁꯤꯁꯨ ꯌꯥꯝ ꯀꯥꯟꯅꯕ ꯑꯃ ꯑꯣꯏꯅꯦꯅ ꯃꯦꯘꯅꯥ ꯇꯨꯕ ꯀꯥꯏꯕꯁꯤꯁꯨ ꯑꯃꯨꯛ ꯐꯣꯡꯖꯈꯔꯦ꯫ ꯑꯗꯒꯤ ꯍꯧꯖꯤꯛꯀꯤ ꯀꯩꯅꯣꯁꯤ, ꯑꯩꯈꯣꯏꯒꯤ ꯂꯥꯏꯔꯤꯛ ꯃꯍꯥꯀꯕꯤ ꯑꯉꯥꯜꯒꯤ ꯁꯤꯡꯉꯦꯜ ꯏꯟꯗꯨꯒꯤ ꯂꯥꯏꯔꯤꯛꯁꯤꯁꯨ ꯑꯉꯥꯡꯁꯤꯡꯅ ꯁꯨꯝ ꯍꯥꯏꯕꯁꯦ, ꯀꯝꯄ꯭ꯂꯦꯟ ꯍꯥꯏꯕꯗꯤ ꯑꯗꯨ ꯐꯪꯉꯣꯏꯗ꯭ꯔꯥ ꯀꯥꯏꯅ ꯍꯥꯏꯕꯁꯦ ꯑꯩꯉꯣꯟꯗ ꯌꯥꯝ ꯅꯨꯡꯉꯥꯏꯇꯕ ꯑꯃ ꯑꯗꯨꯝ ꯐꯥꯎꯕ꯫ ꯑꯗꯩꯗꯨꯗ ꯁꯤꯡꯉꯦꯜ ꯏꯟꯗꯨꯒꯤ ꯂꯥꯏꯔꯤꯛꯁꯤ ꯀꯔꯝ ꯀꯥꯟꯗ ꯐꯪꯗꯣꯏꯅꯣ ꯀꯥꯏꯅ ꯍꯥꯏꯕꯁꯤꯗ ꯑꯩꯅ ꯈꯪꯗꯦꯅꯦ, ꯑꯗꯨꯗꯤ ꯑꯩꯗꯤ ꯍꯧꯖꯤꯛꯁꯦ ꯑꯃꯨꯛ ꯄꯣꯊꯥꯔꯒꯦꯅ ꯄꯣꯊꯥꯏꯌꯦꯅ ꯍꯥꯏꯕꯁꯤ ꯃꯣꯏꯅ ꯑꯁ ꯑꯗꯨ ꯄꯥꯝꯃꯦ ꯈꯣꯠꯂꯦꯅ ꯍꯥꯏꯕꯁꯤꯗ, ꯑꯗꯨ ꯑꯩꯅ ꯃꯦꯗꯥꯝ ꯔꯟꯖꯤꯇꯥ, ꯁꯤꯗ ꯂꯦꯡꯁꯤꯟꯕꯤꯔꯤꯕ ꯃꯦꯗꯥꯝ ꯔꯟꯖꯤꯇꯥ, ꯑꯩꯈꯣꯏꯒꯤ ꯃꯍꯥꯀꯕꯤ ꯍꯤꯖꯝ ꯑꯉꯥꯜꯒꯤ ꯃꯁꯨ ꯅꯨꯄꯤ ꯃꯦꯗꯥꯝꯗ ꯑꯩꯅ ꯍꯥꯏꯔꯦ, "ꯃꯦꯗꯥꯝ, ꯁꯨꯃꯥꯏꯅ ꯑꯉꯥꯡꯁꯤꯡꯒꯤ ꯌꯥꯝꯗꯤ ꯗꯔꯀꯥꯔ ꯂꯩꯔꯦ, ꯃꯁꯤ ꯀꯃꯥꯏꯅ ꯇꯧꯁꯤꯒꯦꯅ?" ꯍꯥꯏꯕꯗ, "ꯑꯁ, ꯑꯗꯨ ꯇꯧꯕ ꯌꯥꯝ ꯐꯩꯌꯦꯅ ꯈꯜꯂꯦꯅ" ꯇꯧꯔꯒ, ꯑꯗꯨꯃꯥꯏꯅ ꯇꯧꯔꯒ ꯃꯦꯗꯥꯝꯒꯤ ꯑꯌꯥꯕ ꯃꯇꯨꯡ ꯏꯟꯅ ꯑꯩꯅ ꯂꯥꯏꯔꯤꯛꯁꯤ ꯐꯣꯡꯗꯣꯛꯆꯕꯁꯨ ꯉꯝꯖꯕꯅꯤ꯫ ꯑꯗꯨꯒ ꯍꯧꯖꯤꯛꯁꯤ ꯃꯩꯇꯩ ꯁ꯭ꯀ꯭ꯔꯤꯞꯁꯤ ꯈꯪꯗꯕ ꯌꯥꯔꯛꯇꯕ, ꯑꯗꯨꯅ ꯇ꯭ꯔꯥꯟꯁꯂꯤꯇ꯭ꯔꯦꯁꯟ ꯇꯧꯕꯒꯤ ꯊꯕꯛꯁꯤꯃ, ꯍꯥꯏꯕꯗꯤ ꯕꯪꯒꯥꯂꯤ ꯁ꯭ꯀ꯭ꯔꯤꯞꯁꯤ ꯑꯉꯥꯡꯁꯤꯡꯅ ꯈꯪꯗ꯭ꯔꯦ, ꯑꯗꯨ ꯈꯪꯅꯅꯕꯒꯤꯗꯃꯛꯇꯅꯤ ꯍꯥꯏꯗꯅ ꯃꯈꯣꯏꯒꯤ ꯁꯤꯂꯦꯕꯁꯇ transliteration Bengali to Meitei script ꯍꯥꯏꯅ ꯁꯤꯂꯦꯕꯁꯇ ꯍꯥꯞꯆꯔꯒꯁꯨ, ꯃꯣꯏꯅ ꯈꯪꯉꯤꯁꯦ ꯃꯌꯦꯛ ꯈꯔ ꯈꯪꯉꯝꯃꯒ ꯑꯗꯨꯝ ꯄꯔꯤꯈꯥꯗꯨ ꯂꯣꯏꯈ꯭ꯔꯒ ꯑꯗꯨꯝ ꯇꯣꯛꯄ꯫ ꯑꯗꯣ ꯑꯩꯈꯣꯏꯅ ꯊꯦꯡꯅꯔꯛꯄꯗꯁꯨ ꯃꯩꯇꯩ ꯁ꯭ꯀ꯭ꯔꯤꯞꯁꯤ ꯍꯩꯅꯕ ꯍꯣꯠꯅꯕꯗ ꯑꯋꯥꯕ ꯀꯌꯥ ꯑꯃ ꯊꯦꯡꯅꯕ, ꯄꯥꯅꯕ ꯍꯣꯠꯅꯕꯗ ꯍꯧꯖꯤꯛ ꯍꯧꯖꯤꯛꯁꯨ ꯑꯩꯈꯣꯏꯅ ꯄꯥꯕ ꯃꯇꯝꯗ ꯕꯪꯒꯥꯂꯤ ꯁ꯭ꯀ꯭ꯔꯤꯞꯇꯤ ꯄꯦꯖ ꯑꯃ ꯍꯥꯏꯐꯦꯠꯇꯪ ꯌꯦꯡꯕꯗ ꯂꯣꯏꯅꯃꯛ ꯈꯪꯕ ꯉꯝꯃꯒ, ꯑꯗꯨꯒ ꯃꯩꯇꯩ ꯁ꯭ꯀ꯭ꯔꯤꯞꯇꯤ ꯁꯦꯟꯇꯦꯟꯁ ꯕꯥꯏ ꯁꯦꯟꯇꯦꯟꯁ ꯁꯨꯝ ꯄꯥꯔꯒ ꯂꯧꯁꯤꯟꯕ ꯈꯔ ꯇꯞꯄꯒꯤ ꯌꯥꯝ ꯁ꯭ꯂꯣ ꯑꯣꯏꯕ ꯑꯃꯗꯤ ꯆꯪꯉꯦꯕ꯫ ꯑꯗꯨꯅ ꯑꯉꯥꯡꯁꯤꯡꯗꯨꯅ ꯄꯥꯒꯗꯣꯏꯗꯤ ꯔꯤꯐꯔꯦꯟꯁ ꯕꯨꯛ ꯍꯥꯏꯁꯦ ꯍꯧꯖꯤꯛꯇ ꯃꯥꯁꯇꯔ ꯂꯣꯏꯔꯦ ꯃꯩꯇꯩ ꯃꯌꯦꯛꯇ, ꯑꯗꯨꯒ ꯀꯩꯅꯣ ꯂꯣꯏꯔꯦ, PhD ꯇꯧꯅꯔꯦ꯫ ꯑꯗꯨꯒꯤ ꯃꯊꯛꯇ ꯑꯩꯈꯣꯏ ꯅꯦꯁꯅꯦꯜ ꯇꯦꯁꯇꯤꯡ ꯑꯦꯖꯦꯟꯁꯤꯅ ꯂꯧꯕ ꯄꯔꯤꯈꯥꯁꯤꯡ, GRFꯀꯤ ꯀꯔꯤꯒꯤ ꯇꯧꯔꯤꯕ ꯑꯦꯛꯖꯥꯝꯁꯤꯡꯁꯤ ꯃꯩꯇꯩ ꯃꯌꯦꯛ, ꯑꯗꯨꯒ ꯑꯗꯨꯅ ꯕꯪꯒꯥꯂꯤ ꯃꯌꯦꯛꯁꯨ ꯌꯥꯎꯗ ꯌꯥꯗꯕꯅꯤꯅ ꯕꯪꯒꯥꯂꯤ ꯄ꯭ꯂꯁ ꯃꯩꯇꯩ ꯃꯌꯦꯛ, ꯑꯗꯨꯕꯨ 2031ꯗꯒꯤꯗꯤ ꯕꯪꯒꯥꯂꯤ ꯁ꯭ꯀ꯭ꯔꯤꯞꯁꯦ ꯑꯗꯨꯝ ꯇꯣꯛꯈ꯭ꯔꯅꯤ, ꯃꯩꯇꯩ ꯃꯌꯦꯛ ꯉꯥꯛꯇ ꯑꯣꯏꯈ꯭ꯔꯅꯤ꯫ ꯑꯗꯨꯅ ꯑꯩꯈꯣꯏꯒꯤ ꯇ꯭ꯔꯥꯟꯁꯂꯤꯇ꯭ꯔꯦꯁꯟꯒꯤ ꯀꯩꯅꯣꯁꯤꯃꯗꯤ ꯌꯥꯝꯅ ꯗꯔꯀꯥꯔ ꯑꯣꯏꯌꯦꯅ ꯈꯜꯂꯤ꯫ ꯑꯗꯨꯅ ꯀꯩꯅꯣꯗ ꯑꯩꯈꯣꯏꯒꯤ Central Institute of Indian Languages, ꯃꯥꯏꯁꯨꯔꯅꯁꯨ ꯑꯩꯈꯣꯏꯒꯤ ꯃꯅꯤꯄꯨꯔꯤ ꯂꯣꯟꯗ ꯕꯪꯒꯥꯂꯤ ꯁ꯭ꯀ꯭ꯔꯤꯞꯇ ꯂꯩꯔꯤꯕ ꯂꯥꯏꯔꯤꯛꯁꯤ ꯃꯩꯇꯩ ꯃꯌꯦꯛꯇ ꯇ꯭ꯔꯥꯟꯁꯂꯤꯇ꯭ꯔꯦꯁꯟ ꯇꯧꯕꯒꯤ ꯊꯕꯛ ꯑꯗꯨꯝ ꯇꯧꯏ꯫ ꯑꯩꯈꯣꯏꯁꯨ ꯑꯗꯨꯝ ꯌꯥꯎꯖꯩ ꯑꯗꯨꯒꯤ꯫ ꯑꯗꯨꯅ ꯃꯩꯇꯩ ꯃꯌꯦꯛ ꯑꯩꯈꯣꯏꯅ ꯈꯪꯕ ꯌꯥꯝꯅ ꯋꯥꯔꯛꯄꯗꯣ, ꯋꯥꯔꯛꯄꯗꯨꯅ ꯃꯔꯝ ꯑꯣꯏꯔꯒ ꯑꯩꯅ ꯋꯥꯕ ꯁꯨꯃꯥꯏꯅ ꯑꯣꯖꯥ ꯑꯇꯩꯁꯨ ꯋꯥꯔꯝꯒꯅꯤꯅ ꯈꯜꯂꯒ ꯑꯩꯈꯣꯏꯒꯤ ꯀꯣꯂꯦꯖꯇ, ꯑꯩꯈꯣꯏꯒꯤ ꯌꯨꯅꯤꯚꯔꯁꯤꯇꯤꯗ ꯑꯣꯔꯤꯌꯦꯟꯇꯦꯁꯟ ꯄ꯭ꯔꯣꯒ꯭ꯔꯥꯝ, ꯑꯩꯈꯣꯏ ꯂꯦꯡꯒ꯭ꯋꯦꯖ ꯄ꯭ꯂꯥꯅꯤꯡ ꯑꯦꯟ ꯏꯝꯄ꯭ꯂꯤꯃꯦꯟꯇꯦꯁꯟꯒ ꯄꯨꯟꯅ ꯄ꯭ꯔꯣꯒ꯭ꯔꯥꯝꯁꯨ ꯄꯥꯡꯊꯣꯛꯆꯈꯤ꯫ ꯑꯣꯖꯥ ꯃꯌꯥꯝꯁꯨ ꯌꯥꯎꯕꯤꯈꯤ꯫ ꯑꯗꯨꯒ ꯗꯥꯏꯔꯦꯛꯇꯣꯔꯦꯠ ꯑꯣꯐ ꯏꯗꯨꯀꯦꯁꯟ, ꯍꯥꯌꯔ ꯏꯗꯨꯀꯦꯁꯟꯒꯁꯨ ꯄꯥꯡꯊꯣꯛꯆꯈꯤ꯫ ꯃꯗꯨ ꯑꯩꯈꯣꯏꯒꯤ ꯃꯌꯥꯏ ꯑꯁꯣꯝꯗ ꯂꯦꯡꯖꯟꯕꯤꯔꯤꯕ ꯑꯩꯈꯣꯏ ꯃꯦꯗꯥꯝ ꯄ꯭ꯔꯤꯟꯁꯤꯄꯜ, ꯃꯥꯅ ꯌꯥꯝꯅ ꯃꯇꯦꯡ ꯄꯥꯡꯕꯤꯈꯤ ꯄꯥꯡꯊꯣꯛꯄ ꯊꯧꯔꯝꯗꯣ꯫ ꯑꯗꯨꯅ ꯁꯨꯃꯥꯏꯅ ꯇꯧꯔꯛꯏꯕ, ꯃꯩꯇꯩ ꯁ꯭ꯀ꯭ꯔꯤꯞꯇ ꯇꯧꯔꯛꯏꯁꯤ ꯑꯩꯈꯣꯏꯒꯤ ꯐꯣꯡꯉꯛꯏꯕꯁꯤ ꯑꯉꯥꯡꯁꯤꯡꯒꯤꯗꯃꯛꯇꯅꯤꯅ ꯈꯜꯂꯒ ꯃꯊꯪ ꯃꯊꯪ ꯑꯣꯏꯅ ꯗꯔꯀꯥꯔ ꯂꯩꯕ ꯂꯥꯏꯔꯤꯛꯇꯨ ꯈꯔ ꯈꯔꯗꯤ ꯑꯗꯨꯝ ꯐꯣꯡꯕ ꯐꯩꯌꯦꯅ ꯈꯜꯂꯒ ꯊꯕꯛꯁꯤ ꯂꯧꯈꯠꯆꯕꯅꯤ꯫ ꯑꯗꯨꯕꯨ ꯍꯧꯖꯤꯛꯇꯤ ꯑꯌꯥꯝꯕꯅ ꯃꯅꯤꯄꯨꯔ ꯌꯨꯅꯤꯚꯔꯁꯤꯇꯤꯗ ꯀꯩꯗ ꯃꯩꯇꯩ ꯃꯌꯦꯛꯇ ꯁꯦꯂꯦꯕꯁꯀꯤ ꯀꯩꯅꯣꯁꯤ ꯃꯌꯥꯝ ꯑꯃ ꯃꯩꯇꯩ ꯃꯌꯦꯛꯇ ꯑꯣꯟꯊꯣꯛꯅꯕꯁꯦ ꯑꯌꯥꯝꯕꯗꯤ ꯇꯧꯔꯦ꯫ ꯑꯗꯨꯒ ꯄ꯭ꯔꯦꯁꯇ ꯀꯩꯗꯁꯨ ꯃꯩꯇꯩ ꯃꯌꯦꯛꯇ, ꯑꯩꯈꯣꯏ ꯕꯪꯒꯥꯂꯤꯗꯒꯤ ꯃꯩꯇꯩ ꯃꯌꯦꯛꯁꯦ ꯑꯌꯥꯝꯕ ꯇꯧꯔꯦ꯫ ꯑꯗꯨꯒ ꯑꯃꯨꯛꯁꯨ ꯑꯩꯈꯣꯏꯒꯤ ꯑꯦꯕ꯭ꯔꯣꯗꯇ ꯂꯩꯕ ꯃꯤꯁꯤꯡꯅ ꯃꯅꯤꯄꯨꯔꯤ ꯁꯕꯖꯦꯛꯁꯤ ꯇꯝꯅꯕꯒꯤꯗꯃꯛꯇ ꯑꯩꯈꯣꯏꯒꯤ ꯀ꯭ꯂꯥꯁ 6ꯀꯤ ꯁꯦꯂꯦꯕꯁꯇꯁꯨ ꯅꯍꯥꯟ ꯌꯥꯎꯕꯗꯣꯀꯣ, ꯀ꯭ꯂꯥꯁ 6ꯀꯤ ꯁꯦꯂꯦꯕꯁ ꯁꯦꯝꯕꯁꯤꯗ ꯃꯩꯇꯩ ꯃꯌꯦꯛꯁꯤ, ꯃꯩꯇꯩ ꯃꯌꯦꯛꯀꯤ ꯃꯌꯦꯛꯁꯤꯡꯁꯤ, ꯁꯥꯎꯟꯁꯤꯡꯁꯤ ꯀꯔꯝꯍꯥꯏꯅ ꯇꯧꯗꯅ ꯏꯒꯗꯒꯦ, ꯀꯔꯝꯍꯥꯏꯅ ꯇꯧꯗꯅ ꯁꯥꯖꯟꯒꯗꯒꯦ ꯍꯥꯏꯕꯁꯤ ꯑꯗꯨꯝ ꯃꯄꯥꯟ ꯂꯝꯗꯁꯨ ꯇꯝꯅꯕꯒꯤ, ꯈꯪꯍꯟꯅꯕꯒꯤ ꯁꯦꯂꯦꯕꯁꯀꯤ ꯈꯟꯅ ꯅꯩꯅꯕꯁꯨ ꯑꯗꯨꯝ ꯂꯩ, through Central Board of Secondary Education ꯗꯦꯜꯂꯤꯒ ꯇꯧꯔꯒ꯫ ꯑꯗꯨꯅ ꯑꯩꯅ ꯌꯥꯝꯅꯕꯨꯗꯤ ꯉꯝꯕ ꯅꯠꯇꯦ, ꯑꯉꯝꯕ ꯈꯔꯒꯤ ꯇ꯭ꯔꯥꯟꯁꯂꯤꯇ꯭ꯔꯦꯁꯟ ꯇꯧꯕꯁꯦ ꯃꯊꯪ ꯃꯊꯪ ꯈꯔ ꯈꯔꯗꯤ ꯑꯗꯨꯝ ꯄꯥꯏꯈꯠꯆꯩ꯫ ꯑꯗꯨꯅ ꯉꯁꯤꯁꯤ ꯑꯩꯈꯣꯏꯅ ꯁꯤꯡꯍꯦꯟ ꯏꯟꯗꯨ, ꯑꯀꯕꯤ ꯑꯉꯥꯜꯒꯤ ꯁꯤꯡꯍꯦꯟ ꯏꯟꯗꯨꯒꯤ ꯂꯥꯏꯔꯤꯛꯁꯤ ꯁꯨꯃꯥꯏꯅ ꯐꯣꯡꯗꯣꯛꯄꯒꯤ ꯁꯨꯝ ꯑꯄꯥꯝꯕꯁꯦ ꯑꯩꯅ ꯃꯦꯗꯥꯝ ꯁꯤꯂꯥꯔꯃꯅꯤꯗ ꯁꯨꯝ ꯋꯥꯔꯤ ꯇꯧꯕꯗ, ꯑꯗꯨꯗꯤ ꯀꯥꯏꯕ ꯃꯟꯁꯀꯤ ꯀꯩꯅꯣꯗ ꯄꯥꯡꯊꯣꯛꯅꯕ ꯑꯩꯈꯣꯏ ꯄ꯭ꯔꯁꯤꯗꯦꯟꯗ ꯍꯥꯏꯔꯒ ꯑꯗꯨꯃꯥꯏꯅ ꯇꯧꯔꯁꯤꯅ ꯍꯥꯏꯕꯗ ꯁꯨꯃꯥꯏꯅ ꯌꯥꯕꯤꯔꯛꯄ, ꯑꯗꯩ ꯐꯣꯡꯗꯣꯛꯄꯗ ꯃꯌꯥꯝꯅ ꯍꯔꯥꯎ ꯍꯔꯥꯎꯅ ꯑꯦꯟꯀꯔꯦꯖ ꯇꯧꯕꯤꯕ, ꯑꯗꯨꯒꯤꯗꯃꯛꯇ ꯑꯗꯨꯛꯀꯤ ꯃꯇꯤꯛ ꯅꯨꯡꯉꯥꯏ ꯍꯥꯏꯕ ꯋꯥꯐꯝꯁꯤ ꯊꯝꯖꯔꯒ ꯃꯇꯥꯡꯁꯤꯗ ꯂꯣꯏꯁꯤꯟꯖꯔꯒꯦ꯫ ꯊꯥꯒꯠꯆꯔꯤ꯫ ꯃꯊꯪ ꯑꯁꯤꯗꯤ ꯁꯩꯔꯦꯡ ꯊꯤꯕꯤꯅꯕꯒꯤꯗꯃꯛꯇ ꯃꯌꯥꯏ ꯇꯥꯡꯕꯟꯗ ꯂꯦꯡꯁꯤꯟꯕꯤꯔꯤꯕ ꯑꯣꯖꯥ ꯈꯦꯇ꯭ꯔꯤꯃꯌꯨꯝ ꯁꯨꯕꯗꯅꯤ ꯀꯧꯁꯤꯟꯖꯔꯤ, ꯂꯦꯡꯁꯤꯟꯕꯤꯔꯛꯁꯤ꯫ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯕ ꯇꯥꯡꯕꯜꯍꯣꯏꯁꯤꯡ ꯄꯨꯝꯅꯃꯛ, ꯑꯗꯨꯒ ꯉꯁꯤꯒꯤ ꯑꯁꯤꯒꯨꯝꯕ ꯐꯪꯁꯟ ꯑꯁꯤꯗ ꯂꯥꯛꯄꯤꯔꯤꯕ ꯄꯨꯝꯅꯃꯛ, ꯉꯁꯤꯒꯤ ꯑꯩꯈꯣꯏꯒꯤ ꯁꯩꯔꯦꯡ ꯊꯤꯕꯒꯤ ꯊꯧꯔꯝ ꯑꯁꯤ ꯑꯩꯈꯣꯏꯅ ꯃꯍꯧꯁꯥ ꯍꯦꯛ ꯇꯧꯕꯗꯤ ꯏꯅꯣꯒ꯭ꯔꯦꯜ ꯐꯪꯁꯟ ꯂꯣꯏꯔꯒ ꯍꯦꯛ ꯍꯦꯛ ꯇꯧꯕꯅꯤ꯫ ꯑꯗꯨꯕꯨ ꯁꯩꯔꯦꯡ ꯊꯤꯕꯤꯔꯤꯕ, ꯂꯥꯛꯄꯤꯔꯤꯕ ꯀꯥꯡꯕꯨꯁꯤꯡ ꯑꯁꯤꯅ ꯌꯥꯝꯅ ꯊꯦꯡꯕ ꯉꯟꯕ ꯀꯔꯤ ꯀꯔꯥ ꯂꯩꯕ, ꯆꯤꯐ ꯒꯦꯁꯅ ꯍꯦꯛ ꯆꯠꯄꯤꯈꯤꯕ, ꯑꯗꯒꯤ ꯁꯩꯔꯦꯡ ꯍꯦꯛ ꯇꯥꯍꯧꯗꯕ ꯃꯌꯥꯝ ꯑꯃ ꯇꯧꯕꯁꯤꯗ ꯃꯁꯤ ꯃꯀꯣꯛꯇꯒꯤ ꯍꯧꯅ ꯊꯤꯔꯁꯤꯅ ꯈꯟꯖꯗꯅ ꯈꯔ ꯈꯔ ꯂꯧꯈꯠꯂꯒ ꯊꯤꯖꯕꯅꯤ꯫ ꯃꯗꯨꯒꯤ ꯈꯣꯡꯊꯥꯡꯗꯨꯗ ꯇꯧꯖꯔꯛꯄ ꯑꯩꯈꯣꯏꯒꯤ ꯊꯧꯔꯝꯅꯤ ꯑꯁꯤꯒꯤ ꯄ꯭ꯔꯣꯒ꯭ꯔꯥꯝꯁꯦ꯫ ꯈꯪꯍꯧꯗꯦ ꯆꯠꯈꯤꯕ ꯃꯤꯀꯨꯞꯇꯣ꯫ ꯀꯨꯐꯦꯠ ꯀꯥꯐꯦꯠ ꯉꯥꯜꯂꯝꯕ ꯊꯥꯎꯃꯩꯅ ꯃꯨꯠꯂꯝꯗꯥꯏꯗ, ꯀꯨꯐꯦꯠ ꯀꯥꯐꯦꯠ ꯉꯥꯜꯂꯝꯕ ꯊꯥꯎꯃꯩꯅ ꯃꯨꯠꯂꯝꯗꯥꯏꯗ ꯀꯅꯥꯕꯨ ꯄꯨꯔꯒ ꯆꯠꯈꯤꯒꯗꯒꯦ? ꯀꯅꯥꯕꯨ ꯂꯣꯏꯅꯈꯤꯒꯗꯒꯦ? ꯆꯠꯄ ꯇꯥꯔꯕꯅꯦ ꯏꯀꯣꯛ ꯀꯣꯛꯄ ꯂꯝꯕꯤꯗꯨꯗ꯫ ꯀꯅꯥꯁꯨ ꯌꯥꯎꯗꯅ, ꯀꯅꯥꯁꯨ ꯂꯣꯏꯅꯗꯅ ꯏꯊꯟꯇ꯫ ꯑꯩꯒꯤ ꯄꯨꯟꯁꯤꯒꯤ ꯅꯨꯡꯉꯥꯏꯕ ꯄꯨꯡꯐꯝ ꯀꯌꯥ ꯀꯌꯥꯗꯤ ꯑꯩꯅ ꯃꯥꯏ ꯄꯥꯛꯂꯛꯄꯒꯤ, ꯄꯖꯦꯡ ꯐꯤꯔꯥꯟ ꯊꯦꯠꯂꯛꯄꯒꯤ, ꯃꯤꯌꯥꯝꯒꯤ ꯅꯨꯡꯁꯤꯕ ꯋꯥꯍꯩ, ꯍꯔꯥꯎ ꯅꯨꯡꯉꯥꯏꯕꯒꯤ ꯈꯨꯕꯥꯛ ꯃꯈꯣꯜ, ꯏꯆꯥꯁꯨ, ꯏꯄꯨꯔꯣꯏꯕꯁꯨ, ꯏꯅꯦꯝꯁꯨ, ꯏꯀꯨꯁꯨ, ꯃꯔꯨꯞ ꯃꯄꯥꯡ ꯀꯌꯥ ꯀꯌꯥꯁꯨ ꯍꯔꯥꯎ ꯅꯨꯡꯉꯥꯏꯕꯒꯤ ꯄꯨꯡꯈꯣꯜꯗ ꯖꯒꯣꯏ ꯁꯥꯈꯤ, ꯊꯦꯛꯀ ꯊꯦꯛ, ꯅꯧꯒ ꯅꯧ꯫ ꯃꯤꯀꯨꯞꯇꯣ ꯀꯌꯥꯗ ꯅꯨꯡꯉꯥꯏꯈꯤꯕ, ꯀꯌꯥꯗ ꯄꯦꯟꯖꯈꯤꯕ꯫ ꯁꯥꯎꯅꯤꯡꯕ, ꯋꯥꯔꯧꯕ, ꯅꯨꯡꯅꯥꯡꯕ, ꯑꯣꯏꯅꯕ, ꯑꯋꯥꯕ, ꯅꯨꯡꯉꯥꯏꯇꯕ, ꯊꯃꯣꯏꯒꯤ ꯄꯦꯟꯗꯕ ꯑꯃꯠꯇ ꯂꯩꯇꯕ ꯁꯪꯁꯥꯔ꯫ ꯏꯃꯤꯠꯁꯤꯗ ꯎꯈꯤ ꯁꯪꯕꯥꯟꯅꯕ ꯃꯥꯂꯦꯝ, ꯑꯇꯤꯌꯥꯒꯤ ꯐꯖꯕꯒ ꯎꯔꯣꯛ ꯄꯔꯦꯡꯒꯤ ꯅꯤꯡꯊꯤꯕꯒ꯫ ꯑꯇꯤꯌꯥꯒꯤ ꯐꯖꯕꯒ ꯎꯔꯣꯛ ꯄꯔꯦꯡꯒꯤ ꯅꯤꯡꯊꯤꯕꯒ ꯑꯃꯠꯇ ꯑꯣꯏꯅ ꯇꯤꯟꯅꯈ꯭ꯔꯤ, ꯑꯃꯠꯇ ꯑꯣꯏꯅ꯫ ꯄꯨꯟꯁꯤꯁꯦ ꯀꯌꯥꯗ ꯏꯊꯛ ꯍꯧꯈꯤꯕ, ꯀꯌꯥꯗ ꯏꯄꯣꯝ ꯅꯥꯏꯈꯤꯕ꯫ ꯄꯨꯟꯁꯤꯕꯨ ꯑꯩꯅ ꯆꯨꯞꯆꯔꯗꯨꯅ, ꯌꯦꯡꯖꯔꯗꯨꯅ, ꯀꯣꯟꯖꯔꯗꯨꯅ ꯄꯦꯟꯕ ꯅꯥꯏꯈꯤꯗꯦ ꯄꯥꯝꯖꯕ ꯃꯤꯀꯨꯞꯁꯤꯡꯗꯨ꯫ ꯑꯗꯨꯕꯨ ꯉꯁꯤꯗꯤ ꯀꯩꯗꯧꯔꯕ? ꯀꯔꯤꯒꯤ ꯃꯤꯠꯇ ꯄꯤ ꯁꯤꯟꯊꯔꯛꯂꯤꯕ? ꯈꯨꯏꯊꯔꯕ ꯍꯛꯆꯥꯡ ꯅꯥꯜꯂ ꯅꯥꯜꯂꯒ ꯀꯔꯤꯒꯤ ꯂꯦꯞꯇꯅ ꯃꯤꯠꯂꯨ ꯏꯍꯧꯔꯛꯂꯤꯕ? ꯎꯟꯁꯥꯅ ꯇꯤꯡꯂꯤꯉꯩ ꯅꯤꯡꯁꯤꯡꯈꯤꯗꯦ, ꯀꯔꯤꯁꯨ ꯅꯤꯡꯁꯤꯡꯈꯤꯗꯦ ꯅꯪꯒꯤ ꯅꯨꯡꯁꯤꯕ ꯏꯁꯩꯒꯤ ꯁꯨꯔ꯫ ꯅꯣꯡꯃꯇꯁꯨ ꯇꯥꯅꯅꯕ ꯍꯣꯠꯅꯈꯤꯗꯦ, ꯅꯣꯡꯃꯇꯁꯨ ꯃꯤꯀꯨꯞ ꯑꯃꯠꯇꯁꯨ ꯅꯤꯡꯁꯤꯡꯈꯤꯗꯦ꯫ ꯈꯪꯂꯦ, ꯈꯪꯂꯦ, ꯃꯁꯦ ꯑꯩꯅ ꯇꯧꯔꯛꯈꯤꯕ ꯀꯔꯃꯗꯨꯒꯤ ꯃꯍꯩꯅꯤ꯫ ꯃꯄꯥꯜꯗ ꯀꯅꯥ ꯀꯅꯥꯅꯣ ꯉꯥꯡꯅꯕ ꯈꯔ ꯇꯥꯔꯦ꯫ ꯅꯥꯁꯣꯟ ꯑꯣꯏꯅ ꯃꯨꯔꯨꯝ ꯃꯨꯔꯨꯝ꯫ ꯎꯄꯥꯛ ꯄꯨꯔꯛꯂꯕ꯭ꯔꯥ? ꯌꯥꯔꯦ, ꯌꯥꯔꯦ, ꯁꯦꯝ ꯁꯥꯕ꯫ ꯐꯨꯠ 6 ꯁꯥꯡꯕ, 2.5 ꯄꯥꯛꯄ꯫ ꯊꯤꯟꯊꯔꯅꯨ, ꯃꯔꯤ ꯃꯇꯥ ꯄꯨꯝꯅꯃꯛ ꯄꯥꯎ ꯍꯥꯏꯈ꯭ꯔꯣ꯫ ꯃꯄꯥꯟꯗ ꯂꯩꯈꯤꯕ ꯄꯨꯝꯅꯃꯛ ꯀꯧꯔꯣ, ꯀꯧꯊꯣꯛꯂꯣ꯫ ꯃꯇꯝꯁꯦ ꯊꯦꯡꯉꯕꯅꯤ꯫ ꯑꯣ, ꯄꯨꯟꯁꯤꯁꯦ ꯑꯀꯪꯕ ꯎꯅꯥ ꯑꯣꯏꯔꯦ, ꯑꯣꯏꯔꯛꯂꯦ꯫ ꯀꯦꯜꯂꯦ ꯅꯪꯒꯤ ꯇꯝꯄꯥꯛꯇ ꯀꯅꯥꯁꯨ ꯌꯥꯎꯗꯅ, ꯀꯅꯥꯃꯠꯇ ꯌꯥꯎꯗꯅ, ꯏꯊꯟꯇ, ꯏꯊꯟꯇ ꯏꯗꯣꯝ ꯀꯦꯜꯂꯦ, ꯀꯦꯜꯂꯛꯂꯦ꯫ ꯀꯩꯅꯣ, ꯀꯩꯅꯣꯅꯦ, ꯈꯣꯟꯖꯦꯜ ꯑꯃ ꯂꯥꯞꯅ, ꯌꯥꯝꯅ ꯇꯥꯝꯅ, ꯑꯁꯨꯛꯀꯤ ꯃꯇꯤꯛ ꯇꯥꯝꯅ ꯏꯁꯩꯒꯤ ꯈꯣꯟꯖꯦꯜ ꯑꯃ ꯇꯥꯔꯛꯂꯤꯕꯁꯤꯕꯨ? ꯃꯥꯂꯪꯕ ꯑꯩꯗꯤ ꯀꯩꯗꯧꯗꯦ, ꯂꯩꯔꯥꯡꯅ ꯂꯩꯈꯣꯛ ꯂꯣꯏꯕꯒꯤ ꯀꯦꯟꯕꯅꯤ, ꯍꯥ, ꯀꯦꯟꯕꯅꯤꯗꯣ꯫ ꯄꯨꯝꯅꯃꯛꯄꯨ ꯈꯨꯔꯨꯝꯖꯔꯤ꯫ ꯊꯥꯒꯠꯆꯔꯤ ꯑꯣꯖꯥ ꯈꯦꯇ꯭ꯔꯤꯃꯌꯨꯝ ꯁꯨꯕꯗꯅꯤ, ꯌꯥꯝꯅ ꯐꯖꯕ ꯁꯩꯔꯦꯡ ꯑꯃ ꯈꯨꯗꯣꯜ ꯇꯝꯕꯤꯔꯝꯃꯤ꯫ ꯃꯊꯪ ꯑꯁꯤꯗꯤ ꯃꯌꯥꯝ ꯉꯛꯄꯁꯨ ꯐꯥꯎꯕ ꯌꯥꯏꯀꯣ, ꯀꯧꯊꯣꯛꯆꯒꯗꯧꯔꯤꯗꯤ ꯀꯕꯤ ꯅꯨꯄꯤ ꯍꯥꯏꯖꯕ ꯇꯥꯔꯦ꯫ ꯂꯦꯡꯁꯤꯟꯕꯤꯔꯛꯁꯤ, ꯏꯀꯥꯏ ꯈꯨꯝꯅꯕꯒ ꯂꯣꯏꯅꯅ ꯀꯧꯊꯣꯛꯆꯔꯤ ꯉꯁꯤꯒꯤ ꯃꯣꯗꯔꯦꯇꯔ ꯑꯣꯏꯅ ꯂꯦꯡꯁꯤꯟꯕꯤꯒꯗꯕꯤ ꯑꯣꯖꯥ ꯄ꯭ꯔꯣꯐꯦꯁꯔ ꯁꯤꯂꯥ ꯔꯃꯟ ꯂꯦꯡꯁꯤꯟꯕꯤꯔꯛꯁꯤ꯫ ꯑꯩ ꯁꯩꯔꯦꯡꯁꯤꯗꯤ ꯁꯩꯔꯦꯡ ꯁꯨꯝ ꯊꯤꯕꯒꯤ ꯋꯥꯅꯤ꯫ ꯑꯉꯥꯡ ꯑꯣꯏꯔꯤꯉꯩꯗ ꯑꯗꯨꯒ ꯑꯩꯒꯤ ꯄ꯭ꯔꯣꯐꯦꯁꯅꯦꯜ ꯂꯥꯏꯐꯇ ꯇꯤꯆꯤꯡꯗ ꯆꯪꯈ꯭ꯔꯀꯥꯟꯗꯗꯤ ꯑꯩꯁꯦ ꯀ꯭ꯔꯤꯇꯤꯛ ꯑꯣꯏꯅ ꯇ꯭ꯔꯦꯟ ꯇꯧꯈ꯭ꯔꯦ꯫ ꯁꯥꯍꯤꯇ꯭ꯌ ꯅꯩꯅꯕ ꯑꯗꯨꯒꯨꯝꯕ ꯀ꯭ꯔꯤꯇꯤꯛ ꯑꯣꯏꯅ, ꯁꯃꯥꯂꯣꯆꯅꯥ ꯇꯧꯕ ꯀ꯭ꯔꯤꯇꯤꯛ ꯑꯣꯏꯅ ꯇ꯭ꯔꯦꯟ ꯇꯧꯔꯛꯈ꯭ꯔꯦ꯫ ꯆꯍꯤ ꯁꯥꯡꯅ, ꯆꯍꯤ 42 ꯄ꯭ꯂꯁ ꯀꯣꯂꯦꯖꯗ ꯑꯣꯖꯥ ꯑꯣꯏꯅ ꯂꯩꯔꯛꯄꯁꯤꯗ ꯑꯗꯣꯝꯗ ꯇ꯭ꯔꯦꯟ ꯇꯧꯈ꯭ꯔꯦ꯫ ꯑꯗꯨꯅ ꯑꯩꯈꯣꯏꯒꯤ ꯘꯅꯄ꯭ꯔꯤꯌꯥꯅ ꯍꯧꯖꯤꯛ ꯍꯥꯏꯕꯤꯈꯤꯕꯗꯣ ꯑꯆꯨꯝꯕꯅꯤ, ꯃꯌꯥꯝꯅ ꯈꯔ ꯉꯛꯀꯅꯤ꯫ ꯑꯗꯨꯕꯨ ꯀꯕꯤ ꯁꯝꯃꯦꯂꯟ ꯈꯨꯗꯤꯡꯒꯤ ꯃꯣꯗꯔꯦꯇꯔ ꯑꯣꯏꯖꯕꯗ ꯁꯩꯔꯦꯡ ꯑꯃ ꯊꯤꯕꯤꯌꯨ, ꯊꯤꯕꯤꯌꯨ ꯍꯥꯏꯕꯗ ꯑꯩ ꯊꯤꯕ ꯉꯝꯗꯕꯗꯣ, ꯀꯅꯥꯒꯨꯝꯕ ꯑꯐꯥꯎꯕ ꯀꯕꯤꯁꯤꯡꯅ ꯏꯔꯝꯕ ꯁꯩꯔꯦꯡꯁꯤꯡ ꯑꯣꯏꯅ ꯄꯨꯊꯣꯛꯑ ꯊꯤꯕꯗꯣ ꯑꯩ ꯁꯨꯝ ꯅꯨꯡꯉꯥꯏꯇꯗꯅ ꯑꯩ ꯉꯔꯥꯡꯁꯤ ꯁꯩꯔꯦꯡ ꯑꯃ ꯏꯖꯕꯅꯤ꯫ ꯑꯩ ꯆꯥꯛ ꯊꯣꯡꯅ ꯊꯣꯡꯅ ꯏꯖꯕꯅꯤ꯫ ꯆꯥꯛ ꯊꯣꯡꯉꯦ ꯍꯥꯏꯕꯁꯤꯁꯨ ꯃꯌꯥꯝ ꯉꯛꯄꯤꯕ ꯌꯥꯏ꯫ ꯑꯗꯣ ꯆꯥꯛꯈꯨꯝꯗꯒꯤ ꯄꯣꯛꯂꯛꯄ ꯋꯥꯈꯜ ꯍꯥꯏ ꯑꯩꯒꯤ ꯁꯩꯔꯦꯡꯒꯤ ꯃꯃꯤꯡ꯫ ꯑꯩ ꯊꯤꯖꯔꯛꯀꯦ ꯃꯌꯥꯝ, ꯁꯣꯏꯔꯕꯁꯨ ꯂꯥꯜꯂꯕꯁꯨ ꯉꯥꯛꯄꯤꯌꯨ ꯍꯥꯏꯅ ꯑꯩ ꯊꯝꯖꯒꯦ꯫ ꯏꯃꯥ ꯃꯍꯧꯁꯥ ꯂꯥꯏꯔꯦꯝꯕꯤ, ꯅꯍꯥꯛꯀꯤ ꯁꯤꯌꯣꯝꯅꯨꯡꯗꯒꯤ ꯄꯣꯛꯈꯤꯕ ꯅꯤꯡꯊꯤꯔꯕ ꯃꯥꯂꯦꯝ, ꯁꯨꯝꯍꯠ ꯌꯥꯏ ꯄꯨꯔꯕꯤ, ꯁꯪꯕꯥꯟꯅꯕ ꯃꯄꯥꯟ ꯅꯥꯏꯗ꯭ꯔꯕ ꯂꯝꯗꯝꯁꯤꯡ, ꯑꯁꯨꯞꯄ ꯎꯃꯪ ꯀꯌꯥ ꯀꯌꯥ, ꯆꯤꯡ ꯂꯦꯝꯂꯕ ꯆꯤꯡꯁꯥꯡ ꯅꯥꯄꯣꯝꯁꯤꯡ, ꯄꯥꯛ ꯆꯥꯎꯔꯕ ꯁꯃꯨꯗ꯭ꯔꯁꯤꯡ, ꯊꯋꯥꯏꯕꯨ ꯍꯤꯡꯍꯜꯂꯤꯕ ꯃꯥꯂꯪꯕ, ꯎꯄꯥꯜ ꯋꯥꯄꯥꯜ, ꯍꯩꯄꯥꯜ ꯂꯩꯄꯥꯜ, ꯖꯤꯕ ꯄꯥꯟꯕ, ꯇꯤꯟ ꯀꯥꯡ, ꯑꯆꯠ ꯆꯠꯇ ꯀꯌꯥ ꯀꯌꯥ, ꯃꯈꯣꯏꯒꯤ ꯁꯒꯨꯝꯅ ꯅꯨꯡꯁꯤ ꯉꯛꯆꯥꯟꯅꯔꯕ ꯏꯁꯩꯒꯤ ꯏꯅꯣꯠꯅ ꯆꯣꯛꯊꯔꯕ ꯊꯋꯥꯏꯁꯤꯡꯗ ꯄꯥꯡꯒꯜ ꯍꯥꯞꯂꯤꯕ꯫ ꯏꯃꯥ, ꯃꯤꯑꯣꯏꯕꯒꯤ ꯆꯥꯎꯈꯠ ꯈꯣꯡꯆꯠꯅ ꯅꯍꯥꯛꯀꯤ ꯃꯊꯛꯇ ꯆꯠꯊꯔꯤ ꯍꯤꯡꯁꯥ ꯇꯝꯊꯤꯔꯕ꯫ ꯏꯃꯥ, ꯅꯤꯡꯖꯩ ꯅꯥꯏꯇꯣꯝ ꯇꯔꯛꯅ ꯁꯣꯛꯇ꯭ꯔꯤꯕ ꯃꯤꯑꯣꯏ ꯈꯨꯠꯅ ꯈꯪꯕꯤꯗ꯭ꯔꯕꯁꯨ, ꯆꯥꯎꯈꯠꯇ꯭ꯔꯕꯁꯨ ꯅꯍꯥꯛꯀꯤ ꯁꯛꯇꯝꯗꯣ ꯇꯒꯠ ꯇꯒꯠ ꯇꯦꯛꯂꯤꯕ ꯊꯝꯖꯅꯤꯡꯏ ꯂꯦꯡꯗꯅ꯫ ꯂꯣꯟꯅ ꯅꯥꯏꯇꯣꯝ ꯇꯝꯊꯤꯔꯕ ꯈꯨꯠꯁꯤꯡꯗꯒꯤ ꯂꯥꯞꯅ, ꯃꯤꯑꯣꯏꯕꯒꯤ ꯆꯥꯎꯈꯠꯄꯒꯤ ꯋꯥꯈꯜꯂꯣꯟꯁꯤꯡꯗꯒꯤ ꯆꯞꯈꯥꯏꯔꯛꯄꯗꯒꯤ ꯅꯍꯥꯛꯀꯤ ꯁꯃꯨ ꯍꯛꯆꯥꯡꯕꯨ, ꯊꯋꯥꯏꯕꯨ ꯀꯤ ꯇꯨꯖꯨꯡꯂꯕ ꯄꯣꯠꯆꯥꯛꯀꯤ ꯀꯪꯁꯤꯜꯂꯛꯂꯕ ꯀꯨꯌꯣꯝꯗꯒꯤ ꯅꯤꯡꯁꯥ ꯊꯤꯡꯍꯟꯕ, ꯀꯥꯟꯅꯗꯕꯒ ꯂꯪꯊꯣꯛꯄ, ꯃꯤꯅꯨꯡꯁꯤ ꯌꯥꯎꯗꯕ ꯄꯨꯟꯁꯤꯔꯣꯜꯗꯒꯤ ꯑꯁꯣꯟꯕꯁꯤꯡꯕꯨ, ꯑꯍꯟ, ꯅꯨꯄꯤ, ꯑꯉꯥꯡꯁꯤꯡꯕꯨ ꯇꯨꯍꯠꯄꯤꯕ ꯍꯤꯡꯁꯥ ꯌꯥꯏꯇꯝꯕꯒꯨꯝꯅ꯫ ꯂꯥꯞꯅ ꯃꯐꯝꯗꯨꯗꯒꯤ, ꯑꯗꯨꯒ ꯏꯃꯥ ꯈꯨꯠꯁꯦꯝꯒꯤ ꯁꯦꯝꯖꯤꯟ ꯁꯥꯖꯤꯟꯕ ꯃꯤꯑꯣꯏꯕꯒꯤ ꯆꯥꯎꯈꯠꯄꯒꯤ ꯐꯨꯔꯥ ꯗꯂꯥꯟꯁꯤꯡꯕꯨ ꯃꯥꯡꯍꯟꯖꯕ ꯃꯈꯣꯏ ꯃꯁꯥꯅ ꯃꯐꯝꯗꯨꯗꯒꯤ ꯂꯥꯞꯅ ꯂꯩꯕꯤꯌꯨ ꯅꯥꯏꯇꯣꯝ꯫ ꯄꯥꯝꯖꯗ꯭ꯔꯦ ꯆꯥꯎꯈꯠꯄ, ꯆꯤꯡꯅꯗꯕ ꯉꯝꯗ꯭ꯔꯦ ꯉꯁꯤ, ꯏꯃꯥ ꯃꯍꯧꯁꯥ ꯂꯥꯏꯔꯦꯝꯕꯤ ꯑꯁꯤꯅꯤ ꯅꯤꯡꯖꯕ ꯇꯔꯞ꯫ ꯂꯩꯕꯤꯌꯨ ꯄꯤꯛꯅ ꯈꯪꯕꯤꯗꯅ, ꯁꯦꯝꯗꯣꯛ ꯁꯥꯗꯣꯛꯇꯨꯅ ꯂꯦꯡꯗꯅ, ꯁꯦꯝꯗꯣꯛ ꯁꯥꯗꯣꯛꯇꯅ ꯂꯦꯡꯗꯅ ꯇꯒꯠ ꯇꯒꯠ꯫ ꯑꯗꯨꯗꯒꯤ ꯃꯇꯝ ꯆꯨꯞꯄꯒꯤ ꯅꯤꯡꯇꯝꯅ꯫ ꯃꯌꯥꯝ ꯄꯨꯝꯅꯃꯛꯄꯨ ꯑꯃꯨꯛꯀ ꯍꯟꯅ ꯄꯦꯟꯖꯩ꯫ ꯊꯥꯒꯠꯆꯔꯤ ꯑꯣꯖꯥ ꯁꯤꯂꯥꯔꯃꯅꯤ꯫ ꯑꯩꯈꯣꯏꯒꯤ ꯌꯥꯝꯅ ꯇꯥꯡꯅ ꯄꯥꯟꯕ ꯍꯩꯔꯣꯟꯒꯨꯝꯕꯁꯦ ꯑꯗꯨꯝ ꯃꯌꯥꯝꯗꯒꯤ ꯃꯍꯥꯎ ꯍꯦꯟꯕꯒꯨꯝꯕꯅꯤ꯫ ꯇꯥꯡꯅ ꯊꯤꯕꯤꯔꯝꯕ ꯑꯣꯖꯥꯒꯤ ꯁꯩꯔꯦꯡ ꯌꯥꯝꯅ ꯐꯖꯩ, ꯊꯥꯒꯠꯆꯔꯤ꯫ ꯑꯩꯈꯣꯏ ꯉꯁꯤ ꯂꯦꯡꯁꯤꯟꯕꯤꯔꯤꯕ, ꯏꯀꯥꯏ ꯈꯨꯝꯅꯖꯔꯤꯕ ꯆꯤꯐ ꯒꯦꯁꯅ ꯂꯥꯏꯔꯤꯛ ꯐꯣꯡꯕꯒꯤ ꯂꯥꯎꯊꯣꯛꯄꯗꯨꯁꯨ ꯑꯗꯨꯛꯀꯤ ꯃꯇꯤꯛ ꯗꯤꯇꯦꯜꯗ ꯌꯥꯝꯅ ꯊꯃꯣꯏ ꯄꯦꯟꯅ ꯂꯥꯎꯊꯣꯛꯄꯤꯔꯝꯃꯤ꯫ ꯑꯗꯨꯒ ꯇꯦꯟꯇꯛꯅ ꯆꯤꯐ ꯒꯦꯁꯀꯤ ꯑꯣꯏꯕ ꯋꯥꯔꯣꯜꯁꯨ ꯁꯥꯔꯅ ꯊꯝꯕꯤꯒꯅꯤ ꯍꯥꯏꯅ ꯇꯥꯛꯄꯤꯔꯛꯏ꯫ ꯃꯔꯝ ꯑꯁꯤꯅ ꯏꯀꯥꯏ ꯈꯨꯝꯅꯖꯔꯤꯕ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯃꯤꯡ ꯄꯟꯖꯔꯕꯗ ꯁ꯭ꯔꯤ ꯔꯥꯙꯥꯕꯤꯅꯣꯗ ꯀꯣꯏꯖꯝ, ꯐꯣꯔꯃꯔ ꯆꯤꯐ ꯃꯤꯅꯤꯁꯇꯔ ꯃꯅꯤꯄꯨꯔ, ꯂꯦꯡꯁꯤꯟꯕꯤꯔꯛꯇꯨꯅ ꯆꯤꯐ ꯒꯦꯁꯀꯤ ꯑꯣꯏꯕ ꯋꯥꯔꯣꯜ ꯊꯝꯕꯤꯔꯅꯕ ꯅꯣꯜꯂꯨꯛꯆꯔꯤ꯫ ꯉꯁꯤ ꯃꯍꯤꯂꯥ ꯀꯥꯕ꯭ꯌ ꯃꯟꯆꯀꯤ 23ꯁꯨꯕ ꯀꯕꯤ ꯁꯝꯃꯦꯂꯟꯗ ꯁꯚꯥꯄꯇꯤ ꯑꯣꯏꯅ ꯂꯦꯡꯁꯤꯟꯕꯤꯔꯤꯕꯤ ꯏꯀꯥꯏ ꯈꯨꯝꯅꯖꯔꯕꯤ ꯃꯍꯤꯂꯥ ꯀꯕꯤ, ꯑꯩ ꯃꯦꯃꯣꯗ ꯍꯪꯖꯔꯝꯃꯤ, ꯑꯩ ꯃꯩꯇꯩꯂꯣꯟꯁꯤ ꯑꯩꯈꯣꯏꯁꯤ ꯀꯌꯥ ꯅꯥꯄꯨ ꯁꯨꯗꯕꯁꯨ ꯌꯥꯏꯑꯅ꯫ ꯏꯪꯂꯤꯁꯇꯗꯤ ꯄꯣꯏꯠ ꯍꯥꯏꯔꯒ ꯅꯨꯄꯥꯕꯨ ꯈꯪꯅꯩ, ꯄꯣꯏꯇꯦꯁ ꯍꯥꯏꯅ ꯅꯨꯄꯤꯁꯤꯡꯕꯨ, ꯅꯨꯄꯤ ꯄꯣꯏꯠꯁꯤꯡꯁꯤꯕꯨ ꯄꯣꯏꯇꯦꯁ ꯀꯧꯅꯩ꯫ ꯃꯩꯇꯩꯂꯣꯟꯗ ꯁꯤꯒꯨꯝꯕꯒ ꯂꯩꯕ꯭ꯔꯥ? ꯀꯕꯤꯗ ꯍꯥꯏꯔꯒ ꯑꯗꯨꯝ ꯅꯨꯄꯥꯁꯨ ꯅꯨꯄꯤꯁꯨ ꯈꯪꯅꯕ꯭ꯔꯥ ꯃꯩꯇꯩꯂꯣꯟꯗ? ꯀꯕꯤꯅꯤ ꯀꯥꯏꯅ ꯍꯥꯏꯅ ꯂꯥꯛꯅꯕ꯭ꯔꯥ ꯀꯥꯏꯅ ꯑꯩ ꯃꯦꯃꯣꯗ ꯉꯔꯥꯡ ꯍꯪꯖꯔꯝꯕꯅꯤ ꯇꯦꯂꯤꯐꯣꯟꯗ꯫ ꯑꯗꯣ ꯃꯍꯥꯛꯅ ꯑꯗꯨꯒꯨꯝꯕ ꯀꯌꯥ ꯂꯩꯇꯦ꯫ ꯑꯗꯨꯗꯤ ꯃꯍꯤꯂꯥ ꯀꯕꯤ ꯍꯥꯏꯔꯒ ꯑꯗꯨꯝ ꯌꯥꯔꯕ ꯅꯠꯇ꯭ꯔꯥ ꯍꯥꯏꯅ ꯑꯩꯅ ꯍꯥꯏꯕꯗ, ꯃꯍꯤꯂꯥ ꯀꯥꯕ꯭ꯌ ꯃꯟꯁꯀꯤ ꯌꯥꯝꯅ ꯑꯆꯧꯕ ꯁꯛꯅꯥꯏꯕ ꯃꯤꯁꯛ ꯑꯣꯏꯔꯤꯕ ꯁ꯭ꯔꯤ ꯃꯦꯃꯣꯅ ꯌꯥꯔꯦ ꯍꯥꯏꯅ ꯑꯦꯄ꯭ꯔꯨꯚꯦꯜ ꯄꯤꯕꯤꯔꯛꯏ꯫ ꯑꯗꯨꯅ ꯑꯩ ꯃꯌꯥꯝꯁꯨ ꯑꯗꯨꯝ ꯃꯍꯤꯂꯥ ꯀꯕꯤ ꯍꯥꯏꯅ ꯑꯗꯨꯝ ꯍꯥꯏꯖꯔꯒꯦ, ꯀꯧꯖꯔꯒꯦ꯫ ꯑꯗꯨꯅ ꯉꯁꯤꯒꯤ ꯁꯚꯥꯄꯇꯤ ꯑꯣꯏꯕꯤꯔꯤꯕꯕꯨ ꯑꯩꯅ ꯏꯀꯥꯏ ꯈꯨꯝꯅꯕ ꯎꯠꯆꯔꯤ, ꯂꯣꯏꯅꯅ ꯃꯣꯗꯔꯦꯇꯔ ꯑꯣꯏꯅ ꯅꯤꯡꯁꯤꯡꯕꯤꯔꯤꯕꯤ ꯆꯨꯡꯈꯥꯝ ꯁꯤꯂꯥꯔꯥꯃꯅꯤ, Retired Principal, DM College of Arts, DM University, ꯍꯧꯖꯤꯛꯇ ꯐꯖꯈ꯭ꯔꯕ ꯀꯩꯅꯣ ꯑꯃ, ꯁꯩꯔꯦꯡ ꯑꯃ ꯃꯌꯥꯝꯗ ꯊꯝꯕꯤꯔꯝꯕꯕꯨꯁꯨ ꯑꯩꯅ ꯏꯀꯥꯏ ꯈꯨꯝꯅꯕ ꯎꯠꯆꯔꯤ꯫ ꯌꯥꯝꯅ ꯃꯔꯨ ꯑꯣꯏꯕ ꯉꯁꯤꯒꯤ ꯐꯪꯁꯟ ꯑꯁꯤꯒꯤ ꯌꯥꯝꯅꯁꯨ ꯃꯔꯨ ꯑꯣꯏꯕ ꯑꯃ ꯑꯣꯏꯔꯤꯕ ꯁꯤꯡꯍꯦꯜ ꯏꯟꯗꯨꯕꯨ ꯇ꯭ꯔꯥꯟꯁꯂꯤꯇꯔꯦꯠ ꯀꯩꯅꯣ ꯇꯧꯗꯨꯅ, ꯇ꯭ꯔꯥꯟꯁꯂꯤꯇꯔꯦꯠ ꯇꯧꯗꯨꯅ ꯃꯩꯇꯩ ꯁ꯭ꯀ꯭ꯔꯤꯞꯇ ꯐꯣꯡꯈꯤꯕ ꯗꯥꯛꯇꯔ ꯔꯥꯖꯀꯨꯃꯥꯔꯤ ꯃꯨꯁꯨꯛꯁꯅꯥ ꯗꯦꯕꯤꯕꯨꯁꯨ, ꯗꯥꯏꯁꯇ ꯂꯦꯡꯁꯤꯟꯕꯤꯔꯤꯕꯕꯨꯁꯨ ꯑꯩꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯃꯌꯥꯝꯒꯤ ꯃꯔꯛꯇ ꯌꯥꯎꯕꯤꯔꯤꯕ ꯑꯣꯖꯥ ꯑꯦꯟ ꯔꯥꯖꯃꯣꯍꯟ ꯁꯤꯡ, ꯑꯍꯥꯟꯕ ꯗꯤꯑꯦꯝ ꯌꯨꯅꯤꯚꯔꯁꯤꯇꯤꯒꯤ ꯚꯥꯏꯁ ꯆꯥꯟꯁꯦꯂꯔꯕꯨꯁꯨ ꯑꯩꯅ ꯏꯀꯥꯏ ꯈꯨꯝꯅ ꯎꯠꯆꯔꯤ꯫ ꯑꯩꯒ ꯂꯣꯏꯅꯅ ꯂꯥꯛꯃꯤꯟꯅꯔꯤꯕ ꯊꯥꯡꯃꯩꯕꯟꯗꯒꯤ, ꯊꯥꯡꯃꯩꯕꯟ ꯃꯩꯁꯅꯥꯝ ꯂꯩꯀꯥꯏ, ꯊꯥꯎ ꯂꯩꯀꯥꯏ ꯍꯥꯏꯅ ꯍꯧꯖꯤꯛ ꯈꯪꯅꯔꯤꯕ ꯑꯗꯨꯒꯤ ꯊꯥꯎꯒꯤꯁꯨ ꯄ꯭ꯔꯁꯤꯗꯦꯟ ꯑꯣꯏꯕꯤꯔꯤꯕ, ꯍꯥꯟꯅ ꯑꯥꯔꯠꯁ ꯑꯦꯟ ꯀꯜꯆꯔꯒꯤ ꯄ꯭ꯔꯣꯒ꯭ꯔꯥꯝ ꯑꯣꯐꯤꯁꯥꯔ ꯑꯣꯏꯕꯤꯔꯝꯕ ꯈꯣꯡꯃꯣꯛꯆꯝ ꯃꯣꯍꯣꯟ ꯁꯤꯡ ꯑꯩꯅ ꯏꯀꯥꯏ ꯈꯨꯝꯅ ꯎꯠꯆꯔꯤ꯫ ꯌꯥꯝꯅ ꯅꯨꯡꯉꯥꯏꯖꯕ ꯑꯃꯅ, ꯉꯁꯤ ꯉꯁꯥꯏ ꯃꯌꯥꯝꯗꯁꯨ ꯁꯛ ꯇꯥꯛꯄꯤꯈ꯭ꯔꯕ, ꯅꯧꯅ ꯉꯁꯤ ꯑꯩꯈꯣꯏ ꯈꯪꯅꯔꯤꯕ ꯃꯍꯥꯀꯕꯤ ꯍꯤꯖꯝ ꯑꯉꯥꯡꯍꯜꯒꯤ ꯃꯁꯨ ꯅꯨꯄꯤ ꯍꯤꯖꯝ ꯁꯪꯒꯤꯇꯥ, ꯍꯥ? ꯔꯟꯖꯤꯇꯥꯒꯤꯁꯨ ꯑꯩꯅ ꯏꯀꯥꯏ ꯈꯨꯝꯅꯕ ꯎꯠꯆꯔꯤ꯫ ꯂꯣꯏꯅꯅ ꯂꯦꯡꯁꯤꯟꯕꯤꯔꯤꯕ ꯄꯨꯝꯅꯃꯛꯄꯨ ꯑꯩꯅ ꯏꯀꯥꯏ ꯈꯨꯝꯅꯕ ꯎꯠꯆꯔꯤ꯫ ꯁꯩꯔꯦꯡ ꯊꯤꯕꯤꯈꯤꯕ ꯄꯨꯝꯅꯃꯛ, ꯁ꯭ꯔꯤ ꯑꯦꯜ ꯃꯦꯃꯣ, ꯉꯥꯉꯣꯝ ꯑꯦꯀꯥꯁꯤꯅꯤ, ꯆꯣꯡꯊꯥꯝ ꯅꯥꯂꯤꯅꯤ, ꯀꯦ ꯁꯨꯕꯗꯅꯤ, ꯄ꯭ꯔꯣꯐꯦꯁꯔ ꯁꯤꯂꯥ ꯔꯃꯅꯤ, ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯉꯁꯤꯁꯤ ꯇꯁꯦꯡꯅ ꯍꯥꯏꯔꯒꯗꯤ, ꯅꯍꯥꯟ ꯅꯣꯡꯃ ꯁ꯭ꯔꯤ ꯃꯦꯃꯣꯅ ꯑꯩꯉꯣꯟꯗ ꯁꯤꯒꯤ ꯃꯍꯤꯂꯥ ꯀꯕꯤ ꯃꯟꯆ ꯑꯁꯤꯒꯤ ꯃꯔꯝꯗ ꯅꯣꯡꯃ ꯑꯩꯈꯣꯏꯗ ꯂꯥꯛꯄ ꯀꯥꯟꯗ ꯋꯥꯔꯤ ꯁꯥꯔꯝꯃꯤ꯫ ꯑꯗꯨꯗꯒꯤ ꯍꯦꯃꯣꯆꯟꯗ꯭ꯔꯅ ꯁꯤꯗ ꯌꯥꯎꯈꯤꯕꯒꯤ ꯐꯪꯁꯟꯒꯤ ꯃꯇꯥꯡꯗꯒꯁꯨ ꯋꯥꯔꯤ ꯁꯥꯔꯝꯃꯤ꯫ ꯑꯗꯨꯗꯒꯤ ꯑꯩꯅ ꯍꯟꯗꯛ ꯒꯧꯍꯥꯇꯤꯗ ꯂꯩꯔꯤꯉꯩꯗ ꯁ꯭ꯔꯤ ꯃꯦꯃꯣꯅ ꯁꯨꯃꯥꯏꯅ ꯐꯪꯁꯟ ꯑꯃ ꯄꯥꯡꯊꯣꯛꯀꯗꯣꯔꯤ, ꯆꯤꯐ ꯒꯦꯁ ꯑꯣꯏꯕꯤꯕ ꯌꯥꯕ꯭ꯔꯥ ꯍꯥꯏꯅ ꯍꯥꯏꯔꯛꯄꯗ, ꯑꯩ "ꯌꯥꯏ, ꯀꯩꯗꯧꯒꯦ, ꯌꯥꯎꯔꯁꯨ ꯌꯥꯏꯅꯦ" ꯍꯥꯏꯅ ꯍꯥꯏ꯫ ꯑꯗꯨꯕꯨ ꯈꯔꯗꯤ ꯑꯗꯨꯝ ꯄꯨꯛꯅꯤꯡꯗ ꯑꯀꯤꯕ ꯑꯃꯗꯤ ꯑꯗꯨꯝ ꯐꯥꯎꯏ꯫ ꯉꯁꯤꯁꯨ ꯑꯩ ꯌꯥꯝ ꯀꯤꯅ ꯂꯥꯛꯆꯕꯅꯤ꯫ ꯃꯌꯥꯝ, ꯀꯕꯤ ꯃꯌꯥꯝ ꯊꯦꯡꯅꯔꯨꯒꯗꯣꯔꯤꯕꯁꯦ, ꯀꯕꯤ ꯃꯌꯥꯝꯒꯤ ꯏꯄꯣꯝꯁꯤꯗꯤ ꯑꯃꯅꯤ, ꯋꯥꯈꯜꯁꯤꯗꯤ ꯑꯃꯅꯤ, ꯑꯋꯥꯡꯕ ꯊꯥꯛꯀꯤ, ꯑꯇꯣꯞꯄ ꯃꯤꯠꯌꯦꯡꯒꯤ, ꯑꯇꯣꯞꯄ ꯀꯩꯅꯣꯒꯤ, ꯋꯥꯈꯜꯒꯤ, ꯏꯃꯥꯖꯤꯅꯦꯁꯟꯒꯤ ꯀꯩꯅꯣꯅꯤꯅ꯫ ꯃꯃꯥꯡꯉꯩꯗ ꯑꯩꯈꯣꯏꯅ ꯑꯉꯥꯡ ꯑꯣꯏꯔꯤꯉꯩꯗ ꯇꯝꯃꯛꯄ ꯀꯥꯟꯗ ꯇꯦꯅꯤꯁꯟꯒꯤ, ꯂꯣꯔꯗ ꯇꯦꯅꯤꯁꯟꯒꯤ ꯄꯣꯏꯝꯅꯆꯤꯡꯕ ꯃꯌꯥꯝ ꯄꯥꯔꯛꯄꯗ, ꯑꯗꯨꯗꯒꯤ ꯑꯇꯩ ꯏꯪꯂꯤꯁꯀꯤ ꯄꯣꯏꯠꯁꯤꯡꯗꯨꯅ ꯗꯦꯐꯣꯗꯤꯜ ꯍꯥꯏꯕ ꯏꯆꯝ ꯆꯝꯕ ꯀꯩꯅꯣꯁꯤ, ꯂꯩꯁꯤ ꯗꯦꯐꯣꯗꯤꯜ ꯍꯥꯏꯅ ꯃꯌꯥꯝꯗ ꯎꯅꯔꯤꯕꯁꯤ, ꯗꯦꯐꯣꯗꯤꯜꯗꯨꯒꯤ, ꯑꯗꯨꯒꯤ ꯗꯤꯁꯀ꯭ꯔꯤꯞꯁꯟꯗꯨ ꯄꯥꯔꯨꯕꯗꯒꯤꯗꯤ ꯗꯦꯐꯣꯗꯤꯜ ꯑꯁꯤ ꯋꯥꯔꯜꯗ ꯐꯥꯎꯈ꯭ꯔꯦ꯫ ꯑꯗꯨꯅ ꯑꯉꯛꯄ ꯐꯪꯅ ꯑꯇꯣꯞꯄ ꯃꯤꯠꯌꯦꯡ ꯑꯃꯗ ꯋꯥꯈꯜꯂꯣꯟ ꯁꯥꯒꯠꯂꯒ ꯑꯗꯨꯒꯤ ꯀꯩꯅꯣ ꯇꯧꯕꯅꯤꯅ, ꯑꯁꯤꯒꯨꯝꯕ ꯃꯌꯥꯝ ꯑꯁꯤ ꯉꯁꯤ ꯊꯦꯡꯅꯔꯨꯒꯗꯧꯔꯤꯕꯅꯤꯀꯣ ꯑꯩꯅ ꯆꯠꯇꯣꯔꯤꯁꯤ ꯈꯟꯕꯗ, ꯑꯁ, ꯑꯩꯁꯤ ꯉꯁꯤ ꯍꯦꯂꯣꯏ ꯊꯦꯡꯅꯕ ꯍꯥꯏꯗꯨ ꯑꯣꯏꯗꯣꯔꯤꯕ꯭ꯔꯥ ꯍꯥꯏꯅ ꯑꯩ ꯌꯥꯝ ꯀꯤꯅ ꯂꯥꯛꯆꯕꯅꯤ꯫ ꯍꯣꯏ, ꯃꯌꯥꯝ, ꯑꯩ ꯀꯩꯁꯨ ꯀꯩꯅꯣ ꯇꯧꯕ, ꯃꯌꯥꯝꯒꯤ ꯁꯩꯔꯦꯡ ꯊꯤꯕ ꯈꯣꯠꯄꯒ ꯑꯗꯨꯗꯗꯤ ꯌꯥꯎꯕ ꯉꯝꯖꯗ꯭ꯔꯦ꯫ ꯑꯗꯨꯗꯗꯤ ꯌꯥꯝꯅ ꯁꯣꯟꯈ꯭ꯔꯦ꯫ ꯑꯩꯁꯦ ꯑꯍꯥꯟꯕꯗ ꯎꯀꯤꯜ ꯑꯣꯏꯅ ꯍꯧꯖꯔꯛꯄꯅꯤ, ꯅꯥꯒꯥꯂꯦꯟꯗ ꯎꯀꯤꯜ ꯑꯣꯏꯔꯝꯕꯅꯤ꯫ ꯕꯣꯝꯕꯦꯗ ꯂꯥꯏꯔꯤꯛ ꯇꯝꯃꯨꯔꯒ, ꯕꯣꯝꯕꯦꯗꯒꯤ BSc LLB pass ꯇꯧꯔꯒ ꯂꯥꯛꯑꯒ, ꯏꯌꯥꯝꯕꯗꯨꯁꯨ ꯅꯥꯒꯥꯂꯦꯟꯗ ꯂꯩꯕꯗꯒꯤ ꯑꯩ ꯅꯥꯒꯥꯂꯦꯟ ꯆꯠꯇꯨꯅ ꯅꯥꯒꯥꯂꯦꯟꯗ ꯎꯀꯤꯜ ꯑꯣꯏꯅ ꯂꯩꯖꯔꯛꯏ꯫ ꯅꯥꯒꯥꯂꯦꯟꯒꯤ ꯂꯤꯒꯦꯜ ꯑꯦꯗꯚꯥꯏꯖꯔ ꯑꯣꯏꯅ ꯃꯣꯏ ꯏꯟꯗꯁꯇ꯭ꯔꯤꯌꯦꯜ ꯗꯦꯕꯂꯞꯃꯦꯟ ꯀꯣꯔꯄꯣꯔꯦꯁꯟ, ꯃꯇꯝꯗꯨꯗ ꯁꯨꯒꯔ ꯃꯤꯜ ꯒꯥꯏ ꯂꯩꯔꯝꯃꯤ, ꯍꯧꯖꯤꯛꯇꯤ ꯃꯨꯠꯈ꯭ꯔꯦ꯫ ꯑꯗꯨꯅ ꯕ꯭ꯔꯨꯋꯔꯤꯒꯁꯨ ꯇꯧꯔꯝꯃꯤ, ꯌꯨꯒꯁꯨ ꯁꯨꯡꯉꯝꯃꯤ꯫ ꯑꯗꯨꯒꯤ ꯂꯤꯒꯦꯜ ꯑꯦꯗꯚꯥꯏꯖꯔ ꯑꯣꯏꯅ ꯃꯣꯏ ꯁꯤꯗ ꯑꯦꯗꯚꯣꯀꯦꯠ ꯖꯦꯅꯔꯦꯜ ꯊꯝꯃꯤꯕ ꯑꯗꯨꯃꯥꯏꯅ ꯔꯤꯇꯦꯅꯔ ꯄꯤꯔꯒ, ꯊꯥ ꯈꯨꯗꯤꯡꯒꯤ ꯇꯣꯂꯣꯞ ꯄꯤꯔꯒ, ꯑꯗꯨꯗꯒꯤ ꯊꯕꯛ ꯇꯧꯕ ꯇꯧꯕꯗꯨꯒꯤ ꯕꯤꯜ ꯄꯤꯔꯒ, ꯑꯗꯨꯃꯥꯏꯅ ꯂꯤꯒꯦꯜ ꯑꯦꯗꯚꯥꯏꯖꯔ ꯑꯣꯏꯅ ꯂꯩꯖꯔꯛꯄꯅꯤ꯫ ꯑꯩ ꯅꯥꯒꯥꯂꯦꯟꯗ ꯆꯍꯤ 13ꯔꯣꯝ ꯂꯩꯖꯔꯛꯏ꯫ ꯅꯥꯒꯥꯂꯦꯟꯒꯤ ꯑꯆꯧꯕ ꯈꯨꯗꯣꯜ ꯑꯃꯁꯨ ꯄꯨꯗꯨꯅ ꯂꯥꯛꯆꯩ꯫ ꯑꯩꯒꯤ ꯕꯦꯇꯔ ꯍꯥꯐ ꯍꯥꯏꯕ ꯇꯥꯔꯦ, ꯑꯩꯉꯣꯟꯗꯒꯤ ꯍꯦꯟꯅ ꯑꯩꯒꯤ ꯕꯦꯇꯔ ꯍꯥꯐꯇꯨ ꯅꯥꯒꯥꯂꯦꯟꯗꯒꯤꯅꯤ, ꯑꯪꯒꯥꯃꯤꯅꯤ, ꯕꯥꯅꯣ ꯑꯪꯒꯥꯃꯤ ꯀꯧꯏ꯫ ꯑꯗꯨꯅ ꯅꯥꯒꯥꯂꯦꯟꯒꯤ ꯈꯨꯗꯣꯜ ꯑꯣꯏꯅ ꯅꯥꯒꯥꯂꯦꯟ ꯀꯥꯎꯗꯅꯕ ꯍꯥꯏꯅ ꯑꯗꯨꯃꯁꯨ ꯄꯨꯖꯔꯛꯏ꯫ ꯑꯗꯨ ꯉꯁꯤ ꯁꯩꯔꯦꯡꯅꯆꯤꯡꯕ ꯊꯤꯕꯗꯤ ꯉꯝꯗ꯭ꯔꯕꯅꯤꯅ, ꯑꯩꯒꯤ ꯂꯥꯏꯔꯤꯛ ꯑꯃ ꯑꯩꯅ ꯏꯈꯤꯕ ꯃꯇꯝ ꯃꯇꯝꯒꯤ ꯇꯣꯄꯤꯛ ꯇꯣꯄꯤꯛꯁꯤꯡꯗ, ꯑꯗꯨꯗ ꯑꯩꯅ ꯉꯥꯡꯈꯤꯕ ꯁꯦꯃꯤꯅꯥꯔꯗ, ꯑꯗꯨꯗꯒꯤ ꯀꯟꯐꯔꯦꯟꯁꯁꯤꯡꯗ ꯉꯥꯡꯈꯤꯕꯁꯤꯡꯗꯨꯒꯤ, ꯐꯦꯗꯔꯦꯂꯤꯖꯝꯒꯤ, ꯑꯗꯨꯗꯒꯤ ꯑꯐꯁꯄꯥꯒꯤ ꯑꯁꯤꯅꯆꯤꯡꯕ ꯃꯌꯥꯝ ꯑꯃ, ꯑꯗꯨ ꯏꯕ ꯂꯥꯏꯔꯤꯛ ꯑꯃ ꯑꯩꯈꯣꯏ ꯀꯝꯄꯥꯏꯜ ꯇꯧꯔꯒ ꯁ꯭ꯔꯤ ꯃꯦꯃꯣꯅ ꯏꯗꯤꯠ ꯇꯧꯗꯨꯅ ꯐꯣꯡꯉꯤ꯫ ꯑꯗꯨꯅ ꯑꯗꯨꯒꯤ ꯂꯥꯏꯔꯤꯛ ꯑꯗꯨ ꯃꯟꯁꯇ ꯑꯩ ꯂꯥꯏꯔꯤꯛ ꯀꯣꯄꯤ ꯑꯍꯨꯝꯗꯪ ꯄ꯭ꯔꯖꯦꯟ ꯇꯧꯖꯒꯦ꯫ ꯃꯁꯤꯒꯤ ꯄ꯭ꯔꯁꯤꯗꯦꯟꯠꯅ ꯃꯁꯤ ꯑꯦꯛꯁꯦꯞ ꯇꯧꯕꯤꯒꯅꯤ꯫ ꯉꯁꯥꯏ ꯁ꯭ꯔꯤ ꯃꯦꯃꯣꯒꯤ welcome ꯑꯦꯗ꯭ꯔꯦꯁꯇ ꯍꯥꯏꯈꯤ, ꯏꯕꯣꯕꯤꯅ ꯀꯔꯤꯅꯣꯃꯒꯤ ꯂꯩꯀꯣꯜꯒꯤ ꯀꯩꯅꯣ ꯑꯣꯏꯈ꯭ꯔꯦ, ꯑꯩꯕꯨꯅ ꯁꯤꯗ ꯑꯣꯏꯕꯤꯕ ꯌꯥꯔꯨꯗꯦ ꯍꯥꯏꯅ꯫ ꯑꯗꯨ ꯉꯁꯥꯏ ꯁꯩꯔꯦꯡ ꯊꯤꯕꯗꯁꯨ ꯌꯥꯝ ꯌꯥꯎꯈ꯭ꯔꯦꯅ, ꯑꯍꯣꯡꯕ, ꯑꯑꯣꯟꯕꯒꯤ, ꯑꯗꯨꯗꯒꯤ ꯑꯦꯀꯥꯁꯤꯅꯤꯒꯤ ꯋꯥꯔꯤꯒꯤ ꯃꯌꯥꯝ ꯑꯗꯨ ꯇꯥꯔꯒ ꯉꯁꯤ ꯑꯑꯣꯟꯕ ꯂꯥꯛꯏꯕ ꯃꯌꯥꯝ ꯑꯁꯦ ꯑꯗꯨꯝ ꯎꯕꯤꯔꯕꯅꯤ꯫ ꯃꯇꯝ ꯑꯃꯗ ꯔꯥꯖꯅꯤꯇꯤ ꯍꯥꯏꯕꯁꯦ ꯁꯃꯥꯖꯒꯤ ꯁꯦꯕꯥ ꯑꯣꯏꯔꯝꯃꯤ꯫ ꯁꯣꯁꯤꯌꯦꯜ ꯁꯔꯚꯤꯁ ꯍꯥꯏꯁꯦ ꯉꯁꯤ ꯀꯔꯤ ꯑꯣꯏ? ꯃꯌꯨꯝꯒꯤ ꯅꯨꯄꯤ ꯑꯉꯥꯡꯒꯤ ꯌꯥꯏꯐꯅꯕ ꯍꯣꯠꯅꯕ, ꯃꯆꯥ ꯃꯁꯨ ꯄꯩꯁꯥ ꯄꯥꯏꯅꯕ ꯍꯣꯠꯅꯕ, ꯈꯣꯞꯆꯟꯕ ꯌꯥꯕ ꯈꯣꯞꯆꯟꯕ꯫ ꯑꯗꯨ ꯈꯨꯔꯥꯏꯉꯣꯛ ꯀꯣꯏꯔꯦꯡ ꯈꯣꯏ, ꯑꯂꯤꯃꯨꯗꯤꯟ ꯈꯣꯏ, ꯑꯂꯤꯃꯨꯗꯤꯟꯁꯦ ꯑꯩꯅ ꯅꯥꯒꯥꯂꯦꯟꯗ ꯂꯩꯔꯤꯉꯩꯗ ꯆꯤꯐ ꯃꯤꯅꯤꯁꯇꯔ ꯑꯣꯏꯅ ꯂꯥꯛꯑꯝꯃꯤ꯫ ꯑꯩꯈꯣꯏ ꯃꯍꯃꯨꯗꯤꯟ ꯑꯂꯤꯃꯨꯗꯤꯟꯁꯤ ꯀꯩꯅꯣꯗ ꯑꯩ ꯃꯇꯝꯗꯨꯗ ꯑꯩꯈꯣꯏ ꯈꯪꯅꯈꯤ꯫ ꯃꯈꯣꯏ ꯑꯩꯈꯣꯏ ꯌꯥꯝ ꯇꯤꯟꯅꯔꯨꯕꯗꯤ ꯅꯠꯇꯦ, ꯑꯩꯈꯣꯏꯒ ꯆꯍꯤ ꯌꯥꯝꯅ ꯈꯦꯠꯅꯕꯅꯤ꯫ ꯈꯨꯔꯥꯏꯉꯣꯛ ꯀꯣꯏꯔꯦꯡ ꯈꯣꯏ ꯑꯩꯈꯣꯏ MLA ꯑꯣꯏꯅ ꯆꯤꯐ ꯃꯤꯅꯤꯁꯇꯔꯒ ꯑꯣꯏꯔꯤꯉꯩꯗꯨꯗꯗꯤ ꯑꯩꯈꯣꯏ ꯁ꯭ꯀꯨꯜꯗ ꯂꯩꯔꯤ꯫ ꯑꯩꯒꯤ ꯏꯌꯥꯝꯕ ꯏꯝꯐꯥꯜꯒꯤ OCꯒ ꯑꯣꯏꯔꯝꯕ ꯀꯣꯏꯖꯝ ꯕ꯭ꯔꯤꯖ ꯕꯤꯍꯥꯔꯤ ꯑꯩꯈꯣꯏ ꯃꯇꯝꯗ ꯃꯥ ꯆꯤꯐ ꯃꯤꯅꯤꯁꯇꯔ ꯑꯣꯏꯔꯦ꯫ ꯑꯗꯨꯒꯤ ꯃꯇꯝꯗꯨꯗ ꯇ꯭ꯔꯥꯟꯁꯐꯔ ꯇꯧꯕꯒꯤ ꯈꯣꯠꯄꯒꯤ ꯉꯥꯡꯅꯈꯤꯕꯗ ꯃꯃꯤꯡ ꯄꯟꯕ ꯇꯥꯈꯤ꯫ ꯑꯗꯨ ꯑꯩꯈꯣꯏꯅ ꯔꯥꯖꯅꯤꯇꯤ ꯑꯃꯨꯛ ꯆꯪꯉꯛꯄ ꯀꯥꯟꯗꯗꯤ ꯃꯈꯣꯏꯗꯤ ꯔꯤꯇꯥꯌꯔꯒꯨꯝꯕ ꯑꯣꯏꯔꯦ꯫ ꯑꯗꯨꯕꯨ MLA ꯑꯣꯏꯅ ꯀꯨꯏꯅ ꯂꯩꯔꯝꯃꯤ ꯀꯩꯅꯣꯗ, ꯕꯥꯎꯄꯔꯥꯗ, ꯑꯗꯨꯗꯒꯤ ꯅꯥꯒꯥꯃꯄꯥꯜꯒꯤ, ꯊꯥꯡꯃꯩꯕꯟ ꯅꯥꯒꯥꯃꯄꯥꯜꯒꯤ ꯊꯝꯕꯥꯜꯉꯧꯕꯤ ꯗ꯭ꯔꯃꯥ ꯌꯥꯎꯕꯤ, ꯍꯣꯏ, ꯃꯣꯏ ꯄꯨꯜꯂꯝꯃꯦ, ꯃꯔꯨꯞꯅꯤ, ꯏꯃꯨꯡꯅꯤ꯫ ꯑꯗꯨꯃꯥꯏꯅ ꯇꯧꯗꯅ ꯑꯩ ꯑꯗꯨꯗꯩ ꯈꯪꯅꯈꯤ꯫ ꯑꯗꯨ ꯌꯥꯝꯅ ꯍꯧꯖꯤꯛꯀꯤ ꯀꯥꯟꯒꯤ ꯏꯔꯥꯡ ꯑꯁꯤꯒꯤ ꯃꯊꯛꯇ ꯂꯩꯕ ꯑꯗꯨꯒꯨꯝꯕ ꯉꯥꯛꯇꯅꯤ꯫ ꯑꯗꯩ ꯑꯣꯖꯥ ꯔꯤꯁꯥꯡ, ꯌꯥꯡꯃꯥꯁꯣ ꯁꯩꯖꯥ, ꯑꯩꯈꯣꯏ ꯏꯌꯥꯝꯕ ꯑꯩꯈꯣꯏꯒꯗꯤ ꯇꯤꯟꯅꯩ꯫ ꯃꯣꯏ ꯎꯈ꯭ꯔꯨꯜꯗꯒ ꯂꯩꯃꯤꯟꯅꯔꯤꯉꯩꯗ ꯑꯩꯈꯣꯏꯒꯗꯤ ꯈꯪꯗꯤ ꯈꯪꯅꯔꯒ ꯌꯥꯝ ꯂꯣꯏꯅꯕ ꯅꯠꯇꯦ꯫ ꯑꯗꯨꯕꯨ ꯑꯣꯖꯥ ꯔꯤꯁꯥꯡꯗꯤ ꯑꯩꯈꯣꯏꯒ ꯌꯥꯝ ꯂꯣꯏꯅꯔꯛꯑꯦ꯫ ꯑꯩꯁꯤ ꯑꯣꯖꯥ ꯔꯤꯁꯥꯡꯅ ꯃꯟꯇ꯭ꯔꯤ ꯑꯣꯏꯅ ꯑꯍꯥꯟꯕ ꯑꯣꯏꯅ ꯍꯥꯞꯄꯤꯕꯅꯤ꯫ ꯑꯥꯔ.ꯀꯦ. ꯗꯣꯔꯦꯟꯗ꯭ꯔꯣꯒꯤꯅ ꯑꯦꯝꯕꯥꯁꯥꯗꯔ ꯑꯣꯏꯅ ꯆꯠꯂꯅꯤ ꯍꯥꯏꯗꯨꯅ ꯇꯧꯕ ꯀꯥꯟꯗꯨꯗ, 1980ꯒꯤ ꯗꯤꯁꯦꯝꯕꯔꯗꯨꯗ ꯑꯣꯖꯥ ꯔꯤꯁꯥꯡꯅ ꯂꯥꯛꯄ, ꯆꯤꯐ ꯃꯤꯅꯤꯁꯇꯔ ꯑꯣꯏꯅ ꯂꯥꯛꯄ ꯀꯥꯟꯗ ꯑꯩꯕꯨ ꯀꯦꯕꯤꯅꯦꯠ ꯃꯤꯅꯤꯁꯇꯔ ꯑꯣꯏꯅ ꯑꯍꯥꯟꯕ ꯍꯥꯞꯄꯦ꯫ ꯑꯗꯨꯗ ꯏꯔꯦꯡꯕꯒꯤ ꯇꯥ ꯇꯣꯞꯄꯣꯛ ꯂꯩꯔꯝꯃꯤ, ꯗꯤꯄꯨꯇꯤ ꯆꯤꯐ ꯃꯤꯅꯤꯁꯇꯔ ꯑꯣꯏꯅ꯫ ꯃꯥꯅ ꯍꯥꯏꯌꯦ, "ꯑꯁ, ꯏꯅꯥꯎꯅ ꯏꯖꯨꯀꯦꯁꯟꯁꯦ ꯄꯥꯏ ꯇꯥꯔꯦꯅ"꯫ ꯑꯩꯅ, "ꯑꯁ, ꯇꯥꯗ, ꯑꯩ ꯏꯖꯨꯀꯦꯁꯟꯗꯨ ꯅꯠꯇꯕ ꯑꯃ ꯄꯥꯏꯖꯒꯦ, ꯅꯣꯏꯅ ꯄꯤꯅꯤꯡꯕ ꯑꯃ ꯄꯤꯌꯨ, ꯏꯖꯨꯀꯦꯁꯟꯗꯨꯗꯤ ꯑꯣꯖꯥ ꯃꯌꯥꯝꯗꯨꯒ ꯂꯥꯛꯅꯕꯗꯨ ꯑꯩ ꯉꯝꯅꯦꯕ ꯊꯥꯖꯗꯦ꯫ ꯑꯣꯖꯥ ꯃꯌꯥꯝꯗꯨ ꯂꯥꯛꯅꯕꯗ ꯌꯥꯝ ꯋꯥꯒꯗ ꯃꯥꯜꯂꯦ, ꯑꯩ ꯃꯗꯨ ꯍꯩꯅꯒꯗ ꯃꯥꯟꯗꯦ" ꯍꯥꯏꯅ꯫ ꯑꯣꯖꯥꯁꯤꯡꯁꯤꯕꯨꯁꯨ ꯌꯥꯝ ꯀꯤꯖꯕ꯫ ꯉꯁꯤ ꯀꯕꯤ ꯁꯝꯃꯦꯂꯟꯗ ꯂꯥꯛꯄꯗ ꯀꯕꯤꯁꯤꯡꯕꯨ ꯀꯤꯖꯕꯒꯨꯝꯕꯅꯤ꯫ ꯑꯗꯨꯅ ꯉꯥꯡꯅꯕꯗꯒꯤ ꯀꯣꯟꯊꯪꯗ ꯑꯩ ꯄꯤ.ꯑꯩꯆ.ꯗꯤ., ꯇ꯭ꯔꯥꯟꯁꯄꯣꯔꯠ, ꯑꯗꯩ ꯀꯣꯟꯅ ꯂꯣꯒ ꯑꯗꯨꯃꯥꯏꯅ ꯇꯧꯅ ꯂꯥꯛꯏ꯫ ꯉꯁꯥꯏ ꯏꯕꯦꯝꯃ ꯀꯟꯗꯛꯇꯔ ꯑꯣꯏꯕꯤꯔꯝꯃꯤꯅꯗꯤ ꯌꯥꯝꯅ ꯇꯦꯟꯇꯛꯅ ꯍꯥꯏ꯫ ꯑꯩꯅ ꯍꯥꯏꯖꯒꯗꯧꯔꯤꯕꯁꯦ ꯌꯥꯝꯅ ꯇꯦꯟꯇꯛꯅꯅꯤ꯫ ꯔꯥꯖꯅꯤꯇꯤꯗꯗꯤ ꯌꯥꯝ ꯇꯦꯜꯂꯕꯅꯤ ꯄꯨꯡ 1ꯅꯤ ꯀꯥꯏꯁꯦ꯫ ꯑꯗꯨꯅ ꯌꯥꯝꯅ ꯑꯗꯨꯝ ꯇꯦꯟꯇꯛꯅ ꯂꯣꯏꯁꯤꯟꯖꯒꯦ, ꯋꯥꯔꯧꯕꯤꯒꯅꯨ꯫ ꯑꯗꯨꯝ ꯉꯥꯏꯍꯥꯛ ꯋꯥꯃꯤꯟꯅꯔꯁꯨ ꯈꯔ ꯑꯍꯥꯟꯕ ꯈꯪꯅꯕꯒꯤ ꯋꯥꯃꯤꯟꯅꯕ ꯇꯥꯔꯦꯅ꯫ ꯑꯗꯨꯅ ꯉꯁꯥꯏ ꯄꯦꯇ꯭ꯔꯣꯜꯒꯤ ꯋꯥꯐꯝꯗꯨ ꯂꯥꯛꯄꯗ ꯑꯍꯣꯡꯕ ꯃꯌꯥꯝ, ꯑꯑꯣꯟꯕ ꯃꯌꯥꯝ ꯑꯃ ꯂꯥꯛꯄꯁꯤꯗꯒꯤ ꯁꯣꯁꯤꯌꯦꯜ ꯁꯥꯔꯚꯤꯁ ꯀꯥꯏꯁꯦ ꯁꯦꯜꯐ ꯁꯥꯔꯚꯤꯁ ꯔꯣꯝ ꯑꯣꯟꯊꯣꯛꯈ꯭ꯔꯦ, ꯐꯦꯃꯤꯂꯤ ꯁꯥꯔꯚꯤꯁꯇ ꯇꯥꯈ꯭ꯔꯦ꯫ ꯃꯃꯥꯡꯉꯩꯗ ꯔꯥꯖꯅꯤꯇꯤ ꯋꯥꯂꯥꯁꯤꯡꯅ ꯀꯩꯅꯣꯒꯤ ꯃꯣꯏ ꯆꯥꯕ, ꯃꯣꯏ ꯄꯩꯁꯥ ꯆꯥꯏ, ꯃꯣꯏꯅ ꯑꯗꯨ ꯐꯠꯇꯕ ꯇꯧꯏ, ꯑꯩꯅ ꯈꯪꯉꯤ, ꯑꯩꯅ ꯎꯏ ꯍꯥꯏꯕꯒꯤ ꯅꯠꯇꯦ꯫ ꯈꯨꯔꯥꯏꯉꯣꯛ ꯀꯣꯏꯔꯦꯡ ꯑꯣꯏꯔꯁꯨ, ꯑꯂꯤꯃꯨꯗꯤꯟ ꯑꯣꯏꯔꯁꯨ, ꯌꯦꯡꯃꯥꯁꯨ ꯁꯩꯖꯥ ꯑꯣꯏꯔꯁꯨ, ꯑꯣꯖꯥ ꯔꯤꯁꯥꯡ ꯃꯌꯥꯝꯅ ꯌꯥꯝ ꯀꯟꯅ ꯆꯩꯕꯤꯔꯤꯕꯅꯤ, ꯀꯔꯞ ꯑꯣꯏ ꯀꯥꯏꯅ꯫ ꯑꯗꯨ ꯃꯣꯏꯒꯤ ꯀꯔꯞꯁꯟꯗꯨꯗꯤ ꯀꯔꯞꯁꯟ ꯅꯠꯇꯦ, ꯃꯣꯏꯗꯨꯗꯤ ꯇꯤ ꯁ꯭ꯄꯨꯟ ꯆꯥꯃꯁ ꯃꯆꯥꯅ ꯀꯣꯠꯄꯅꯦꯕ꯫ ꯉꯁꯤꯗꯤ ꯕꯦꯜꯆꯥꯔꯅ ꯀꯣꯠꯂꯤꯕꯅꯤ꯫ ꯉꯁꯤꯗꯤ ꯕꯦꯜꯆꯥꯔꯅ ꯀꯣꯠꯅꯔꯦ꯫ ꯕꯦꯜꯆꯥꯔꯗꯨꯐꯥꯎ ꯄꯤꯛꯃꯜꯂꯦ ꯍꯥꯏꯅ ꯑꯇꯣꯞꯄ JCB ꯇꯧꯅꯒꯗꯧꯔꯦ ꯍꯧꯖꯤꯛ꯫ JCBꯅ ꯀꯣꯠꯅꯕ ꯍꯧꯔꯕꯅꯤ꯫ JCB ꯂꯩꯇꯕ MLAꯗꯨꯗꯤ MLAꯅꯦ ꯍꯥꯏꯅ ꯄ꯭ꯔꯖꯥꯅ ꯐꯥꯎꯕ ꯊꯥꯖꯗ꯭ꯔꯦꯕ꯫ JCB ꯂꯣꯏꯕ, JCB ꯃꯄꯨ MLAꯗꯨꯅꯤ ꯄ꯭ꯔꯖꯥꯅ ꯌꯥꯔꯤꯁꯦ꯫ ꯑꯗꯨ ꯍꯧꯖꯤꯛ ꯃꯅꯤꯄꯨꯔꯒꯤ ꯑꯔꯨꯕ ꯇꯥꯡꯀꯛ ꯑꯃ ꯂꯥꯛꯑꯦ꯫ ꯃꯅꯤꯄꯨꯔꯒꯤ ꯚꯥꯒ꯭ꯌ ꯕꯤꯙꯥꯇꯥ ꯂꯦꯞꯀꯗꯕ ꯃꯇꯝ, ꯃꯊꯪꯒꯤ ꯆꯍꯤꯗꯗꯤ ꯃꯅꯤꯄꯨꯔꯒꯤ ꯚꯥꯒ꯭ꯌ ꯕꯤꯙꯥꯇꯥ ꯂꯦꯞꯀꯗꯧꯔꯤꯕꯅꯤ꯫ ꯃꯅꯤꯄꯨꯔ ꯍꯧꯖꯤꯛ ꯌꯥꯝꯅ ꯑꯔꯨꯕ ꯇꯥꯡꯀꯛ ꯑꯃꯗ ꯂꯩꯔꯤꯕꯅꯤ꯫ ꯃꯅꯤꯄꯨꯔꯒꯤ ꯏꯟꯇꯤꯒ꯭ꯔꯤꯇꯤ, ꯃꯅꯤꯄꯨꯔꯒꯤ territorial integrity, administrative integrity, cultural integrity, integrity ꯂꯩꯕ ꯌꯥꯕ, ꯄꯨꯟꯁꯤꯟꯕ ꯌꯥꯕ ꯄꯨꯝꯅꯃꯛ ꯑꯗꯨꯗ ꯃꯅꯤꯄꯨꯔꯗ ꯄꯨꯟꯁꯤꯟꯒꯗꯕꯅꯤ ꯍꯥꯏꯅ ꯗꯤꯃꯥꯟ ꯇꯧꯕ, ꯑꯗꯨꯒꯤ ꯈꯟꯖꯕ, ꯑꯗꯨꯒꯤ ꯍꯣꯠꯅꯖꯕ, ꯆꯣꯡꯖꯕ ꯀꯥꯡꯂꯨꯞ ꯀꯌꯥ ꯑꯃ ꯂꯩ꯫ ꯀꯕꯤ ꯆꯥꯎꯕꯅ ꯆꯤꯡꯅ ꯀꯣꯏꯅ ꯄꯟꯁꯥꯕ, ꯍꯥꯎꯅ ꯀꯣꯏꯅ ꯄꯉꯥꯛꯄ ꯃꯅꯤꯄꯨꯔ ꯁꯅꯥ ꯂꯩꯕꯥꯛ ꯅꯠꯇ꯭ꯔꯥ ꯊꯥꯕꯤꯔꯝꯃꯤꯕ? ꯑꯗꯨꯒꯨꯝꯕ ꯃꯅꯤꯄꯨꯔ ꯁꯅꯥ ꯂꯩꯕꯥꯛꯇꯣ ꯆꯤꯡꯅ ꯀꯣꯏꯅ ꯄꯟ ꯁꯥꯔꯒꯁꯨ ꯑꯩꯈꯣꯏꯒꯤ ꯄꯟ ꯑꯣꯏꯔꯣꯏꯗꯧꯔꯦ꯫ ꯍꯥꯎꯅ ꯀꯣꯏꯅ ꯄꯟ ꯉꯥꯛꯑꯝꯃꯤꯕꯗꯣ ꯑꯩꯈꯣꯏ ꯃꯅꯤꯄꯨꯔꯒꯤ, ꯃꯅꯤꯄꯨꯔ ꯍꯥꯏꯕ ꯁꯅꯥ ꯂꯩꯕꯥꯛꯇꯨꯒꯤ ꯄꯟ ꯉꯥꯛꯄ ꯑꯣꯏꯔꯣꯏꯗꯧꯔꯦ꯫ ꯃꯅꯤꯄꯨꯔ ꯊꯨꯒꯥꯏꯕ, ꯃꯅꯤꯄꯨꯔ ꯃꯆꯦꯠ ꯇꯥꯍꯟꯕ ꯑꯣꯏꯒꯗꯧꯔꯦ꯫ ꯃꯅꯤꯄꯨꯔ ꯃꯆꯦꯠ ꯇꯥꯕꯒ ꯇꯥꯗꯕꯒ ꯉꯁꯤ ꯌꯦꯡꯅꯕꯗ ꯃꯆꯦꯠ ꯇꯥꯕꯔꯣꯝꯗꯅ ꯍꯦꯟꯅ ꯂꯨꯝꯁꯤꯜꯂꯛꯑꯕꯅꯤ, ꯍꯦꯟꯅ ꯅꯛꯁꯤꯜꯂꯛꯑꯕꯅꯤ꯫ ꯃꯁꯤꯗ ꯀꯕꯤꯅꯤꯁꯤꯡꯅ, ꯃꯍꯤꯂꯥ ꯀꯕꯤꯁꯤꯡꯅ ꯏꯕꯤꯔꯤꯕ ꯁꯩꯔꯦꯡ, ꯑꯆꯧꯕ ꯁꯩꯔꯦꯡ, ꯐꯖꯕ ꯁꯩꯔꯦꯡ ꯀꯌꯥ ꯏꯕꯤꯔꯛꯑꯣ꯫ ꯑꯗꯨꯅ ꯑꯩꯈꯣꯏꯒꯤ ꯃꯇꯝꯗ ꯊꯣꯛꯀꯗ꯭ꯔꯥ, ꯀꯔꯤꯒꯤ ꯃꯇꯝꯗ ꯊꯣꯛꯀꯗꯒꯦ? ꯍꯩ ꯑꯣꯏꯔꯕꯁꯨ ꯍꯩꯅꯧ ꯑꯃꯠꯇꯅꯤ꯫ ꯃꯀꯨꯗꯨ ꯈꯣꯛꯑꯒ ꯄꯨꯝꯅ ꯑꯗꯨꯝ ꯎꯒꯅꯤ꯫ ꯀꯣꯝꯂꯥ ꯌꯦꯡꯕꯤꯌꯨ, ꯃꯀꯨꯗꯨ ꯈꯣꯛꯑꯒ ꯃꯁꯨꯡ ꯃꯁꯨꯡ ꯇꯣꯉꯥꯟ ꯇꯣꯉꯥꯟ ꯇꯥꯕ ꯂꯩꯗꯣꯔꯤꯕꯅꯤ꯫ ꯑꯗꯣ ꯃꯅꯤꯄꯨꯔ ꯍꯥꯏꯕ ꯄꯨꯝꯅ ꯑꯃ ꯑꯗꯨꯝ ꯌꯣꯝꯁꯤꯜꯂꯒ ꯃꯅꯤꯄꯨꯔ ꯍꯥꯏꯕ ꯂꯩꯄꯥꯛꯇꯨꯗꯤ ꯂꯩꯕ ꯌꯥꯏ, ꯑꯗꯨꯕꯨ ꯍꯥꯟꯅ ꯂꯩꯔꯝꯃꯤꯕ ꯍꯩꯅꯧꯒꯤ ꯁꯛꯇꯝꯗꯣ ꯑꯗꯨꯗꯤ ꯂꯩꯕ ꯂꯨꯔꯒꯅꯤ, ꯂꯨꯁꯜꯂꯛꯑꯒꯅꯤ꯫ ꯃꯁꯤꯗ ꯀꯔꯤ ꯇꯧꯅꯤ ꯍꯥꯏꯕꯗꯨ ꯃꯌꯥꯝ ꯈꯟꯅꯕꯤꯌꯨ꯫ ꯀꯕꯤ ꯑꯣꯏꯕꯗ ꯅꯠꯇꯅ ꯅꯨꯄꯤ ꯁꯃꯥꯖꯁꯦ ꯑꯩꯈꯣꯏ ꯌꯥꯝ ꯀꯤꯖꯩ꯫ ꯍꯧꯖꯤꯛ ꯂꯥꯛꯀꯗꯧꯔꯤꯕ ꯏꯂꯦꯛꯁꯟꯁꯤꯗ, ꯃꯊꯪꯒꯤ ꯆꯍꯤꯒꯤ ꯏꯂꯦꯛꯁꯟꯁꯤꯗ ꯃꯅꯤꯄꯨꯔ ꯀꯔꯤ ꯑꯣꯏꯒꯗꯒꯦ, ꯀꯅꯥꯅ ꯀꯔꯤ ꯑꯣꯏꯒꯗꯒꯦ ꯍꯥꯏꯁꯤꯒꯤ ꯉꯥꯡꯅꯔꯛꯄ ꯀꯥꯟꯗ ꯃꯌꯥꯝ ꯄꯨꯝꯅꯃꯛꯅ ꯍꯥꯏꯅꯔꯤꯕꯁꯦ, ꯑꯍꯟꯁꯨ ꯅꯍꯥꯁꯨ ꯄꯨꯝꯅꯃꯛꯅ ꯍꯥꯏꯅꯔꯤꯕꯁꯦ, ꯈꯪꯗꯦꯅꯦ, ꯅꯨꯄꯤꯁꯤꯡꯅ ꯀꯔꯤ ꯇꯧꯔꯛꯀꯗꯕ ꯁꯤꯅꯤ ꯍꯧꯖꯤꯛ ꯍꯥꯏꯅꯔꯤꯕꯁꯦ꯫ ꯃꯩꯔꯥ ꯄꯥꯏꯕꯤꯁꯤꯡꯅ ꯀꯔꯤ ꯇꯧꯔꯛꯀꯗꯕ, ꯀꯩꯊꯦꯜꯒꯤ ꯏꯃꯥ ꯏꯕꯦꯜꯁꯤꯡꯅ ꯀꯔꯤ ꯇꯧꯔꯛꯀꯗꯕ? ꯑꯩꯒꯤ ꯁꯩꯔꯦꯡꯁꯤꯕꯨ ꯌꯥꯗ꯭ꯔꯕ꯭ꯔꯥ? ꯑꯝꯇ ꯇꯥꯕꯤꯌꯣꯕ꯫ ꯏꯃꯥ ꯏꯕꯦꯜꯁꯤꯡꯅ, ꯃꯩꯔꯥ ꯄꯥꯏꯕꯤꯁꯤꯡꯅ ꯀꯔꯤ ꯇꯧꯔꯛꯀꯅꯤ, ꯏꯃꯥ ꯏꯕꯦꯜꯁꯤꯡꯅ ꯀꯔꯤ ꯇꯧꯔꯛꯀꯅꯤ? ꯁꯤꯚꯤꯜ ꯁꯣꯁꯥꯏꯇꯤꯅꯦꯅ ꯆꯣꯡꯊꯣꯔꯛꯏꯕ, ꯎꯅꯕ ꯌꯥꯗꯕ ꯍꯨꯏꯒ ꯍꯧꯗꯣꯡꯒ ꯇꯧꯅꯕ ꯃꯌꯥꯝꯁꯤꯅ ꯀꯔꯤ ꯇꯧꯔꯛꯀꯅꯤ? ꯌꯦꯡꯕꯤꯌꯨ, ꯃꯅꯤꯄꯨꯔ ꯌꯥꯝꯅ ꯂꯨꯔꯕ ꯇꯥꯡꯀꯛ ꯑꯃꯗ ꯂꯩꯔꯕꯅꯤ꯫ ꯑꯩꯈꯣꯏ ꯄꯨꯟꯅ ꯈꯟꯃꯤꯟꯅꯁꯤ꯫ ꯀꯕꯤꯇꯥꯒꯤ, ꯀꯣ, ꯀꯩꯅꯣꯗ, ꯒꯥꯂꯤꯕꯀꯤ ꯃꯇꯝꯗ ꯒꯖꯜ ꯊꯤꯕꯒꯤ ꯀꯝꯄꯤꯇꯤꯁꯟ ꯇꯧꯅꯔꯝꯃꯤ꯫ ꯌꯥꯝ ꯇꯣꯏꯅ ꯄꯨꯜꯂꯤ ꯒꯥꯂꯤꯕꯀꯤ ꯃꯇꯝꯗ꯫ ꯑꯗꯨꯗꯒꯤ ꯁꯥꯏꯔꯤ ꯊꯤꯕꯒꯤ ꯃꯌꯥꯝ ꯑꯃ, UPꯗ, ꯀꯔꯤꯗ, ꯗꯦꯜꯂꯤꯗ ꯁꯥꯏꯔꯤ ꯊꯤꯕꯒꯤ ꯃꯌꯥꯝ ꯑꯃ ꯂꯩ꯫ ꯑꯗꯨꯃꯥꯏꯅ ꯑꯩꯈꯣꯏ ꯁꯤꯗꯁꯨ ꯀꯕꯤꯇꯥ ꯊꯤꯁꯤ, ꯁꯩꯔꯦꯡ ꯊꯤꯅꯁꯤ꯫ ꯑꯗꯨ ꯂꯩꯄꯥꯛꯀꯤ ꯑꯣꯏꯕ ꯑꯣꯏꯔꯛꯏꯕ ꯐꯤꯕꯝꯁꯤꯗ ꯅꯨꯄꯤꯁꯤꯡꯒꯤ ꯑꯆꯧꯕ ꯊꯧꯗꯥꯡ ꯑꯃ ꯂꯩꯔꯤꯁꯦ꯫ ꯏꯃꯨꯡ ꯑꯃꯗ ꯅꯨꯄꯤꯁꯤꯡꯒꯤ ꯊꯧꯗꯥꯡ ꯂꯩꯕ, ꯑꯗꯨꯃꯥꯏꯅ ꯂꯩꯄꯥꯛꯁꯤꯗꯁꯨ ꯅꯨꯄꯤꯁꯤꯡꯒꯤ ꯌꯥꯝ ꯊꯧꯗꯥꯡ ꯂꯩꯔꯕꯅꯤ꯫ ꯃꯨꯟꯅ ꯈꯟꯊꯕꯤꯌꯨ, ꯆꯥꯃꯁꯇ ꯊꯥꯖꯕꯤꯌꯨ, ꯕꯦꯜꯆꯥꯗ ꯄꯨꯛꯅꯤꯡ ꯂꯨꯞꯄꯤꯒꯅꯨ ꯍꯥꯏꯖꯔꯤ꯫ ꯑꯗꯨꯅ ꯂꯩꯄꯥꯛ ꯁꯦꯝꯃꯤꯟꯅꯁꯤ, ꯂꯩꯄꯥꯛ ꯀꯟꯃꯤꯟꯅꯁꯤ ꯍꯥꯏꯖꯕ ꯋꯥꯐꯝꯁꯦ ꯍꯥꯏꯖꯔꯒ, ꯃꯅꯤꯄꯨꯔ ꯀꯔꯤ ꯑꯣꯏꯍꯟꯁꯤꯒꯦ? ꯑꯩꯈꯣꯏꯒꯤ ꯋꯥꯈꯜꯗ, ꯑꯩꯈꯣꯏꯅ ꯃꯪꯖꯕ ꯃꯪꯗꯨꯗ, ꯑꯩꯈꯣꯏꯅ ꯇꯧꯔꯨꯕ ꯊꯕꯛꯇ ꯍꯣꯡꯕ ꯂꯥꯛꯀꯗꯕꯅꯤ꯫ ꯑꯩꯈꯣꯏꯒꯤ ꯏꯁꯥꯗ, ꯑꯩꯈꯣꯏꯒꯤ ꯈꯨꯠꯇ ꯂꯥꯛꯀꯅꯤ꯫ ꯑꯗꯨꯅ ꯑꯩꯈꯣꯏ ꯈꯟꯃꯤꯟꯅꯁꯤ, ꯌꯦꯡꯃꯤꯟꯅꯁꯤ, ꯂꯦꯞꯃꯤꯟꯅꯁꯤ, ꯀꯟꯃꯤꯟꯅꯁꯤ, ꯏꯆꯥ ꯏꯁꯨꯁꯤꯡ ꯍꯥꯏꯖꯔꯒ ꯃꯌꯥꯝꯗꯒꯤ ꯕꯤꯗꯥꯏ ꯂꯧꯖꯒꯦ꯫ ꯊꯥꯒꯠꯆꯔꯤ꯫ ꯁꯥꯔꯅ ꯌꯥꯝꯅ ꯃꯔꯤꯛ ꯆꯨꯝꯕ ꯉꯁꯤꯒꯤ ꯆꯤꯐ ꯒꯦꯁꯀꯤ ꯑꯣꯏꯕ ꯋꯥꯔꯣꯜ ꯊꯝꯕꯤꯔꯝꯃꯤ꯫ ꯁꯥꯔ, ꯅꯨꯃꯤꯠ ꯇꯥꯐꯥꯎ ꯉꯥꯡꯕꯤꯔꯁꯨ ꯑꯩꯈꯣꯏ ꯑꯗꯨꯝ ꯇꯥꯖꯅꯤ꯫ ꯑꯗꯨ ꯁꯥꯔꯗ ꯋꯥꯔꯗ꯭ꯔꯥ ꯍꯥꯏꯗꯅ ꯇꯦꯟꯅ ꯍꯥꯏꯖꯕꯅꯤ, ꯋꯥꯔꯧꯕꯤꯕ ꯌꯥꯗꯦ꯫ ꯌꯥꯝꯅ ꯅꯨꯡꯉꯥꯏꯕ ꯄꯥꯎ ꯑꯃꯒ ꯑꯃꯨꯛ, ꯑꯩꯈꯣꯏ ꯉꯁꯤꯁꯦ ꯅꯨꯡꯉꯥꯏꯕꯒꯤ ꯅꯨꯡꯉꯥꯏꯕ ꯉꯥꯛꯇꯅꯤ꯫ ꯑꯩꯈꯣꯏꯒꯤ ꯂꯦꯡꯕꯤꯔꯛꯂꯤꯕꯁꯤꯡꯒꯤ ꯃꯔꯛꯇ ꯂꯦꯡꯁꯤꯟꯕꯤꯔꯤ ꯁꯥꯔꯨꯡꯕꯝ ꯔꯥꯃꯦꯁꯣꯔ, ꯌꯨꯕ ꯄꯨꯔꯁꯀꯥꯔ ꯐꯪꯂꯕ ꯀꯥꯏꯔꯕ ꯆꯐꯨ ꯃꯆꯦꯠ ꯍꯥꯏꯔꯤꯕꯁꯤꯗ, ꯂꯥꯏꯔꯤꯛ ꯑꯁꯤꯗ, ꯁꯩꯔꯦꯡ ꯂꯥꯏꯔꯤꯛ ꯑꯁꯤꯗ ꯅꯩꯅꯔꯣꯏ 20ꯃꯨꯛꯅ ꯅꯩꯅꯗꯨꯅ ꯐꯣꯡꯈ꯭ꯔꯕ ꯑꯁꯤꯒꯨꯝꯕ ꯂꯥꯏꯔꯤꯛ ꯑꯁꯤꯗ ꯌꯨꯕ ꯄꯨꯔꯁꯀꯥꯔ ꯃꯅꯥ ꯐꯪꯕꯤꯔꯕ ꯑꯏꯕꯅ ꯉꯁꯤ ꯑꯩꯈꯣꯏꯒꯤ ꯃꯔꯛꯇ ꯇꯤꯟꯕꯤꯔꯝꯕꯁꯤꯗ ꯃꯍꯤꯂꯥ ꯀꯥꯏꯕ ꯃꯟꯁ ꯃꯅꯤꯄꯨꯔꯒꯤ ꯃꯥꯏꯀꯩꯗꯒꯤ ꯅꯨꯡꯉꯥꯏꯕ ꯐꯣꯡꯗꯣꯛꯆꯕ ꯑꯣꯏꯅ ꯑꯩꯈꯣꯏꯒꯤ ꯂꯦꯡꯁꯤꯟꯕꯤꯔꯤꯕ ꯏꯀꯥꯏ ꯈꯨꯝꯅꯖꯔꯤꯕ ꯄ꯭ꯔꯁꯤꯗꯦꯟꯅ ꯑꯆꯝꯕ ꯈꯨꯗꯣꯜ ꯑꯃꯇꯪ ꯇꯝꯖꯗꯨꯅ ꯁꯤ ꯂꯦꯡꯕꯤꯔꯛꯄꯁꯤꯒꯤ ꯏꯀꯥꯏ ꯈꯨꯝꯅꯕ ꯎꯠꯄꯒꯤ ꯇꯥꯟꯖꯥ ꯑꯗꯨ ꯂꯧꯖꯒꯦ꯫ ꯂꯦꯡꯁꯤꯟꯕꯤꯔꯛꯁꯤ ꯁꯥꯔꯨꯡꯕꯝ ꯔꯥꯃꯦꯁꯣꯔ꯫ ꯊꯥꯒꯠꯆꯔꯤ꯫ ꯁꯩꯔꯦꯡ ꯁꯩꯗꯟꯅꯕꯒꯤ ꯊꯧꯔꯝꯅꯤꯅ ꯁꯩꯔꯦꯡ ꯑꯃꯨꯛ ꯑꯩꯈꯣꯏ ꯃꯊꯪ ꯃꯊꯪ ꯇꯥꯃꯤꯟꯅꯔꯁꯤ꯫ ꯑꯍꯥꯟꯕꯗ ꯀꯧꯊꯣꯛꯆꯒꯦ, ꯂꯦꯡꯁꯤꯟꯕꯤꯔꯤꯕ ꯊꯣꯏꯗꯣꯛꯅ ꯏꯀꯥꯏ ꯈꯨꯝꯅꯖꯔꯤꯕ ꯑꯣꯖꯥ ꯑꯦꯜ ꯔꯟꯙꯣꯅꯤ, ꯂꯦꯡꯁꯤꯟꯕꯤꯔꯛꯁꯤ, ꯁꯩꯔꯦꯡ ꯑꯃꯇꯪ ꯈꯨꯗꯣꯜ ꯇꯝꯕꯤꯅꯕ꯫ ꯃꯪꯂꯥꯟ ꯑꯃ ꯍꯥꯏꯕ ꯃꯤꯡꯊꯣꯟꯅꯤ꯫ ꯃꯪꯂꯥꯟ ꯑꯃ ꯃꯪꯈꯤ ꯑꯩꯅ, ꯃꯤꯠ ꯑꯅꯤꯁꯤ ꯄꯥꯡꯅ ꯄꯥꯡꯅ, ꯃꯥꯂꯦꯝꯒ ꯑꯇꯤꯌꯥꯒ ꯁꯝꯅꯔꯤꯕ ꯅꯤꯡꯊꯤꯔꯕ ꯂꯝꯗꯝꯁꯤ ꯎꯔꯨꯕꯗ, ꯃꯍꯧꯁꯥꯒꯤ ꯅꯤꯡꯊꯤꯔꯕ ꯁꯛꯇꯝ ꯁꯥꯒꯣꯟꯅ ꯀꯂꯛ ꯃꯤꯍꯧ ꯌꯥꯎꯗ꯭ꯔꯕ ꯂꯝꯗꯝꯁꯦ ꯉꯧꯔꯨ ꯄꯥꯏꯕꯥꯅ ꯂꯩꯆꯤꯟꯅ ꯑꯋꯥꯡꯕ ꯆꯤꯡꯗꯣꯟꯗꯨꯒ ꯆꯤꯜꯂꯣꯛꯅꯔꯤ꯫ ꯆꯔꯥꯡꯅꯕ ꯄꯨꯟꯁꯤ ꯃꯍꯤꯡ ꯄꯥꯝꯗ꯭ꯔꯕ ꯄꯨꯛꯅꯤꯡ ꯃꯔꯥ ꯇꯞꯅ ꯄꯥꯜꯂꯤꯕ ꯃꯥꯄꯟꯁꯨꯕ ꯂꯥꯏꯄꯣꯛ ꯑꯣꯏ ꯁꯥꯏꯑꯣꯟꯈꯤꯕ ꯚꯒꯕꯥꯟ ꯕꯨꯙꯅ ꯅꯥꯎꯀꯣꯜꯂꯤꯕ ꯅꯣꯡꯈꯥꯛ ꯅꯣꯡꯂꯥꯎ ꯈꯣꯟꯖꯦꯜꯗꯣ ꯆꯤꯡꯂꯥꯏꯗꯨꯅ ꯈꯨꯗꯝ ꯄꯤꯈꯤꯕꯗꯣ ꯃꯥꯂꯦꯝꯒꯤ ꯁꯥꯊꯦꯡ ꯉꯥꯛꯊꯣꯛꯂꯤꯕ ꯇ꯭ꯔꯨꯛꯀꯤ ꯂꯝꯗꯝ ꯃꯤꯅꯨꯡꯁꯤꯅ ꯊꯜꯂꯕ, ꯇ꯭ꯔꯨꯛꯀꯤ ꯂꯝꯗꯝ ꯃꯤꯅꯨꯡꯁꯤꯅ ꯊꯜꯂꯕ, ꯃꯤꯑꯣꯏꯕꯒꯤ ꯃꯤꯅꯨꯡꯁꯤꯅ ꯌꯣꯝꯁꯤꯟꯅ, ꯃꯤꯑꯣꯏꯕꯒꯤ ꯍꯛ ꯈꯣꯡꯒꯥꯎꯅꯍꯟꯗꯅ, ꯅꯨꯡꯉꯥꯏ ꯌꯥꯏꯐꯕꯅ ꯃꯥꯡꯑꯣꯏꯅ, ꯀꯂꯛ ꯃꯤꯍꯧꯕꯅ ꯇꯨꯡꯑꯣꯏꯅ, ꯃꯁꯥꯒꯤ ꯅꯥꯠ ꯆꯠꯅꯕꯤ ꯆꯦꯠꯅ ꯉꯥꯛ, ꯃꯤꯌꯥꯝꯒꯤ ꯂꯩꯉꯥꯛ ꯁꯥꯁꯟ ꯀꯣꯟꯁꯤꯟꯅ, ꯃꯤꯌꯥꯝꯒꯤ ꯆꯩꯊꯦꯡ ꯋꯥꯈꯜꯂꯣꯟ ꯉꯥꯛ, ꯁꯥꯒꯣꯟꯅꯗꯨꯅ ꯑꯅꯧꯕ ꯂꯩꯉꯥꯛꯂꯣꯟ, ꯃꯩꯒꯤ ꯏꯆꯦꯜ ꯃꯩꯁꯦꯜ, ꯂꯥꯏꯔꯤꯛ ꯂꯥꯏꯁꯨ ꯇꯝꯕ, ꯑꯅꯥ ꯑꯌꯦꯛ ꯂꯥꯌꯦꯡꯕ ꯄꯨꯝꯅꯃꯛ ꯂꯦꯝꯅ ꯐꯪꯍꯜꯂꯤꯗꯣ꯫ ꯂꯥꯏꯔꯔꯕꯁꯨ ꯏꯪꯅ ꯂꯦꯟꯕ ꯄꯨꯟꯁꯤ, ꯁꯦꯟꯊꯣꯛ ꯄꯤꯛꯆꯔꯕꯁꯨ ꯅꯨꯡꯉꯥꯏ ꯃꯍꯤꯡꯗ ꯄꯥꯟꯗꯝꯂꯤꯕ, ꯑꯐꯪꯕꯅ ꯅꯨꯡꯉꯥꯏꯅꯕ ꯍꯣꯠꯅꯔꯤꯕ, ꯃꯥꯂꯦꯝꯅ ꯁꯛ ꯈꯪꯅꯔꯤ, ꯅꯨꯡꯉꯥꯏꯕ ꯂꯩꯕꯥꯛ ꯃꯤꯡꯆꯠ ꯐꯪꯂꯤ, ꯑꯔꯩꯕꯗꯨꯅ ꯅꯨꯡꯉꯥꯏꯅ ꯍꯤꯡꯂꯤ, ꯃꯤꯄꯥꯟ ꯇꯥꯡꯗꯕ ꯂꯝꯗꯝ ꯑꯣꯏꯔꯤ꯫ ꯃꯥꯂꯦꯝꯅ ꯁꯛ ꯈꯪꯅꯔꯤ, ꯅꯨꯡꯉꯥꯏꯕ ꯂꯩꯕꯥꯛ ꯃꯤꯡꯆꯠ ꯐꯪꯂꯤ, ꯑꯔꯩꯕꯗꯨꯅ ꯅꯨꯡꯉꯥꯏꯅ ꯍꯤꯡꯂꯤ, ꯃꯤꯄꯥꯟ ꯇꯥꯡꯗꯕ ꯂꯝꯗꯝ ꯑꯣꯏꯔꯤ꯫ ꯏꯔꯝꯗꯝꯁꯤꯁꯨ ꯅꯤꯡꯈꯥ ꯇꯝꯂꯝꯂꯕ, ꯏꯔꯝꯗꯝꯁꯤꯁꯨ ꯅꯤꯡꯈꯥ ꯇꯝꯂꯝꯂꯕ ꯅꯨꯡꯉꯥꯏꯕ ꯏꯔꯝꯗꯝ ꯑꯣꯏꯔꯝꯒꯗ꯭ꯔꯥ? ꯃꯤꯠ ꯄꯥꯡꯅ ꯃꯪꯕ ꯃꯪ ꯃꯣꯟꯗ꯭ꯔꯪ ꯍꯥꯏꯕꯗꯨ ꯑꯣꯏꯒꯗ꯭ꯔꯥ? ꯃꯤꯠ ꯄꯥꯡꯅ ꯃꯪꯕ ꯃꯪ ꯃꯣꯟꯗ꯭ꯔꯪ ꯍꯥꯏꯕꯗꯨ ꯑꯣꯏꯒꯗ꯭ꯔꯥ? ꯂꯣꯏꯁꯤꯟꯖꯔꯦ꯫ Thank you. ꯏꯆꯟ ꯁꯤ ꯑꯥꯔ ꯀꯦ ꯃꯌꯨꯝꯁꯅꯥ ꯂꯦꯡꯁꯤꯟꯕꯤꯔꯛꯇꯨꯅ ꯁꯩꯔꯦꯡ ꯈꯨꯗꯣꯜ ꯇꯝꯕꯤꯅꯕ ꯅꯣꯂꯨꯛꯆꯔꯤ꯫ ꯑꯩꯒꯤ ꯁꯩꯔꯦꯡꯒꯤ ꯃꯃꯤꯡ ꯋꯥꯀꯠꯆꯔꯤ ꯏꯃꯥ꯫ ꯁꯥꯎꯔ ꯃꯥꯜꯂꯦ ꯃꯍꯧꯁꯥ ꯂꯥꯏꯔꯦꯝꯕꯤꯁꯦ, ꯁꯥꯎꯔ ꯃꯥꯜꯂꯦ ꯃꯍꯧꯁꯥ ꯂꯥꯏꯔꯦꯝꯕꯤꯁꯦ꯫ ꯉꯥꯏꯖꯔꯝꯕꯅꯤ ꯑꯁꯨꯛ ꯀꯨꯏꯕꯁꯦ, ꯅꯨꯡꯉꯥꯏꯖꯒꯅꯤ ꯂꯥꯛꯄꯤꯔꯕꯗꯤ ꯑꯃꯨꯛꯇꯪꯗꯗꯤ꯫ ꯑꯗꯨꯕꯨ ꯂꯥꯛꯇꯤ ꯂꯥꯛꯏ ꯍꯥꯏꯕꯕꯨ ꯍꯩꯊꯔꯛꯂꯦ ꯑꯁꯥꯎꯕꯒ ꯂꯣꯏꯅꯅ ꯌꯣꯠꯇꯨꯝꯒꯤ ꯂꯦꯟꯅ ꯅꯨꯡꯁꯤ ꯏꯔꯤꯠꯀꯤ ꯃꯍꯨꯠꯇ ꯂꯥꯎ ꯈꯣꯡꯗꯨꯅ ꯑꯁꯥꯎꯕꯒ ꯂꯣꯏꯅꯅ ꯁꯥꯐꯨ ꯀꯜꯂꯕ ꯅꯣꯡꯂꯩ ꯅꯨꯡꯁꯤꯠꯁꯤꯅ ꯐꯨꯖꯤꯜꯂꯛꯏ ꯌꯨꯝꯊꯣꯡ ꯈꯨꯗꯤꯡ ꯍꯥꯡꯂꯕ ꯂꯧꯕꯨꯛ ꯂꯝꯍꯥꯡ ꯀꯌꯥ ꯀꯌꯥ ꯐꯥꯎꯗꯨꯅ ꯈꯦꯠꯅꯕ ꯂꯩꯇꯦ ꯑꯩꯈꯣꯏ ꯃꯤꯑꯣꯏꯕꯒ, ꯈꯦꯠꯅꯕ ꯂꯩꯇꯦ ꯑꯩꯈꯣꯏ ꯃꯤꯑꯣꯏꯕꯒ꯫ ꯍꯤꯗꯥꯟꯅꯔꯤꯕ ꯑꯃꯒ ꯑꯃꯒ ꯊꯨꯒꯥꯏ ꯈꯣꯠꯀꯥꯏꯅꯔꯤꯕ, ꯃꯥꯡꯍꯟ ꯇꯥꯛꯍꯟꯅꯔꯤꯕ, ꯃꯤ ꯍꯥꯠꯂꯒ ꯅꯨꯡꯉꯥꯏꯖꯕ ꯃꯤꯑꯣꯏꯁꯤꯡ, ꯃꯤ ꯍꯥꯠꯂꯒ ꯅꯨꯡꯉꯥꯏꯖꯕ ꯃꯤꯑꯣꯏꯁꯤꯡ ꯂꯩꯔꯕ ꯃꯥꯂꯦꯝꯁꯤꯗ ꯊꯟꯅ ꯉꯥꯡꯉꯤ ꯈꯪꯅ, ꯈꯪꯅ ꯈꯪꯅ ꯏꯒꯤ ꯃꯆꯨꯁꯨ ꯈꯥꯏꯗꯣꯛꯅꯔꯤ, ꯏꯁꯨ ꯃꯥꯒꯤ ꯃꯥꯒꯤ ꯐꯨꯔꯨꯞꯀꯤ꯫ ꯇꯨꯝꯍꯟꯗ꯭ꯔꯤꯉꯩ ꯃꯥꯂꯦꯝꯁꯦ ꯈꯨꯠꯁꯦꯝꯅ ꯃꯇꯝ ꯑꯣꯏꯔꯦ ꯄꯔꯥ ꯇꯝꯕꯤꯕ, ꯃꯇꯝ ꯑꯣꯏꯔꯦ ꯄꯔꯥ ꯇꯝꯕꯤꯕ꯫ ꯈꯜꯂ ꯃꯥꯜꯂꯦ ꯃꯍꯧꯁꯥ ꯂꯥꯏꯔꯦꯝꯕꯤꯁꯦ, ꯈꯜꯂ ꯃꯥꯜꯂꯦ ꯃꯍꯧꯁꯥ ꯂꯥꯏꯔꯦꯝꯕꯤꯁꯦ꯫ ꯊꯥꯗꯠꯄꯤꯔꯦ ꯅꯤꯡꯊꯤꯔꯕ ꯂꯩꯔꯥꯡ ꯆꯔꯣꯡ ꯆꯔꯣꯡꯁꯤꯡ, ꯀꯟꯊꯠꯄꯤꯔꯦ ꯅꯧꯅ ꯇꯝꯈꯠꯆꯔꯛꯄ ꯍꯩꯔꯥꯡ ꯍꯩꯔꯥꯡꯁꯤꯡꯁꯨ꯫ ꯀꯦꯜꯂꯦ ꯂꯩꯃꯥꯏꯗ ꯈꯣꯡꯊꯥꯐꯝ ꯂꯩꯇꯕ ꯃꯈꯩ꯫ ꯀꯔꯤ ꯃꯇꯧꯅꯣ ꯌꯦꯡꯍꯩꯗ꯭ꯔꯦ ꯃꯥꯂꯦꯝꯁꯦ꯫ ꯈꯪꯉꯤ ꯑꯩꯗꯤ ꯏꯃꯥ ꯅꯪ ꯁꯥꯎꯔꯦ꯫ ꯃꯔꯥꯅ ꯃꯄꯣꯠ ꯐꯥꯔꯕ ꯅꯆꯥꯁꯤꯡ ꯍꯤꯡꯕꯒꯤ ꯑꯔꯊ ꯂꯩꯇ꯭ꯔꯦ ꯅꯠꯇ꯭ꯔꯥ? ꯃꯤꯍꯧ ꯆꯥꯎꯔꯕ ꯃꯤꯑꯣꯏꯁꯤꯡ, ꯃꯤ ꯃꯔꯜ ꯃꯊꯨꯝ ꯃꯤꯀꯥꯕꯁꯤꯡ, ꯃꯤꯒꯤ ꯃꯔꯝꯗꯝ ꯂꯧꯁꯤꯟꯅꯤꯡꯕꯁꯤꯡ, ꯇꯥꯏꯕꯪ ꯃꯤꯒꯤ ꯁꯥꯗꯣꯡ ꯆꯥꯅꯤꯡꯕꯁꯤꯡ, ꯂꯩꯅꯝ ꯆꯦꯟꯖꯗ꯭ꯔꯤꯕ ꯁꯤꯡꯉꯦ ꯂꯩꯔꯥꯡꯁꯤꯡꯕꯨ ꯊꯥꯗꯔꯤꯕ ꯊꯥꯗꯠꯇꯨꯅ ꯂꯩꯃꯥꯏꯗ ꯅꯥꯍꯦꯠꯇꯨꯅ ꯀꯔꯝꯅꯕꯨ ꯈꯥꯡꯒꯅꯤ ꯑꯁꯤꯗꯕꯨ ꯏꯃꯥ ꯅꯪꯅ? ꯁꯥꯎꯕꯨ ꯁꯥꯎꯃꯟꯗꯦ ꯏꯃꯥ, ꯈꯥꯡꯕꯨ ꯈꯥꯡꯉꯤ ꯅꯪꯗꯤ ꯑꯁꯨꯛ ꯐꯠꯇ꯭ꯔꯕ ꯅꯆꯥꯁꯤꯡꯁꯤꯕꯨ꯫ ꯑꯗꯨꯕꯨ ꯏꯃꯥ, ꯅꯪꯗꯤ ꯂꯥꯏꯔꯦꯝꯕꯤꯅꯤ, ꯋꯥꯀꯠꯆꯔꯤ ꯏꯃꯥ, ꯅꯆꯥꯅ ꯊꯝꯕꯤꯔꯝꯃꯨ ꯑꯐꯕ ꯅꯆꯥꯁꯤꯡꯗꯨꯅ ꯃꯥꯂꯦꯝꯁꯤꯗ, ꯊꯝꯕꯤꯔꯝꯃꯨ ꯑꯐꯕ ꯅꯆꯥꯁꯤꯡꯗꯨꯅ ꯃꯥꯂꯦꯝꯁꯤꯗ꯫ ꯃꯥꯡꯍꯟꯕꯤꯈ꯭ꯔꯣꯅꯦ ꯏꯃꯥ, ꯐꯠꯇ꯭ꯔꯕ ꯅꯆꯥꯁꯤꯡꯗꯣ, ꯃꯥꯡꯍꯟꯕꯤꯈ꯭ꯔꯣꯅꯦ ꯏꯃꯥ, ꯐꯠꯇ꯭ꯔꯕ ꯅꯆꯥꯁꯤꯡꯗꯨꯅ꯫ ꯄꯨꯝꯅꯃꯛꯄꯨ ꯈꯨꯔꯨꯝꯖꯔꯤ꯫ ꯃꯊꯪ ꯑꯁꯤ ꯀꯧꯁꯤꯟꯖꯒꯦ ꯍꯧꯕꯝ ꯆꯤꯇ꯭ꯔꯥ, ꯂꯦꯡꯁꯤꯟꯕꯤꯔꯛꯁꯤ ꯁꯩꯔꯦꯡ ꯈꯨꯗꯣꯜ ꯇꯝꯕꯤꯔꯅꯕꯒꯤꯗꯃꯛ꯫ ꯑꯩꯒꯤ ꯁꯩꯔꯦꯡꯒꯤ ꯃꯃꯤꯡ ꯈꯣꯡꯆꯠꯅꯤ ꯃꯇꯝꯒꯤ꯫ ꯊꯥꯖꯒꯤ ꯐꯖꯔꯕ ꯃꯥꯏꯊꯣꯡꯕꯨ ꯉꯉ꯭ꯔꯥꯟꯅꯕ ꯃꯆꯨ ꯁꯪꯖꯤꯟ ꯊꯥ, ꯂꯪꯂꯕ ꯀꯣꯔꯧꯒꯤ ꯃꯥꯏꯊꯣꯡꯁꯨ ꯑꯉꯥꯡꯕ ꯃꯆꯨ ꯁꯪꯖꯤꯟ ꯊꯥ, ꯋꯥꯈꯜ ꯃꯄꯨꯡ ꯐꯥꯗ꯭ꯔꯤꯕ ꯁꯥꯃꯨ ꯄꯥꯡꯒꯜ ꯄꯤꯛꯂꯤꯕ ꯑꯉꯥꯡ ꯅꯋꯥ ꯀꯌꯥꯅ ꯏꯈꯧ ꯂꯥꯡꯕꯤ ꯅꯣꯡꯒꯧꯕꯤ ꯆꯦꯛꯂꯥꯒꯨꯝ ꯍꯔꯥꯎꯅ ꯉꯥꯏꯖꯕ ꯊꯥ, ꯁꯥꯕꯤ ꯁꯥꯅꯧ ꯀꯌꯥꯅ ꯌꯦꯠꯀ ꯑꯣꯏꯒ ꯈꯨꯠꯁꯝꯅ ꯉꯥꯏꯖꯔꯛꯄ ꯂꯝꯇꯥ ꯊꯥꯒꯤ ꯊꯥꯕꯜ꯫ ꯉꯝꯅꯃꯛ ꯆꯠꯈ꯭ꯔꯦ, ꯂꯣꯏꯈ꯭ꯔꯦ, ꯄꯨꯈ꯭ꯔꯦ ꯂꯦꯞꯅꯥꯏꯗ꯭ꯔꯕ ꯃꯇꯝ ꯂꯥꯏꯔꯦꯝꯕꯤꯅ꯫ ꯌꯦꯅꯤꯡ ꯊꯥꯅ ꯀꯥꯏꯍꯧꯔꯤꯕ ꯕꯁꯟꯇ, ꯍꯩꯅꯝ ꯂꯩꯅꯝ ꯌꯦꯟꯕꯗ ꯆꯣꯛꯊꯔꯕ ꯅꯪꯒꯤ ꯄꯥꯡꯒꯜꯗꯣ ꯇꯦꯛꯈꯠꯍꯜꯂꯤ ꯑꯃꯨꯛ ꯅꯧꯍꯧꯅꯅ ꯍꯩꯅꯧ ꯃꯄꯥꯜꯒꯤ ꯂꯥꯏꯋꯥꯗ꯫ ꯎꯏꯁꯤꯜꯂꯨꯔꯕ ꯅꯪꯒꯤ ꯃꯤꯠꯁꯅꯥꯗꯣ ꯃꯤꯀꯞ ꯊꯣꯛꯂꯣ ꯆꯤꯡꯊ꯭ꯔꯥꯎ ꯃꯄꯥꯜ, ꯃꯔꯨ ꯀꯣꯛꯂꯕ ꯍꯩꯕꯣꯛ ꯆꯤꯡꯗ꯫ ꯁꯥꯠꯈꯤꯒꯗ꯭ꯔꯥ ꯂꯩꯍꯥꯎ ꯂꯩꯔꯦꯟ ꯐꯥꯎꯔꯕ ꯑꯁꯩꯕ ꯗꯥꯛꯇꯔ ꯀꯃꯜꯒꯤ ꯑꯗꯨꯉꯩꯒꯤ ꯃꯥꯙꯕꯤ ꯂꯩꯀꯣꯜꯗꯣ? ꯍꯩꯔꯥꯡ ꯂꯩꯔꯥꯡ ꯂꯩꯁꯥꯠ ꯇꯝꯕ ꯐꯪꯂꯛꯈꯤꯗ꯭ꯔꯥ ꯅꯨꯡꯁꯤꯔꯕ ꯃꯇꯝꯒꯤ ꯏꯆꯦꯜꯁꯤꯅ ꯄꯨꯔꯛꯂꯤ ꯃꯥꯡꯗ ꯁꯖꯤꯕꯨꯒꯤ ꯅꯣꯡꯃ ꯄꯥꯟꯕ꯫ ꯉꯝꯖꯕ ꯍꯩꯔꯥꯡ ꯂꯩꯔꯥꯡ ꯀꯠꯇꯨꯅ ꯊꯧꯅꯤꯖꯔꯨꯏ ꯑꯅꯧꯕ ꯆꯍꯤꯒꯤ ꯑꯅꯧꯕ ꯄꯨꯟꯁꯤ꯫ ꯂꯩꯊꯣꯔꯛꯄꯗ ꯌꯧꯔꯛꯏ ꯅꯤꯡꯉꯥꯏꯗꯅ ꯑꯦꯄ꯭ꯔꯤꯜ ꯊꯥꯒꯤ 13 ꯆꯩꯔꯥꯎꯕ꯫ ꯀꯔꯝꯕꯅ ꯑꯆꯨꯝꯕꯅꯣ, ꯀꯅꯥꯅ ꯂꯥꯟꯕꯅꯣ? ꯑꯅꯤ ꯊꯣꯛꯄꯤꯒꯤ ꯆꯠꯅꯕꯤ, ꯑꯅꯤ ꯊꯣꯛꯄꯤꯒꯤ ꯆꯠꯅꯕꯤ ꯂꯝꯗꯝꯁꯤꯗ ꯑꯅꯧꯕ ꯅꯠꯇꯦ꯫ ꯑꯁꯨꯝ ꯍꯧꯈꯤ, ꯑꯗꯨꯝ ꯆꯠꯈꯤ, ꯅꯤꯡꯁꯤꯡꯕꯇ ꯉꯥꯏꯍꯧꯏ, ꯁꯣꯟꯖꯕꯇ ꯉꯥꯏꯍꯧꯏ꯫ ꯄꯨꯈꯤ ꯂꯦꯞꯅꯥꯏꯗꯕ ꯃꯇꯝ ꯂꯥꯏꯔꯦꯝꯕꯤꯅ, ꯄꯨꯈꯤ ꯂꯦꯞꯅꯥꯏꯗꯕ ꯃꯇꯝ ꯂꯥꯏꯔꯦꯝꯕꯤꯅ꯫ ꯄꯨꯝꯅꯃꯛꯄꯨ ꯑꯃꯨꯛ ꯍꯟꯅ ꯈꯣꯡꯅꯅ ꯏꯀꯥꯏ ꯈꯨꯝꯅꯖꯔꯤ꯫ ꯊꯥꯒꯠꯆꯔꯤ꯫ ꯁꯩꯔꯦꯡ ꯑꯁꯤ ꯉꯥꯏꯍꯥꯛ ꯑꯃꯨꯛ ꯂꯦꯞꯄꯒ ꯑꯩꯈꯣꯏꯒꯤ ꯉꯁꯤꯒꯤ ꯐꯪꯁꯟꯁꯤꯗ ꯄ꯭ꯔꯁꯤꯗꯦꯟꯠꯀꯤ ꯐꯝꯐꯝꯂꯥꯟꯗ ꯂꯦꯡꯁꯤꯟꯕꯤꯔꯤꯕ ꯏꯀꯥꯏ ꯈꯨꯝꯅꯖꯔꯤꯕ ꯗꯣꯛꯇꯔ ꯈꯦꯇ꯭ꯔꯤꯃꯌꯨꯝ ꯁꯨꯕꯣꯙꯤꯅꯤ ꯗꯦꯕꯤ, ꯄ꯭ꯔꯁꯤꯗꯦꯟꯠ, ꯃꯍꯤꯂꯥ ꯀꯥꯏꯕ ꯃꯟꯆ ꯃꯅꯤꯄꯨꯔ, ꯂꯦꯡꯁꯤꯟꯕꯤꯔꯛꯇꯨꯅ ꯄ꯭ꯔꯁꯤꯗꯦꯟꯁꯤꯌꯦꯜ ꯁ꯭ꯄꯤꯆ ꯄꯤꯕꯤꯔꯅꯕ ꯅꯣꯜꯂꯨꯛꯆꯔꯤ꯫ ꯁꯤꯒꯤ ꯃꯈꯥꯗ ꯑꯃꯨꯛ ꯁꯩꯔꯦꯡ ꯊꯤꯕ ꯑꯩꯈꯣꯏ ꯆꯠꯊꯖꯒꯅꯤ꯫ ꯃꯍꯤꯂꯥ ꯀꯥꯏꯕ ꯃꯟꯆꯀꯤ ꯑꯩꯈꯣꯏꯒꯤ 23ꯁꯨꯕ ꯀꯕꯤ ꯁꯝꯃꯦꯂꯟ ꯑꯗꯨꯒ ꯂꯥꯏꯔꯤꯛ ꯐꯣꯡꯕꯒꯤ, ꯁꯤꯡꯉꯦꯟ ꯏꯟꯗꯨ ꯐꯣꯡꯕꯒꯤ ꯊꯧꯔꯝ ꯑꯁꯤꯗ ꯑꯩꯈꯣꯏꯒꯤ ꯂꯦꯡꯁꯤꯟꯕꯤꯔꯤꯕ, ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯔꯤꯕ ꯁ꯭ꯔꯤ ꯔꯥꯙꯥꯕꯤꯅꯣꯗ ꯀꯣꯏꯖꯝ, ꯐꯣꯔꯃꯔ ꯆꯤꯐ ꯃꯤꯅꯤꯁꯇꯔ ꯃꯅꯤꯄꯨꯔ, ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯗꯨꯒ ꯑꯩꯈꯣꯏꯒꯤ ꯁꯩꯔꯦꯡ ꯁꯩꯗꯤꯟ ꯃꯄꯨ ꯑꯣꯏꯕꯤꯔꯤꯕꯤ ꯄ꯭ꯔꯣꯐꯦꯁꯔ ꯆꯨꯡꯈꯥꯝ ꯁꯤꯂꯥꯔꯃꯅꯤ, retire principal, DM College of Arts, Dhanamanjuri University, ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯁꯤꯡꯉꯦꯟ ꯏꯟꯗꯨ ꯂꯥꯏꯔꯤꯛ ꯑꯁꯤꯕꯨ ꯐꯣꯡꯕꯤꯔꯤꯕ, ꯃꯩꯇꯩ ꯃꯌꯦꯛꯇ ꯐꯣꯡꯕꯤꯔꯤꯕ ꯑꯩꯈꯣꯏꯒꯤ ꯑꯏꯕ ꯑꯥꯔ ꯀꯦ ꯃꯨꯁꯨꯛꯁꯅꯥ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯑꯁꯤꯒꯨꯝꯕ ꯊꯧꯔꯝ ꯑꯁꯤꯗ ꯊꯧꯔꯝ ꯃꯄꯨꯡ ꯐꯥꯍꯟꯕꯤꯅꯅꯕꯒꯤꯗꯃꯛꯇ ꯂꯦꯡꯕꯤꯔꯛꯏꯕ ꯃꯅꯤꯄꯨꯔꯒꯤ ꯁꯛꯅꯥꯏꯔꯕ ꯑꯏꯕꯁꯤꯡ, ꯀ꯭ꯔꯤꯇꯤꯛꯁꯤꯡ, ꯑꯗꯨꯒ ꯁꯥꯍꯤꯇ꯭ꯌꯕꯨ ꯄꯨꯛꯅꯤꯡ ꯊꯧꯒꯠꯄꯤꯗꯅ ꯑꯩꯈꯣꯏꯒꯤ ꯅꯩꯅꯔꯣꯏ ꯑꯣꯏꯅ ꯂꯥꯛꯄꯤꯔꯤꯕ ꯄꯨꯝꯅꯃꯛ ꯄꯨꯁꯨ ꯏꯀꯥꯏ ꯈꯨꯝꯅꯕ ꯎꯠꯆꯔꯤ, ꯑꯗꯨꯒ ꯃꯦꯗꯤꯌꯥꯒꯤ ꯀꯥꯡꯕꯨ ꯑꯁꯤꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤ ꯑꯁꯤ ꯌꯥꯝꯅ ꯅꯍꯥꯟꯈꯩ ꯀꯕꯤ ꯁꯝꯃꯦꯂꯟ ꯑꯩꯈꯣꯏꯒꯤ ꯃꯍꯤꯂꯥ ꯀꯕ꯭ꯌ ꯃꯟꯁꯀꯤ ꯇꯧꯔꯛꯄ ꯅꯨꯃꯤꯠ ꯑꯗꯨꯗꯒꯤ ꯅꯨꯡꯉꯥꯏꯕ ꯑꯃ ꯑꯣꯏꯔꯤꯕꯁꯤꯅ ꯀꯔꯤꯅꯣ ꯍꯥꯏꯕꯕꯨ, ꯃꯍꯤꯂꯥ ꯀꯕ꯭ꯌ ꯃꯟꯁꯇ ꯑꯩꯈꯣꯏꯒꯤ ꯂꯥꯏꯔꯤꯛꯀ ꯐꯣꯡꯗꯅ ꯇꯧꯔꯛꯏꯕ, ꯑꯗꯨꯒ ꯃꯅꯤꯄꯨꯔꯒꯤ ꯑꯩꯈꯣꯏ ꯏꯀꯥꯏ ꯈꯨꯝꯅꯖꯔꯤꯕ ꯐꯣꯔꯃꯔ CMꯅ ꯑꯩꯈꯣꯏꯒꯤ ꯆꯤꯐ ꯒꯦꯁ ꯑꯣꯏꯅ ꯂꯥꯛꯄꯤꯕ, ꯑꯣꯟꯊꯣꯛꯅ ꯊꯃꯣꯏꯁꯤꯗ ꯍꯥꯏꯅꯤꯡꯉꯥꯏ ꯂꯩꯇꯅ ꯅꯨꯡꯉꯥꯏꯖꯩ꯫ ꯑꯗꯨꯒ ꯑꯃꯨꯛꯁꯨ ꯑꯩꯈꯣꯏꯒꯤ ꯃꯍꯤꯂꯥ ꯀꯕ꯭ꯌ ꯃꯟꯁꯀꯤꯗꯃꯛꯇ ꯄꯦꯇ꯭ꯔꯣꯟ ꯃꯦꯝꯕꯔꯒ ꯑꯣꯏꯕꯤꯒꯅꯤ, ꯑꯗꯨꯒ ꯃꯁꯤꯗ ꯃꯇꯝ ꯃꯇꯝꯒꯤ ꯑꯣꯏꯕ ꯃꯌꯥꯝꯗ ꯃꯇꯦꯡ ꯄꯥꯡꯕꯤꯒꯅꯤꯅ ꯍꯥꯏꯐꯦꯠ ꯄꯟꯕꯤꯔꯝꯕ ꯑꯁꯤꯒꯤꯗꯃꯛꯇꯁꯨ ꯑꯣꯟꯊꯣꯛꯅ ꯅꯨꯡꯉꯥꯏꯖꯩ꯫ ꯑꯩꯈꯣꯏꯒꯤꯗꯃꯛꯇ ꯂꯦꯞꯄꯤꯒꯅꯤ ꯍꯥꯏꯅ ꯑꯁꯥ ꯇꯧꯖꯩ꯫ ꯌꯥꯝꯅ ꯅꯨꯡꯉꯥꯏꯔꯤꯕꯗꯤ ꯑꯩꯈꯣꯏꯒꯤ ꯃꯍꯤꯂꯥ ꯀꯕ꯭ꯌ ꯃꯟꯁ ꯑꯁꯤ ꯉꯁꯥꯏ ꯇꯥꯃꯣ ꯃꯦꯃꯣꯅ ꯍꯥꯏꯈꯤꯕꯗ ꯈꯤꯇꯪ ꯁꯣꯏꯕ ꯈꯤꯇꯪ ꯂꯩꯈ꯭ꯔꯦ꯫ ꯑꯩꯈꯣꯏ 24 ꯑꯦꯄ꯭ꯔꯤꯜ, ꯀꯩꯅꯣꯁꯤꯗ, 2024ꯒꯤ ꯑꯦꯄ꯭ꯔꯤꯜ 21ꯗ ꯑꯩꯈꯣꯏꯒꯤ ꯃꯍꯤꯂꯥ ꯀꯕ꯭ꯌ ꯃꯟꯁ ꯃꯅꯤꯄꯨꯔꯁꯤ ꯂꯤꯡꯈꯠꯈꯤꯕꯅꯤ꯫ ꯑꯁꯤꯃ꯫ ꯑꯗꯨꯅ ꯍꯧꯖꯤꯛꯇꯤ ꯆꯍꯤ ꯑꯃ ꯃꯈꯥꯏ ꯐꯥꯖꯤꯜꯂꯛꯑꯦ꯫ ꯑꯗꯨꯒ ꯃꯍꯤꯂꯥ ꯀꯕ꯭ꯌ ꯃꯟꯁꯀꯤ ꯁꯩꯔꯦꯡꯒꯤ ꯂꯥꯏꯔꯤꯛ ꯐꯣꯡꯅꯅꯕ ꯃꯗꯨꯃ ꯑꯩꯈꯣꯏ ꯇꯌꯥꯔꯤ ꯇꯧꯗꯅ ꯂꯩꯖꯔꯦ꯫ ꯃꯍꯤꯂꯥ ꯀꯕ꯭ꯌ ꯃꯟꯁꯀꯤ ꯀꯔꯤꯒꯨꯝꯕ ꯇꯥꯔꯤꯛꯁꯤ ꯑꯩꯈꯣꯏꯅ ꯈꯪꯗꯗꯅ ꯑꯩꯈꯣꯏꯒꯤ ꯊꯤꯕꯤꯒꯦꯅ ꯍꯥꯏꯔꯒꯁꯨ ꯃꯦꯇꯥ AIꯗ ꯆꯪꯉꯒ ꯑꯩꯈꯣꯏꯒꯤ ꯄꯣꯠꯁꯦ ꯁꯤꯁꯨ ꯑꯗꯨꯝ ꯐꯖꯅ ꯌꯥꯎꯔꯕꯅꯤ꯫ ꯀꯅꯥꯅ ꯏꯍꯥꯟ ꯍꯥꯟꯅ ꯄꯥꯡꯊꯣꯛꯈꯤꯕ, ꯏꯍꯥꯟ ꯍꯥꯟꯕ ꯑꯩꯈꯣꯏꯒꯤ ꯄ꯭ꯔꯁꯤꯗꯦꯟ ꯑꯣꯏꯈꯤꯕ, ꯆꯤꯐ ꯒꯦꯁ ꯑꯣꯏꯈꯤꯕ ꯀꯅꯥꯅꯣꯒ ꯍꯥꯏꯁꯤ ꯃꯁꯤꯗ ꯌꯥꯝ ꯐꯖꯅ ꯍꯧꯔꯛꯄꯒꯤꯁꯤꯗ ꯑꯗ ꯌꯥꯎꯕꯅꯤ꯫ ꯑꯗꯨꯗ ꯑꯩꯈꯣꯏꯅ ꯀꯔꯤꯒꯨꯝꯕ ꯌꯦꯡꯉꯒꯁꯨ ꯑꯩꯈꯣꯏꯅ ꯈꯪꯗꯕ ꯂꯩꯔꯒꯁꯨ ꯃꯗꯨꯗ ꯑꯩꯈꯣꯏꯅ ꯂꯥꯛꯀꯅꯤ꯫ ꯑꯗꯣ ꯅꯨꯡꯉꯥꯏꯔꯤꯕꯗꯤ ꯑꯩꯈꯣꯏ ꯃꯍꯤꯂꯥ ꯀꯕ꯭ꯌ ꯃꯟꯁ ꯃꯅꯤꯄꯨꯔꯁꯤꯅ ꯑꯟꯇꯔꯔꯥꯁꯇ꯭ꯔꯤꯌꯥ ꯄ꯭ꯔꯤꯊꯤꯕꯤꯒꯤ ꯑꯣꯏꯕ ꯁꯩꯔꯦꯡꯒꯤ ꯐꯝꯄꯥꯛꯇ ꯑꯩꯈꯣꯏꯒꯤ ꯃꯅꯤꯄꯨꯔꯁꯨ ꯌꯥꯎꯅ ꯁꯩꯔꯦꯡ ꯁꯩꯖꯤꯟꯅꯕꯗ ꯁꯔꯨꯛ ꯌꯥꯔꯨꯕꯁꯦ ꯑꯃꯦꯔꯤꯀꯥꯗꯅꯤ꯫ ꯑꯩꯈꯣꯏꯅ ꯑꯣꯟꯂꯥꯏꯟꯗ ꯇꯧꯕꯅꯤ꯫ ꯑꯗꯨꯒ ꯑꯃꯅ ꯏꯟꯗꯤꯌꯥꯒꯤ ꯑꯣꯏꯅꯁꯨ ꯑꯩꯈꯣꯏꯅ ꯁꯩꯔꯦꯡꯒꯤ ꯐꯝꯄꯥꯛꯇ ꯑꯩꯈꯣꯏ ꯃꯍꯤꯂꯥ ꯀꯥꯕ꯭ꯌ ꯃꯟꯁꯀꯤ ꯀꯕꯤ ꯃꯌꯥꯝꯅ ꯁꯔꯨꯛ ꯌꯥꯕ, ꯅꯣꯔꯠ ꯏꯁꯀꯤ ꯑꯣꯏꯅꯁꯨ ꯁꯔꯨꯛ ꯌꯥꯕ꯫ ꯃꯁꯤ ꯑꯩꯍꯥꯛꯅ ꯀꯩꯅꯣꯁꯤꯗ, ꯅꯣꯔꯠ ꯏꯁꯀꯤꯁꯤꯗꯗꯤ ꯒꯦꯁ ꯑꯣꯐ ꯑꯣꯅꯔ ꯑꯣꯏꯅ ꯑꯅꯤꯔꯛ ꯑꯍꯨꯝꯂꯛ ꯑꯗꯨꯃꯥꯏꯅ ꯁꯔꯨꯛ ꯌꯥꯖꯔꯦ꯫ ꯑꯗꯨꯒ ꯍꯧꯖꯤꯛ ꯁꯤꯂꯣꯡꯗ ꯇꯧꯕ, ꯑꯗꯨꯒ ꯑꯁꯥꯝꯗ ꯇꯧꯕ, ꯃꯊꯪ ꯃꯊꯪ ꯇꯧꯔꯛꯄ ꯃꯌꯥꯝꯁꯤꯗ, ꯗꯤꯜꯂꯤꯗ ꯇꯧꯔꯛꯄ ꯃꯌꯥꯝꯁꯤꯗ, ꯍꯟꯗꯛꯀꯤ 2026 ꯑꯁꯤꯗꯗꯤ ꯑꯩꯈꯣꯏ ꯃꯅꯤꯄꯨꯔꯅ ꯍꯣꯁ ꯑꯣꯏꯔꯒ ꯃꯍꯤꯂꯥ ꯀꯥꯕ꯭ꯌ ꯃꯟꯁꯁꯦ ꯇꯧꯕꯤꯌꯨ, ꯂꯤꯇꯔꯦꯔꯤ ꯐꯦꯁꯇꯤꯚꯦꯜ ꯑꯃ ꯃꯁꯤꯗ ꯇꯧꯕꯤꯌꯨ ꯍꯥꯏꯅ ꯍꯥꯏꯔꯛꯏ꯫ ꯃꯗ ꯑꯩꯅ ꯑꯩꯒꯤ ꯃꯦꯝꯕꯔꯁꯤꯡꯒ, ꯑꯩ ꯌꯦꯁ ꯍꯥꯏꯅ ꯍꯦꯛꯇ ꯍꯥꯏꯗꯣꯛꯇ꯭ꯔꯤ, ꯑꯩꯈꯣꯏꯒꯤ ꯃꯦꯝꯕꯔꯁꯤꯡꯒ ꯇꯥꯟꯅꯔꯦꯅ ꯍꯥꯏꯔꯒ, ꯀꯔꯝꯍꯥꯏꯅ ꯑꯩꯈꯣꯏ ꯃꯅꯤꯄꯨꯔꯗ ꯁꯨꯃꯥꯏꯅ ꯇꯧꯕꯗꯨ ꯑꯩꯈꯣꯏ ꯌꯥꯔꯕ꯭ꯔꯥ ꯌꯥꯗ꯭ꯔꯤꯕ꯭ꯔꯥ ꯍꯥꯏꯕꯒꯤ ꯑꯌꯥꯕ ꯑꯃ ꯄꯤꯔꯛꯑꯣꯅ ꯍꯥꯏꯕꯅꯤ꯫ ꯑꯗꯣ ꯑꯩꯈꯣꯏꯅ ꯃꯗꯨꯒꯤ ꯄꯣꯠꯇꯨꯃꯗꯤ ꯈꯟꯅꯔꯒ ꯊꯝꯖꯒꯦ ꯑꯩꯈꯣꯏ ꯃꯦꯝꯕꯔꯁꯤꯡꯒ ꯍꯥꯏꯗꯅ ꯑꯩꯅ ꯑꯗꯨꯃꯥꯏꯅ ꯄꯥꯎꯈꯨꯝꯁꯤ ꯄꯤꯈꯤ꯫ ꯀꯌꯥꯃꯨꯛ ꯌꯥꯝꯅ ꯑꯩꯈꯣꯏꯁꯤ ꯃꯅꯤꯄꯨꯔꯁꯤ ꯍꯥꯏꯔꯤꯕ ꯃꯍꯤꯂꯥ ꯀꯥꯕ꯭ꯌ ꯃꯟꯁ ꯑꯁꯤꯗꯗꯤ ꯑꯁꯨꯛꯀꯤ ꯃꯇꯤꯛ ꯃꯃꯤꯡ ꯂꯩꯕ ꯄꯣꯠ ꯑꯃ ꯑꯣꯏꯔꯛꯏ꯫ ꯍꯧꯖꯤꯛ ꯍꯧꯖꯤꯛꯁꯦ ꯅꯣꯔꯠ ꯏꯁꯇ ꯃꯅꯤꯄꯨꯔꯁꯤ ꯃꯥꯡꯖꯤꯟ ꯊꯥꯅ ꯆꯠꯂꯤ꯫ ꯏꯟꯗꯤꯌꯥꯒꯤ ꯑꯣꯏꯅꯁꯨ ꯑꯩꯈꯣꯏꯕꯨ ꯌꯥꯝꯅ ꯃꯁꯛ ꯈꯪꯕꯤꯔꯤ꯫ ꯑꯗꯨꯒ ꯄ꯭ꯔꯤꯊꯤꯕꯤ ꯑꯣꯏꯕ, ꯃꯥꯂꯦꯝꯒꯤ ꯑꯣꯏꯕ ꯊꯥꯛ ꯄꯥꯡꯊꯣꯛꯄꯗꯁꯨ ꯑꯩꯈꯣꯏ ꯃꯅꯤꯄꯨꯔꯁꯤ ꯌꯥꯎꯔꯤ꯫ ꯑꯩꯈꯣꯏꯒꯤ ꯀꯟꯇ꯭ꯔꯤ 10 ꯈꯛꯇꯅꯤꯀꯣ, ꯀꯩꯅꯣꯁꯤꯗ, ꯄ꯭ꯔꯤꯊꯤꯕꯤꯒꯤ ꯑꯣꯏꯅ ꯁꯩꯔꯦꯡ ꯁꯩꯗꯤꯟꯅꯕ ꯑꯃ ꯇꯧꯕꯗ꯫ ꯑꯁꯨꯃꯥꯏꯅ ꯇꯧꯔꯛꯄꯗ ꯑꯩꯈꯣꯏ ꯃꯅꯤꯄꯨꯔ ꯑꯃ ꯌꯥꯎꯍꯜꯂꯛꯇꯅ, ꯈꯪꯕꯤꯗꯅ, ꯃꯥꯂꯦꯝꯒꯤ ꯊꯥꯛꯇ ꯁꯩꯔꯦꯡ ꯁꯩꯗꯤꯟꯅꯕ ꯌꯥꯎꯔꯛꯄꯒ ꯍꯥꯏꯕꯁꯦ, ꯃꯁꯤ ꯑꯩ ꯂꯥꯏꯕꯛ ꯌꯥꯝꯅ ꯐꯕꯅꯤ, ꯑꯩꯈꯣꯏꯕꯨ ꯁꯛꯈꯪꯕꯤꯕꯅꯤ ꯍꯥꯏꯅ ꯂꯧꯖꯩ꯫ ꯑꯗꯨꯅ ꯍꯧꯖꯤꯛꯁꯤ ꯂꯥꯏꯔꯤꯛ ꯐꯣꯡꯕꯒꯤ ꯊꯧꯔꯝ ꯑꯃꯨꯛ ꯌꯥꯎꯔꯛꯄ ꯑꯁꯤꯗ ꯑꯩꯈꯣꯏꯒꯤ ꯃꯦꯝꯕꯔꯁꯤꯡꯅ ꯑꯃꯨꯛ ꯀꯔꯤ ꯑꯃꯨꯛ ꯍꯥꯏꯔꯦ? ꯑꯩꯈꯣꯏ ꯃꯍꯤꯂꯥ ꯀꯥꯕ꯭ꯌ ꯃꯟꯁꯀꯤꯁꯨ ꯂꯥꯏꯔꯤꯛꯁꯤ ꯐꯣꯡꯁꯨ ꯐꯣꯡꯗꯣꯔꯤ, ISBN ꯂꯧꯅꯅꯕꯒꯤ ꯀꯥꯕ꯭ꯌ ꯃꯟꯁ ꯑꯁꯤꯒꯤꯗꯃꯛꯇ ꯑꯩꯈꯣꯏꯒꯤ ꯑꯃ ꯑꯩꯈꯣꯏꯒꯤ ꯊꯝ ꯑꯁꯤ ꯔꯦꯖꯤꯁꯇꯔ ꯇꯧꯔꯁꯤ ꯍꯥꯏꯕ ꯑꯗꯨꯃꯁꯨ ꯍꯥꯞꯄꯤꯔꯛꯏ꯫ ꯑꯗꯣ ꯃꯁꯤꯗꯩꯁꯤꯗ ꯑꯩꯈꯣꯏꯅ ꯂꯥꯏꯔꯤꯛꯁꯤ ꯃꯊꯪ ꯃꯊꯪ ꯐꯣꯡꯉꯛꯑꯒꯗꯤ ꯀꯌꯥꯃꯨꯛ ꯌꯥꯝꯅ ꯅꯨꯡꯉꯥꯏꯔꯤꯒꯦꯕꯨ, ꯃꯍꯤꯂꯥ ꯀꯥꯕ꯭ꯌ ꯃꯟꯁ ꯌꯥꯎꯕꯤꯔꯤꯕ ꯁꯤꯗꯩꯁꯤꯗ ꯁꯩꯔꯦꯡ ꯊꯤꯕꯤꯔꯤꯕꯁꯤꯡ ꯑꯁꯤꯅ ꯊꯥ ꯈꯨꯗꯤꯡꯒꯤ ꯑꯅꯤ ꯑꯍꯨꯝ, ꯑꯅꯤ ꯑꯍꯨꯝ ꯊꯤꯔꯛꯄꯗ ꯆꯍꯤ ꯑꯃ ꯃꯈꯥꯏꯗꯗꯤ ꯁꯩꯔꯦꯡꯁꯤ ꯐꯅ ꯌꯥꯝꯃꯦ꯫ ꯐꯅ ꯌꯥꯝꯃꯗꯅ ꯍꯧꯖꯤꯛꯇꯤ ꯐꯤꯖꯤꯒꯤ ꯂꯟ ꯍꯥꯏꯅ ꯑꯣꯖꯥ ꯆꯤꯇ꯭ꯔꯥꯒꯤ ꯂꯥꯏꯔꯤꯛ ꯐꯣꯡꯈ꯭ꯔꯦ꯫ ꯃꯊꯪꯗ ꯑꯇꯩ ꯐꯣꯡꯅꯅꯕ ꯊꯧꯔꯥꯡ ꯇꯧꯔꯤ꯫ ꯑꯗꯨ ꯀꯥꯕ꯭ꯌ ꯃꯟꯁꯀꯤ ꯐꯝꯄꯥꯛꯁꯤꯅ ꯀꯌꯥꯃꯨꯛ ꯌꯥꯝꯅ ꯅꯨꯡꯉꯥꯏꯖꯔꯒꯦ ꯍꯥꯏꯅ ꯍꯥꯏꯕꯕꯨ, ꯄꯦꯟꯁꯤꯟ ꯐꯪꯉꯒ ꯑꯍꯜ ꯑꯣꯏꯔꯒ ꯀꯔꯤꯝꯇ ꯇꯧꯅꯤꯡꯉꯥꯏ ꯂꯩꯇꯗꯅ ꯌꯨꯝꯗꯒ ꯁꯨꯝ ꯂꯩꯕꯁꯤ, ꯐꯤ ꯑꯃ ꯁꯦꯠꯆꯜꯂꯦꯒ ꯃꯁꯤꯗ ꯇꯧꯔꯦꯒ ꯁꯩꯔꯦꯡ ꯄꯥꯔꯨꯗꯣꯔꯤ ꯀꯥꯏꯅ ꯍꯥꯏꯕꯁꯤꯗ ꯀꯥꯕ꯭ꯌ ꯃꯟꯁꯁꯦ ꯃꯁꯤꯒꯤ ꯁꯩꯔꯦꯡ ꯊꯤꯔꯨꯅꯤ ꯍꯥꯏꯕꯁꯦ, ꯃꯁꯤ ꯁꯨꯡꯂꯦꯞ ꯂꯦꯞꯄꯤꯒꯅꯨ, ꯑꯩꯈꯣꯏ ꯃꯗꯨꯗ ꯉꯥꯏꯕꯗ ꯑꯋꯥꯕ ꯑꯃ ꯑꯣꯏꯔꯕꯅꯤꯅ ꯄꯥꯎꯁꯦ ꯑꯩꯉꯣꯟꯗ ꯃꯊꯪ ꯃꯊꯪ ꯇꯝꯕꯤꯔꯛꯄꯗ ꯌꯥꯝ ꯅꯨꯡꯉꯥꯏꯕ ꯑꯃ ꯄꯣꯛꯆꯩ꯫ ꯑꯩꯈꯣꯏ, ꯀꯔꯤ ꯍꯥꯏꯅꯤ, ꯍꯥꯟꯅꯗꯒꯤ ꯃꯥꯏꯁꯤ ꯌꯥꯝꯅ ꯍꯦꯟꯅ ꯄꯥꯛꯆꯔꯤꯑꯅ ꯈꯟꯖꯖꯩꯌꯦꯕ꯫ ꯑꯃꯅ, ꯃꯍꯤꯂꯥ ꯀꯥꯕ꯭ꯌꯁꯤꯗ ꯑꯅꯧꯕ ꯂꯥꯛꯄꯅꯤꯅ ꯑꯩ ꯈꯤꯇꯪ ꯏꯂꯥꯕꯣꯔꯦꯠ ꯇꯧꯖꯒꯦ꯫ ꯃꯍꯤꯂꯥ ꯀꯥꯕ꯭ꯌ ꯃꯟꯁꯁꯤꯗ ꯁꯩꯔꯦꯡ ꯏꯕ ꯈꯛꯇ ꯅꯠꯇꯦ ꯑꯩꯈꯣꯏꯅ ꯃꯁꯤꯗ ꯀꯣꯟꯁꯤꯟꯖꯔꯤꯕꯁꯦ꯫ ꯁꯩꯔꯦꯡ ꯏꯕ ꯍꯩꯇꯕ ꯃꯤꯅ ꯏꯁꯩ ꯁꯛꯄ ꯍꯩꯔꯒꯗꯤ ꯏꯁꯩ ꯁꯛꯀꯗꯣꯔꯤꯅꯤ꯫ ꯁꯩꯔꯦꯡꯁꯨ ꯏꯕ ꯍꯩꯇ꯭ꯔꯕ, ꯏꯁꯩꯁꯨ ꯁꯛꯄ ꯍꯩꯇ꯭ꯔꯕ, ꯖꯒꯣꯏꯗꯤ ꯍꯩꯔꯕ, ꯑꯗꯨ ꯑꯣꯏꯔꯗꯤ ꯑꯩꯈꯣꯏ ꯐꯝꯄꯥꯛꯁꯤꯗ ꯖꯒꯣꯏ ꯁꯥꯒꯗꯧꯔꯤꯕꯅꯤ꯫ ꯑꯗꯨꯅ ꯃꯍꯤꯂꯥ ꯀꯥꯕ꯭ꯌ ꯃꯟꯁꯅ ꯀꯣꯟꯁꯤꯜꯂꯤꯁꯦ ꯁꯩꯔꯦꯡꯅꯦ, ꯏꯁꯩꯅꯦ, ꯖꯒꯣꯏꯅꯦ꯫ ꯑꯍꯨꯝꯁꯤꯒꯤ ꯃꯅꯨꯡꯗ ꯑꯃꯕꯨ ꯍꯦꯛꯇ ꯍꯩꯔꯕ ꯑꯩꯈꯣꯏꯒꯤ ꯃꯍꯤꯂꯥ ꯀꯥꯕ꯭ꯌ ꯃꯟꯁꯀꯤ ꯍꯦꯛꯇ ꯃꯦꯝꯕꯔ ꯑꯣꯏꯕꯤꯕ ꯌꯥꯔꯦ꯫ ꯃꯦꯝꯕꯔ ꯑꯣꯏꯕꯗ ꯄꯩꯁꯥ ꯁꯤꯀꯤ ꯑꯃ ꯇꯤꯡꯗꯦ꯫ ꯑꯩꯈꯣꯏꯒꯤ ꯈ꯭ꯋꯥꯏꯗꯒꯤ ꯅꯨꯡꯉꯥꯏꯔꯤꯕꯁꯦ, ꯃꯦꯝꯕꯔ ꯑꯣꯏꯕꯗ ꯂꯨꯄꯥ ꯑꯃ ꯇꯤꯡꯗꯦ꯫ ꯑꯇꯩ ꯑꯇꯩ ꯑꯣꯔꯒꯅꯥꯏꯖꯦꯁꯟꯗꯗꯤ ꯂꯥꯏꯐ ꯃꯦꯝꯕꯔ ꯐꯤ ꯂꯨꯄꯥ 2000-3000, ꯑꯗꯒꯤ ꯃꯌꯥꯝ ꯑꯃ ꯂꯩꯕꯗꯣ ꯑꯩꯈꯣꯏ ꯁꯤꯗꯗꯤ ꯂꯩꯇꯦ꯫ ꯑꯗꯨꯒ ꯃꯁꯤꯒꯤ ꯐꯪꯁꯟ ꯑꯁꯤ ꯇꯧꯕꯗ ꯄꯩꯁꯥ ꯆꯪꯉꯤ꯫ ꯃꯔꯝꯗꯤ ꯀꯩꯅꯣ ꯍꯥꯏꯕꯨ, ꯆꯥꯅ ꯊꯛꯅꯕ ꯈꯔ ꯌꯥꯎꯔꯤ, ꯑꯗꯒꯤ ꯃꯌꯥꯝꯒꯤ ꯀꯩꯅꯣ ꯀꯩꯅꯣ ꯐꯤ ꯑꯃꯒꯁꯨ ꯌꯥꯟꯗꯅ ꯈꯣꯠꯇꯅ ꯇꯧꯖꯕꯅꯤꯅ, ꯁꯤꯒꯨꯝꯕ ꯇꯧꯕ ꯃꯇꯝ ꯑꯁꯤꯗꯗꯤ ꯃꯌꯥꯏ ꯇꯥꯡꯕꯟ ꯐꯝꯕꯁꯤꯡ ꯑꯁꯤꯅ ꯂꯣꯏꯅꯃꯛ ꯅꯠꯇ꯭ꯔꯒꯁꯨ ꯑꯃ ꯅꯠꯇ꯭ꯔꯒ ꯑꯃꯅꯗꯤ ꯈꯔ ꯑꯩꯈꯣꯏꯒꯤ ꯑꯣꯐꯔ ꯇꯧꯏ꯫ ꯁꯤꯃ ꯑꯩꯈꯣꯏꯅ ꯌꯥꯝꯅ ꯅꯨꯡꯉꯥꯏꯖꯩ꯫ ꯑꯣꯐꯔ ꯇꯧꯗꯕ ꯑꯝꯇ ꯌꯥꯎꯗꯦ, ꯍꯦꯛ ꯍꯧꯔꯛꯄꯗꯒꯤ ꯍꯧꯖꯤꯛ ꯐꯥꯎꯗ꯫ ꯑꯗꯨꯅ ꯑꯩꯈꯣꯏꯅ ꯃꯍꯤꯂꯥ ꯀꯥꯕ꯭ꯌꯁꯦ ꯌꯥꯝꯅ ꯃꯀꯥ ꯂꯥꯝꯅ, ꯏꯪꯅ, ꯄꯩꯁꯥꯒꯤ ꯑꯋꯥꯕꯁꯨ ꯌꯥꯎꯗꯅ ꯑꯗꯨꯃꯥꯏꯅ ꯑꯩꯈꯣꯏꯅ ꯍꯧꯖꯤꯛ ꯐꯥꯎꯗ ꯍꯤꯡꯖꯔꯤ꯫ ꯑꯃꯅ ꯁꯩꯔꯦꯡꯁꯤ ꯐꯣꯡꯕꯗ ꯄꯩꯁꯥ ꯌꯥꯝꯅ ꯆꯪꯒꯅꯤ꯫ ꯂꯥꯏꯔꯤꯛ ꯑꯃ ꯐꯣꯡꯕꯗ ꯍꯧꯖꯤꯛꯇꯤ 1 ꯂꯥꯈ ꯁꯤꯃꯗꯤ ꯀꯝꯄꯜꯁꯔꯤ ꯆꯪꯉꯦ꯫ ꯃꯔꯝꯗꯤ ꯃꯩꯇꯩ ꯃꯌꯦꯛ ꯑꯁꯤ ꯌꯥꯎꯗ꯭ꯔꯕꯗꯤ ꯀꯩꯅꯣꯅ, ꯍꯧꯖꯤꯛ ꯍꯧꯔꯛꯏꯕ ꯑꯉꯥꯡꯁꯤꯡꯁꯤꯗꯤ ꯄꯥꯕ ꯍꯩꯇꯦ ꯍꯦꯛꯇ ꯍꯥꯏꯌꯦꯕ꯫ ꯄꯥꯕ ꯍꯩꯇꯦ ꯍꯥꯏꯕꯅꯤꯅ ꯑꯩꯈꯣꯏꯅ ꯃꯩꯇꯩ ꯃꯌꯦꯛꯀ ꯑꯗꯨꯒ ꯑꯩꯈꯣꯏ ꯕꯦꯡꯒꯂꯤ ꯃꯌꯦꯛꯀ ꯑꯅꯤꯁꯦ ꯄꯨꯟꯅ ꯄꯨꯟꯅ ꯅꯝꯕꯁꯤꯗ ꯂꯥꯏꯔꯤꯛ ꯅꯝꯖꯔꯤꯕ ꯑꯩꯈꯣꯏꯁꯨ ꯑꯋꯥꯕ ꯑꯃ ꯑꯣꯏꯌꯦꯕ꯫ ꯑꯗꯨꯕꯨ ꯃꯇꯝ ꯈꯔꯗꯤ ꯁꯨꯃꯥꯏꯅ ꯋꯥꯕ ꯑꯣꯏꯈꯤꯅꯤ ꯁꯤꯒꯤ ꯄꯣꯠꯁꯤꯗ꯫ ꯑꯗꯨꯅ ꯄꯩꯁꯥꯗꯨ ꯂꯨꯄꯥ 50,000ꯅ ꯀꯣꯟꯅꯕꯗꯨ ꯑꯅꯤ ꯅꯝꯃꯛꯄꯅꯤꯅ ꯂꯥꯈ 1꯫ ꯑꯗꯣ ꯍꯥꯏꯔꯤꯕ ꯂꯥꯈ 1 ꯆꯪꯖꯒꯗꯧꯕ ꯑꯁꯤꯁꯨ ꯑꯩꯈꯣꯏ ꯃꯌꯥꯝꯅ ꯈꯖꯤꯛ ꯈꯖꯤꯛ ꯈꯥꯏꯅꯖꯔꯦꯅ ꯍꯥꯏꯔꯒ ꯂꯥꯏꯔꯤꯛ ꯑꯃ ꯐꯣꯡꯕꯩꯗꯨꯗꯤ ꯑꯩꯈꯣꯏ ꯏꯔꯥꯏ ꯂꯥꯏꯅ ꯉꯝꯃꯦꯕ꯫ ꯑꯗꯨꯅ ꯍꯧꯖꯤꯛ ꯏꯔꯥꯏ ꯂꯥꯏꯅ ꯂꯥꯏꯔꯤꯛꯁꯤꯃ ꯁꯥꯒꯠꯀꯗꯧꯔꯤ꯫ ꯃꯊꯪꯗꯗꯤ ꯆꯍꯤ ꯈꯨꯗꯤꯡꯒꯤ ꯂꯥꯏꯔꯤꯛ ꯐꯣꯡꯉꯛꯀꯗꯧꯔꯤ꯫ ꯀꯔꯤꯒꯨꯝꯕ ꯑꯩꯈꯣꯏ ꯃꯅꯤꯄꯨꯔꯅ ꯍꯣꯁ ꯑꯣꯏꯗꯅ ꯇꯧꯕ ꯇꯥꯔꯒꯗꯤ ꯑꯩꯈꯣꯏ ꯂꯦꯞꯅꯖꯔꯕ ꯃꯇꯨꯡꯗ ꯂꯥꯏꯔꯤꯛ ꯄꯨꯊꯣꯛꯀꯗꯣꯏꯅꯦꯕ꯫ ꯃꯗꯨ ꯃꯩꯇꯩ ꯃꯌꯦꯛ, ꯕꯪꯒꯥꯂꯤ ꯃꯌꯦꯛ, ꯂꯣꯏꯅꯅ ꯍꯤꯟꯗꯤ ꯑꯣꯔ ꯏꯪꯂꯤꯁ ꯑꯅꯤꯁꯤ ꯃꯅꯨꯡꯗ ꯑꯃꯗꯤ ꯑꯣꯏꯅꯦꯕ, ꯃꯈꯜ ꯑꯍꯨꯝꯁꯦ꯫ ꯃꯔꯝꯗꯤ ꯍꯤꯟꯗꯤ ꯈꯪꯗ꯭ꯔꯁꯨ ꯏꯪꯂꯤꯁ ꯈꯪꯉꯗꯤ, ꯏꯪꯂꯤꯁ ꯈꯪꯉꯁꯨ ꯍꯤꯟꯗꯤ ꯀꯩꯅꯣ ꯇꯧꯔꯗꯤ꯫ ꯑꯗꯨꯅ ꯑꯩꯈꯣꯏꯅ ꯍꯤꯟꯗꯤ ꯈꯪꯗꯕ ꯃꯤꯅ ꯏꯪꯂꯤꯁꯇ ꯑꯗꯨꯝ ꯇꯧꯕꯅꯤꯅ, ꯑꯌꯥꯝꯕ ꯃꯇꯝꯗ ꯃꯍꯤꯂꯥ ꯀꯥꯏꯕ ꯃꯟꯁ, ꯃꯍꯤꯂꯥ ꯅꯨꯄꯤꯒꯤ ꯀꯥꯏꯕꯤꯌꯥ ꯁꯩꯔꯦꯡꯒꯤ ꯃꯟꯁ ꯐꯝꯄꯥꯛ, ꯑꯗꯨꯗꯤ ꯅꯨꯄꯤꯁꯤꯡꯒꯤ ꯁꯩꯔꯦꯡꯒꯤ ꯐꯝꯄꯥꯛ ꯑꯁꯤ ꯏꯟꯗꯤꯌꯥꯒꯤ ꯑꯣꯏꯅ ꯆꯠꯅꯔꯤꯕ ꯑꯁꯤꯗ ꯑꯌꯥꯝꯕ ꯃꯇꯝꯗ ꯍꯤꯟꯗꯤꯅ ꯑꯣꯏ꯫ ꯍꯤꯟꯗꯤꯅ ꯑꯌꯥꯝꯕ ꯁꯩꯔꯦꯡ ꯊꯤ꯫ ꯑꯗꯨꯕꯨ ꯍꯤꯟꯗꯤꯁꯤ ꯁꯨꯡꯍꯩ ꯍꯦꯛ ꯍꯩꯇꯦ, ꯊꯤꯖꯕ ꯉꯝꯃꯔꯣꯏ ꯍꯥꯏꯅ ꯍꯥꯏꯔꯒꯗꯤ ꯏꯪꯂꯤꯁꯅ ꯊꯤ꯫ ꯏꯪꯂꯤꯁꯅ ꯀꯩꯅꯣ ꯇꯧꯏ꯫ ꯑꯗꯨꯕꯨ ꯌꯥꯔꯤꯈꯩꯗꯤ ꯍꯤꯟꯗꯤꯅ ꯊꯤꯕꯤꯌꯨ ꯍꯥꯏꯅ ꯑꯩꯈꯣꯏꯁꯦ ꯍꯤꯟꯗꯤꯅ ꯑꯌꯥꯝꯕ ꯃꯇꯝꯗ ꯊꯤ꯫ ꯑꯗꯨꯒ ꯂꯥꯎꯊꯣꯛꯄ ꯈꯣꯠꯇꯣꯛꯄ ꯀꯔꯤ ꯀꯔꯥ ꯇꯧꯕꯗꯨꯗꯤ ꯑꯩꯅ ꯃꯗꯨꯗꯩꯗ ꯏꯪꯂꯤꯁꯅꯒ ꯇꯧꯖꯔꯒ ꯁꯩꯔꯦꯡꯅ ꯍꯤꯟꯗꯤꯅ ꯍꯦꯛ ꯄꯥꯕ꯫ ꯁꯨꯃꯥꯏꯅ ꯇꯧꯏ꯫ ꯑꯗꯨꯅ ꯅꯧꯅ ꯂꯥꯛꯄꯤꯔꯤꯕ ꯃꯍꯤꯂꯥ ꯀꯥꯕ꯭ꯌ ꯃꯟꯁꯇ ꯉꯁꯤ ꯑꯅꯧꯕ ꯃꯥꯏꯊꯣꯡ ꯃꯌꯥꯝ ꯑꯃ ꯎꯔꯤꯁꯦ, ꯁꯩꯔꯦꯡꯁꯨ ꯂꯣꯏ ꯊꯤꯍꯟꯖꯗꯣꯏꯅꯤ꯫ ꯃꯍꯤꯂꯥ ꯀꯥꯕ꯭ꯌ ꯃꯟꯁꯇ ꯂꯥꯛꯏꯕꯁꯤꯡꯁꯦ ꯁꯩꯔꯦꯡ ꯂꯣꯏꯅ ꯊꯤꯍꯜꯂꯤ꯫ ꯑꯩꯈꯣꯏꯒꯤ ꯊꯤꯖꯔꯔꯣꯏ, ꯑꯩꯗꯤ ꯁꯨꯡꯊꯤ ꯍꯦꯛ ꯊꯤꯔꯔꯣꯏ ꯍꯥꯏꯕ ꯑꯗꯨꯅ ꯑꯗꯨ ꯑꯣꯏꯈ꯭ꯔꯦ꯫ ꯅꯠꯇꯕ ꯖꯥꯠꯇꯨꯗꯤ ꯑꯩꯈꯣꯏꯒꯤ ꯁꯩꯔꯦꯡꯁꯤ ꯊꯤꯔꯦꯒ ꯊꯥꯡ ꯅꯍꯥꯟꯈꯩ ꯀꯩꯅꯣ ꯇꯧꯔꯨꯕꯗꯣ, ꯃꯊꯧ ꯍꯥꯞꯇꯅ ꯂꯩꯔꯨꯕꯗꯣ, ꯀꯣꯂꯤꯡ ꯆꯥꯗꯅ ꯂꯩꯕ ꯊꯥꯡꯗꯣ ꯃꯍꯤꯂꯥ ꯀꯥꯏꯕꯗꯕꯨ ꯂꯥꯛꯑꯗꯤ ꯊꯥꯡ ꯍꯦꯛꯇ ꯐꯦꯡꯉꯦꯕ꯫ ꯑꯗꯨꯅ ꯍꯌꯦꯡꯃꯨꯛꯅ ꯀꯔꯤ ꯁꯩꯔꯦꯡ ꯊꯤꯕ, ꯍꯌꯦꯡꯉꯣꯟꯗ ꯀꯔꯤ ꯏꯁꯩ ꯁꯛꯄ ꯍꯥꯏꯅ ꯃꯁꯤꯗ ꯃꯌꯥꯝꯁꯤ ꯔꯦꯗꯤꯗ ꯂꯩꯌꯦꯕ ꯄꯨꯝꯅꯃꯛꯁꯦ꯫ ꯑꯗꯨꯅ ꯃꯁꯤ ꯌꯥꯝꯅ ꯌꯥꯝ ꯅꯨꯡꯉꯥꯏꯕ ꯐꯝꯄꯥꯛ ꯑꯃꯅꯤ꯫ ꯑꯩꯈꯣꯏꯒꯤ ꯐꯝꯄꯥꯛꯁꯤꯗ ꯅꯨꯄꯤ ꯉꯥꯛꯇ ꯑꯣꯏꯗꯦ, ꯅꯨꯄꯥꯁꯨ ꯑꯗꯨꯝ ꯑꯩꯈꯣꯏꯅ ꯌꯥꯎꯏ꯫ ꯅꯨꯄꯤ ꯅꯨꯄꯥ ꯄꯨꯟꯁꯤꯟꯅꯔꯒ ꯑꯩꯈꯣꯏꯅ ꯑꯩꯈꯣꯏꯒꯤ ꯁꯩꯔꯦꯡ ꯄꯤꯕꯁꯤꯗ ꯄꯨꯔꯥ ꯌꯥꯎꯏ꯫ ꯑꯗꯨꯒ ꯂꯩꯔꯤꯕꯁꯤꯗ ꯑꯃꯅ ꯑꯃꯕꯨ ꯀꯣꯑꯣꯄꯔꯦꯁꯟ ꯄꯤꯅꯔꯦꯅ ꯍꯥꯏꯔꯒ, ꯃꯇꯦꯡ ꯄꯥꯡꯅꯔꯦꯅ ꯍꯥꯏꯔꯒ ꯉꯁꯤ ꯐꯥꯎꯕꯗ ꯃꯍꯤꯂꯥ ꯀꯥꯕ꯭ꯌ ꯃꯟꯁꯤ ꯇꯧꯔꯛꯏ꯫ ꯑꯗꯨꯒ ꯍꯣꯁ ꯑꯣꯏꯕꯒꯤ ꯋꯥꯁꯤ ꯃꯁꯤ ꯑꯞꯗꯦꯠꯅꯤ, ꯑꯅꯧꯕ ꯄꯥꯎꯅꯤ꯫ ꯉꯔꯥꯡ ꯅꯨꯃꯤꯗꯥꯡ ꯁꯤꯗ ꯃꯥꯜꯕꯤꯀꯥꯅ ꯑꯩꯉꯣꯟꯗ ꯇꯦꯂꯤꯐꯣꯟ ꯇꯧꯔꯛꯄꯅꯤ꯫ ꯑꯩꯅ ꯑꯃꯨꯛ ꯇꯥꯎ ꯃꯦꯝꯉꯣꯟꯗ ꯁꯨꯃꯥꯏꯅ ꯍꯥꯏꯔꯛꯏꯅꯦ ꯍꯥꯏꯔꯒ ꯑꯗꯨꯃꯥꯏꯅ ꯇꯧꯕꯅꯤ꯫ ꯑꯗꯨꯅ ꯑꯁꯨꯛꯀꯤ ꯃꯇꯤꯛ ꯑꯩꯈꯣꯏꯕꯨ ꯃꯁꯛ ꯈꯪꯕꯤꯕꯁꯦ ꯃꯁꯤ ꯌꯥꯝꯅ ꯅꯨꯡꯉꯥꯏ꯫ ꯑꯗꯒꯤ ꯑꯃꯅ ꯅꯨꯡꯉꯥꯏꯔꯤꯕꯁꯤꯒꯤ ꯃꯊꯛꯁꯤꯗ ꯑꯩꯈꯣꯏꯅ ꯍꯧꯖꯤꯛꯁꯤ ꯏꯆꯦꯃ ꯑꯩꯈꯣꯏꯒꯤ ꯑꯣꯖꯥ R.K. ꯇꯝꯐꯥꯁꯅꯥꯅ ꯏꯕ ꯂꯥꯏꯔꯤꯛ ꯍꯥꯔꯠ ꯂꯦꯝꯞ ꯕꯥꯅꯨ ꯃꯨꯁꯇꯛꯀꯤ ꯑꯩꯈꯣꯏꯒꯤ ꯊꯃꯣꯏꯒꯤ ꯃꯩꯔꯤ ꯑꯁꯤ ꯐꯣꯡꯒꯗꯧꯕꯒꯤ ꯊꯧꯔꯥꯡ ꯇꯧꯗꯅ ꯑꯩꯈꯣꯏꯒꯤ ꯄ꯭ꯔꯨꯐ ꯂꯧꯒꯗꯧꯔꯦ꯫ ꯑꯩꯈꯣꯏ ꯃꯁꯤ ꯕꯨꯀꯔ ꯄ꯭ꯔꯥꯏꯖ ꯐꯪꯕꯅꯤ꯫ ꯕꯨꯀꯔ ꯄ꯭ꯔꯥꯏꯖ ꯐꯪꯕ ꯂꯥꯏꯔꯤꯛꯁꯤ ꯁꯤꯃꯁꯨ ꯑꯩꯈꯣꯏꯅ ꯐꯣꯡꯅꯅꯕ ꯊꯧꯔꯥꯡ ꯇꯧꯔꯤ꯫ ꯑꯗꯨꯒ ꯀꯩꯅꯣ ꯃꯌꯥꯝꯁꯦ, ꯑꯩꯈꯣꯏꯒꯤ ꯃꯍꯤꯂꯥ ꯀꯥꯕ꯭ꯌꯒꯤ ꯅꯨꯄꯤ ꯃꯌꯥꯝꯁꯦ ꯁꯩꯔꯦꯡ ꯏꯕꯗ ꯅꯠꯇꯅ ꯏꯁꯩꯁꯨ ꯑꯗꯨꯝ ꯏꯕꯅꯤꯅ, ꯉꯁꯤ ꯑꯩꯒꯤ ꯏꯁꯩ ꯁꯛꯆꯔꯤꯕꯗꯨꯅꯤ, ꯀꯩꯅꯣꯗ, ꯑꯩꯈꯣꯏꯒꯤ ꯐꯪꯁꯟ ꯑꯣꯄꯅꯤꯡ ꯁꯣꯡꯗꯣ ꯍꯣꯔꯦꯟ ꯑꯔꯣꯏꯕꯒꯤꯁꯨ ꯁꯛꯀꯗꯧꯔꯤꯕꯅꯤ꯫ ꯑꯗꯒꯤ ꯑꯦꯄ꯭ꯔꯨꯞ ꯂꯤꯔꯤꯁꯤꯁ ꯃꯌꯥꯝ ꯑꯃꯁꯨ ꯑꯩꯈꯣꯏꯒꯤ ꯃꯍꯤꯂꯥ ꯀꯥꯕ꯭ꯌ ꯃꯟꯁꯤꯗ ꯌꯥꯎꯔꯤ꯫ ꯉꯁꯤ ꯄ꯭ꯔꯣꯒ꯭ꯔꯥꯝ ꯀꯟꯗꯛ ꯇꯧꯔꯤꯕ ꯒꯅꯄ꯭ꯔꯤꯌꯥ ꯑꯦꯄ꯭ꯔꯨꯞ ꯂꯤꯔꯤꯁꯤꯁꯅꯤ꯫ ꯍꯟꯗꯛ ꯃꯥꯒꯤ ꯏꯁꯩ ꯔꯦꯗꯤꯑꯣꯗ ꯁꯛꯈ꯭ꯔꯕꯅꯤ, ꯑꯩꯒꯤ ꯏꯁꯩꯁꯨ ꯍꯟꯗꯛ ꯁꯛꯈ꯭ꯔꯕꯅꯤ꯫ ꯑꯗꯨꯅ ꯑꯦꯄ꯭ꯔꯨꯞ ꯂꯤꯔꯤꯁꯤꯁ ꯃꯌꯥꯝ ꯌꯥꯎꯔꯤꯕꯁꯤꯡ ꯑꯁꯦ ꯃꯊꯪ ꯃꯅꯥꯎ ꯅꯥꯏꯅ ꯑꯩꯈꯣꯏ ꯁꯛꯄꯤꯒꯗꯧꯕ ꯁꯩꯔꯦꯡ, ꯑꯩꯈꯣꯏꯒꯤ ꯏꯁꯩ ꯏꯕꯗ ꯅꯠꯇꯅ ꯁꯛꯀꯗꯧꯔꯤꯕ ꯀꯥꯡꯕꯨꯁꯨ ꯑꯩꯈꯣꯏ ꯑꯣꯖꯥ ꯔꯘꯨꯃꯅꯤ ꯂꯩꯔꯦ, ꯍꯦꯃꯥꯔꯥꯅꯤ ꯂꯩꯔꯦ, ꯃꯌꯥꯝ ꯑꯃ ꯂꯩꯔꯤ꯫ ꯑꯗꯨꯅ ꯏꯁꯩ ꯁꯛꯄꯤꯅꯕꯁꯨ ꯂꯩꯔꯦ, ꯏꯕꯤꯅꯕꯁꯨ ꯂꯩꯔꯕꯅꯤꯅ ꯑꯩꯈꯣꯏꯁꯤ ꯌꯥꯝ ꯅꯨꯡꯉꯥꯏꯕ ꯏꯁꯩꯒꯤ ꯐꯝꯄꯥꯛ ꯑꯃꯁꯨ ꯁꯦꯝꯒꯠꯂꯛꯄꯒꯤ ꯑꯃ ꯑꯣꯏꯔꯤ꯫ ꯍꯥꯟꯅꯗꯤ ꯀꯅꯥ ꯁꯛꯄꯤꯗꯒꯦ ꯀꯥꯏꯅ ꯍꯥꯏꯕꯗꯨ ꯑꯗꯨꯒꯤ ꯑꯋꯥꯕ ꯑꯃ ꯂꯩꯔꯔꯣꯏ꯫ ꯑꯩꯈꯣꯏꯒꯤ ꯁꯤꯗꯩꯁꯤꯗ ꯁꯛꯄꯤꯒꯗꯧꯕ ꯃꯤꯁꯨ ꯂꯩꯔꯕꯅꯤꯅ꯫ ꯑꯗꯨꯅ ꯃꯍꯤꯂꯥ ꯀꯥꯕ꯭ꯌꯁꯤꯗ ꯑꯩꯈꯣꯏꯅ ꯇꯧꯕ ꯌꯥꯕ ꯃꯌꯥꯝ ꯑꯃ ꯍꯧꯖꯤꯛ ꯑꯩꯈꯣꯏꯒꯤ ꯄꯔꯦꯡ ꯂꯦꯡꯗꯅ ꯂꯩꯔꯦ꯫ ꯍꯧꯖꯤꯛꯇꯤ IAS, ꯀꯩꯅꯣꯒꯤ, ꯃꯍꯤꯂꯥ ꯀꯥꯕ꯭ꯌꯒꯤꯗꯃꯛꯇ ISBN ꯐꯥꯎ ꯑꯩꯈꯣꯏ ꯃꯗꯨꯃ ꯔꯦꯖꯤꯁꯇꯔ ꯇꯧꯅꯅꯕ, ꯂꯧꯅꯅꯕ ꯑꯗꯨꯒꯤ ꯊꯧꯔꯥꯡꯗꯨꯃꯛ ꯑꯩꯈꯣꯏ ꯇꯧꯔꯁꯤ ꯍꯥꯏꯅ ꯑꯗꯨꯐꯥꯎ ꯈꯟꯅ ꯅꯩꯅꯕ ꯂꯩꯔꯦ ꯍꯧꯖꯤꯛꯁꯦ꯫ ꯑꯗꯨꯅ ꯑꯌꯥꯝꯕ ꯃꯇꯝꯗ ꯑꯩꯈꯣꯏꯒꯤ ꯁꯩꯔꯦꯡ ꯊꯤꯕꯁꯤ ꯍꯥꯟꯅ ꯌꯥꯝ ꯌꯥꯝꯃꯝꯗꯕꯗꯒꯤ ꯂꯥꯛꯏꯕ ꯃꯌꯥꯝꯁꯦ ꯌꯨꯝ ꯈꯨꯗꯤꯡꯒꯤ ꯆꯠꯇꯅ ꯑꯩꯈꯣꯏꯅ ꯕꯥꯔꯇꯣꯟꯒ ꯇꯧꯔꯨꯕ ꯅꯠꯇꯦ꯫ ꯃꯁꯤꯃꯗꯤ ꯑꯩꯈꯣꯏꯒꯤ ꯆꯤꯐ ꯒꯦꯁꯇ ꯑꯩꯅ ꯈꯪꯍꯟꯖꯅꯤꯡꯉꯤꯁꯦ, ꯋꯥꯆꯦꯞꯇ ꯊꯥꯔꯦ ꯍꯥꯏꯔꯒ ꯃꯍꯤꯂꯥ ꯀꯥꯕ꯭ꯌ ꯃꯟꯁꯀꯤ ꯇꯥꯡ ꯑꯁꯨꯛꯇ ꯑꯩꯈꯣꯏ ꯀꯕꯤ ꯁꯝꯃꯦꯂꯟ ꯇꯧꯗꯣꯔꯤ ꯍꯥꯏꯅ ꯊꯥꯗꯣꯛꯈ꯭ꯔꯦꯅ ꯍꯥꯏꯔꯒ ꯕꯥꯔꯇꯣꯟꯒꯗꯤ 20ꯃꯨꯛꯇꯅꯤ ꯅꯝꯖꯔꯤꯁꯦ꯫ ꯃꯗꯨ ꯊꯥꯗꯣꯛꯈ꯭ꯔꯦꯅ ꯍꯥꯏꯔꯒ ꯃꯁꯤꯗ ꯃꯌꯥꯝꯅ ꯂꯥꯛꯄꯤꯗꯅ ꯇꯧꯔꯤꯁꯦ, ꯃꯁꯤꯃꯨꯛ ꯅꯨꯡꯉꯥꯏꯕ ꯑꯅꯤ ꯁꯨꯗꯦ꯫ ꯆꯠ ꯆꯠꯇꯅꯒ ꯑꯩꯈꯣꯏ ꯕꯥꯔꯇꯣꯟꯒ ꯄꯤꯗꯦ꯫ ꯍꯦꯛ ꯍꯥꯏꯕꯒ ꯃꯁꯤꯗꯩꯗ "ꯑꯦ, ꯂꯥꯛꯀꯅꯤ, ꯂꯥꯛꯀꯅꯤ" ꯍꯥꯏꯅ ꯃꯁꯤꯗ ꯈꯨꯕꯤ ꯎꯠ ꯎꯠꯇꯅ ꯇꯧꯕꯤꯔꯛꯄꯁꯦ, ꯃꯁꯤꯃꯨꯛ ꯊꯥꯖꯈꯤꯕꯗ ꯍꯥꯏꯕꯤꯔꯛꯄꯁꯦ ꯌꯥꯝꯅ ꯑꯩꯈꯣꯏꯗ ꯅꯨꯡꯉꯥꯏꯖꯕ ꯑꯃ ꯄꯣꯛꯏ꯫ ꯑꯗꯨꯅ ꯃꯊꯪꯗꯁꯨ ꯑꯩꯈꯣꯏꯒꯤ ꯂꯥꯏꯔꯤꯛ ꯐꯣꯡꯒꯗꯧꯕ ꯂꯩꯔꯦ꯫ ꯁꯤꯒꯤ ꯍꯣꯜꯁꯤ ꯌꯦꯡꯉꯨ, ꯃꯍꯤꯂꯥ ꯀꯥꯕ꯭ꯌꯒꯤꯗꯃꯛꯇ ꯑꯩꯅ ꯃꯌꯥꯝꯁꯤ ꯁꯦꯝ ꯁꯥꯗꯅ ꯇꯧꯖꯔꯤꯅꯤ꯫ ꯍꯣꯜꯁꯤꯃ ꯑꯇꯩ ꯖꯒꯥꯗ ꯇꯧꯁꯤ ꯍꯥꯏꯔꯒꯁꯨ ꯑꯗꯨꯝ ꯌꯥꯏ, ꯀꯩꯝꯇ ꯀꯥꯏꯗꯦ꯫ ꯃꯌꯦꯛꯀꯤꯗꯤ ꯅꯤꯌꯣꯝꯗꯗꯤ ꯃꯍꯤꯂꯥ ꯀꯥꯕ꯭ꯌ ꯃꯟꯁꯁꯦ ꯃꯥꯒꯤ ꯃꯥꯒꯤ ꯗꯤꯁꯇ꯭ꯔꯤꯛꯇ ꯆꯠꯂꯒ ꯇꯧ ꯍꯥꯏꯕꯅꯦꯕ꯫ ꯍꯧꯖꯤꯛꯄꯨ ꯑꯩꯈꯣꯏꯕꯨ ꯀꯥꯡꯄꯣꯛꯄꯤꯗ ꯇꯧ ꯌꯥꯔꯤꯕ꯭ꯔꯣ? ꯑꯗꯒꯤ ꯀꯛꯆꯤꯡꯗ ꯇꯧꯔꯦ, ꯍꯦꯛꯇ ꯇꯧꯕ ꯌꯥꯗꯕ ꯐꯤꯕꯝ ꯑꯃ ꯂꯩꯌꯦꯕ ꯑꯩꯈꯣꯏꯒꯤ ꯁꯤꯆꯨꯋꯦꯁꯟꯁꯤꯅ꯫ ꯑꯗꯨꯅ ꯈꯤꯇꯪ ꯈꯣꯡꯍꯥꯏ ꯆꯥꯕ ꯍꯥꯏꯅ ꯌꯦꯡꯕꯀꯥꯟꯗ ꯑꯩꯈꯣꯏꯒꯤ ꯃꯐꯝꯁꯤꯗ ꯇꯧꯖꯕꯅꯤ꯫ ꯑꯗꯨꯅ ꯉꯁꯤ ꯂꯥꯛꯏꯕ ꯑꯣꯅꯔꯦꯕꯜ ꯍꯥꯟꯅꯒꯤ ꯀꯩꯅꯣ, ꯑꯩꯈꯣꯏꯒꯤ ꯀꯩꯅꯣ ꯑꯣꯏꯕꯤꯔꯤꯕ, ꯉꯁꯤꯒꯤ ꯆꯤꯐ ꯒꯦꯁ ꯑꯣꯏꯕꯤꯔꯤꯕꯁꯤꯅ ꯑꯩꯈꯣꯏꯒꯤ ꯄ꯭ꯔꯣꯒ꯭ꯔꯥꯝ ꯑꯁꯤꯗ ꯈꯤꯇꯪ ꯄꯨꯛꯅꯤꯡ ꯂꯨꯞꯁꯟꯅ ꯑꯩꯈꯣꯏꯒꯤ ꯂꯩꯕꯤꯔꯒ ꯃꯈꯥ ꯀꯔꯤ ꯇꯧꯕꯗ ꯃꯇꯦꯡ ꯄꯥꯡꯕꯤꯁꯤꯒꯦ ꯍꯥꯏꯕ ꯋꯥꯈꯜꯒꯁꯨ ꯑꯗꯨꯝ ꯈꯟꯕꯤꯌꯨ ꯍꯥꯏꯕ ꯋꯥꯐꯝꯁꯦ ꯑꯩꯅ ꯊꯝꯖꯔꯤ꯫ ꯑꯗꯨꯒ ꯑꯩꯈꯣꯏ ꯃꯍꯤꯂꯥ ꯀꯥꯕ꯭ꯌꯁꯤꯁꯨ ꯅꯣꯡꯃ ꯅꯣꯡꯃꯒꯤ ꯑꯁꯨꯝ ꯑꯁꯨꯝ ꯆꯥꯎꯈꯠꯂꯛꯇꯅ ꯂꯥꯏꯔꯤꯛ ꯑꯁꯤ ꯃꯊꯪ ꯃꯊꯪ ꯐꯣꯡꯗꯅ, ꯍꯥꯟꯅ ꯏꯔꯝꯗꯕꯒꯁꯤ ꯃꯔꯤ ꯃꯔꯤꯒ ꯏꯔꯛꯇꯅ, ꯑꯅꯧꯕ ꯋꯥꯈꯜꯂꯣꯟ ꯃꯌꯥꯝ ꯑꯃ ꯍꯧꯖꯤꯛ ꯑꯩꯈꯣꯏ ꯑꯣꯖꯥ ꯅꯂꯤꯅꯤꯒꯤ ꯂꯥꯏꯔꯤꯛ ꯑꯦꯄ꯭ꯔꯤꯜꯒꯤ ꯇꯥꯡ 12ꯗ ꯂꯥꯏꯔꯤꯛ ꯐꯣꯡꯉꯛꯀꯗꯧꯕꯅꯤ꯫ ꯁꯤ ꯑꯅꯧꯕ ꯋꯥꯈꯜ ꯑꯃ ꯂꯥꯛꯇꯅ, ꯑꯅꯧꯕ ꯋꯥꯈꯜ ꯌꯦꯅꯤꯡ ꯆꯣꯡꯕꯗꯣ, ꯃꯍꯤꯂꯥ ꯀꯥꯕ꯭ꯌꯃꯟꯁꯤꯅ ꯌꯦꯅꯤꯡ ꯌꯥꯝꯅ ꯆꯣꯡꯍꯜꯂꯤꯀꯣ ꯍꯥꯏꯅ ꯈꯣꯏꯊꯔꯕꯗꯣ, ꯃꯗꯣ ꯑꯅꯧꯕ ꯌꯦꯅꯤꯡ ꯆꯣꯡꯗꯅ ꯏꯔꯝꯗꯕ ꯃꯌꯥꯝꯗꯣ ꯏꯔꯛꯍꯟꯕ ꯄꯣꯛꯏꯁꯦ ꯁꯤꯒꯤ ꯐꯝꯄꯥꯛꯁꯤꯅ ꯄꯣꯛꯍꯟꯕꯅꯤ꯫ ꯑꯗꯨꯅ ꯑꯩꯈꯣꯏ ꯃꯌꯥꯝ ꯂꯦꯞꯇꯅ ꯁꯩꯔꯦꯡ ꯏꯁꯤ, ꯏꯁꯩꯁꯨ ꯁꯛꯁꯤ, ꯖꯒꯣꯏꯁꯨ ꯁꯥꯁꯤ, ꯑꯩꯈꯣꯏ ꯍꯔꯥꯎꯃꯤꯟꯅꯁꯤ ꯍꯥꯏꯕ ꯋꯥꯐꯝꯁꯤ ꯊꯝꯖꯔꯒ ꯃꯇꯥꯡ ꯑꯁ꯭ꯋꯥꯏꯗ ꯇꯦꯟꯁꯤꯟꯖꯔꯒꯦ꯫ ꯊꯥꯒꯠꯆꯔꯤ, ꯄ꯭ꯔꯁꯤꯗꯦꯟꯁꯤꯌꯦꯜ ꯑꯣꯏꯕ ꯌꯥꯝꯅ ꯃꯔꯤꯛ ꯆꯨꯝꯕ ꯁ꯭ꯄꯤꯆ ꯊꯝꯕꯤꯔꯝꯕꯒꯤꯗꯃꯛꯇ ꯃꯍꯤꯂꯥ ꯀꯥꯕ꯭ꯌ ꯃꯟꯆ ꯃꯅꯤꯄꯨꯔꯒꯤ ꯄ꯭ꯔꯁꯤꯗꯦꯟ ꯑꯣꯏꯕꯤꯔꯤꯕ ꯗꯣꯛꯇꯔ ꯈꯦꯇ꯭ꯔꯤꯃꯌꯨꯝ ꯁꯨꯕꯗꯅꯤ꯫ ꯄ꯭ꯔꯁꯤꯗꯦꯟꯅ ꯋꯥ ꯉꯥꯡꯈ꯭ꯔꯕꯅꯤꯅ ꯑꯩꯈꯣꯏꯒꯤ ꯑꯍꯥꯟꯕꯒꯤ ꯏꯅꯣꯒ꯭ꯔꯦꯁꯟꯒꯤ ꯃꯇꯥꯡ ꯑꯁꯤ, ꯇꯥꯡꯀꯛ ꯑꯁꯤ ꯂꯣꯏꯁꯤꯟꯖꯔꯒ ꯑꯩꯈꯣꯏ ꯁꯩꯔꯦꯡ ꯁꯩꯖꯤꯟꯅꯕꯗꯣ ꯑꯃꯨꯛ ꯍꯧꯖꯔꯒꯦ꯫ ꯃꯔꯝ ꯑꯁꯤꯅ ꯑꯔꯣꯏꯕꯗ ꯊꯥꯒꯠ ꯋꯥꯔꯣꯜ ꯊꯝꯕꯤꯅꯕꯒꯤꯗꯃꯛꯇ ꯂꯦꯡꯁꯤꯟꯕꯤꯔꯛꯁꯤ꯫ ꯑꯣꯖꯥ R.K. Indira ꯊꯥꯒꯠ ꯋꯥꯔꯣꯜ ꯊꯝꯕꯤꯔꯅꯕ꯫ ꯑꯍꯥꯟꯕꯃꯛꯇꯗ ꯃꯍꯤꯂꯥ ꯀꯥꯕ꯭ꯌ ꯃꯟꯆ ꯑꯟꯇꯔꯔꯥꯁꯇ꯭ꯔꯤꯌꯥ ꯁꯪꯁꯊꯥ ꯑꯁꯤꯒꯤ ꯃꯍꯨꯠ ꯁꯤꯟꯖꯔꯒ R.K. ꯏꯟꯗꯤꯔꯥꯅ ꯄꯨꯝꯅꯃꯛꯄꯨ ꯅꯣꯜꯂꯨꯛꯄ ꯎꯠꯆꯔꯤ꯫ ꯑꯗꯨꯒ ꯊꯥꯒꯠ ꯋꯥꯔꯣꯜ ꯑꯁꯤ ꯑꯩꯍꯥꯛꯅ ꯉꯁꯤ ꯃꯁꯤꯒꯤ ꯇꯥꯟꯖꯥ ꯑꯁꯤ ꯐꯪꯖꯕꯒꯤꯗꯃꯛꯇꯁꯨ ꯑꯩꯈꯣꯏꯒꯤ ꯀꯥꯕ꯭ꯌ ꯃꯟꯆꯀꯤ ꯄ꯭ꯔꯁꯤꯗꯦꯟꯕꯨꯁꯨ ꯑꯩꯅ ꯊꯥꯒꯠꯄ ꯐꯣꯡꯗꯣꯛꯆꯔꯤ꯫ ꯉꯁꯤꯒꯤ ꯑꯁꯤꯒꯨꯝꯕ ꯀꯕꯤ ꯁꯝꯃꯦꯂꯟ ꯀꯝ ꯕꯨꯛ ꯔꯤꯂꯤꯖ 23ꯁꯨꯕ ꯀꯥꯕ꯭ꯌ ꯃꯟꯆꯀꯤ ꯑꯁꯤꯒꯨꯝꯕ ꯐꯪꯁꯟ ꯑꯁꯤꯗ ꯃꯔꯨꯑꯣꯏꯅ ꯆꯤꯐ ꯒꯦꯁ꯭ꯠꯀꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯒꯤ ꯐꯣꯔꯃꯔ ꯆꯤꯐ ꯃꯤꯅꯤꯁꯇꯔ, ꯊꯣꯏꯗꯣꯛꯅ ꯕꯨꯛ ꯔꯤꯂꯤꯖ ꯇꯧꯕꯗꯒꯤ ꯍꯧꯕꯤꯔꯒ ꯌꯥꯝꯅ ꯐꯖꯕ ꯑꯗꯨꯒꯨꯝꯕ ꯑꯩꯈꯣꯏꯒꯤ ꯋꯥꯈꯜꯂꯣꯟ ꯊꯝꯕꯤꯔꯝꯕ, ꯃꯔꯨꯑꯣꯏꯅ ꯑꯩꯍꯥꯛꯅ ꯄꯨꯛꯅꯤꯡꯗ ꯆꯤꯡꯁꯤꯟꯖꯍꯧꯕꯁꯤ ꯅꯨꯄꯤ ꯑꯃꯒꯤ ꯑꯗꯨꯒꯨꯝꯕ ꯔꯣꯜ ꯑꯁꯤ ꯀꯌꯥꯃꯨꯛ ꯌꯥꯝꯅ ꯆꯥꯎꯕꯒꯦ ꯁꯃꯥꯖꯗ ꯍꯥꯏꯕ ꯑꯗꯨꯒꯨꯝꯕ ꯋꯥꯐꯝ ꯑꯗꯨ ꯊꯝꯕꯤꯔꯝꯕꯁꯤ ꯉꯁꯤ ꯑꯁꯤꯃꯛ ꯃꯍꯤꯂꯥ ꯀꯥꯕ꯭ꯌ ꯃꯟꯆ, ꯃꯍꯤꯂꯥ ꯃꯌꯥꯝꯒꯤ ꯄꯨꯟꯐꯝ ꯐꯝꯄꯥꯛ ꯑꯁꯤꯗ ꯅꯨꯄꯤꯒꯤ ꯑꯗꯨꯒꯨꯝꯕ ꯔꯣꯜꯁꯤ ꯌꯥꯝꯅ ꯃꯔꯨ ꯑꯣꯏꯅ ꯊꯝꯕꯤꯔꯝꯕꯁꯦ ꯑꯩꯍꯥꯛꯅ ꯃꯍꯤꯂꯥ ꯀꯥꯕ꯭ꯌ ꯃꯟꯆꯀꯤ ꯃꯍꯨꯠ ꯁꯤꯟꯖꯔꯒ ꯑꯩꯈꯣꯏꯒꯤ ꯂꯦꯡꯕꯤꯔꯛꯂꯤꯕ ꯁꯥꯔꯕꯨ ꯑꯩꯅ ꯊꯥꯒꯠꯆꯔꯤ꯫ ꯂꯣꯏꯅꯅ ꯃꯊꯪꯗ ꯉꯁꯤꯒꯤ ꯑꯩꯈꯣꯏꯒꯤ ꯕꯨꯛ ꯔꯤꯂꯤꯁ ꯐꯪꯁꯟ ꯑꯁꯤꯒꯤ ꯃꯔꯨꯑꯣꯏꯕ ꯑꯩꯈꯣꯏꯒꯤ ꯔꯣꯜ ꯍꯥꯏꯇꯥꯔꯦ, ꯂꯧꯕꯤꯔꯤꯕ ꯑꯩꯒꯤ ꯃꯔꯨꯞ R.K. ꯃꯨꯁꯨꯛꯁꯨꯅ ꯃꯔꯨ ꯑꯣꯏꯈ꯭ꯔꯕ ꯑꯗꯨꯒꯨꯝꯕ ꯉꯁꯤꯒꯤ ꯂꯥꯏꯔꯤꯛ ꯑꯁꯤꯕꯨ ꯇ꯭ꯔꯥꯟꯁꯂꯤꯇꯔꯦꯁꯟ ꯇꯧꯕꯤꯗꯅ ꯍꯧꯔꯛꯂꯤꯕ ꯑꯗꯨꯒꯨꯝꯕ ꯅꯍꯥꯔꯣꯜꯁꯤꯡꯒꯤ ꯆꯥꯔꯣꯜ ꯁꯨꯔꯣꯜꯒꯤꯗꯃꯛꯇ ꯃꯃꯜ ꯌꯥꯝꯂꯕ ꯂꯥꯏꯔꯤꯛ ꯑꯁꯤ ꯊꯝꯕꯤꯔꯝꯕꯒꯤꯗꯃꯛꯇꯁꯨ ꯑꯩꯈꯣꯏꯒꯤ ꯃꯍꯤꯂꯥ ꯀꯥꯏꯕ ꯃꯟꯆꯀꯤ ꯃꯥꯏꯀꯩꯗꯒꯤ ꯊꯥꯒꯠꯆꯔꯤ꯫ ꯂꯣꯏꯅꯅ ꯍꯧꯖꯤꯛꯇꯤ ꯂꯦꯡꯕꯤꯈ꯭ꯔꯕ DM ꯌꯨꯅꯤꯚꯔꯁꯤꯇꯤꯒꯤ ꯍꯥꯟꯅꯒꯤ ꯐꯣꯔꯃꯔ VC ꯁꯥꯔ ꯔꯥꯖꯃꯣꯍꯟꯁꯨ ꯂꯦꯡꯁꯤꯟꯕꯤꯔꯝꯃꯤ꯫ ꯁꯥꯔꯕꯨ ꯊꯥꯒꯠꯆꯕꯒꯤ ꯑꯗꯨꯒꯨꯝꯕ ꯋꯥꯐꯝ ꯑꯁꯤꯁꯨ ꯊꯝꯖꯔꯤ꯫ ꯑꯗꯨꯒ ꯑꯩꯈꯣꯏꯒꯤ ꯄ꯭ꯔꯁꯤꯗꯦꯟꯠꯅꯁꯨ ꯉꯁꯤꯒꯤ ꯑꯁꯤꯒꯨꯝꯕ ꯐꯝꯄꯥꯛ ꯑꯁꯤꯗ ꯌꯥꯝꯅ ꯃꯔꯨ ꯑꯣꯏꯈ꯭ꯔꯕ ꯑꯩꯈꯣꯏꯒꯤ ꯅꯨꯄꯤꯁꯤꯡꯒꯤ ꯑꯣꯏꯕ ꯐꯝꯄꯥꯛ ꯑꯁꯤꯒꯤ ꯂꯤꯇꯔꯦꯔꯤ ꯐꯦꯁꯇꯤꯚꯦꯜ ꯑꯃ ꯃꯐꯝ ꯑꯁꯤꯗ ꯄꯥꯡꯊꯣꯛꯅꯕꯒꯤ ꯄ꯭ꯔꯣꯄꯣꯖꯤꯁꯟ ꯑꯃ ꯑꯩꯈꯣꯏꯒꯤ ꯃꯄꯥꯟꯗꯒꯤ ꯂꯥꯛꯄ ꯋꯥꯐꯝ ꯑꯁꯤ ꯊꯝꯕꯤꯔꯝꯕ ꯑꯁꯤꯃꯁꯨ ꯑꯩꯈꯣꯏ ꯑꯦꯛꯖꯤꯀ꯭ꯌꯨꯇꯤꯚ ꯃꯦꯝꯕꯔ ꯑꯗꯨꯒ ꯂꯩꯖꯔꯤꯕ ꯑꯩꯈꯣꯏ ꯃꯌꯥꯝꯅ ꯈꯟꯅ ꯅꯩꯅꯖꯔꯒ ꯍꯥꯏꯔꯤꯕ ꯑꯗꯨꯒꯨꯝꯕ ꯂꯤꯇꯔꯦꯔꯤ ꯐꯪꯁꯟ ꯑꯁꯤꯁꯨ ꯄꯥꯡꯊꯣꯛꯄ ꯉꯝꯅꯅꯕ ꯍꯣꯠꯅꯖꯒꯅꯤ ꯍꯥꯏꯕꯁꯤꯃꯁꯨ ꯑꯩꯍꯥꯛꯅꯁꯨ ꯅꯤꯡꯁꯤꯡꯖꯔꯤ꯫ ꯑꯗꯨꯒ ꯄ꯭ꯔꯁꯤꯗꯦꯟꯠꯕꯨꯁꯨ ꯊꯥꯒꯠꯆꯔꯤ꯫ ꯂꯣꯏꯅꯅ ꯃꯥꯡꯗꯁꯨ ꯃꯔꯨ ꯑꯣꯏꯔꯕ ꯑꯩꯅ ꯃꯤꯡ ꯑꯣꯏꯅ ꯑꯃꯃꯝꯇꯪ ꯄꯟꯖꯗ꯭ꯔꯒꯁꯨ ꯏꯆꯦꯝꯁꯤ ꯂꯦꯡꯁꯤꯟꯕꯤꯔꯤ꯫ ꯑꯗꯨꯒ ꯇꯥꯃꯣ ꯃꯦꯃꯣ ꯑꯩꯈꯣꯏꯒꯤ ꯀꯤꯅꯣꯠ ꯑꯦꯗ꯭ꯔꯦꯁ, ꯑꯩꯈꯣꯏꯒꯤ ꯃꯍꯤꯂꯥ ꯀꯥꯏꯕ ꯃꯟꯆ ꯍꯧꯔꯛꯄꯒꯤ ꯑꯗꯨꯒꯨꯝꯕ ꯃꯔꯨ ꯑꯣꯏꯈ꯭ꯔꯕ ꯋꯥꯔꯤ ꯑꯗꯨꯕꯨ ꯊꯝꯕꯤꯔꯝꯂꯤꯕ, ꯑꯗꯨꯒ ꯏꯆꯦ ꯑꯦꯀꯥꯒꯤ ꯑꯗꯨꯒꯨꯝꯕ ꯁꯩꯔꯦꯡ ꯄꯥꯕꯤꯈꯤꯕ ꯃꯌꯥꯝ ꯑꯩꯍꯥꯛ ꯃꯊꯪ ꯃꯊꯪ ꯑꯃꯨꯛ ꯅꯤꯡꯁꯤꯡꯖꯔꯔꯣꯏ꯫ ꯄꯨꯝꯅꯃꯛ ꯑꯩꯈꯣꯏꯒꯤꯗꯤ ꯃꯔꯨ ꯑꯣꯏꯈ꯭ꯔꯕ ꯑꯗꯨꯒꯨꯝꯕ ꯃꯦꯝꯕꯔ ꯉꯥꯛꯇꯅꯤ꯫ ꯂꯦꯡꯕꯤꯔꯛꯂꯤꯕ ꯄꯨꯝꯅꯃꯛꯄꯨ ꯑꯩꯍꯥꯛꯅ ꯏꯀꯥꯏ ꯈꯨꯝꯅꯖꯔꯤ꯫ ꯂꯣꯏꯅꯅ ꯄ꯭ꯔꯣꯒ꯭ꯔꯥꯝ ꯃꯊꯪ ꯆꯠꯄꯗ ꯇꯥꯔꯛꯄꯗꯁꯨ ꯁꯩꯔꯦꯡ ꯄꯥꯊꯣꯛꯄꯤꯒꯗꯧꯔꯤꯕ ꯃꯌꯥꯝꯁꯨ ꯂꯦꯡꯗꯅ ꯂꯩꯕꯤꯅꯕ ꯃꯗꯨꯃꯁꯨ ꯅꯤꯡꯁꯤꯡꯖꯒꯦ꯫ ꯑꯗꯨꯒ ꯑꯩꯍꯥꯛꯅ ꯃꯗꯨꯒꯤꯗꯃꯛꯇꯁꯨ ꯑꯩꯍꯥꯛꯅ ꯅꯣꯜꯂꯨꯛꯅ ꯅꯤꯡꯁꯤꯡꯖꯔꯤ꯫ ꯑꯗꯨꯒ ꯐꯖꯈ꯭ꯔꯕ ꯏꯁꯩ ꯃꯌꯦꯛ ꯑꯩꯈꯣꯏꯒꯤ ꯄ꯭ꯔꯦꯁꯤꯗꯦꯟꯒꯤ, ꯃꯦꯗꯥꯝ ꯄ꯭ꯔꯦꯁꯤꯗꯦꯟꯒꯤ ꯏꯁꯩ ꯃꯌꯦꯛꯇ ꯏꯁꯩ ꯂꯥꯟꯊꯣꯛꯄꯤꯔꯝꯕ ꯑꯩꯈꯣꯏꯒꯤ, ꯑꯩꯒꯤ ꯏꯕꯦꯝꯃꯒꯤ ꯃꯤꯡꯁꯦ, ꯍꯦꯃꯥꯔꯥꯅꯤ, ꯑꯗꯨꯒ ꯑꯩꯈꯣꯏꯒꯤ ꯏꯕꯨꯡꯉꯣ ꯔꯘꯨꯃꯅꯤ꯫ ꯃꯤꯡꯁꯤꯕꯨ ꯁꯠ ꯁꯠ ꯍꯦꯛꯇ ꯀꯥꯎꯏ, ꯀꯟꯅꯗꯤ ꯌꯦꯡꯉꯤꯕꯅꯦ ꯑꯩ꯫ ꯔꯘꯨꯃꯅꯤꯁꯤ ꯀꯟꯅ ꯎꯏꯔꯤ ꯁ꯭ꯋꯥꯏꯗ꯫ ꯏꯟꯊꯣꯛꯅ ꯅꯨꯡꯉꯥꯏꯖꯈ꯭ꯔꯦ ꯏꯁꯩꯁꯦ꯫ ꯐꯝꯄꯥꯛ ꯀꯌꯥꯗ ꯃꯊꯪ ꯃꯊꯪ ꯏꯁꯩ ꯇꯥꯕ ꯐꯪꯖꯒꯅꯤ ꯈꯟꯕꯗ ꯑꯩ ꯃꯁꯤꯃꯁꯨ ꯌꯥꯝꯅ ꯅꯨꯡꯉꯥꯏꯖꯩ꯫ ꯑꯗꯨꯒ ꯂꯦꯡꯕꯤꯔꯛꯂꯝꯃꯤꯕ ꯃꯤꯗꯤꯌꯥ ꯄꯔꯁꯟ, ꯍꯧꯖꯤꯛꯇꯤ ꯃꯐꯝꯁꯤꯗ ꯂꯩꯕꯤꯗ꯭ꯔꯒꯁꯨ ꯃꯈꯣꯏꯅꯤ ꯑꯩꯈꯣꯏꯒꯤ ꯉꯁꯤ ꯄꯥꯡꯊꯣꯛꯆꯔꯤꯕ ꯊꯧꯔꯝ ꯑꯁꯤꯒꯤ ꯄꯥꯎ ꯂꯥꯟꯊꯣꯛꯄꯤꯒꯗꯧꯔꯤꯕ ꯃꯌꯥꯝ, ꯃꯁꯤꯃꯁꯨ ꯑꯩꯍꯥꯛꯅ ꯊꯥꯒꯠꯆꯔꯤ꯫ ꯑꯗꯨꯒ ꯑꯩꯍꯥꯛꯅ ꯍꯥꯏꯕꯗ ꯆꯤꯊꯍꯧꯕ ꯀꯅꯥꯒꯨꯝꯕ, ꯑꯗꯨ ꯃꯔꯨꯑꯣꯏꯅ ꯔꯦꯀꯣꯔꯠ ꯇꯧꯕꯤꯔꯤꯕ ꯑꯩꯒꯤ ꯏꯄ꯭ꯋꯥ, ꯑꯩꯒꯤ ꯃꯤꯡ ꯂꯥꯟꯅ ꯍꯦꯛ ꯍꯦꯛ ꯅꯍꯥꯟꯗꯒꯤ ꯈꯪꯕꯤꯔꯝꯕ ꯑꯩꯒꯤ ꯏꯄ꯭ꯋꯥꯕꯨꯁꯨ ꯑꯩ ꯊꯥꯒꯠꯆꯔꯤ꯫ ꯃꯔꯨ ꯑꯣꯏꯈ꯭ꯔꯕ ꯑꯁꯤꯒꯨꯝꯕ ꯊꯧꯔꯝ ꯑꯁꯤꯕꯨ ꯔꯦꯀꯣꯔꯠ ꯇꯧꯕꯤꯔꯤꯕ ꯄꯨꯝꯅꯃꯛꯄꯨ ꯑꯃꯨꯛ ꯁꯨꯞꯆꯤꯟꯖꯔꯦ ꯍꯥꯏꯔꯒ ꯑꯩꯍꯥꯛꯅ ꯋꯥꯠꯍꯧꯕ ꯀꯌꯥ ꯌꯥꯎꯔꯒꯁꯨ ꯄꯨꯝꯅꯃꯛꯄꯨ ꯉꯥꯛꯄꯤꯅꯕ ꯑꯩꯍꯥꯛꯅ ꯅꯤꯡꯁꯤꯡꯖꯔꯤ꯫ ꯂꯣꯏꯅꯅ ꯑꯃꯨꯛꯀꯁꯨ ꯄꯨꯝꯅꯃꯛꯄꯨ ꯅꯣꯜꯂꯨꯛꯆꯔꯤ꯫ ꯔꯣꯜ ꯊꯝꯕꯤꯔꯝꯕ ꯑꯣꯖꯥ ꯑꯥꯔ ꯀꯦ ꯏꯟꯗꯤꯔꯥꯕꯨ ꯑꯃꯨꯛ ꯍꯟꯅ ꯑꯩꯅ ꯊꯥꯒꯠꯆꯔꯤ꯫ ꯂꯣꯏꯅꯅ ꯑꯔꯣꯏꯕꯁꯤꯗ ꯉꯁꯤꯒꯤ ꯏꯀꯥꯏ ꯈꯨꯝꯅꯖꯔꯤꯕ ꯆꯤꯐ ꯒꯦꯁꯇ ꯑꯩꯈꯣꯏꯒꯤ ꯃꯍꯤꯂꯥ ꯀꯩꯕ ꯃꯟꯆꯀꯤ ꯄ꯭ꯔꯁꯤꯗꯦꯟꯅ ꯂꯥꯏꯔꯤꯛ ꯑꯃꯇꯪ ꯈꯨꯗꯣꯜ ꯇꯝꯅꯕꯒꯤ ꯇꯥꯟꯖꯥꯗꯨ ꯄꯤꯕꯤꯅꯕ ꯅꯣꯜꯂꯨꯛꯆꯔꯤ꯫ ꯍꯧꯖꯤꯛꯇ ꯃꯍꯤꯂꯥ ꯀꯥꯏꯕ ꯃꯟꯆꯀꯤ ꯄ꯭ꯔꯁꯤꯗꯦꯟ, ꯉꯁꯤꯒꯤꯁꯨ ꯄꯨꯜꯂꯤꯕ 23ꯁꯨꯕ ꯀꯕꯤ ꯁꯝꯃꯦꯂꯟꯒꯤ ꯁꯚꯥꯄꯇꯤꯅ ꯂꯥꯏꯔꯤꯛ ꯑꯃ ꯑꯩꯉꯣꯟꯗ ꯄ꯭ꯔꯖꯦꯟ ꯇꯧꯕꯤꯔꯦ, ꯈꯦꯇ꯭ꯔꯤꯃꯌꯨꯝ ꯁꯨꯕꯗꯅꯤꯒꯤ ꯑꯄꯨꯟꯕ ꯈꯣꯟꯖꯦꯜ, ꯈꯣꯔꯖꯩ, ꯈꯣꯔꯖꯩ ꯍꯥꯏꯗꯤ ꯑꯏꯕ, ꯑꯁꯤ ꯑꯩꯉꯣꯟꯗ ꯄ꯭ꯔꯖꯦꯟ ꯇꯧꯕꯤꯕꯁꯤ ꯑꯁꯤꯒꯤꯗꯃꯛꯇ ꯌꯥꯝꯅ ꯅꯨꯡꯉꯥꯏꯖꯩ꯫ ꯑꯇꯣꯞꯄ ꯋꯥꯐꯝ ꯑꯃꯅ, ꯉꯁꯥꯏ ꯄ꯭ꯔꯁꯤꯗꯦꯟꯁꯤꯌꯦꯜ ꯁ꯭ꯄꯤꯆꯇ ꯌꯥꯎꯈꯤꯕꯗ, ꯃꯌꯥꯏ ꯇꯥꯡꯕꯜ ꯂꯧꯕꯤꯈꯤꯕꯁꯤꯡꯅ ꯁꯤꯗꯩꯁꯤꯗ ꯐꯪꯁꯟ ꯌꯥꯎꯕꯤꯔꯝꯕ ꯀꯥꯟꯗ ꯗꯣꯅꯦꯁꯟ ꯈꯔ ꯈꯔ ꯇꯧꯕꯤꯔꯝꯃꯤ ꯍꯥꯏꯅ ꯑꯃ ꯌꯥꯎꯈꯤ꯫ ꯑꯗꯨ ꯉꯁꯥꯏ ꯑꯩꯗꯤ ꯗꯣꯅꯦꯁꯟꯒꯤ ꯋꯥꯐꯝꯗꯨꯗꯤ ꯑꯗꯣꯝꯗ ꯀꯌꯥ ꯈꯜꯂꯨꯗ꯭ꯔꯦ꯫ ꯑꯩꯈꯣꯏꯁꯦ ꯆꯥꯃꯁꯅ ꯀꯣꯠꯄ ꯀꯥꯡꯕꯨꯅꯤꯅ꯫ ꯍꯧꯖꯤꯛꯀꯤ ꯉꯁꯤꯒꯤ, ꯉꯁꯤ ꯉꯔꯥꯡꯒꯤ ꯀꯩꯅꯣꯅ ꯕꯦꯜꯆꯥꯅ ꯀꯣꯠꯄ ꯀꯥꯡꯕꯨ ꯅꯠꯇꯕꯅꯤꯅ ꯑꯗꯣꯝꯗ ꯀꯌꯥ ꯈꯜꯂꯨꯗ꯭ꯔꯕꯅꯦ꯫ ꯑꯗꯨꯕꯨ ꯑꯩꯈꯣꯏ ꯂꯩꯇ꯭ꯔꯁꯨ ꯂꯩꯇꯅ, ꯂꯥꯏꯔꯔꯁꯨ ꯂꯥꯏꯔꯅ ꯉꯁꯤꯒꯤ ꯆꯪꯉꯤꯕ ꯈꯔꯆꯥ, ꯔꯤꯐ꯭ꯔꯦꯁꯃꯦꯟꯒꯤ ꯀꯔꯤ ꯀꯔꯤꯁꯤꯒꯤ ꯑꯣꯏꯅꯅꯕ ꯑꯩ ꯂꯨꯄꯥ 10,000 ꯈꯛꯇꯪꯗꯤ ꯃꯥꯏꯗ ꯍꯥꯞꯆꯒꯦ꯫ ꯖꯤꯄꯦꯔꯥ ꯄꯦꯇꯤꯑꯦꯝꯂ ꯌꯥꯕ ꯑꯃꯗ ꯅꯝꯕꯔ ꯑꯝꯇ ꯃꯦꯃꯣꯗ ꯄꯤꯕꯤꯔꯛꯑꯣ, ꯑꯩ ꯑꯗꯨꯗ ꯀꯥꯞꯆꯔꯛꯀꯦ꯫ ꯑꯇꯣꯞꯄ ꯑꯃꯅ, ꯉꯁꯥꯏꯒꯤ ꯃꯦꯃꯣꯅ ꯍꯧꯗꯣꯛꯄꯤꯔꯝꯕ, ꯄ꯭ꯔꯁꯤꯗꯦꯟꯅꯁꯨ ꯄꯟꯕꯤꯈꯤꯕ ꯄꯦꯇ꯭ꯔꯣꯟ ꯑꯣꯏꯕꯒꯤ ꯋꯥꯐꯝꯗꯣ, ꯑꯩ ꯁꯨꯝ ꯉꯁꯥꯏꯉꯩ ꯈꯟꯕꯅꯤ, ꯑꯗꯨ ꯌꯥꯖꯔꯁꯤꯔꯥ ꯍꯥꯏꯅ ꯈꯜꯂꯤ꯫ ꯊꯃꯣꯏꯗꯤ ꯅꯍꯥꯅꯦ, ꯍꯛꯆꯥꯡꯅ ꯑꯍꯜ ꯑꯣꯏꯖꯔꯕꯁꯨ꯫ ꯑꯗꯨꯅ ꯊꯃꯣꯏ ꯃꯇꯨꯡ ꯏꯟꯅ ꯆꯠꯁꯤꯔꯥ, ꯍꯛꯆꯥꯡ ꯃꯇꯨꯡ ꯏꯟꯅ ꯆꯠꯁꯤꯔꯥ? ꯍꯛꯆꯥꯡꯒꯤ ꯌꯦꯡꯉꯨꯔꯒꯗꯤ ꯐꯪꯁꯟ ꯅꯨꯡꯁꯟꯁꯦ ꯀꯌꯥ ꯌꯥꯎꯕ ꯏꯉꯝ ꯉꯝꯃꯣꯏꯗꯧꯔꯤꯕ꯫ ꯑꯗꯣ ꯊꯃꯣꯏꯒꯤ ꯃꯇꯨꯡ ꯏꯟꯅ, ꯊꯃꯣꯏꯗꯤ ꯅꯍꯥꯅꯤꯅ ꯊꯃꯣꯏꯅ ꯄꯨꯕꯗꯨꯗ ꯆꯠꯂꯁꯤꯔꯥ ꯍꯥꯏꯅ ꯑꯅꯤꯁꯤꯗ ꯈꯟꯖꯕꯅꯤ꯫ ꯑꯗꯨ ꯌꯥꯖꯔꯒꯦ꯫ ꯄ꯭ꯔꯁꯤꯗꯦꯟꯅꯁꯨ ꯄꯟꯕꯤꯈꯤꯕ ꯑꯗꯨ, ꯃꯁꯤꯗ ꯑꯩꯅ ꯄꯦꯇ꯭ꯔꯣꯟ ꯑꯣꯏꯔꯒ ꯀꯥꯟꯅꯒꯗꯧꯔꯤꯕꯁꯦ ꯃꯟꯁꯀꯤꯗꯤ ꯀꯌꯥ ꯏꯀꯥꯟ ꯀꯥꯟꯅꯗꯕ ꯌꯥꯏ꯫ ꯑꯩꯒꯤꯗꯤ, ꯔꯥꯙꯥ ꯕꯤꯅꯣꯗ ꯀꯣꯏꯖꯝꯒꯤꯗꯤ ꯑꯆꯧꯕ ꯀꯥꯟꯅꯕ, ꯑꯦꯆꯤꯞꯃꯦꯟ ꯑꯃ ꯑꯣꯏꯒꯗꯧꯔꯤꯕꯅꯤ꯫ ꯃꯟꯁꯀꯤ ꯄꯦꯇ꯭ꯔꯣꯟ ꯑꯣꯏꯕꯒꯁꯤꯗ ꯑꯩꯉꯣꯟꯗ ꯑꯆꯧꯕ ꯂꯣꯡꯎꯞ ꯑꯃ ꯎꯞꯄꯤꯕꯒꯨꯝꯕꯅꯤ, ꯁꯅꯥꯒꯤ ꯂꯣꯡꯎꯞ ꯑꯃ ꯎꯞꯄꯤꯕꯒꯨꯝꯕꯅꯤ꯫ ꯑꯩꯒꯤꯗꯃꯛꯇꯤ ꯌꯥꯝꯅ ꯀꯥꯟꯅꯕꯅꯤ꯫ ꯑꯗ ꯃꯨꯟꯅ ꯈꯟꯖꯜꯂꯨꯔꯒ, ꯃꯨꯟꯅ ꯁꯨꯝ ꯈꯜꯂꯒ, ꯈ꯭ꯋꯥꯏꯗꯒꯤ ꯐꯕꯁꯦ ꯀꯔꯤꯅ ꯑꯣꯏꯔꯝꯒꯦꯕꯨ, ꯏꯁꯥꯒꯤ ꯀꯥꯟꯅꯕꯗꯨꯅ ꯑꯣꯏꯔꯝꯃꯦ꯫ ꯑꯗꯨꯅ ꯌꯥꯖꯔꯒꯦ꯫ ꯊꯥꯒꯠꯆꯔꯤ꯫ ꯑꯩꯈꯣꯏ ꯉꯁꯤꯒꯤ ꯏꯀꯥꯏ ꯈꯨꯝꯅꯖꯔꯤꯕ ꯆꯤꯐ ꯒꯦꯁꯅ ꯃꯇꯦꯛ ꯃꯇꯦꯛ ꯄꯟꯕꯤꯔꯝꯕ ꯋꯥꯍꯩꯁꯤ ꯁꯩꯔꯦꯡꯁꯨ ꯏꯕ ꯍꯩꯖꯗꯦ, ꯊꯤꯔꯣꯏꯗꯤ ꯍꯥꯏꯕꯤꯔꯒ, ꯌꯥꯝꯅ ꯂꯤꯇꯔꯦꯆꯔꯒꯤ ꯑꯣꯏꯕ ꯋꯥꯍꯩ, ꯅꯨꯡꯗ ꯑꯥꯔꯊ ꯀꯌꯥ ꯆꯦꯟꯕ ꯋꯥꯍꯩ ꯀꯌꯥ ꯊꯝꯕꯤꯔꯝꯃꯤ꯫ ꯊꯥꯒꯠꯆꯔꯤ ꯉꯁꯤꯒꯤ ꯏꯀꯥꯏ ꯈꯨꯝꯅꯖꯔꯤꯕ ꯆꯤꯐ ꯒꯦꯁꯄꯨ꯫ ꯃꯇꯥꯡ ꯑꯁꯤꯗ ꯑꯩꯈꯣꯏꯒꯤ ꯏꯅꯣꯒꯔꯦꯜ ꯁꯦꯁꯟ ꯑꯁꯤ ꯂꯣꯏꯁꯤꯟꯖꯔꯦ꯫ ꯃꯌꯥꯏ ꯇꯥꯡꯕꯟꯗ ꯂꯦꯡꯁꯤꯟꯕꯤꯔꯤꯕꯁꯤꯡꯅ ꯃꯥꯡꯗ ꯁꯦꯝꯖꯔꯤꯕ ꯆꯤꯌꯔꯁꯤꯗ ꯑꯃꯨꯛ ꯂꯦꯡꯁꯤꯟꯗꯨꯅ ꯁꯩꯔꯦꯡ ꯇꯥꯕꯤꯅꯕ ꯅꯣꯜꯂꯨꯛꯆꯔꯤ꯫ ꯑꯗꯨꯒ ꯏꯀꯥꯏ ꯈꯨꯝꯅꯖꯔꯤꯕ ꯑꯣꯖꯥ ꯄ꯭ꯔꯣꯐꯦꯁꯔ CH ꯁꯤꯂꯥꯔꯥꯃꯅꯤꯗꯤ ꯃꯣꯗꯔꯦꯇꯔ ꯑꯣꯏꯕꯤꯒꯗꯕꯅꯤꯅ ꯑꯗꯨꯃꯛ ꯐꯝꯕꯤꯅꯕ ꯑꯃꯨꯛꯀ ꯍꯟꯅ ꯃꯣꯗꯔꯦꯇꯔ ꯑꯃ ꯑꯣꯏꯅ ꯑꯣꯖꯥꯕꯨ welcome ꯇꯧꯖꯔꯤ꯫ ꯂꯦꯡꯁꯤꯟꯕꯤꯅꯕ ꯅꯣꯜꯂꯨꯛꯆꯔꯤ꯫ ꯉꯁꯤ ꯐꯣꯡꯖꯔꯤꯕ ꯂꯥꯏꯔꯤꯛ ꯑꯁꯤ ꯂꯨꯄꯥ 300 ꯄꯤꯕꯅꯤ, ꯑꯗꯨꯕꯨ ꯉꯁꯤꯒꯤ ꯑꯣꯏꯅꯗꯤ ꯐꯣꯡꯕ ꯅꯨꯃꯤꯠꯀꯤ ꯑꯣꯏꯅ ꯈꯨꯗꯣꯡꯆꯥꯕ ꯄꯤꯖꯔꯒ 250ꯗ ꯂꯥꯏꯔꯤꯛ ꯑꯁꯤ ꯌꯣꯟꯖꯔꯤ꯫ ꯀꯅꯥꯒꯨꯝꯕ ꯄꯥꯝꯕꯤꯕꯁꯤꯡꯅ ꯃꯈꯥꯗ ꯊꯥꯖꯔꯤꯕ ꯇꯦꯕꯜꯁꯤꯗ, ꯁꯤꯗꯒꯤ ꯑꯉꯥꯡꯁꯤꯡ ꯐꯝꯂꯤꯕꯁꯤꯗꯒꯤ ꯂꯥꯏꯔꯤꯛ ꯑꯁꯤ ꯂꯩꯕꯤꯕ ꯌꯥꯒꯅꯤ꯫ ꯑꯃꯃꯝꯇꯪ ꯂꯩꯕꯤꯔꯒꯗꯤ ꯑꯏꯕꯤꯒꯤꯁꯨ ꯈꯨꯗꯣꯡꯆꯥꯕ, ꯐꯣꯡꯖꯔꯤꯕꯒꯤꯁꯨ ꯈꯨꯗꯣꯡꯆꯥꯕ, ꯃꯌꯥꯝꯒꯤꯁꯨ ꯈꯨꯗꯣꯡꯆꯥꯕ, ꯑꯅꯤꯃꯛꯀꯤ ꯈꯨꯗꯣꯡꯆꯥꯕ ꯑꯣꯏꯒꯅꯤ꯫ ꯑꯗꯨꯅ ꯂꯥꯏꯔꯤꯛ ꯑꯃꯃꯝꯇꯪ ꯂꯧꯕꯤꯅꯕ ꯅꯣꯜꯂꯨꯛꯆꯔꯤ꯫ ꯁꯩꯔꯦꯡ ꯁꯩꯗꯤꯟꯅꯕꯁꯤ ꯑꯩ ꯉꯁꯤ ꯃꯣꯗꯔꯦꯇꯔꯒꯤ ꯈꯨꯠꯇ ꯂꯤꯁ ꯑꯁꯤ ꯁꯤꯟꯅꯖꯔꯒꯦ꯫ ꯃꯁꯤ ꯏꯟ ꯑꯣꯔꯗꯔ ꯉꯁꯥꯏꯒꯤ ꯍꯥꯟꯅ ꯂꯥꯛꯄꯗꯨꯒꯤ ꯃꯊꯪ ꯃꯅꯥꯎ ꯅꯥꯏꯅ ꯑꯗꯨꯃꯛ ꯊꯝꯖꯕꯅꯤ꯫ ꯃꯁꯤ ꯑꯩꯈꯣꯏ ꯂꯥꯎꯊꯣꯛ ꯂꯥꯎꯁꯤꯟꯗ ꯌꯥꯝ ꯅꯨꯡꯉꯥꯏꯖꯗꯦ, ꯀꯣꯛ ꯆꯤꯛꯑꯦ꯫ ꯃꯣꯗꯔꯦꯇꯔꯗ ꯄꯤꯖꯔꯒ ꯃꯊꯪ ꯃꯅꯥꯎ ꯅꯥꯏꯅ ꯍꯥꯟꯅ ꯂꯥꯛꯄꯅ ꯍꯥꯟꯅ ꯁꯩꯔꯦꯡ ꯊꯤꯕ ꯑꯗꯨꯝ ꯑꯣꯏꯕꯤꯅꯕ꯫ ꯑꯍꯥꯟꯕꯃꯛꯇꯗ ꯑꯩꯅ ꯀꯧꯊꯣꯛꯆꯒꯗꯧꯔꯤꯕꯁꯤ ꯀꯣꯡꯕꯝ ꯁꯤꯂꯥ ꯗꯦꯕꯤ ꯁꯩꯔꯦꯡ ꯊꯤꯕꯤꯔꯅꯕ ꯀꯧꯁꯤꯟꯖꯔꯤ꯫ ꯑꯩꯒꯤ ꯁꯩꯔꯦꯡꯒꯤ ꯃꯃꯤꯡ ꯌꯦꯅꯤꯡꯊꯥ ꯑꯃꯗꯤ ꯄꯨꯟꯁꯤ꯫ ꯌꯦꯅꯤꯡꯊꯥ, ꯍꯣ ꯌꯦꯅꯤꯡꯊꯥ, ꯁꯛꯂꯣꯟ ꯌꯥꯝꯕꯤ ꯌꯦꯅꯤꯡꯊꯥ, ꯀꯌꯥꯗ ꯂꯛꯅꯈ꯭ꯔꯕ ꯅꯍꯥꯛꯀ ꯃꯤꯑꯣꯏꯕꯒꯤ ꯄꯨꯟꯁꯤ ꯈꯣꯡꯆꯠꯀ ꯅꯪꯇꯕꯨ ꯈꯧꯔꯥꯡꯅ ꯉꯥꯏꯖꯔꯤꯕꯅꯤ ꯃꯌꯥꯝꯅ꯫ ꯌꯦꯅꯤꯡꯊꯥ, ꯍꯣ ꯌꯦꯅꯤꯡꯊꯥ, ꯌꯦꯅꯤꯡꯊꯥ, ꯍꯣ ꯌꯦꯅꯤꯡꯊꯥ꯫ ꯃꯔꯨ ꯀꯣꯛꯂꯕ ꯎꯄꯥꯜꯗ ꯌꯦꯅꯤꯡꯊꯥ ꯅꯪꯇꯕꯨ ꯈꯧꯔꯥꯡꯅ ꯉꯥꯏꯕꯒꯨꯝ, ꯇꯥꯏꯕꯪ ꯄꯨꯟꯁꯤ ꯈꯣꯡꯆꯠꯇꯁꯨ ꯃꯥꯏ ꯄꯥꯛꯄ ꯑꯃꯗꯤ ꯃꯥꯏꯊꯤꯕ, ꯅꯨꯡꯉꯥꯏꯕ ꯑꯃꯗꯤ ꯑꯋꯥꯕ, ꯑꯀꯥ ꯑꯀꯨꯝ ꯅꯥꯏꯔꯤꯕ ꯄꯨꯟꯁꯤ ꯐꯝꯕꯥꯛ ꯊꯛꯁꯤꯗ, ꯄꯨꯟꯁꯤꯒꯤ ꯂꯥꯟꯊꯦꯡ ꯃꯔꯛꯇ ꯅꯤꯡꯕ ꯀꯥꯏꯔꯕ ꯀꯌꯥꯅ ꯅꯪꯇꯕꯨ ꯈꯧꯔꯥꯡꯅ ꯉꯥꯏꯖꯔꯤ꯫ ꯌꯦꯅꯤꯡꯊꯥ, ꯍꯣ ꯌꯦꯅꯤꯡꯊꯥ, ꯌꯦꯅꯤꯡꯊꯥ, ꯍꯣ ꯌꯦꯅꯤꯡꯊꯥ꯫ ꯌꯦꯅꯤꯡꯊꯥꯒꯤ ꯃꯇꯝꯗ ꯄꯨꯡꯒ ꯆꯥꯟꯅ ꯆꯥꯟꯅꯅ ꯍꯩꯔꯥꯡꯅ ꯆꯔꯣꯡ ꯆꯔꯣꯡ ꯄꯥꯟꯕꯒꯨꯝ, ꯄꯣꯝꯂꯝꯕ ꯂꯩꯔꯥꯡꯅ ꯐꯨꯒꯥꯏꯅ ꯁꯥꯠꯂꯛꯄꯒꯨꯝ, ꯅꯨꯡꯁꯤꯕ ꯂꯩꯅꯝ ꯌꯦꯜꯂꯛꯄꯒꯨꯝ, ꯅꯤꯡꯕ ꯀꯥꯏꯔꯕ, ꯍꯣꯠꯅꯖꯃꯟ ꯐꯪꯗ꯭ꯔꯕ, ꯍꯤꯡꯕꯒꯤ ꯃꯍꯥꯎ ꯐꯪꯗ꯭ꯔꯦ ꯈꯜꯂꯕ, ꯂꯥꯛꯂꯔꯣꯏ ꯌꯦꯅꯤꯡꯊꯥꯗꯣ ꯈꯜꯂꯤꯕ ꯃꯤꯑꯣꯏ ꯀꯌꯥꯒꯤ ꯃꯐꯝꯗꯁꯨ ꯄꯤꯅꯕꯤꯔꯣ ꯅꯍꯥꯛꯀꯤ ꯑꯅꯧꯕ ꯌꯦꯅꯤꯡ, ꯊꯧꯖꯥꯜꯒꯤ ꯏꯔꯤꯛ ꯀꯌꯥ ꯀꯌꯥ꯫ ꯌꯦꯅꯤꯡꯊꯥ, ꯍꯣ ꯌꯦꯅꯤꯡꯊꯥ, ꯌꯦꯅꯤꯡꯊꯥ, ꯍꯣ ꯌꯦꯅꯤꯡꯊꯥ꯫ ꯊꯥꯒꯠꯆꯔꯤ꯫ ꯃꯊꯪ ꯊꯤꯕꯤꯒꯗꯕꯁꯤ SH ꯄ꯭ꯔꯚꯥꯗ꯫ ꯑꯩꯒꯤ ꯁꯩꯔꯦꯡꯒꯤ ꯃꯃꯤꯡ ꯑꯁꯤꯕꯒꯤ ꯀꯨꯝꯃꯩ꯫ ꯃꯩ ꯆꯥꯛꯂꯤ ꯆꯤꯡꯂꯩꯕꯥꯛꯀꯤ ꯊꯥꯈꯨꯝ ꯐꯤꯁꯤ, ꯃꯩ ꯆꯥꯛꯂꯤ ꯆꯤꯡꯂꯩꯕꯥꯛꯀꯤ ꯊꯥꯈꯨꯝ ꯐꯤꯁꯤ, ꯁꯝꯖꯤ ꯈꯥꯏꯅ ꯆꯦꯜꯂꯤ ꯑꯁꯤꯕꯁꯤ꯫ ꯌꯦꯛꯅꯕꯗ ꯂꯥꯟꯗꯥꯕꯒꯤ ꯃꯑꯣꯡ ꯑꯃꯗ, ꯏꯁꯤꯡ ꯈꯣꯡ ꯑꯃꯠꯇꯗ ꯏꯁꯤꯡ ꯊꯛꯃꯤꯟꯅꯔꯤꯕꯁꯤꯡꯗ, ꯍꯧꯃꯤꯟ ꯀꯥꯃꯤꯟꯅꯔꯛꯄ ꯏ ꯃꯁꯦꯟ ꯑꯃꯅ ꯑꯃꯒꯤ ꯃꯊꯛꯇ ꯂꯥꯟ꯫ ꯃꯩ ꯆꯥꯛꯂꯤ ꯆꯤꯡꯂꯩꯕꯥꯛꯀꯤ ꯊꯥꯈꯨꯝ ꯐꯤꯁꯦ, ꯁꯝꯖꯤ ꯈꯥꯏꯅ ꯆꯦꯜꯂꯤ ꯑꯁꯤꯕꯁꯤ꯫ ꯌꯥꯅꯤꯡꯗꯕꯁꯤꯡꯗ ꯌꯥꯍꯟꯅꯅꯕ ꯆꯨꯝꯅ ꯂꯦꯞꯄꯨ꯫ ꯌꯥꯅꯤꯡꯗꯕꯁꯤꯡꯗ ꯌꯥꯍꯟꯅꯅꯕ ꯆꯨꯝꯅ ꯂꯦꯞꯄꯨ꯫ ꯂꯦꯞꯍꯜꯂꯤ ꯆꯨꯝꯗ꯭ꯔꯤꯡ ꯆꯨꯝꯅ ꯀꯣꯟꯊꯔꯕ ꯑꯍꯟꯁꯤꯡ ꯐꯥꯎꯕ꯫ ꯃꯪꯗ ꯅꯠꯇꯦ, ꯃꯪꯗ ꯅꯠꯇꯦ, ꯅꯣꯡꯃꯩ ꯃꯈꯣꯜ ꯑꯗꯣ ꯑꯇꯤꯌꯥꯒꯤ ꯊꯋꯥꯟꯃꯤꯆꯥꯛ ꯇꯝꯈꯤꯕꯁꯨ ꯅꯠꯇꯦ꯫ ꯑꯍꯛꯄ ꯋꯥꯌꯦꯜ ꯆꯩꯔꯥꯛ ꯄꯤꯔꯤꯕꯅꯤ ꯍꯥꯏ, ꯃꯌꯨꯝ ꯂꯩꯕꯥꯛꯀꯤꯗꯃꯛ, ꯁꯥꯒꯩ ꯄꯨꯟꯁꯤꯟꯅꯅꯕꯒꯤꯗꯃꯛ ꯂꯥꯜꯍꯧꯔꯤꯕꯁꯤꯡꯗ ꯀꯅꯥꯗꯤ ꯂꯦꯝꯍꯧꯒꯅꯤ ꯑꯍꯤꯡꯕ ꯑꯣꯏꯅ? ꯀꯅꯥꯗꯤ ꯂꯦꯝꯍꯧꯒꯅꯤ ꯑꯍꯤꯡꯕ ꯑꯣꯏꯅ? ꯑꯁꯤꯕꯒꯤ ꯖꯒꯣꯏ ꯁꯥꯍꯜꯂꯤꯕ ꯃꯈꯣꯏꯁꯤꯡꯒꯤ ꯃꯔꯛꯇ ꯃꯤꯠ ꯄꯥꯡꯂꯤꯕ, ꯃꯤꯄꯥꯟ ꯍꯥꯏꯗꯣꯛꯇꯨꯅ ꯃꯤꯠ ꯅꯍꯥꯒꯤ ꯊꯅꯨꯡꯗꯒꯤ ꯑꯉꯥꯡꯕ ꯄꯤ ꯆꯦꯟꯊꯔꯛꯂꯤꯕ, ꯑꯍꯤꯡꯕꯒꯤ ꯂꯩꯁꯦꯝ ꯖꯒꯣꯏ ꯁꯥꯍꯜꯂꯤꯕ ꯑꯁꯤꯕ ꯅꯨꯄꯤ ꯑꯁꯤ ꯏꯁꯩꯁꯨ ꯁꯛꯂꯤ꯫ ꯍꯨꯏ ꯅꯥꯍꯦꯕꯒꯤ ꯁꯩꯍꯦꯛꯇ ꯃꯔꯥꯜ ꯂꯩꯖꯗ꯭ꯔꯕꯁꯤꯡ ꯑꯗꯨꯒꯤ ꯃꯣꯡꯐꯝꯗ ꯂꯩ ꯀꯠꯄ ꯂꯦꯡꯕꯤꯔꯛꯂꯝꯃꯤ ꯂꯩꯉꯥꯛ ꯃꯄꯨꯔꯦꯜ ꯑꯗꯣ꯫ ꯑꯄꯨꯟꯕꯒꯤ ꯏꯁꯩ ꯇꯥꯅ ꯇꯥꯅ ꯅꯨꯡꯕꯪꯅꯔꯦ ꯂꯨꯆꯤꯡ ꯄꯨꯔꯦꯟꯁꯤꯡ ꯐꯥꯎꯕꯗ꯫ ꯇꯧꯐꯝ ꯈꯪꯗ ꯃꯈꯨꯠ ꯑꯅꯤ ꯇꯤꯡꯊꯣꯛꯅꯔꯤ, ꯑꯣ ꯈꯣꯡꯅ ꯀꯞꯂꯤ ꯂꯨꯆꯤꯡꯕꯁꯤꯡ꯫ ꯑꯀꯤ ꯇꯨꯖꯨꯡꯕ ꯁꯩꯍꯦꯛꯇ ꯃꯣꯡꯐꯝꯗ ꯇꯦꯡꯊꯥꯔꯤꯕ, ꯁꯣꯔ ꯐꯨꯏꯅ ꯍꯣꯜꯂꯤꯕ ꯖꯟꯇ꯭ꯔꯁꯤꯡꯅ ꯑꯀꯥꯎꯕꯒꯤ ꯂꯩꯔꯣꯟ ꯆꯟꯁꯤꯟꯈ꯭ꯔꯕ ꯏꯁꯩ ꯃꯌꯦꯛꯁꯤꯡ ꯁꯛꯍꯟꯒꯗꯕꯒꯤ ꯊꯤꯔꯤ꯫ ꯀꯕꯤꯁꯤꯡꯁꯨ ꯐꯨꯝꯕꯪꯅꯔꯦ ꯉꯁꯤꯗꯤ꯫ ꯃꯨꯛꯇꯥꯕꯤꯗꯤ ꯄꯨꯊꯣꯛꯅꯔꯤ ꯃꯃꯥꯡ ꯃꯃꯥꯡꯗ꯫ ꯄꯨꯋꯥꯔꯤꯒꯤ ꯅꯨꯡꯒꯤ ꯂꯃꯥꯏ ꯃꯥꯏꯊꯣꯡꯗ ꯍꯥꯏꯊꯔꯛꯂꯤꯕ ꯃꯨꯁꯤꯟ ꯃꯨꯕ ꯊꯧꯗꯣꯛꯁꯤꯡꯒꯤ ꯁꯝꯂꯥꯡꯁꯤꯡ ꯂꯩꯈꯤꯗ꯭ꯔꯦ꯫ ꯄꯥꯗꯝꯅꯗꯨꯅ ꯌꯦꯛꯁꯤꯟ ꯏꯁꯤꯟꯕꯤꯅꯕ ꯍꯧꯖꯤꯛꯁꯨ ꯍꯤꯡꯕꯒꯤ ꯃꯃꯤ ꯁꯥꯝꯂꯕ ꯇꯤꯟꯃꯨ ꯂꯥꯏꯃꯨ ꯑꯣꯛꯅꯔꯕꯁꯤꯡ, ꯇꯤꯟꯃꯨ ꯂꯥꯏꯃꯨ ꯂꯥꯏꯆꯨꯔꯕꯁꯤꯡꯁꯤꯅ ꯌꯦꯛꯂꯤꯕ ꯂꯥꯟꯕꯨꯡ, ꯇꯤꯟꯃꯨ ꯂꯥꯏꯃꯨ ꯂꯥꯏꯆꯨꯔꯕꯁꯤꯡꯁꯤꯅ ꯌꯩꯔꯛꯂꯤꯕ ꯂꯥꯟꯕꯨꯡ ꯈꯥꯝꯅ ꯈꯥꯝꯅ ꯈꯥꯝꯕ ꯌꯥꯗꯦ꯫ ꯇꯝꯄꯥꯛꯀꯤ ꯃꯥꯂꯪ ꯈꯣꯟꯖꯦꯜ ꯊꯣꯛꯂꯛꯏ꯫ ꯁꯅꯥ ꯁꯪꯒꯥꯏꯁꯤꯡ, ꯁꯅꯥ ꯁꯪꯒꯥꯏꯁꯤꯡ ꯃꯩꯖꯥꯎ ꯇꯤꯛꯊꯣꯛꯄꯒꯤ ꯃꯊꯪꯗ ꯁꯝꯖꯤ ꯈꯥꯏꯅ ꯆꯦꯜꯂꯤꯕꯁꯤꯡ ꯇꯝꯅ ꯀꯟꯅ ꯍꯨꯝꯖꯤꯜꯂꯛꯂꯤꯕ ꯅꯣꯡꯂꯩ ꯄꯨꯕ ꯅꯣꯡꯃꯩ, ꯊꯥꯡ, ꯇꯥ, ꯇꯦꯟ ꯃꯈꯨꯠ ꯆꯜꯂꯤꯉꯩ ꯄꯥꯡꯒꯜꯂꯕ ꯃꯁꯥꯅ ꯃꯁꯥꯕꯨ ꯋꯥꯆꯨꯝ ꯁꯨꯕꯅꯤ ꯍꯥꯏꯖꯕ ꯊꯃꯣꯏ ꯁꯦꯒꯥꯏꯗꯨꯅ ꯆꯥꯊꯣꯛꯈꯤ, ꯐꯤꯔꯥꯛ ꯆꯥꯊꯣꯛꯈꯤ, ꯊꯣꯛ ꯍꯩꯗꯣꯛꯇꯨꯅ ꯊꯛꯇꯣꯛꯈꯤ꯫ ꯁꯗꯟ ꯊꯥꯗꯨꯅ ꯀꯛꯂꯕ ꯃꯤꯀꯣꯛꯀꯤ ꯁꯔꯤꯛ ꯈꯤꯡꯂꯗꯨꯅ, ꯁꯗꯟ ꯊꯥꯗꯨꯅ ꯀꯛꯂꯕ ꯃꯤꯀꯣꯛꯀꯤ ꯁꯔꯤꯛ ꯈꯤꯡꯂꯗꯨꯅ ꯂꯥꯟꯉꯝꯕ ꯁꯛꯂꯤꯉꯩ ꯃꯖꯥꯇꯤꯒꯤꯗꯃꯛ ꯃꯖꯥꯇꯤꯒꯤ ꯏꯗ ꯂꯨꯞꯈꯤ꯫ ꯁꯅꯥꯒꯤ ꯁꯝꯂꯥꯡꯁꯤꯡ ꯅꯨꯡꯁꯤꯔꯕ ꯆꯦꯡꯂꯧ ꯁꯛꯅ ꯏꯗ ꯇꯥꯎꯈꯤ꯫ ꯂꯥꯛꯆꯩꯗ ꯂꯣꯔꯦꯟ ꯀꯛꯈ꯭ꯔꯕꯤ ꯅꯨꯖꯥꯗꯣ ꯊꯧꯔꯕ ꯊꯥꯡꯗꯣꯟꯅ ꯐꯝꯂꯥꯟꯕꯤꯈꯤ꯫ ꯌꯦꯡꯍꯩꯗꯕ ꯊꯧꯗꯣꯛꯁꯤꯡ ꯑꯗꯣ, ꯌꯦꯡꯍꯩꯗꯕ ꯊꯧꯗꯣꯛꯁꯤꯡ ꯑꯗꯣ ꯎꯕꯗ ꯃꯔꯩꯕꯥꯛ ꯅꯨꯡꯁꯤꯕꯁꯤꯡ ꯂꯩꯅꯨꯡ ꯆꯪꯈꯤ, ꯃꯈꯣꯏꯒꯤ ꯃꯆꯤꯟ ꯊꯣꯠꯆꯤꯟꯈꯤ꯫ ꯅꯤꯡꯇꯝꯕ ꯋꯥꯈꯜ ꯅꯥꯎꯄꯨꯕꯒꯤ ꯅꯃꯥꯗ, ꯅꯤꯡꯇꯝꯕ ꯋꯥꯈꯜ ꯅꯥꯎꯄꯨꯕꯒꯤ ꯅꯃꯥꯗ ꯃꯥꯡꯍꯜ ꯇꯥꯛꯍꯟꯅꯤꯡꯂꯛꯄꯒꯤ ꯃꯩꯁꯥꯅ ꯆꯈꯥꯏꯈ꯭ꯔꯕ ꯑꯄꯨꯟꯕꯒꯤ ꯁꯛꯇꯝ, ꯃꯤꯑꯣꯏꯕꯒꯤ ꯃꯔꯛꯇ ꯁꯥꯒꯩ ꯈꯦꯠꯅꯕ ꯈꯥꯏꯗꯣꯛꯂꯤꯕ ꯃꯅꯝ ꯅꯝꯊꯤꯔꯕ ꯍꯤꯒꯥꯏ ꯋꯥꯒꯤ ꯆꯤꯟꯕꯥꯟꯁꯤꯡ ꯍꯥꯏꯌꯨ, ꯀꯔꯤꯒꯤꯅꯣ ꯍꯥꯏꯌꯨ? ꯅꯈꯣꯏꯒꯤ ꯅꯄꯨꯛꯆꯦꯜꯁꯤꯡꯗꯣ ꯂꯣꯏꯅ ꯈꯥꯝꯗꯦꯛꯈ꯭ꯔꯕꯔꯥ? ꯌꯣꯠꯊꯤ ꯑꯣꯜꯂꯛꯂꯤꯕ ꯀꯔꯤꯒꯤꯅꯣ ꯍꯥꯏꯌꯨ? ꯏ ꯇꯩꯔꯕ ꯂꯩꯃꯥꯏꯊꯛ ꯑꯁꯤꯕꯒꯤ ꯊꯋꯥꯏ ꯃꯤꯔꯦꯟꯅ ꯈꯣꯡꯁꯥꯟꯈꯤꯕꯒꯤ ꯈꯣꯡꯅꯥꯡ ꯈꯨꯅꯥꯝꯁꯤꯡ, ꯃꯈꯣꯡ ꯂꯩꯕꯥꯛ ꯇꯥꯗ꯭ꯔꯕꯁꯤꯡ ꯑꯗꯨꯒꯤ ꯆꯦꯟ ꯆꯣꯡꯗꯨꯅ ꯁꯥꯟꯅꯔꯤꯉꯩ ꯈꯪꯍꯧꯗꯅ ꯐꯤꯖꯦꯠ ꯅꯥꯍꯟꯈꯤꯗ꯭ꯔꯕꯤꯁꯤꯡ ꯑꯗꯨꯒꯤ ꯃꯣꯡꯐꯝꯗ ꯐꯝꯖꯤꯜꯂꯕ ꯄꯤꯔꯥꯡ ꯁꯤꯟꯊꯗꯨꯅ ꯅꯥꯍꯦꯔꯤꯕ, ꯃꯣꯡꯐꯝꯗ ꯐꯝꯖꯤꯜꯂꯕ ꯄꯤꯔꯥꯡ ꯁꯤꯟꯊꯗꯨꯅ ꯅꯥꯍꯦꯔꯤꯕ ꯃꯣꯝꯕꯇꯤꯒꯤ ꯃꯩꯔꯤꯁꯤꯡ, ꯍꯥꯏꯌꯨ, ꯑꯩꯉꯣꯟꯗ ꯍꯥꯏꯌꯨꯅꯦ, ꯍꯤꯡꯍꯧꯔꯤꯕ ꯑꯩꯈꯣꯏ ꯍꯧꯖꯤꯛꯄꯨ ꯍꯤꯡꯕ ꯌꯥꯈꯤꯒꯗ꯭ꯔꯥ? ꯅꯠꯇ꯭ꯔꯒ ꯑꯁꯤꯕꯒꯤ ꯖꯒꯣꯏ ꯁꯥꯔꯤꯕ꯭ꯔꯥ, ꯁꯥꯔꯤꯕꯃꯛꯇꯔꯥ ꯑꯩꯈꯣꯏ ꯑꯁꯦ? ꯑꯩꯈꯣꯏ ꯑꯁꯦ ꯁꯤꯅ ꯁꯤꯅ ꯍꯤꯡꯂꯤꯕ꯭ꯔꯥ, ꯍꯤꯡꯅ ꯍꯤꯡꯅ ꯁꯤꯔꯕ꯭ꯔꯥ? ꯑꯩꯈꯣꯏꯒꯤꯗꯃꯛ ꯁꯥꯟꯇꯤꯒꯤ ꯃꯣꯏꯕꯨꯡ ꯈꯣꯡꯕꯤꯅꯕ ꯑꯃꯠꯇ ꯂꯩꯇꯔꯕ꯭ꯔꯥ? ꯍꯥꯏꯌꯨ, ꯑꯩꯈꯣꯏꯒꯤꯗꯃꯛ ꯁꯥꯟꯇꯤꯒꯤ ꯃꯣꯏꯕꯨꯡ ꯈꯣꯡꯕꯤꯅꯕ ꯑꯃꯠꯇ ꯂꯩꯇ꯭ꯔꯕ꯭ꯔꯥ? ꯋꯥꯌꯦꯜ ꯃꯄꯨ ꯐꯥꯎ ꯂꯩꯇ꯭ꯔꯕ꯭ꯔꯥ ꯂꯝꯗꯝꯁꯤꯗ? ꯑꯩꯈꯣꯏꯗꯤ ꯑꯄꯨꯟꯕ ꯄꯥꯝꯃꯦ, ꯑꯩꯈꯣꯏꯗꯤ ꯅꯨꯡꯁꯤꯅꯕ ꯄꯥꯝꯃꯦ꯫ ꯄꯨꯝꯅꯃꯛꯄꯨ ꯃꯊꯪꯗ ꯂꯩꯖꯔꯤꯕꯁꯤ ꯂꯤꯁꯇ ꯃꯣꯏꯔꯥꯡꯊꯦꯝ ꯅꯦꯇ꯭ꯔꯖꯤꯠ꯫ ꯑꯩꯒꯤ ꯁꯩꯔꯦꯡꯒꯤ ꯃꯃꯤꯡ ꯑꯩ ꯑꯃꯁꯨꯡ ꯑꯩꯒꯤ ꯅꯨꯄꯤ꯫ ꯑꯩꯅ ꯃꯤꯉꯣꯟꯗ ꯑꯩꯒꯤ ꯅꯨꯄꯤꯕꯨ ꯄꯜꯂꯒ ꯋꯥꯔꯤ ꯁꯥꯕꯗ ꯑꯩꯈꯣꯏꯒꯤ ꯅꯨꯄꯤ ꯍꯥꯏꯅ ꯃꯤꯡꯀꯧꯏ꯫ ꯑꯩꯅ ꯑꯩꯒꯤ ꯅꯨꯄꯤꯕꯨ ꯄꯜꯂꯒ ꯃꯤꯉꯣꯟꯗ ꯋꯥꯔꯤ ꯁꯥꯕꯗ ꯑꯩꯈꯣꯏꯒꯤ ꯅꯨꯄꯤ ꯍꯥꯏꯅ ꯃꯤꯡꯀꯧꯏ꯫ ꯑꯩꯒꯤ ꯅꯨꯄꯤꯅꯁꯨ ꯑꯩꯕꯨ ꯄꯜꯂꯒ ꯃꯤꯉꯣꯟꯗ ꯋꯥꯔꯤ ꯁꯥꯕꯗ ꯑꯩꯈꯣꯏꯒꯤ ꯅꯨꯄꯥ ꯍꯥꯏꯅ ꯃꯤꯡꯀꯧꯏ꯫ ꯑꯩꯈꯣꯏ ꯍꯥꯏꯕꯁꯤ ꯃꯤ ꯀꯌꯥꯅ ꯁꯥꯕꯅꯣ ꯍꯪꯕ ꯌꯥꯕ ꯋꯥꯍꯪꯅꯤ꯫ ꯑꯣꯟꯊꯣꯛꯄꯅꯤ꯫ ꯃꯤꯡꯒꯧ ꯑꯁꯤꯃꯛꯅ ꯑꯩ ꯑꯃꯁꯨꯡ ꯑꯩꯒꯤ ꯅꯨꯄꯤꯕꯨ ꯑꯣꯛꯇꯕ ꯑꯣꯛꯇꯕꯤ ꯒꯙꯥ ꯑꯣꯏꯅ ꯎꯍꯜꯂꯝꯂꯦ꯫ ꯄꯨꯝꯅꯃꯛꯄꯨ ꯈꯨꯔꯨꯝꯖꯔꯤ꯫ ꯃꯊꯪꯁꯤꯗꯤ 12ꯁꯨꯕ ꯍꯥꯏꯕ ꯇꯥꯔꯦ, ꯑꯩꯈꯣꯏꯅ ꯍꯥꯟꯅ ꯁꯦꯁꯟ ꯃꯃꯥꯡꯗ ꯊꯤꯈꯤꯕꯗꯨ ꯄꯥꯔꯒ ꯑꯩꯒꯤ ꯏꯅꯥꯎ ꯗꯥꯛꯇꯔ ꯑꯥꯔ.ꯀꯦ. ꯏꯟꯗꯤꯔꯥ꯫ ꯑꯩ ꯁꯩꯔꯦꯡꯁꯦ ꯏꯪꯂꯤꯁꯇ ꯑꯣꯏꯅ ꯇꯧꯖꯔꯒꯦ, ꯃꯌꯥꯝ ꯋꯥꯔꯧꯕꯤꯕ ꯌꯥꯗꯦ꯫ ꯃꯃꯤꯡꯁꯤ There was a boom, boom. It was yesterday, the World Poetry Day 2026. It was also yesterday, the recent escalation, the two ill-fated Israeli towns, flames in the night, missiles rain in the air, tears fell like rain, cries beyond compare. Oh Iran, oh Israel, living lives shattered, hearts in flame in your conflict's deadly game. In streets of Tehran, in homes of Tel Aviv, fear grips the heart as war drums beat live. The world holds its breath. Leaders take stand, hoping for peace in this troubled land. The Strait of Hormuz, a vital sea route, tensions rise high as nations take note. The world watches as the conflict unfolds, praying for calm as the war story is told. What if all energy, all information technology shuts down in a second? Will the world end with a boom? Or maybe just a little whisper, a gentle zoom, not with a bang, but perhaps a sigh. Oh, maybe the stars collapse, maybe this beautiful universe. Is it time to say goodbye? ꯄꯨꯝꯅꯃꯛꯄꯨ ꯊꯥꯒꯠꯆꯔꯤ꯫ ꯃꯊꯪꯗ W ꯗꯦꯕꯖꯥꯅꯤ꯫ ꯑꯩꯒꯤ ꯁꯩꯔꯦꯡꯒꯤ ꯃꯃꯤꯡ ꯄ꯭ꯔꯤꯊꯤꯕꯤ ꯅꯪ ꯀꯥꯏꯈꯤꯅꯨꯀꯣ꯫ ꯆꯥꯎꯊꯣꯛꯆꯩ ꯑꯐꯕ ꯁꯥꯗꯨꯅ ꯃꯁꯥꯅ ꯃꯁꯥꯕꯨ ꯇꯠꯇꯅ ꯂꯣꯠꯁꯤꯜꯂꯤ ꯃꯁꯥꯒꯤ ꯁꯛꯇꯝꯕꯨ ꯏꯐꯣꯡ ꯐꯣꯡꯅ ꯈꯪꯅꯔꯕꯁꯨ ꯃꯤꯌꯥꯝ ꯍꯨꯞꯅ ꯅꯥꯊꯩꯗꯨꯅ ꯄꯨꯅꯕ ꯍꯣꯠꯅꯔꯤ꯫ ꯈꯨꯝꯖꯤꯜꯂꯤ ꯑꯇꯣꯞꯄ ꯃꯥꯏꯑꯣꯟ ꯑꯃꯗ ꯑꯔꯣꯟꯕ ꯂꯝꯕꯤ ꯊꯤꯔꯤ ꯑꯀꯟꯕ ꯑꯆꯧꯕꯒꯤ ꯃꯤꯡꯗ꯫ ꯂꯝꯕꯥ ꯄꯥꯔꯤꯕ ꯃꯤꯗꯨꯕꯨꯅꯦ ꯐꯠꯇꯕꯅꯤ ꯃꯉꯛ ꯀꯟꯕꯅꯤ ꯍꯥꯏꯅ ꯃꯔꯥꯜ ꯁꯤꯔꯤ꯫ ꯃꯥꯅ ꯇꯧꯔꯒꯅ ꯏꯌꯥꯗ ꯌꯥꯕ, ꯃꯤꯅ ꯇꯧꯔꯒꯅ ꯁꯨꯛꯌꯥ ꯌꯥꯔꯣꯏ ꯍꯥꯏꯅ ꯀꯟꯊꯤ ꯊꯣꯛꯂꯤ꯫ ꯀꯅꯥꯅ ꯀꯔꯝꯅ ꯁꯦꯝꯂꯤꯕ ꯑꯐ ꯐꯠꯇꯕꯒꯤ ꯈꯜꯁꯦ? ꯀꯔꯝꯅ ꯑꯣꯜꯂꯤꯕ, ꯀꯔꯝꯕ ꯗꯤꯒ꯭ꯔꯤꯗ, ꯀꯔꯝꯕ ꯄꯥꯔꯁꯦꯟꯇꯦꯖꯗ? ꯃꯈꯣꯏ ꯃꯁꯦꯜ ꯆꯥꯎꯕ ꯀꯟꯕ ꯇꯥꯟꯅꯔꯤ꯫ ꯑꯉꯝꯕ ꯃꯈꯩ ꯎꯠꯅꯔꯤ ꯈꯨꯠꯂꯥꯏ ꯃꯈꯜ ꯃꯊꯦꯜ꯫ ꯀꯥꯞꯅꯩ, ꯀꯥꯞꯊꯠꯅꯩ, ꯕꯣꯝ ꯇꯣꯞ ꯃꯤꯁꯥꯏꯜ꯫ ꯑꯣꯠꯂꯤ ꯅꯩꯔꯤ ꯇꯥꯟꯅ ꯇꯥꯟꯅꯅ ꯃꯔꯥꯜ ꯂꯩꯖꯗꯕ ꯃꯤꯆꯝ, ꯅꯨꯄꯤ ꯑꯉꯥꯡ ꯑꯍꯜ ꯂꯃꯟ꯫ ꯈꯥꯡꯉꯝꯗꯕ ꯆꯩꯅꯥ ꯆꯩꯊꯦꯡ ꯑꯁꯨꯝ ꯑꯁꯨꯝ ꯍꯦꯟꯒꯠꯂꯛꯂꯤ꯫ ꯑꯋꯥꯕꯗ ꯑꯋꯥꯕ ꯍꯥꯞꯂꯤ꯫ ꯃꯩꯒꯤ ꯆꯤꯡꯈꯣꯛꯈꯥꯏꯕꯒꯨꯝꯅ ꯃꯃꯥꯡ ꯊꯪꯕ, ꯃꯌꯥꯏ ꯊꯪꯕ, ꯃꯅꯤꯡ ꯊꯪꯕ ꯇꯥꯟꯖꯥ ꯌꯦꯡ ꯌꯦꯡꯅ ꯎꯐꯨꯜ ꯑꯣꯟꯈ꯭ꯔꯕꯗ ꯑꯍꯤꯡꯕ ꯁꯩꯒꯥꯇ ꯐꯨꯝꯖꯤꯟꯈ꯭ꯔꯦ꯫ ꯃꯤꯀꯨꯞ ꯑꯃꯗ ꯇꯨꯝꯍꯜꯂꯤ, ꯃꯩꯁꯥ ꯂꯥꯡꯍꯜꯂꯤ, ꯁꯦꯠꯅꯕ ꯈꯥꯏꯅꯕ, ꯀꯥꯏꯔꯕ ꯊꯃꯣꯏ, ꯃꯤꯅꯨꯡꯁꯤ ꯂꯩꯇ꯭ꯔꯕ ꯃꯤꯑꯣꯏꯕꯒꯤ ꯃꯤꯡꯗ ꯁꯔꯝꯆꯠ ꯆꯠꯄ ꯀꯌꯥꯒꯤ ꯂꯝꯆꯠ ꯁꯥꯖꯠꯅ ꯃꯥꯡꯑꯣꯏꯅꯔꯒ ꯑꯁꯤꯕ ꯀꯧꯕ ꯂꯥꯏꯕꯨ ꯕꯥꯔꯇꯣꯟ ꯇꯧꯔꯨꯔꯤ ꯅꯠꯇ꯭ꯔꯥ? ꯅꯠꯇ꯭ꯔꯅꯦ? ꯑꯣꯟꯊꯣꯛꯄꯅꯤꯗ ꯍꯦ ꯃꯤꯑꯣꯏꯕ꯫ ꯃꯇꯝꯁꯤꯒꯤ ꯊꯃꯣꯏ ꯌꯥꯎꯔꯛꯇ꯭ꯔꯕ, ꯃꯁꯥꯗ ꯏ ꯆꯦꯟꯗ꯭ꯔꯕ, ꯏ ꯈꯧꯔꯥꯡꯂꯕ ꯁꯪꯂꯤꯡꯕ ꯁꯥꯁꯤꯡꯅ ꯌꯨꯝꯂꯤꯡꯕ ꯁꯥꯕ ꯍꯧꯅꯔꯤ ꯇꯠꯇꯅ ꯃꯈꯣꯏ ꯃꯁꯦꯜ ꯂꯥꯜꯕꯨ ꯁꯥꯟꯅꯄꯣꯠꯀꯨꯝ ꯈꯟꯗꯨꯅ ꯂꯥꯜꯕꯨ ꯃꯇꯝꯁꯤꯒꯤ ꯃꯊꯦꯜ ꯑꯣꯏꯅ ꯂꯂꯣꯟꯄꯣꯠ ꯑꯣꯟꯊꯣꯛꯂꯤ, ꯅꯤꯛꯍꯜꯂꯤ ꯄ꯭ꯔꯤꯊꯤꯕꯤ ꯄꯨꯝꯕ ꯊꯛ ꯊꯛ꯫ ꯃꯥꯏꯈꯨꯝ ꯎꯞꯄ ꯃꯤꯑꯣꯏ ꯈꯨꯖꯣꯛ ꯈꯔꯒꯤ ꯃꯥꯏꯑꯣꯟ ꯌꯦꯡꯗꯨꯅ ꯇꯨꯡ ꯏꯟꯅꯔꯣꯏꯁꯤ ꯍꯦ ꯏꯃꯥ, ꯅꯨꯡꯁꯤꯔꯕꯤ ꯃꯥꯂꯦꯝ, ꯄ꯭ꯔꯤꯊꯤꯕꯤ ꯅꯪ ꯀꯥꯏꯈꯤꯅꯨꯀꯣ, ꯄ꯭ꯔꯤꯊꯤꯕꯤ ꯅꯪ ꯀꯥꯏꯈꯤꯅꯨꯀꯣ꯫ ꯍꯧꯈꯤꯕ ꯖꯨꯒ ꯖꯨꯒ ꯀꯌꯥꯗ ꯃꯥꯂꯦꯝ ꯄ꯭ꯔꯤꯊꯤꯕꯤꯕꯨ ꯃꯥꯡꯍꯟꯅꯕ, ꯇꯨꯝꯍꯟꯅꯕ ꯍꯣꯠꯅꯈꯤꯕ ꯔꯥꯛꯁꯁ ꯍꯤꯡꯆꯥꯕ ꯀꯌꯥꯕꯨ ꯂꯩꯁꯦꯝꯕ ꯃꯄꯨꯅ ꯁꯥꯌꯣꯟ ꯀꯌꯥ ꯂꯧꯗꯨꯅ ꯃꯥꯂꯦꯝꯕꯨ ꯀꯟꯕꯤꯈꯤꯕꯒꯨꯝ, ꯇꯦꯛ ꯀꯥꯏꯗꯕ ꯄ꯭ꯔꯤꯊꯤꯕꯤ ꯑꯃ ꯑꯩꯈꯣꯏꯒꯤꯗꯃꯛ ꯁꯥꯌꯣꯟꯕꯤꯔꯛꯂꯣꯅꯦ, ꯍꯦ ꯁꯦꯝꯕꯤꯕ ꯃꯄꯨ ꯏꯁꯣꯔ꯫ ꯍꯦ ꯏꯃꯥ ꯅꯨꯡꯁꯤꯔꯕꯤ ꯃꯥꯂꯦꯝ, ꯄ꯭ꯔꯤꯊꯤꯕꯤ ꯅꯪ ꯀꯥꯏꯈꯤꯅꯨꯀꯣ꯫ ꯍꯦ ꯏꯃꯥ ꯅꯨꯡꯁꯤꯔꯕꯤ ꯃꯥꯂꯦꯝ, ꯄ꯭ꯔꯤꯊꯤꯕꯤ ꯅꯪ ꯀꯥꯏꯈꯤꯅꯨꯀꯣ꯫ ꯄꯨꯝꯅꯃꯛꯄꯨ ꯊꯥꯒꯠꯆꯔꯤ꯫ Th. Brojendra ꯁꯤꯡ꯫ ꯂꯥꯟꯊꯣꯛꯆꯔꯤ ꯑꯩꯒꯤ ꯁꯩꯔꯦꯡ ꯃꯪꯂꯥꯟ ꯅꯠꯇꯦ꯫ ꯆꯤꯡꯈꯥꯏꯅꯕ ꯃꯔꯛꯇ, ꯆꯤꯡꯈꯥꯏꯅꯕ ꯃꯔꯛꯇ ꯂꯤꯡꯖꯦꯜ ꯃꯥꯟꯅꯗꯕꯒꯤ ꯁꯥꯐꯨ ꯀꯜꯂꯕ ꯂꯣꯏ ꯂꯝꯒꯤ ꯅꯣꯡꯂꯩ ꯂꯛꯇꯨꯗ, ꯁꯥꯐꯨ ꯀꯜꯂꯕ ꯂꯣꯏ ꯂꯝꯒꯤ ꯅꯣꯡꯂꯩ ꯂꯛꯇꯨꯗ ꯍꯟꯖꯤꯟ ꯍꯟꯖꯤꯟ ꯀꯌꯥꯔꯛ ꯁꯦꯝꯒꯠꯆꯔꯛꯄ ꯈꯥꯡꯖꯍꯧꯕ ꯈꯥꯡꯄꯣꯛꯇꯨ ꯇꯨꯔꯣꯏ ꯉꯝꯂꯣꯏ, ꯇꯨꯔꯣꯏ ꯉꯝꯂꯣꯏ꯫ ꯆꯦꯟꯊꯕꯤꯈ꯭ꯔꯦ, ꯆꯦꯟꯊꯕꯤꯈ꯭ꯔꯦ, ꯂꯩꯇ ꯂꯥꯏꯔꯒꯤ ꯏꯔꯩꯅ ꯂꯥꯛꯁꯤꯟꯗꯨꯅ꯫ ꯀꯥꯂꯦꯟ ꯃꯩꯁꯛ ꯈꯥꯡꯖꯈꯤ ꯅꯤꯡꯉꯥꯏꯗ, ꯅꯤꯡꯊꯝ ꯑꯍꯤꯡ ꯀꯌꯥ ꯑꯃꯁꯨ ꯃꯁꯤꯡ ꯊꯤꯉꯝꯗ, ꯍꯥꯡꯂ ꯍꯥꯡꯂ ꯅꯣꯡꯃꯗꯣꯜꯒꯤ ꯃꯔꯨꯝ ꯊꯨꯞꯆ, ꯍꯪꯐꯝ ꯂꯩꯇ, ꯇꯝꯐꯝ ꯈꯪꯗ, ꯍꯪꯐꯝ ꯂꯩꯇ, ꯇꯝꯐꯝ ꯈꯪꯗ ꯈꯥꯡꯈꯤ ꯆꯤꯛꯅ ꯏꯪꯂꯕ ꯊꯥꯕꯜꯒꯤ ꯃꯩꯁꯥ꯫ ꯀꯩꯗꯧꯔꯨꯅꯤ ꯌꯥꯛꯂ ꯀꯣꯔꯧꯒꯤ ꯃꯩꯁꯥꯅ꯫ ꯂꯥꯏꯔꯕꯅ, ꯂꯥꯏꯔꯕꯅ ꯈꯧꯖꯦꯡ ꯌꯧꯅ ꯄꯨꯊꯔꯕꯗ ꯊꯤꯖꯈꯤ ꯎꯔꯨꯝ, ꯑꯋꯥ ꯃꯩꯁꯥ ꯈꯥꯡꯖꯐꯝ꯫ ꯃꯤꯅꯣꯛ ꯃꯩꯁꯥ ꯅꯥꯗ ꯍꯥꯞꯇ, ꯃꯤꯅꯣꯛ ꯃꯩꯁꯥ ꯅꯥꯗ ꯍꯥꯞꯇ, ꯃꯤꯗꯤ ꯃꯥꯟꯅ ꯃꯤꯃꯥꯟꯅꯕꯗꯤ ꯉꯝꯗ, ꯇꯨꯁꯣꯟ ꯃꯥꯟꯁꯣꯟ ꯃꯤꯔꯛ ꯃꯤꯆꯤꯟꯊꯤ ꯑꯣꯏꯅ ꯉꯝꯈꯤꯗꯦ, ꯉꯝꯈꯤꯗꯦ ꯏꯃꯥꯟꯅꯕꯁꯤꯡꯒꯤ ꯃꯔꯛ ꯇꯤꯟꯖꯕ꯫ ꯏꯃꯥ ꯏꯄꯥꯒꯤ, ꯏꯃꯥ ꯏꯄꯥꯒꯤ ꯊꯋꯥꯏ ꯁꯤꯂꯝ ꯁꯤꯟ ꯄꯥꯡꯂꯤꯉꯩ ꯊꯛ ꯆꯥꯔꯗꯨꯅ, ꯊꯛ ꯆꯥꯔꯗꯨꯅ ꯆꯥꯍꯩ ꯊꯛꯍꯩꯗꯕ ꯆꯔꯥ ꯆꯁꯤꯁꯨ ꯐꯥꯗ ꯄꯪꯆꯥ ꯆꯥ꯫ ꯁꯦꯠꯇ ꯆꯥꯗꯕꯗꯤ ꯌꯥꯗꯕꯅ, ꯁꯦꯠꯇ ꯆꯥꯗꯕꯗꯤ ꯌꯥꯗꯕꯅ ꯄꯪꯁꯦꯠ ꯁꯦꯠ꯫ ꯑꯐꯣꯠ ꯑꯔꯥꯛ ꯈꯔꯅ, ꯑꯐꯣꯠ ꯑꯔꯥꯛ ꯈꯔꯅ ꯐꯤꯖꯦꯠ ꯂꯩꯇꯦꯡ ꯑꯣꯏ꯫ ꯁꯃꯥꯟꯅꯕ, ꯁꯃꯥꯟ ꯂꯦꯡꯃꯥꯟꯅꯕ ꯃꯔꯛꯇ ꯄꯨꯛꯅꯤꯡ ꯅꯨꯡꯁꯤꯖꯅ ꯇꯥꯏꯅꯐꯝ ꯈꯪꯗ ꯏꯔꯥꯏꯕꯛꯅ ꯇꯝꯕꯅꯤ ꯈꯟꯅ ꯂꯥꯟꯊꯦꯡꯅꯈꯤ ꯂꯥꯏꯕꯛꯇ ꯇꯥꯏꯅꯗꯨꯅ꯫ ꯆꯥꯗ꯭ꯔꯕꯗꯤ, ꯆꯥꯗ꯭ꯔꯕꯗꯤ ꯁꯤꯅꯤ ꯈꯟꯅ, ꯆꯥꯗ꯭ꯔꯕꯗꯤ ꯁꯤꯅꯤ ꯈꯟꯅ ꯊꯌꯥꯏꯅꯈꯤ ꯏꯍꯩ ꯇꯝꯕ꯫ ꯅꯤꯡꯉꯝꯗꯕꯒꯤ, ꯅꯤꯡꯉꯝꯗꯕꯒꯤ ꯅꯨꯃꯤꯠꯅ ꯌꯥꯛꯄ ꯑꯁꯨꯝ ꯑꯁꯨꯝ ꯍꯦꯟꯒꯠꯂꯛ꯫ ꯈꯪꯈꯤꯗꯦ, ꯈꯪꯈꯤꯗꯦ ꯄꯂꯦꯞꯐꯝ ꯑꯐ ꯐꯠꯇꯒꯤ꯫ ꯑꯆꯣꯞ ꯑꯔꯦꯞ ꯐꯪꯗ ꯀꯣꯏꯄꯥꯏꯅꯤ, ꯁꯦꯜ ꯇꯥꯟꯕꯇꯅ ꯂꯥꯏꯅꯤꯡꯅꯤ꯫ ꯂꯝꯆꯠ ꯁꯥꯖꯠꯅ ꯅꯨꯡꯁꯤꯠꯅ ꯍꯨꯝꯕ ꯃꯥꯏꯀꯩꯗ ꯃꯤꯃꯥꯟꯅꯗꯕꯒꯤ, ꯃꯤꯃꯥꯟꯅꯗꯕꯒꯤ ꯅꯤꯡꯉꯝꯗꯕ ꯃꯩꯆꯥꯛꯅ ꯑꯣꯝꯗꯨꯅ ꯍꯤꯡꯕꯒꯤ ꯃꯍꯥꯎ, ꯍꯤꯡꯕꯒꯤ ꯃꯍꯥꯎ ꯆꯝꯊꯔꯛꯂꯕꯗ ꯇꯨꯝꯅꯤꯡꯕ ꯐꯥꯎꯈꯤꯗꯦ ꯑꯊꯦꯡꯕ ꯑꯍꯤꯡ ꯐꯥꯎꯕ꯫ ꯊꯝꯖꯈꯤꯕ ꯄꯥꯟꯗꯝ ꯄꯤꯛꯂꯤꯉꯩꯗꯒꯤ, ꯊꯝꯖꯈꯤꯕ ꯄꯥꯟꯗꯝ ꯄꯤꯛꯂꯤꯉꯩꯗꯒꯤ ꯂꯩꯕꯥꯛ ꯃꯤꯌꯥꯝꯒꯤ ꯌꯥꯏꯐ ꯇꯦꯡꯕꯥꯡ ꯁꯤꯂꯝ ꯁꯤꯟꯊꯥꯖꯅꯤꯡꯕ, ꯄꯨꯊꯍꯧꯔꯕ ꯏꯍꯩꯗꯨꯅ ꯂꯝꯃꯥꯡꯅꯍꯜꯂꯕꯗ ꯂꯥꯡꯐꯩ ꯆꯠꯈꯤ ꯄꯨꯛꯅꯤꯡꯒꯤ ꯆꯩꯅꯥ ꯇꯥꯏꯅꯐꯝ ꯈꯪꯗꯗꯨꯅ꯫ ꯊꯤꯟꯗꯨꯅ ꯇꯥꯛꯂꯛꯈꯤ, ꯊꯤꯟꯗꯨꯅ ꯇꯥꯛꯂꯛꯈꯤ ꯂꯝꯕꯤ ꯏꯔꯨꯞ ꯏꯄꯤꯖꯥ ꯂꯥꯡꯆꯒꯤ꯫ ꯇꯥꯔꯛꯈꯤ ꯎꯔꯛꯈꯤ ꯑꯩꯒꯨꯝꯕ ꯀꯌꯥꯒꯤ ꯃꯤꯀꯞ ꯃꯤꯔꯥꯎꯈꯣꯜ꯫ ꯑꯃꯠꯇ ꯑꯣꯏꯅ ꯊꯣꯡ ꯃꯥꯟꯅꯅ, ꯑꯃꯠꯇ ꯑꯣꯏꯅ ꯊꯣꯡ ꯃꯥꯟꯅꯅ ꯍꯤꯡꯃꯤꯟꯅꯅꯕ ꯍꯣꯡꯍꯟꯈꯤ ꯃꯥꯏꯌꯣꯟ ꯄꯨꯟꯁꯤꯒꯤ ꯈꯣꯡꯆꯠꯁꯨ꯫ ꯄꯤꯛꯁꯤꯟꯅ ꯈꯜꯂꯝꯕ ꯋꯥꯈꯜꯁꯦ ꯃꯤꯠꯌꯦꯡ ꯁꯥꯟꯅ ꯀꯣꯏꯌꯦꯡ ꯌꯦꯡꯂꯛꯄꯗ ꯁꯥꯔꯪ ꯑꯃꯗ ꯀꯩꯕꯟ ꯆꯟꯗꯨꯅ ꯂꯩꯔꯝꯈꯤ꯫ ꯑꯩꯈꯣꯏ ꯈꯨꯗꯤꯡꯃꯛ, ꯅꯪꯁꯨ ꯑꯩꯁꯨ ꯃꯥꯁꯨ꯫ ꯐꯥꯎꯈꯤꯗ꯭ꯔꯦ, ꯐꯥꯎꯈꯤꯗ꯭ꯔꯦ ꯑꯔꯥꯝ ꯈꯧꯔꯥꯡꯂꯝꯕ ꯐꯤꯖꯦꯠ ꯂꯩꯇꯦꯡꯒꯤ ꯀꯂꯛ ꯃꯤꯍꯧꯕ, ꯅꯨꯡꯁꯤ ꯆꯥꯟꯅꯅ ꯄꯨꯟꯅ ꯍꯤꯡꯃꯤꯟꯅꯅꯕ, ꯆꯥꯎꯈꯠꯃꯤꯟꯅꯅꯕ ꯂꯝꯕꯤ ꯊꯤꯕꯗꯨꯅ, ꯂꯝꯕꯤ ꯊꯤꯕꯗꯨꯅ ꯑꯣꯏꯔꯛꯈꯤ ꯑꯩꯒꯤ ꯑꯔꯥꯝ ꯈꯧꯔꯥꯡꯕ꯫ ꯁꯤꯔꯒ ꯂꯣꯏꯔꯕ ꯃꯄꯣꯛꯁꯤꯗ, ꯁꯤꯔꯒ ꯂꯣꯏꯔꯕ ꯃꯄꯣꯛꯁꯤꯗ ꯇꯛꯁꯤ ꯁꯣꯟꯅ꯫ ꯃꯤꯒ ꯃꯤꯒꯒꯤ ꯃꯔꯛꯇ, ꯃꯤꯒ ꯃꯤꯒꯒꯤ ꯃꯔꯛꯇ ꯂꯩꯒꯅꯤ ꯃꯥꯟꯅꯗꯕꯗꯤ, ꯑꯗꯨꯕꯨ ꯂꯩꯐꯝ ꯊꯣꯛꯇꯦ ꯈꯦꯠꯅꯕꯗꯤ, ꯈꯨꯗꯤꯡꯃꯛꯀꯤ ꯍꯛꯅꯤ꯫ ꯎꯆꯦꯛꯁꯤꯡꯅ ꯄꯨꯟꯅ ꯆꯥꯛꯇꯥꯃꯤꯟꯅꯔꯒ ꯃꯐꯝ ꯈꯨꯗꯤꯡ ꯃꯨꯟꯐꯝ ꯊꯣꯛꯄ꯭ꯔꯥ ꯑꯩꯈꯣꯏꯅ ꯑꯁꯣꯟꯕꯒꯤ ꯐꯤꯗꯥ, ꯊꯨꯒꯥꯏꯐꯝ ꯊꯣꯛꯄ꯭ꯔꯥ ꯑꯃꯠꯇ ꯑꯣꯏꯕꯒꯤ ꯁꯛꯇꯝ? ꯑꯩꯈꯣꯏꯕꯨ ꯏꯃꯪ ꯊꯤꯕꯤꯅꯕ ꯄꯣꯛꯄꯤꯔꯝꯕ꯭ꯔꯥ? ꯑꯩꯈꯣꯏꯕꯨ ꯏꯃꯪ ꯊꯤꯅꯕ ꯄꯣꯛꯄꯤꯔꯝꯕ꯭ꯔꯥ? ꯐꯣꯠꯂ ꯐꯣꯠꯂꯒ, ꯐꯣꯠꯂ ꯐꯣꯠꯂꯒ ꯑꯁꯨꯝ ꯂꯥꯎꯊꯣꯔꯛꯂꯤꯕꯁꯦ ꯄꯥꯎꯈꯨꯝ ꯄꯤꯔꯝꯗꯅ ꯀꯥꯟꯗꯨꯅ ꯆꯠꯀꯗ꯭ꯔꯥ? ꯈꯪꯁꯤꯟ ꯎꯁꯤꯟꯅꯗ ꯄꯥꯡꯗꯕꯒꯨꯝ ꯆꯦꯟꯒꯗ꯭ꯔꯥ? ꯑꯁꯨꯃꯛ ꯈꯜꯂꯤꯉꯩ, ꯅꯤꯡꯂꯤꯉꯩ, ꯁꯤꯟꯊꯥꯔꯤꯉꯩ ꯈꯨꯗꯤ ꯊꯤꯈꯤ ꯍꯟꯖꯤꯟ ꯍꯟꯖꯤꯟ꯫ ꯀꯣꯠ ꯀꯣꯠꯇꯨꯅ, ꯀꯣꯠ ꯀꯣꯠꯇꯨꯅ ꯍꯪꯂꯛꯄ ꯋꯥꯍꯪꯁꯤꯡꯒꯤ ꯄꯥꯎꯈꯨꯝꯗꯨꯗꯅꯤ ꯏꯊꯦꯛ ꯊꯨꯗꯦꯛꯇꯨꯅ ꯃꯥꯡꯍꯟꯕꯤꯈꯤꯕꯗꯣ ꯍꯛꯆꯥꯡꯒꯤ ꯄꯥꯡꯒꯜ꯫ ꯑꯗꯨꯕꯨ ꯍꯤꯡꯂꯛꯂꯤ ꯅꯤꯡꯉꯝꯗ ꯊꯃꯣꯏ ꯁꯣꯛꯅ ꯑꯗꯨꯉꯩꯒꯤ ꯑꯣꯛꯇꯣꯕꯔ 15ꯒꯤ ꯊꯧꯗꯣꯛꯄꯨ ꯁꯤꯡꯅꯔꯗꯨꯅ꯫ ꯉꯝꯈꯤꯗꯦ, ꯉꯝꯈꯤꯗꯦ, ꯉꯝꯂꯣꯏ ꯃꯥꯡꯍꯟꯕ ꯀꯩꯗꯧꯅꯨꯡ ꯁꯣꯏꯅ ꯑꯗꯨꯝ ꯍꯦꯟꯒꯠꯂꯛꯂꯤ ꯄꯨꯛꯅꯤꯡ ꯋꯥꯈꯜꯒꯤ ꯊꯧꯅꯥꯗꯤ꯫ ꯅꯩꯔ ꯅꯩꯔꯒ, ꯅꯩꯔ ꯅꯩꯔꯒ ꯀꯥꯔꯛꯄ ꯏꯔꯨꯅ ꯏꯄꯥꯡ ꯂꯥꯡ ꯐꯝꯆꯤꯠ ꯆꯤꯠꯇꯨꯅ ꯍꯤꯡꯂꯛꯂꯤ ꯉꯁꯤ ꯐꯥꯎꯕ, ꯉꯁꯤ ꯐꯥꯎꯕ ꯍꯌꯦꯡꯒꯤꯗꯃꯛ ꯄꯨꯟꯅ ꯍꯤꯡꯃꯤꯟꯅꯗꯨꯅ, ꯄꯨꯟꯅ ꯂꯩꯃꯤꯟꯅꯅꯕ ꯍꯦꯟꯊꯣꯏ ꯌꯥꯏꯐꯅꯕ ꯏꯄꯥ ꯂꯩꯕꯥꯛꯀꯤꯗꯃꯛ ꯄꯨꯟꯅ ꯍꯦꯟꯊꯣꯏ ꯌꯥꯏꯐꯅꯕ ꯏꯄꯥ ꯂꯩꯕꯥꯛꯀꯤꯗꯃꯛ ꯄꯣꯛꯅꯐꯝ ꯏꯃꯥꯒꯤ ꯂꯩꯍꯥꯎ ꯑꯣꯏꯍꯟꯅꯅꯕ ꯆꯥꯃꯤꯟꯅꯕ ꯍꯥꯎꯕꯒꯨꯝ, ꯆꯥꯃꯤꯟꯅꯕ ꯍꯥꯎꯕꯒꯨꯝ, ꯄꯨꯟꯃꯤꯟꯅꯕ ꯌꯥꯝꯕꯒꯨꯝ ꯇꯔꯥꯒꯤ ꯆꯩꯁꯨꯅ ꯂꯦꯟꯊꯣꯡ ꯐꯥꯕ ꯑꯣꯏꯔꯁꯅꯨ꯫ ꯄꯨꯝꯅꯃꯛꯄꯨ ꯈꯨꯔꯨꯝꯖꯔꯤ꯫ ꯃꯊꯪꯁꯤꯗꯤ ꯀꯧꯁꯤꯟꯖꯒꯦ, ꯏꯆꯦꯝꯁꯤ ꯑꯥꯔ ꯀꯦ ꯇꯝꯐꯥꯁꯅꯥ꯫ ꯂꯦꯡꯖꯤꯟꯕꯤꯔꯤꯕ ꯄꯨꯝꯅꯃꯛꯀꯤ ꯃꯐꯝꯗ ꯇꯣꯟꯕꯗꯒꯤ ꯇꯣꯜꯂꯕ ꯖꯤꯕꯁꯤꯡ ꯀꯧꯕ ꯑꯩꯒꯤ ꯁꯩꯔꯦꯡꯁꯤ ꯂꯥꯟꯊꯣꯛꯆꯒꯦ꯫ ꯃꯈꯣꯏ ꯃꯔꯤ ꯃꯉꯥꯗꯨ ꯐ꯭ꯔꯤꯡ ꯐ꯭ꯔꯤꯡ ꯆꯣꯡꯈꯤꯕꯅꯤ, ꯐ꯭ꯔꯪ ꯐ꯭ꯔꯪ ꯀꯥꯎꯈꯤꯕꯅꯤ꯫ ꯃꯈꯣꯏꯒꯤ ꯃꯄꯥꯡꯒꯜ ꯃꯊꯧꯅꯥ ꯄꯨꯝꯕ ꯁꯤꯖꯤꯟꯅꯈꯤꯕꯅꯤ, ꯌꯥꯔꯕꯗꯤ ꯅꯥꯟꯊꯣꯛꯍꯧꯅꯕ ꯍꯣꯠꯅꯖꯈꯤꯕꯅꯤ꯫ ꯎꯄꯥꯏ ꯂꯩꯈꯤꯗꯦ, ꯃꯈꯣꯏ ꯅꯥꯟꯊꯣꯛꯍꯧꯕ ꯉꯝꯈꯤꯗꯦ꯫ ꯍꯩꯁꯤꯡꯂꯕ ꯈꯨꯠꯁꯥꯁꯤꯡꯗꯨꯅ ꯃꯈꯣꯏꯕꯨ ꯇꯥꯞ ꯇꯥꯞ ꯐꯥꯈꯤ꯫ ꯄ꯭ꯂꯥꯁꯇꯤꯛ ꯆꯦꯈꯥꯎ ꯃꯅꯨꯡꯗꯨꯗ ꯑꯃꯃꯝ ꯑꯣꯏꯅ ꯍꯥꯞꯆꯤꯟꯈꯤ꯫ ꯆꯦꯈꯥꯎ ꯃꯆꯤꯟꯗꯨ ꯀꯟꯅ ꯄꯨꯟꯁꯤꯟꯈꯤ꯫ ꯆꯦꯈꯥꯎ ꯃꯅꯨꯡꯗꯨꯗꯁꯨ ꯉꯥꯏꯍꯥꯛꯇꯤ ꯆꯣꯡꯂꯝꯕꯅꯤ ꯃꯈꯣꯏ, ꯁꯥꯐꯨꯗꯤ ꯄꯪꯀꯟ ꯀꯟꯗꯅ꯫ ꯑꯗꯨꯗꯒꯤ ꯑꯃꯨꯛ ꯑꯃꯨꯛ ꯇꯨꯃꯤꯟ ꯂꯩꯈꯤ꯫ ꯃꯔꯛ ꯃꯔꯛꯇ ꯈꯖꯤꯛ ꯈꯖꯤꯛ ꯂꯦꯡꯂꯛꯏ꯫ ꯉꯥꯏꯍꯥꯛꯀꯤ ꯃꯇꯨꯡꯗꯗꯤ ꯃꯈꯣꯏ ꯂꯦꯡꯕ ꯈꯣꯠꯄ ꯇꯣꯛꯈ꯭ꯔꯦ꯫ ꯑꯣ, ꯁꯤꯔ ꯃꯥꯜꯂꯦ ꯂꯣꯏꯅ ꯃꯈꯣꯏ ꯃꯁꯥꯁꯤꯡꯗꯨ ꯏꯇꯤꯡ ꯇꯤꯡꯊꯣꯛꯈ꯭ꯔꯦ꯫ ꯑꯣ, ꯅꯨꯡꯉꯥꯏꯇꯦꯗ, ꯆꯦꯈꯥꯎ ꯃꯅꯨꯡꯗꯨꯗ ꯁꯣꯔ ꯍꯣꯟꯗꯨꯅ ꯋꯥꯅ ꯁꯤꯔꯝꯒꯅꯤ꯫ ꯁꯤꯔꯝꯗꯥꯏ ꯆꯩꯅꯥ ꯈꯥꯡꯂꯤꯉꯩꯗ ꯀꯔꯤ ꯈꯜꯂꯝꯒꯅꯤ ꯃꯈꯣꯏ? ꯁꯣꯏꯗꯅ ꯁꯤꯔꯒꯅꯤ ꯈꯪꯂꯝꯒꯗ꯭ꯔꯥ? ꯃꯃꯤꯠꯇ ꯃꯄꯤ ꯆꯤꯟꯊꯔꯝꯒꯗ꯭ꯔꯥ? ꯅꯠꯇꯦ, ꯅꯠꯇꯦ, ꯃꯈꯣꯏꯗꯤ ꯋꯥꯈꯜ ꯈꯟꯕ ꯉꯝꯕ ꯖꯤꯕ ꯅꯠꯇꯦ꯫ ꯁꯥ ꯁꯟꯒꯨꯝ ꯃꯈꯣꯟꯖꯦꯜꯁꯨ ꯊꯣꯛꯇꯕꯅꯤ, ꯒꯨꯝꯚꯤꯔꯒꯨꯝ ꯄꯤꯔꯥꯡꯁꯨ ꯁꯤꯟꯊꯗꯕꯅꯤ꯫ ꯃꯈꯣꯏꯗꯤ ꯇꯣꯟꯕꯗꯒꯤ ꯇꯣꯜꯂꯕ ꯖꯤꯕꯅꯤ꯫ ꯏꯔꯣꯟꯕꯒꯤ ꯃꯍꯥꯎ ꯂꯩꯅꯕ ꯀꯩꯊꯦꯜꯗꯒꯤ ꯂꯩꯔꯛꯈꯤꯕ ꯉꯥꯃꯨ ꯃꯔꯤ ꯃꯉꯥꯅꯤ꯫ ꯂꯣꯏꯖꯔꯦ꯫ ꯇꯦꯂꯦꯝ ꯕꯤꯖꯦꯟꯗ꯭ꯔꯖꯤꯠ ꯂꯦꯡꯁꯤꯟꯕꯤꯔꯛꯁꯤ꯫ ꯑꯩꯒꯤ ꯁꯩꯔꯦꯡꯒꯤ ꯃꯃꯤꯡ ꯎꯔꯤꯒꯤ ꯖꯒꯣꯏ꯫ ꯏ ꯊꯥꯡꯂꯕ ꯎꯔꯤꯒꯤ ꯈꯨꯠꯁꯥ ꯃꯥꯅ ꯆꯦꯠꯅ ꯀꯣꯜꯂꯤꯕ ꯎꯄꯥꯜ ꯑꯅꯤ ꯂꯦꯡꯂꯛꯄ ꯄꯣꯡꯐꯝ ꯆꯦꯠꯇ, ꯃꯥꯂꯪꯕꯩ ꯏꯊꯤꯜꯅꯅꯤ ꯅꯣꯝꯍꯧꯅꯔꯛꯄ, ꯃꯥꯂꯪꯕꯩ ꯏꯊꯤꯜꯅꯅꯤ ꯅꯣꯝꯍꯧꯔꯛꯄ꯫ ꯐꯥꯖꯤꯟꯕꯗꯤ ꯉꯝꯈꯤꯗꯦ ꯁꯝꯂꯥꯡ, ꯅꯨꯡꯁꯤꯠꯀꯤ ꯁꯥꯎꯍꯨꯝꯗꯩ ꯆꯤꯔꯣꯟꯅ ꯌꯩꯔꯤꯕꯤ꯫ ꯊꯥꯗꯣꯛꯂꯣꯏ ꯅꯍꯛꯆꯥꯡ ꯎꯄꯥꯜꯅꯗꯤ, ꯊꯥꯗꯣꯛꯂꯣꯏ ꯅꯍꯛꯆꯥꯡ ꯎꯄꯥꯜꯅꯗꯤ꯫ ꯍꯥꯏꯔꯣꯏ ꯅꯁꯔꯨꯛꯅꯤ ꯍꯤꯊꯔꯛꯂꯕꯁꯨ, ꯅꯣꯡꯂꯩꯅꯤ ꯁꯥꯐꯨꯗꯨꯁꯨ ꯃꯇꯝꯒꯤ꯫ ꯅꯨꯄꯤꯖꯥꯒꯤ ꯈꯣꯡꯊꯥꯡ ꯎꯔꯤꯒꯤ ꯖꯒꯣꯏ, ꯆꯦꯟꯊꯔꯛꯂꯤꯕ ꯏꯔꯤꯛꯇꯤ ꯁꯝꯂꯥꯡꯗꯩ ꯅꯠꯇꯦ ꯍꯥꯏꯈꯤ ꯆꯤꯡꯍꯤ ꯁꯝꯕꯥꯜ ꯂꯥꯡꯈꯤꯕꯩ꯫ ꯄꯤꯔꯥꯡꯅꯤ ꯊꯃꯣꯏꯁꯤꯒꯤ ꯏꯒꯤ ꯁꯔꯨꯛ, ꯄꯤꯔꯥꯡꯅꯤ ꯊꯃꯣꯏꯁꯤꯒꯤ ꯏꯒꯤ ꯁꯔꯨꯛ꯫ ꯀꯤꯈ꯭ꯔꯕꯗꯁꯨ ꯀꯤꯁꯤ ꯁꯝꯕꯨꯜꯅ ꯐꯥꯎꯗꯨꯅ ꯆꯦꯟꯊꯔꯛꯀꯅꯤ ꯅꯨꯡꯒꯤ ꯏꯔꯤꯛ꯫ ꯑꯣꯏꯅꯖꯒꯦꯗꯤ ꯈꯜꯂꯨꯕ꯭ꯔꯥ ꯃꯤꯠꯃꯥꯡꯗ, ꯑꯣꯏꯅꯖꯒꯦꯗꯤ ꯈꯜꯂꯨꯕ꯭ꯔꯥ ꯃꯤꯠꯃꯥꯡꯗ꯫ ꯂꯦꯞꯂꯔꯦ ꯅꯨꯃꯤꯗꯥꯡ ꯋꯥꯏꯔꯝ ꯃꯝꯁꯤꯜꯂꯛꯂꯕ, ꯌꯣꯝꯂꯔꯦ ꯁꯝꯂꯥꯡ ꯐꯥꯔꯕꯤꯗꯤ ꯐꯤꯖꯤ ꯍꯤꯀꯣꯝꯅ, ꯎꯅꯥ ꯀꯦꯜꯂꯕ ꯆꯣꯉꯥꯄꯣꯟꯗ, ꯎꯅꯥ ꯀꯦꯜꯂꯕ ꯆꯣꯉꯥꯄꯣꯟꯗ꯫ ꯅꯨꯡꯁꯤꯠꯅ ꯏꯜꯂꯤ ꯋꯥꯄꯜ, ꯈꯣꯟꯖꯦꯜ ꯋꯥꯡꯈꯠꯂꯤ ꯆꯣꯉꯥꯕꯤ꯫ ꯃꯊꯣꯡ ꯃꯔꯤꯗꯤ ꯄꯨꯔꯣꯟ ꯊꯥꯔꯤꯕ, ꯃꯊꯣꯡ ꯃꯔꯤꯗꯤ ꯄꯨꯔꯣꯟ ꯊꯥꯔꯤꯕ꯫ ꯂꯦꯞꯇ꯭ꯔꯕ ꯖꯒꯣꯏꯗꯤ ꯇꯥꯟꯊꯥꯗꯅꯤ, ꯃꯇꯝꯅ ꯌꯩꯔꯕ ꯀꯌꯥꯠꯀꯤ ꯇꯥꯜ꯫ ꯇꯥꯡꯖꯕꯤꯅꯤ ꯍꯥꯏꯔꯕꯁꯨ ꯁꯥꯊꯦꯛꯇꯤ ꯍꯛꯆꯥꯡꯅꯤ, ꯇꯥꯡꯖꯕꯤꯅꯤ ꯍꯥꯏꯔꯕꯁꯨ ꯁꯥꯊꯦꯛꯇꯤ ꯍꯛꯆꯥꯡꯅꯤ꯫ ꯌꯩꯈ꯭ꯔꯕꯗꯤ ꯅꯨꯡꯒꯤ ꯏꯆꯦꯜꯗ ꯃꯥꯂꯪꯕꯩ ꯁꯧꯍꯨꯝꯗꯤ ꯃꯍꯨ ꯆꯦꯜꯂꯕ, ꯆꯣꯛꯊꯔꯣꯏ ꯄꯥꯝꯕꯣꯝ ꯌꯩꯔꯤꯕ ꯏꯊꯛ꯫ ꯄꯨꯕꯅꯤ ꯅꯨꯡꯁꯤꯠꯀꯤ ꯃꯔꯝꯗ, ꯍꯤꯛꯊꯖꯕꯅꯤ ꯎꯔꯤꯅ ꯎꯄꯥꯜꯗꯩ, ꯍꯤꯛꯊꯖꯕꯅꯤ ꯎꯔꯤꯅ ꯎꯄꯥꯜꯗꯩ, ꯊꯥꯗꯣꯛꯈꯤꯗꯦ ꯀꯅꯥꯕꯨꯁꯨ ꯎꯄꯥꯜ ꯃꯧꯅ꯫ ꯀꯤꯟꯊꯈꯤꯕꯗꯤ ꯎꯔꯤꯇꯅ ꯁꯥꯊꯦꯛꯇ, ꯆꯥꯏꯈꯤꯕꯗꯤ ꯁꯝꯂꯥꯡꯁꯨ ꯄꯤꯔꯥꯡꯂꯛꯇ꯫ ꯂꯩꯆꯤꯜꯅꯤ ꯅꯣꯡꯍꯧꯅꯤ ꯃꯥꯏꯊꯣꯡꯗꯤ, ꯀꯪꯂꯕ ꯆꯤꯟꯕꯥꯟꯒꯤ ꯃꯇꯥꯗꯤ꯫ ꯎꯄꯥꯜ ꯃꯥꯅ ꯃꯥꯏꯔꯣꯡ ꯌꯥ, ꯁꯣꯍꯨꯝꯗꯨꯗꯤ ꯀꯜꯂꯕ ꯏꯅꯨꯡꯁꯤꯠ꯫ ꯇꯦꯛꯇꯨꯅ ꯈꯥꯡꯂꯤꯕ ꯎꯁꯥ ꯃꯔꯦꯡ, ꯃꯥꯇꯒꯤꯅꯤ ꯇꯥꯡꯖꯔꯝꯕꯤ ꯃꯥꯇꯒꯤ, ꯃꯥꯇꯒꯤꯅꯤ ꯇꯥꯡꯖꯔꯝꯕꯤ ꯃꯥꯇꯒꯤ꯫ ꯄꯨꯝꯅꯃꯛꯄꯨ ꯀꯣꯛꯅꯖꯔꯤ꯫ ꯃꯊꯪꯗ ꯔꯥꯃꯦꯁꯣꯔ ꯁꯔꯥꯡꯊꯦꯝ꯫ ꯄꯨꯝꯅꯃꯛꯄꯨ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯃꯪ ꯃꯆꯦꯠ ꯃꯆꯦꯠ꯫ ꯀꯣꯛ ꯀꯣꯛ ꯊꯤꯜꯂꯛꯏ ꯑꯩꯒꯤ ꯊꯣꯡꯖꯤꯟꯗ, ꯁꯛꯈꯪꯅꯗ꯭ꯔꯤꯕ ꯑꯃꯝꯕ ꯑꯍꯤꯡꯅ, ꯄꯨꯟꯁꯤ ꯁꯩꯔꯦꯡ ꯑꯃꯠꯇꯁꯨ ꯏꯕ ꯉꯝꯗ꯭ꯔꯤꯉꯩ꯫ ꯀꯣꯛ ꯀꯣꯛ ꯊꯤꯜꯂꯛꯏ ꯑꯩꯒꯤ ꯊꯣꯡꯖꯤꯟꯗ, ꯁꯛꯈꯪꯅꯗ꯭ꯔꯤꯕ ꯑꯃꯝꯕ ꯑꯍꯤꯡꯅ, ꯄꯨꯟꯁꯤ ꯁꯩꯔꯦꯡ ꯑꯃꯠꯇꯁꯨ ꯏꯕ ꯉꯝꯗ꯭ꯔꯤꯉꯩ꯫ ꯉꯥꯛꯆꯥꯟꯅꯩ, ꯐꯨꯡꯕꯪꯅꯩ, ꯀꯔꯝꯅ ꯑꯩꯒꯤ ꯌꯨꯝꯁꯤꯗ ꯑꯩꯒꯤ ꯅꯨꯡꯁꯤꯔꯕ ꯃꯔꯨꯞꯁꯤꯡꯒꯤ ꯊꯣꯡꯒꯥꯟꯗꯤ ꯈꯪꯗꯕ ꯖꯥꯠꯂꯥ? ꯅꯣꯡꯃ ꯆꯥꯏꯊꯣꯛꯇꯨꯅ ꯊꯝꯂꯝꯃꯤ ꯃꯆꯦꯠ ꯃꯆꯦꯠ ꯁꯦꯒꯥꯏꯗꯨꯅ, ꯌꯦꯅꯤꯡꯊꯥꯒꯤ ꯑꯌꯨꯛ ꯑꯃꯗ ꯑꯃꯨꯛ ꯍꯟꯅ ꯃꯪꯐꯥꯎꯅꯗ꯭ꯔꯕ ꯃꯪ ꯀꯌꯥ꯫ ꯑꯁꯥꯠꯄ ꯒꯨꯂꯥꯞ ꯌꯦꯡꯂꯝꯗ ꯍꯪꯒꯥꯝ ꯃꯄꯥꯟ ꯂꯧꯕꯨꯛ ꯐꯥꯎꯔꯒ ꯍꯜꯂꯛꯈꯤ ꯏꯗꯣꯝ ꯏꯔꯨ ꯂꯨꯞꯊꯗꯅ꯫ ꯉꯁꯤꯅ ꯑꯃꯨꯕ ꯃꯈꯨꯠ ꯇꯤꯡꯊꯣꯔꯛꯏ ꯑꯩꯒꯤ ꯈꯨꯠ ꯁꯣꯛꯅꯕ, ꯁꯛꯈꯪꯅꯗ꯭ꯔꯤꯕ ꯑꯍꯤꯡꯁꯤꯅ ꯑꯩꯕꯨ ꯆꯦꯖꯦꯠ ꯀꯣꯟꯁꯤꯜꯂꯛꯏ ꯑꯁꯤꯕ ꯃꯪ ꯑꯃ ꯇꯝꯅꯕ꯫ ꯌꯦꯅꯤꯡꯊꯥꯒꯤ ꯃꯪ ꯃꯆꯦꯠ ꯃꯆꯦꯠ, ꯅꯥꯀꯦꯟꯊꯥꯒꯤ ꯂꯁꯤꯡ ꯃꯐꯣꯜ ꯑꯣꯏꯅ ꯆꯣꯏꯅ ꯀꯦꯜꯂꯤ ꯈꯨꯌꯥꯒꯤ ꯎꯐꯨꯜꯂꯛꯇ, ꯈꯨꯌꯥꯒꯤ ꯎꯐꯨꯜꯂꯛꯇ꯫ ꯄꯨꯝꯅꯃꯛ ꯄꯨꯟꯖꯩ꯫ ꯃꯊꯪ ꯑꯃꯨꯛ ꯀꯧꯊꯣꯛꯆꯔꯛꯀꯦ, ꯅꯤꯔꯃꯂꯥ ꯔꯥꯖꯀꯨꯃꯥꯔꯤ꯫ ꯉꯥꯡꯊꯣꯛꯆꯔꯛꯏ ꯁꯩꯔꯦꯡ, ꯌꯦꯜꯍꯧꯉꯩꯗꯒꯤ꯫ ꯑꯃꯨꯛ ꯑꯃꯨꯛ ꯉꯛꯄ ꯄꯣꯛꯂꯤ ꯌꯦꯜꯍꯧꯉꯩꯒꯤ ꯏꯃꯥ ꯏꯕꯦꯜꯁꯤꯡ꯫ ꯀꯔꯝꯅ ꯁꯦꯝꯈꯤꯕꯅꯣ ꯃꯌꯥꯜꯁꯤꯕꯨ? ꯆꯥꯕꯗ ꯀꯥꯟꯅꯔꯕ ꯃꯆꯜ ꯉꯥꯛꯇ ꯀꯗꯥꯏꯗꯒꯤ ꯀꯔꯝꯅ ꯈꯪꯂꯛꯄꯅꯣ? ꯃꯤꯠꯇ ꯂꯥꯏꯔꯤꯛ ꯃꯌꯦꯛꯁꯨ ꯎꯗꯕ ꯃꯈꯣꯏꯅ ꯑꯋꯥꯊꯕꯤ, ꯊꯝꯕꯧ, ꯀꯣꯝꯄ꯭ꯔꯦꯛ, ꯀꯣꯜꯂꯃꯅꯤ, ꯀꯣꯕꯤ, ꯍꯋꯥꯏ ꯃꯇꯣꯟ, ꯐꯩꯖꯥ ꯃꯇꯣꯟ, ꯄꯥꯜ ꯎꯀꯥꯕꯤ, ꯊꯣꯏꯗꯤꯡ, ꯕꯦꯁꯟ, ꯉꯥꯔꯤ ꯁꯦꯝꯂꯝꯂꯤꯕ ꯀꯌꯥꯗ ꯃꯍꯥꯎ ꯂꯩꯅ ꯇꯣꯉꯥꯟ ꯇꯣꯉꯥꯟꯕ ꯃꯆꯜꯁꯤꯡꯅ ꯁꯦꯝꯕꯒꯨꯝ ꯃꯍꯥꯎ ꯂꯩꯕ ꯁꯤꯡꯖꯨ, ꯇꯣꯉꯥꯟ ꯇꯣꯉꯥꯟꯕ ꯐꯨꯔꯨꯞꯁꯤꯡ, ꯁꯛꯆꯨ ꯃꯥꯟꯅꯗꯕ ꯀꯌꯥꯅ ꯄꯨꯟꯁꯤꯟꯗꯨꯅ ꯎꯠꯂꯤ ꯏꯃꯥ ꯂꯩꯕꯥꯛꯀꯤ ꯑꯄꯨꯟꯕꯒꯤ ꯁꯛꯇꯝ꯫ ꯏꯄꯥꯟ ꯊꯥꯕ, ꯁꯔꯣꯏ ꯈꯥꯡꯕ, ꯂꯝꯇꯥ ꯊꯥꯡꯖꯒꯤ ꯂꯥꯏ ꯍꯔꯥꯎꯕꯗ ꯁꯤꯖꯤꯟꯅꯗꯕ ꯌꯥꯗ꯭ꯔꯕ ꯁꯤꯡꯖꯨ, ꯎꯁꯣꯞ ꯆꯥꯛꯀꯧꯕ, ꯆꯥꯛꯆꯥ ꯍꯩꯖꯥꯟꯅꯕ ꯌꯥꯎꯗꯕꯗ ꯁꯤꯡꯖꯨ ꯃꯄꯨꯡ ꯐꯥꯗꯦ, ꯏꯋꯥꯠ ꯋꯥꯠꯂꯤ, ꯏꯍꯥꯡ ꯍꯥꯡꯏ꯫ ꯄꯥꯝꯅꯔꯛꯏ ꯃꯤꯇꯣꯞꯁꯤꯡꯅꯁꯨ ꯁꯤꯡꯖꯨ ꯃꯄꯥꯟꯒꯤ ꯂꯝꯗꯁꯨ꯫ ꯗꯤꯜꯂꯤꯗ ꯄꯥꯡꯊꯣꯛꯄ ꯇ꯭ꯔꯦꯗ ꯐꯦꯌꯔꯗ ꯁꯤꯡꯖꯨꯕꯨ ꯄꯥꯝꯅ ꯆꯥꯅꯈꯤꯕꯒꯤ ꯋꯥꯔꯤ ꯇꯥꯕꯗ ꯊꯃꯣꯏꯁꯦ ꯄꯦꯟꯖꯈꯤ꯫ ꯑꯃꯨꯛ ꯑꯃꯨꯛ ꯅꯤꯡꯁꯤꯡꯂꯛꯏ ꯑꯩꯅ ꯀꯣꯂꯦꯖ ꯇꯝꯂꯤꯉꯩ GP ꯀꯣꯂꯦꯖꯀꯤ ꯂꯝꯄꯥꯛꯀꯤ ꯏꯅꯦꯒꯤ ꯁꯤꯡꯖꯨꯗꯣ꯫ ꯃꯌꯥꯟ ꯁꯨꯅ ꯍꯥꯞꯂꯕ, ꯑꯣꯟꯊꯣꯛꯅ ꯍꯥꯎꯈꯤ, ꯄ꯭ꯂꯦꯠ ꯑꯃꯗ ꯂꯨꯄꯥ 1꯫ ꯆꯥꯎꯈꯠꯄꯅ ꯈꯝ ꯊꯦꯡꯂꯁꯨ, ꯏꯟꯇꯔꯅꯦꯠꯀꯤ ꯃꯇꯝ ꯑꯣꯏꯔꯁꯨ, ꯀꯅꯥꯅꯁꯨ ꯁꯤꯟꯕ ꯉꯝꯗ꯭ꯔꯤ ꯅꯪꯒꯤ ꯅꯐꯝꯗꯤ, ꯑꯗꯨꯝ ꯀꯟꯗꯨꯅ ꯂꯩꯈꯤꯅꯤ, ꯃꯨꯠꯈꯤꯔꯣꯏ, ꯆꯔꯣꯜ ꯆꯔꯣꯜꯗꯁꯨ꯫ ꯄꯨꯝꯅꯃꯛꯄꯨ ꯈꯨꯔꯨꯝꯖꯔꯤ꯫ W ꯑꯃꯨꯛꯆꯧ꯫ ꯑꯍꯥꯟꯕ ꯁꯩꯔꯦꯡꯒꯤ ꯃꯃꯤꯡꯅ ꯁꯅꯥ ꯀꯩꯊꯦꯜ꯫ ꯃꯩꯍꯧꯔꯣꯜꯒꯤ ꯃꯐꯝ ꯈꯨꯗꯤꯡ, ꯃꯩꯍꯧꯔꯣꯜꯒꯤ ꯃꯐꯝ ꯈꯨꯗꯤꯡ ꯑꯁꯪꯕ ꯃꯔꯥ ꯃꯎ, ꯃꯩꯍꯧꯔꯣꯜꯒꯤ ꯃꯐꯝ ꯈꯨꯗꯤꯡ ꯑꯁꯪꯕ ꯃꯔꯥ ꯃꯎꯁꯤꯡꯅ ꯄꯥꯛ ꯁꯟꯅ ꯁꯟꯗꯣꯛꯇꯨꯅ ꯂꯩ꯫ ꯃꯗꯨꯒꯤ ꯃꯅꯨꯡꯗ ꯐꯖꯔꯕ ꯎꯄꯥꯜꯁꯤꯡꯅ ꯃꯁꯥ ꯃꯔꯦꯡ ꯐꯟꯅ ꯍꯧꯔꯤ꯫ ꯃꯗꯨꯒꯤ ꯃꯅꯨꯡꯗ ꯐꯖꯔꯕ ꯃꯁꯥ ꯃꯔꯦꯡꯅ ꯃꯁꯥ ꯐꯟꯅ ꯍꯧꯔꯤ꯫ ꯃꯍꯩꯅ ꯉꯁꯤꯒꯤ ꯁꯅꯥ ꯀꯩꯊꯦꯜꯗ ꯄꯥꯜꯂꯤ꯫ ꯄꯨꯝꯅꯃꯛ ꯈꯨꯔꯨꯝꯖꯔꯤ꯫ ꯁꯤꯅ ꯑꯍꯥꯟꯕ ꯁꯩꯔꯦꯡ꯫ ꯑꯅꯤꯁꯨꯕ ꯁꯩꯔꯦꯡꯅ ꯑꯏꯪꯕ ꯑꯁꯥꯕ ꯃꯩꯔꯤ꯫ ꯑꯏꯪꯕ ꯑꯁꯥꯕ ꯃꯩꯔꯤ, ꯑꯩꯒꯤ ꯑꯅꯤꯁꯨꯕ ꯁꯩꯔꯦꯡ꯫ ꯂꯩꯔꯥꯡꯅ ꯏꯪꯅ ꯁꯥꯠꯂꯤ, ꯂꯩꯔꯥꯡꯅ ꯏꯪꯅ ꯁꯥꯠꯂꯤ, ꯈꯣꯏꯃꯨꯅ ꯇꯞꯅ ꯏꯟꯅꯩ꯫ ꯂꯩꯔꯥꯡꯅ ꯏꯪꯅ ꯁꯥꯠꯂꯤ, ꯈꯣꯏꯃꯨꯅ ꯇꯞꯅ ꯏꯟꯅꯩ꯫ ꯃꯆꯨ ꯃꯆꯨ ꯀꯌꯥ ꯑꯣꯜꯂꯕꯗꯤ, ꯃꯆꯨ ꯃꯆꯨ ꯀꯌꯥ ꯑꯣꯜꯂꯕꯗꯤ, ꯈꯣꯏꯃꯨ ꯃꯌꯥꯝꯅ ꯌꯦꯡꯉꯤ, ꯀꯣꯏꯇꯥꯟ ꯇꯥꯟꯅꯩ꯫ ꯈꯣꯏꯃꯨ ꯃꯌꯥꯝꯅ ꯌꯦꯡꯉꯤ, ꯀꯣꯏꯇꯥꯟ ꯇꯥꯟꯅꯩ꯫ ꯀꯥꯂꯦꯟꯒꯤ ꯃꯩꯁꯥꯅ ꯀꯟꯕꯅꯦ, ꯀꯥꯂꯦꯟꯒꯤ ꯃꯩꯁꯥꯅ ꯀꯟꯕꯅꯦ, ꯊꯃꯣꯏꯅ ꯑꯃ ꯑꯣꯂꯥꯡꯕꯅꯦ, ꯊꯃꯣꯏꯅ ꯑꯃ ꯑꯣꯂꯥꯡꯕꯅꯦ꯫ ꯑꯉꯥꯡꯕ, ꯑꯉꯥꯡꯕ ꯂꯩꯔꯥꯡꯁꯤꯡꯅ ꯁꯠꯀꯥꯏꯔꯛꯄꯅꯦ, ꯑꯉꯥꯡꯕ ꯂꯩꯔꯥꯡꯁꯤꯡꯅ ꯁꯠꯀꯥꯏꯔꯛꯄꯅꯦ꯫ ꯋꯥꯛꯆꯤꯡꯒꯤ ꯎꯟꯈꯥꯅ ꯏꯪꯕꯅꯦ, ꯋꯥꯛꯆꯤꯡꯒꯤ ꯎꯟꯈꯥꯅ ꯏꯪꯕꯅꯦ꯫ ꯑꯆꯤꯛꯄ, ꯑꯆꯤꯛꯄ, ꯑꯆꯤꯛꯄ ꯑꯍꯤꯡꯗꯤ ꯂꯣꯏꯈ꯭ꯔꯦ꯫ ꯑꯆꯤꯛꯄ, ꯑꯆꯤꯛꯄ ꯑꯍꯤꯡꯗꯤ ꯂꯣꯏꯈ꯭ꯔꯦ꯫ ꯑꯏꯪꯕ, ꯑꯏꯪꯕ, ꯑꯁꯥꯕ ꯃꯩꯔꯤꯗꯤ ꯂꯩꯍꯧꯔꯤ꯫ ꯄꯨꯝꯅꯃꯛ ꯈꯨꯔꯨꯝꯖꯔꯤ꯫ ꯁꯨꯔꯦꯁ ꯈꯨꯟꯗꯣꯡꯕꯝ꯫ ꯑꯩꯒꯤ ꯁꯩꯔꯦꯡꯒꯤ ꯃꯃꯤꯡ ꯂꯥꯏ ꯌꯦꯛꯄ ꯑꯃ꯫ ꯐꯅ ꯌꯥꯝꯈ꯭ꯔꯦ ꯑꯩꯅ ꯌꯦꯛꯈꯤꯕ ꯂꯥꯏ꯫ ꯏꯃꯥꯒꯤ ꯅꯨꯡꯁꯤꯕ ꯁꯛꯇꯝ, ꯏꯃꯥꯒꯤ ꯅꯤꯡꯊꯤꯕ ꯃꯥꯏꯊꯣꯡ, ꯍꯦꯛ ꯌꯦꯡꯕꯗ ꯄꯨꯛꯅꯤꯡ ꯍꯨꯔꯕ, ꯁꯝꯂꯥꯡꯅ ꯖꯨꯝ ꯖꯨꯝ, ꯃꯤꯠꯅ ꯅꯣꯛꯄ ꯃꯥꯏꯊꯣꯡ, ꯌꯥꯇꯣꯟ ꯎꯕꯤ ꯃꯤꯅꯣꯛ, ꯆꯤꯟꯕꯥꯜ ꯀꯥꯔꯞ ꯇꯧꯕꯤ, ꯃꯣꯃꯣꯟꯇꯅ ꯊꯜꯂꯕ ꯅꯨꯄꯤ ꯑꯃꯒꯤ ꯁꯛꯇꯝꯒꯨꯝ ꯉꯁꯤꯁꯨ ꯅꯣꯛꯂꯤ ꯑꯗꯨꯃꯛ, ꯃꯤꯅꯣꯛ ꯀꯥꯏꯗ꯭ꯔꯤ ꯍꯧꯖꯤꯛꯁꯨ ꯑꯩꯅ ꯌꯦꯛꯈꯤꯕ ꯁꯛꯇꯝꯁꯤꯡ꯫ ꯑꯗꯨꯕꯨ ꯐꯅ ꯀꯟꯅ ꯍꯣꯠꯅꯔꯕꯁꯨ ꯑꯁꯦꯡꯕ ꯏꯃꯥꯒꯤ ꯁꯛꯇꯝꯗꯤ ꯉꯁꯤꯁꯨ ꯍꯧꯖꯤꯛꯁꯨ ꯁꯨꯞꯅꯇꯒꯤ ꯃꯤꯅꯣꯛ ꯑꯃꯐꯥꯎ ꯅꯣꯛꯍꯟꯕ ꯉꯝꯗ꯭ꯔꯤ꯫ ꯑꯗꯨꯒ ꯑꯩ ꯑꯃꯨꯛ ꯌꯦꯛꯈꯤꯒꯗ꯭ꯔꯥ ꯍꯥꯟꯅꯒꯨꯝꯅ ꯃꯈꯥ ꯇꯥꯅ, ꯅꯠꯇ꯭ꯔꯒ ꯇꯣꯛꯂꯁꯤꯔ ꯑꯩ ꯄꯨꯟꯁꯤꯒꯤ ꯑꯣꯏꯅ? ꯅꯠꯇꯦ, ꯑꯣꯟꯅꯔꯦ ꯋꯥꯈꯜ꯫ ꯌꯦꯛꯈꯤꯒꯅꯤ ꯑꯩ ꯅꯨꯡꯁꯤꯕꯤ ꯏꯃꯥꯒꯤ ꯁꯛꯇꯝ ꯂꯤꯁꯤꯡ ꯂꯤꯁꯤꯡ, ꯍꯧꯖꯤꯛꯁꯨ ꯂꯦꯞꯇꯅ ꯌꯦꯛꯈꯤꯅꯤ꯫ ꯏꯃꯥꯅ ꯃꯣꯃꯣꯟ ꯇꯝꯂꯛꯂꯐꯥꯎ ꯃꯤꯅꯣꯛꯇꯒꯤ ꯄꯥꯊꯣꯔꯛꯄ ꯄꯤꯔꯥꯡꯅ ꯆꯦꯟꯊꯔꯛꯄ ꯃꯥꯏꯊꯣꯡ ꯁꯤꯟꯅ ꯂꯩꯃꯥꯏꯊꯛꯇ ꯇꯥꯈ꯭ꯔꯕꯁꯨ ꯂꯥꯏꯌꯦꯛꯄꯅꯤ ꯑꯩ, ꯂꯥꯏꯌꯦꯛꯄꯅꯤ꯫ ꯂꯣꯏꯖꯔꯦ ꯑꯩꯒꯤ ꯁꯩꯔꯦꯡ꯫ ꯑꯦꯜ ꯃꯙꯨꯃꯪꯒꯣꯜ, ꯂꯦꯡꯁꯤꯟꯕꯤꯔꯛꯁꯤ꯫ फिजा के फूल पे आती कभी बहार नहीं, मेरे नसीब में ऐ दोस्त तेरा प्यार नहीं, मेरे नसीब में ऐ दोस्त तेरा प्यार नहीं। खिज़ां के फूल पे आती कभी बहार नहीं, मेरे नसीब में ऐ दोस्त तेरा प्यार नहीं। न जाने प्यार में कब मैं जुबान से फिर जाऊं, मैं बन के आंसू खुद अपनी नजर से गिर जाऊं। तेरी कसम है मेरा कोई एतबार नहीं, मेरे नसीब में है दोस्त तेरा प्यार नहीं। मैं रोज लब पे नई आह तकता हूँ, मैं रोज एक नई गम की राह तकता हूँ। किसी खुशी का मेरे दिल को इंतजार नहीं, मेरे नसीब में है दोस्त तेरा प्यार नहीं। गरीब कैसे मुहब्बत करे अमीरों से, बिसर गए हैं कई रांझे अपनी हीरों से। किसी को अपने मुकद्दर पे इख्तियार नहीं, मेरे नसीब में है दोस्त तेरा प्यार नहीं। खिज़ां के फूल पे आती कभी बहार नहीं, मेरे नसीब में है दोस्त तेरा प्यार नहीं। ꯑꯗꯣ ꯑꯩ ꯃꯊꯪꯁꯤ ꯀꯧꯊꯣꯛꯆꯒꯦ꯫ ꯂꯝꯁꯤ ꯈꯔ ꯂꯥꯞꯄ, ꯑꯗ KSH ꯖꯦꯕꯤꯁꯥ ꯁꯦꯟꯖꯕ꯫ ꯑꯩꯒꯤ ꯁꯩꯔꯦꯡ ꯃꯃꯤꯡꯁꯦ ꯃꯨꯅ ꯔꯥꯁꯤ ꯂꯩꯕꯤ꯫ ꯍꯦ ꯃꯨꯅ ꯔꯥꯁꯤ ꯂꯩꯕꯤ, ꯁꯒꯒꯤ ꯑꯞꯁꯔꯥꯅ ꯇꯥꯟꯖꯕꯤ, ꯂꯦꯞꯂꯕꯔꯥ ꯏꯃꯥꯡꯁꯤꯗ ꯇꯅ ꯆꯪꯍꯦꯟꯕꯤ꯫ ꯃꯨꯅ ꯈꯣꯏꯁꯥꯡꯅꯕ ꯅꯤꯡꯊꯤꯔꯕ ꯅꯪꯒꯤ ꯁꯝꯂꯥꯡ ꯈꯣꯝꯒꯠꯄꯤꯅꯕ ꯀꯅꯥ ꯂꯩꯈ꯭ꯔꯕꯔꯥ ꯅꯪꯒꯤꯗꯃꯛ ꯆꯥꯟꯅꯕꯤ? ꯅꯪꯒꯤ ꯊꯥꯕ ꯉꯝꯂꯔꯣꯏꯗꯕ ꯃꯇꯤꯛ ꯅꯌꯥꯏꯕꯨ ꯀꯔꯝꯅ ꯊꯥꯔꯁꯤꯒꯦ? ꯀꯪꯉꯥꯎꯅꯔꯕ ꯇꯥꯊꯛꯂꯕ ꯕꯤꯁꯅꯥ ꯊꯝꯕꯥꯜꯗꯒꯤ ꯀꯥꯞꯂꯛꯂꯤꯕ ꯊꯥꯎꯔꯕ ꯃꯤꯠꯁꯤꯒꯤ ꯇꯦꯜ ꯄꯥꯜꯂꯣꯏꯗꯕ ꯀꯅꯥꯕꯨ ꯌꯥꯎꯕꯒꯦ? ꯇꯉꯥꯡꯂ ꯆꯤꯝꯕꯥꯜꯗꯒꯤ ꯃꯣꯃꯣꯟ ꯃꯤꯅꯣꯛ ꯁꯒꯨꯟꯗ ꯇꯔꯥꯝꯅ ꯑꯣꯛꯈꯤꯕ ꯃꯥꯏ ꯐꯣꯇꯣ ꯑꯝꯇ ꯀꯥꯞꯄꯤꯌꯨ꯫ ꯑꯩ ꯖꯒꯠꯇ ꯉꯥꯎꯔꯣꯏꯗꯕ ꯀꯅꯥꯕꯨ ꯂꯩꯕꯒꯦ? ꯅꯤꯡꯊꯤꯅ ꯍꯛꯂꯕ ꯅꯪꯒꯤ ꯃꯨꯔꯇꯤꯗꯒꯤ ꯁꯥꯔꯛꯄ ꯉꯥꯎꯔꯕ ꯁꯛꯇꯦꯛꯇ ꯇꯥꯏꯕꯪ ꯀꯅꯥꯕꯨ ꯁꯤꯕꯗꯣ ꯌꯥꯎꯕꯒꯦ? ꯍꯦ ꯆꯥꯅꯊꯣꯏꯔꯕꯤ, ꯊꯃꯣꯏꯒꯤ ꯃꯄꯥꯎꯁꯤ ꯇꯥꯔꯔꯣꯏꯗ꯭ꯔꯥ? ꯍꯧꯈ꯭ꯔꯕ ꯂꯥꯡꯂꯣꯟ ꯑꯃꯒꯤ ꯋꯥꯔꯤꯗꯣ ꯅꯤꯡꯁꯤꯡꯗ꯭ꯔꯕ꯭ꯔꯥ ꯆꯥꯟꯅꯕ? ꯆꯠꯇꯕ ꯌꯥꯗ꯭ꯔꯕ ꯇꯥꯏꯕꯪ ꯈꯣꯡꯆꯠ ꯑꯃꯗ ꯄꯥꯝꯃꯨ ꯅꯪꯅ ꯃꯄꯨ ꯃꯥꯒꯤ ꯇꯥꯏꯕꯪ ꯂꯤꯂꯥ ꯌꯥꯎꯈ꯭ꯔꯕꯁꯨ ꯈꯨꯠꯊꯨꯝꯂꯕ ꯇꯥꯏꯕꯪ ꯂꯤꯂꯥꯅ ꯂꯣꯏꯔꯛꯂꯕꯗ ꯂꯩꯔꯝꯂꯦꯟꯗ ꯁꯣꯏꯗꯅ ꯍꯜꯂꯛꯎꯀꯣ ꯃꯁꯛꯈꯤꯕ꯫ ꯊꯃꯣꯏ ꯁꯣꯛꯂꯕ ꯐꯤꯔꯥꯡꯒꯤ ꯂꯃꯟ ꯁꯤꯡꯅꯔꯣꯏꯗ꯭ꯔꯥ ꯆꯥꯟꯅꯕ? ꯍꯥꯏꯅꯈꯤꯕ ꯀꯨꯝꯖꯥ ꯀꯨꯝꯑꯣꯟ ꯌꯧꯔꯛꯂꯕꯗ ꯈꯨꯠꯁꯥ ꯊꯦꯛꯇꯨꯅ ꯀꯨꯝꯖꯥ ꯀꯌꯥ ꯉꯥꯏꯔꯛꯄꯗ ꯉꯥꯏꯉꯝꯗ꯭ꯔꯕ ꯀꯥꯏꯔꯕ ꯊꯃꯣꯏꯅ ꯄꯥꯝꯃꯨ ꯈꯣꯡꯒꯨꯜ ꯂꯤꯔꯛꯄꯅꯤ꯫ ꯇꯥꯝꯂꯕ ꯒ꯭ꯔꯍ ꯑꯃꯗꯒꯤ ꯒ꯭ꯔꯍ ꯑꯃ ꯂꯥꯟꯗꯨꯅ ꯅꯨꯡꯁꯤ ꯅꯥꯛ ꯌꯧꯅꯕ꯫ ꯇꯥꯎꯍꯤꯜ ꯊꯤꯕ ꯃꯤꯑꯣꯏꯕꯒꯤ ꯇꯥꯏꯕꯪ ꯂꯤꯂꯥꯅ ꯃꯄꯥꯡ ꯐꯅ ꯁꯥꯟꯅꯔꯤꯉꯩ ꯂꯩꯔꯝꯂꯦꯟꯒꯤ ꯋꯥꯁꯛ ꯑꯔꯩꯕꯁꯨ ꯀꯥꯎꯔꯦ꯫ ꯍꯟꯗꯕ ꯌꯥꯗ꯭ꯔꯕ ꯇꯥꯏꯕꯪꯒꯤ ꯈꯣꯡꯆꯠ ꯑꯁꯤꯕꯨ ꯈꯪꯗ꯭ꯔꯦ꯫ ꯆꯈꯥꯏꯔꯕ ꯇꯥꯏꯕꯪ ꯁꯤꯟꯊꯥ ꯀꯌꯥ ꯍꯨꯟꯗꯣꯛꯂꯝꯂꯤ, ꯁꯨꯒꯗꯕ ꯄꯨꯟꯁꯤꯒꯤ ꯄꯨꯡꯁꯥ ꯄꯨꯡꯈꯥꯏꯁꯨ ꯂꯣꯏꯁꯤꯜꯂꯝꯗ꯭ꯔꯤ꯫ ꯃꯔꯨꯞ ꯏꯄꯤꯖꯥꯁꯤꯡꯅ ꯑꯩꯕꯨ ꯀꯣꯏꯅ ꯊꯤꯔꯝꯒꯅꯤ꯫ ꯄꯨꯟꯁꯤꯒꯤ ꯇꯥꯟꯖꯕꯤ ꯃꯥꯅꯁꯨ ꯃꯤꯀꯨꯞ ꯈꯨꯗꯤꯡ ꯉꯥꯏꯔꯝꯒꯅꯤ꯫ ꯅꯤꯡꯁꯤꯡꯂꯨꯔꯒ ꯃꯤꯠꯂꯨ ꯄꯤꯔꯥꯡ ꯍꯩꯔꯣꯛꯇꯕ ꯉꯝꯗꯔꯤ꯫ ꯑꯣ, ꯄꯨꯟꯁꯤ ꯆꯦꯡꯒꯦꯜꯅ ꯑꯔꯣꯏꯕ ꯃꯃꯤ ꯁꯧꯔꯛꯂꯕꯗ ꯍꯟꯗꯕ ꯌꯥꯗꯕ ꯊꯋꯥꯏ ꯃꯤꯔꯦꯜ ꯃꯥꯒꯤꯗꯃꯛ ꯄꯨꯝꯅꯃꯛ ꯃꯌꯥꯒꯤ ꯇꯥꯏꯕꯪꯅꯤ꯫ ꯇꯥꯏꯕꯪ ꯂꯤꯂꯥꯅꯤ꯫ ꯂꯧꯔꯒꯦ ꯍꯦ ꯅꯨꯡꯁꯤ ꯊꯣꯏꯔꯕꯤ, ꯑꯞꯁꯔꯥꯅ ꯇꯥꯟꯖꯕꯤ꯫ ꯁꯛꯂꯣ ꯅꯪꯒꯤ ꯊꯃꯣꯏ ꯍꯨꯔꯕ ꯅꯨꯡꯁꯤ ꯁꯩꯔꯦꯡ, ꯁꯥꯔꯣ ꯅꯪꯒꯤ ꯄꯨꯛꯅꯤꯡ ꯍꯨꯔꯕ ꯂꯝꯍꯦꯜꯂꯕ ꯁꯥꯊꯦꯛ꯫ ꯁꯅꯥꯒꯤ ꯁꯦꯝꯄꯥꯛꯇ ꯃꯅꯤ ꯊꯥꯡꯂꯕ ꯁꯤꯡꯒꯥꯗꯒꯤ ꯍꯩꯔꯣ ꯅꯈꯨꯠ ꯃꯅꯥ ꯏꯟꯕꯤꯔꯣ ꯂꯩꯇꯨꯝꯂꯕ ꯃꯗꯨꯕꯨ꯫ ꯁꯨꯝꯗꯨꯅ ꯇꯨꯝꯍꯜꯂꯣ ꯅꯇꯨꯝꯕꯥꯜꯗ ꯊꯋꯥꯏ ꯃꯤꯔꯦꯜꯕꯨ ꯁꯤꯕ ꯀꯧꯏ꯫ ꯂꯩꯍꯤ ꯆꯣꯜꯂꯕ ꯅꯨꯡꯁꯤ ꯂꯩꯕꯗꯒꯤ ꯊꯃꯣꯏ ꯄꯦꯟꯅ ꯊꯛꯆꯗꯨꯅ ꯃꯣꯜꯂꯕ ꯅꯪꯒꯤ ꯅꯇꯝꯕꯥꯛꯇ ꯏꯪꯅ ꯇꯞꯅ ꯄꯣꯊꯥꯕ ꯐꯪꯍꯟꯕꯤꯔꯣ꯫ ꯄꯨꯟꯁꯤꯒꯤ ꯑꯔꯣꯏꯕ ꯄꯟꯊꯨꯡꯗ ꯏꯃꯥꯅ ꯂꯥꯛꯂꯕꯗ ꯇꯥꯏꯕꯪꯒꯤ ꯅꯨꯡꯁꯤꯔꯕ ꯃꯔꯨꯞ ꯅꯄꯤꯆꯥꯁꯤꯡꯁꯨ ꯀꯥꯎꯔꯦ꯫ ꯃꯤꯠꯂꯨ ꯄꯤꯔꯥꯡꯁꯨ ꯇꯩꯊꯣꯛꯇꯨꯅ ꯀꯥꯏꯅ ꯃꯩꯁꯥꯁꯨ ꯂꯥꯡꯂꯔꯣꯏ꯫ ꯇꯥꯏꯕꯪꯒꯤ ꯑꯋꯥ ꯃꯩꯁꯥ ꯂꯥꯡꯂꯕ ꯄꯨꯟꯁꯤꯗ ꯂꯣꯝꯅꯥꯏꯗ꯭ꯔꯕ ꯁꯥꯟꯇꯤ ꯄꯤꯕꯤꯔꯣ꯫ ꯄꯣꯛꯄ ꯁꯤꯕꯒꯤ ꯑꯋꯥꯕꯗꯨ ꯅꯥꯊꯩꯗꯨꯅ ꯉꯟꯕꯤꯔꯣ ꯍꯦ ꯊꯋꯥꯏ ꯃꯤꯔꯦꯟ꯫ ꯁꯥꯟꯇꯤ, ꯁꯥꯟꯇꯤ, ꯑꯣꯝ ꯁꯥꯟꯇꯤ꯫ ꯑꯩꯅ ꯊꯝꯖꯔꯦ꯫ ꯑꯦꯜ ꯃꯦꯝꯇꯣꯝꯕꯤ ꯂꯦꯡꯁꯤꯟꯕꯤꯔꯛꯈꯤ꯫ ꯑꯩꯒꯤ ꯁꯩꯔꯦꯡꯒꯤ ꯃꯃꯤꯡ ꯁꯖꯤꯕꯨꯒꯤ ꯅꯣꯡꯂꯩ꯫ ꯁꯖꯤꯕꯨꯒꯤ ꯅꯣꯡꯂꯩ ꯑꯀꯟꯕ, ꯅꯣꯡꯂꯩꯗꯨꯗ ꯌꯥꯎꯔꯛꯄ ꯂꯦꯟꯅ ꯃꯥꯡꯍꯟꯕꯤꯔꯦ ꯌꯨꯝ ꯀꯩ, ꯌꯥꯍꯦꯠꯄꯤꯔꯦ ꯃꯍꯩ ꯃꯔꯣꯡ ꯀꯌꯥꯁꯨ꯫ ꯁꯦꯟꯗꯣꯡꯒꯤ ꯂꯝꯕꯤ ꯃꯥꯡꯈ꯭ꯔꯦ, ꯀꯣꯛꯇ ꯈꯨꯠ ꯍꯥꯞꯅꯔꯦ꯫ ꯍꯩꯅꯧ ꯃꯄꯥꯜ ꯇꯅꯧꯕꯤ ꯀꯦꯟꯈꯤꯒꯅꯤ ꯋꯥꯖꯕ, ꯍꯩꯈꯣꯛꯇꯨꯗ ꯆꯦꯠꯅ ꯌꯥꯟꯖꯕ, ꯀꯟꯕ ꯉꯝꯍꯧꯗꯦ ꯅꯣꯡꯂꯩꯅ꯫ ꯅꯧꯅ ꯌꯦꯅꯤꯡ ꯍꯨꯜꯂꯛꯏꯕ ꯎꯄꯥꯜꯁꯤꯡ ꯃꯁꯥ ꯃꯔꯦꯡ ꯂꯣꯏꯅ ꯊꯨꯗꯦꯛꯄꯤꯔꯦ꯫ ꯎꯆꯦꯛꯁꯤꯡꯒꯤ ꯃꯍꯨꯝ ꯇꯦꯛꯈ꯭ꯔꯕꯗ ꯃꯊꯥꯗꯒꯤ ꯃꯆꯥ ꯀꯥꯏꯅꯔꯕ ꯆꯦꯛꯂꯥꯁꯤꯡꯅ ꯀꯣꯏꯄꯥꯏ ꯄꯥꯏꯔꯤ ꯀꯥꯏꯗꯣꯡꯐꯝ ꯈꯪꯗꯅ꯫ ꯂꯩꯔꯥꯡ ꯈꯨꯠꯁꯨꯝꯅ ꯈꯨꯏꯔꯤ ꯈꯨꯏꯔꯤ, ꯀꯣꯝꯕꯤꯔꯩ ꯂꯩꯔꯥꯡꯅ ꯃꯃꯥꯏ ꯏꯆꯥꯝ ꯆꯥꯝ, ꯂꯩꯔꯥꯡ ꯂꯩꯔꯤꯅ ꯂꯩꯃꯥꯏꯗ ꯆꯣꯏ, ꯈꯪꯍꯧꯗꯅ ꯍꯩꯊꯔꯛꯄ ꯂꯦꯟꯁꯤꯁꯨ ꯈꯥꯝꯕꯤꯅꯕ ꯀꯅꯥꯁꯨ ꯂꯩꯇ, ꯎꯅ ꯎꯅ ꯂꯣꯏꯅ ꯃꯥꯡꯍꯟꯕꯤ꯫ ꯈꯨꯔꯨꯝꯖꯔꯤ꯫ ꯑꯩꯈꯣꯏꯒꯤ ꯗꯥꯛꯇꯔ ꯁꯨꯄꯔꯅꯥ ꯗꯦꯕꯤ꯫ ꯈꯥꯃꯦꯟꯂꯣꯛꯀꯤ ꯏꯟꯁꯤꯗꯦꯟ ꯑꯃ ꯊꯣꯛꯈꯤꯕꯗꯣ, ꯑꯗꯨꯒꯤ ꯃꯇꯨꯡꯗ ꯏꯖꯕ ꯁꯩꯔꯦꯡꯅꯤ꯫ ꯑꯩ ꯕꯦꯡꯒꯣꯂꯤꯗ ꯍꯥꯟꯅ ꯄꯥꯖꯔꯒꯦ꯫ বধ্যভূমি খামেনলক। ধীরে ধীরে সূর্য ডুবে খামেনলক গ্রামে। গুটি গুটি পায়ে ভয় বিস্তার করে সাম্রাজ্য। কখন গর্জে উঠবে ইনসাস, কখন পাহাড় থেকে মৃত্যু পরোয়ানা নিয়ে ছুটে আসবে অত্যাধুনিক স্নাইপারের গুলি। পেট ভয়ের ভাষা বোঝে না। ইবহাল নামের যুবক তখনও ধান বোনার স্বপ্ন দেখে। গুগলি উঠে আসে তার বউয়ের আঁচল ভরে। রান্নাঘর জুড়ে কাংসই ও গুগলির গন্ধে মৌ মৌ। রাত 9টায় ভাতের থালে গড়িয়ে পড়ে 13টি লাশ। দিল্লির চোখে তখনও কি ঘুম? তখনও কি এক বিন্দু টলেনি ঈশ্বরের আসর বা সভ্যতার স্তম্ভগুলি? 13টি রক্তধারায় মণিপুর হয়ে ওঠে লাল সমুদ্র। মৃত সন্তান কোলে বৃদ্ধা মা গেয়ে চলে অবোধ্য লালাবাই। আমার মনে পড়ে ছোটবেলার ঘুম পাড়ানি গান, খোকা ঘুমলো, পাড়া জুড়োলো, বর্গি এলো দেশে। Khamenlok, a slaughter field. Slowly, the sun sinks over the village of Khamenlok. With timid, creeping steps, an empire of dread unfurls. Who knows when the INSAS will thunder, when from the hills a decree of death shall descend, and the swift, unerring sniper's bullet come hurtling forth. The hunger doesn't understand the language of fear. A village youth, Ibohal, still dreams of sowing paddy, the Meitei Cheng. His wife's phizin is full of gathered snails, the tasty tharoi. The kitchen is fragrant with the aroma of kangsoi and snail fry. But at night, 9 p.m., 13 corpses spill onto the rice plates. Is Delhi still asleep? Has the throne of God still not trembling? Are the pillars of democracy still dreaming? In stream of blood from 13 corpses, the hilly state Manipur becomes a crimson red sea. Holding her dead child on lap, Ibohal's mother sings a mumbling lullaby. ꯊꯥ ꯊꯥ ꯊꯥꯕꯨꯡꯇꯣꯟ, ꯅꯆꯥ ꯃꯣꯔꯥꯝꯕꯤ ꯄꯣꯕꯤꯅꯤ꯫ ꯊꯥ ꯊꯥ ꯊꯥꯕꯨꯡꯇꯣꯟ, ꯅꯆꯥ ꯃꯣꯔꯥꯝꯕꯤ ꯄꯣꯕꯤꯒꯤꯅꯤ꯫ ꯑꯗꯣ ꯃꯊꯪꯁꯤꯗꯤ ꯁꯤ ꯑꯩ ꯁꯨꯕꯗꯅꯤ꯫ ꯂꯥꯟꯊꯣꯛꯆꯔꯤ ꯑꯩꯍꯥꯛꯀꯤ ꯁꯩꯔꯦꯡꯒꯤ ꯃꯃꯤꯡ ꯑꯣꯏꯖꯅꯕ ꯅꯤꯡꯇꯝꯕ ꯄꯨꯟꯁꯤ꯫ ꯅꯤꯡꯁꯤꯡꯗꯨꯅꯇ ꯂꯩꯔꯦ ꯊꯃꯣꯏ ꯅꯨꯡꯁꯤꯗ ꯀꯥꯎꯉꯝꯗꯅ꯫ ꯅꯤꯡꯁꯤꯡꯗꯨꯅꯇ ꯂꯩꯔꯦ ꯊꯃꯣꯏ ꯅꯨꯡꯁꯤꯗ ꯀꯥꯎꯉꯝꯗꯅ꯫ ꯃꯍꯁꯥ ꯑꯃꯤꯅꯤ, ꯅꯪꯗꯤ ꯑꯣꯏꯈꯤꯕꯅꯤ ꯇꯅꯧꯔꯤꯕꯤ ꯅꯨꯖꯥ, ꯁꯠꯀꯥꯏꯔꯛꯄꯗ ꯉꯥꯏꯔꯤꯕꯤ ꯅꯤꯡꯊꯤꯖꯔꯕꯤ ꯂꯩꯔꯥꯡ꯫ ꯑꯗꯨꯕꯨ ꯅꯪꯒꯤ ꯀꯣꯛꯈꯨꯝ ꯐꯤꯅ ꯈꯖꯤꯛꯇꯪ ꯅꯥꯟꯊꯈꯤꯕꯗ ꯄꯤꯕꯤꯈꯤ ꯃꯤꯇꯝꯕꯥꯜꯁꯤꯡ ꯑꯗꯨꯅ ꯇꯝꯊꯤꯔꯕ ꯑꯍꯛꯄ ꯆꯩꯔꯥꯛ, ꯑꯍꯛꯄ ꯆꯩꯔꯥꯛ꯫ ꯕꯁꯟꯇꯒꯤ ꯌꯦꯅꯤꯡꯂꯛꯇ ꯈꯪꯍꯧꯗꯅ ꯑꯣꯏꯍꯟꯕꯤꯈꯤꯕꯤ ꯅꯪꯗꯤ ꯅꯥꯀꯦꯟ ꯊꯥꯒꯤ ꯑꯀꯪꯕ ꯎꯅꯥꯒꯨꯝ꯫ ꯊꯥꯡꯍꯟꯈꯤ ꯈꯣꯡꯊꯥꯡꯅ ꯈꯝꯅꯨꯡ ꯁꯋꯥ ꯂꯝꯕꯤꯗ, ꯈꯝꯅꯨꯡ ꯁꯋꯥ ꯂꯝꯕꯤꯗ꯫ ꯆꯠꯅꯕꯤꯒꯤ ꯄꯜꯂꯣꯟꯅꯨꯡꯗ ꯐꯥꯖꯤꯟꯗꯨꯅ ꯊꯝꯕꯤꯔꯤꯕ, ꯃꯤꯑꯣꯏꯕꯒꯤ ꯍꯛꯄꯨ ꯈꯣꯡꯒꯥꯎꯅꯕꯤꯔꯤꯕ, ꯍꯦ ꯃꯥꯂꯦꯝꯒꯤ ꯅꯨꯄꯤꯖꯥꯁꯤꯡ, ꯃꯤꯀꯞ ꯊꯣꯛꯂꯣ ꯍꯧꯖꯤꯛꯇꯤ, ꯃꯥꯌꯣꯛꯅꯔꯣ꯫ ꯑꯀꯟꯕ ꯅꯣꯡꯂꯩ ꯅꯨꯡꯁꯤꯠ ꯀꯌꯥꯁꯨ ꯊꯥꯡꯕ ꯍꯧꯈ꯭ꯔꯕꯅꯤ ꯈꯣꯡꯊꯥꯡ꯫ ꯃꯍꯁꯥ ꯑꯃꯤꯅꯤꯅ, ꯅꯤꯖꯥ ꯑꯃꯤꯅꯤꯅ, ꯖꯤꯅꯥ ꯑꯃꯤꯅꯤꯅ ꯅꯤꯡꯇꯝꯕꯒꯤ ꯂꯝꯕꯤꯗ ꯅꯍꯦꯠ ꯎꯍꯠꯄꯤꯔꯕꯁꯤꯡꯒꯤ ꯃꯥꯌꯣꯛꯇ ꯊꯋꯥꯏꯅ ꯄꯣꯟꯊꯥ ꯄꯤꯖꯔꯗꯨꯅ, ꯊꯋꯥꯏꯅ ꯄꯣꯟꯊꯥ ꯄꯤꯖꯔꯗꯨꯅ꯫ ꯑꯗꯨꯉꯩ ꯊꯋꯥꯟ ꯂꯥꯡꯕꯟꯒꯤ ꯅꯣꯡꯖꯨꯂꯛꯇ, ꯑꯗꯨꯉꯩ ꯊꯋꯥꯟ ꯂꯥꯡꯕꯟꯒꯤ ꯅꯣꯡꯖꯨꯂꯛꯇ ꯁꯤꯟꯊꯔꯛꯈꯤꯕ ꯅꯣꯡꯂꯤꯛꯂꯛꯇ ꯌꯥꯎꯈꯤꯕꯅꯤꯅꯦ ꯃꯥꯂꯦꯝꯒꯤ ꯅꯨꯄꯤꯖꯥꯁꯤꯡꯒꯤ ꯄꯤꯔꯥꯡꯁꯨ, ꯃꯥꯂꯦꯝꯒꯤ ꯅꯨꯄꯤꯖꯥꯁꯤꯡꯒꯤ ꯄꯤꯔꯥꯡꯁꯨ꯫ ꯅꯪꯒꯤ ꯅꯨꯡꯁꯤꯔꯕ ꯋꯥꯔꯤꯅ ꯀꯥꯏꯔꯕ ꯊꯃꯣꯏꯁꯤꯡꯒꯤ ꯅꯤꯟꯈꯤꯕꯗꯥꯏ ꯃꯥꯂꯦꯝꯒꯤ ꯑꯇꯤꯌꯥꯗꯁꯨ ꯄꯦꯟꯗꯕꯒꯤ ꯈꯣꯜꯂꯥꯎ ꯀꯌꯥ ꯀꯌꯥ꯫ ꯍꯧꯖꯤꯛꯁꯨ, ꯍꯧꯖꯤꯛꯁꯨ ꯎꯕꯤꯔꯤꯕꯔꯥ ꯃꯥꯂꯦꯝꯒꯤ ꯅꯨꯄꯤꯖꯥꯁꯤꯡꯕꯨ ꯇꯨꯁꯣꯜꯂꯕꯤ ꯑꯃꯒꯨꯝ, ꯊꯧꯅꯥ ꯌꯥꯎꯗ꯭ꯔꯕ ꯑꯃꯒꯨꯝ? ꯑꯗꯨꯕꯨ ꯀꯥꯎꯔꯣꯏꯗꯕꯗꯤ ꯅꯈꯣꯏꯅ ꯄꯂꯦꯝ ꯀꯌꯥꯒꯤ ꯁꯤꯌꯣꯝꯅꯨꯡꯗ ꯏ ꯃꯇꯨꯝꯗꯒꯤ ꯁꯦꯝꯈꯤꯕ, ꯑꯣꯏꯍꯜꯂꯛꯈꯤꯕꯅꯤ ꯁꯥꯝꯕ ꯄꯥꯡꯒꯜ ꯐꯔꯕ ꯀꯌꯥ ꯀꯌꯥ, ꯁꯥꯝꯕ ꯄꯥꯡꯒꯜ ꯐꯔꯕ ꯀꯌꯥ ꯀꯌꯥ꯫ ꯑꯗꯨꯅ ꯃꯍꯥꯁꯥꯃꯤꯅꯤ, ꯅꯪꯅ ꯊꯥꯡꯈꯤ ꯃꯤꯑꯣꯏꯕꯒꯤ, ꯅꯪꯅ ꯊꯥꯡꯈꯤ ꯃꯤꯑꯣꯏꯕ ꯑꯃꯒꯤ ꯍꯛꯀ ꯂꯣꯏꯅꯔꯗꯨꯅ ꯅꯤꯡꯇꯝꯕꯒꯤ ꯑꯆꯨꯝꯕ ꯂꯝꯕꯤꯗ, ꯅꯤꯡꯇꯝꯕꯒꯤ ꯑꯆꯨꯝꯕ ꯂꯝꯕꯤꯗ꯫ ꯇꯨꯡꯏꯜꯂꯣ, ꯇꯨꯡꯏꯜꯂꯣ, ꯆꯠꯅꯕꯤꯅ ꯅꯝꯊꯕꯤꯔꯕ, ꯈꯨꯝꯖꯤꯟꯗꯨꯅ ꯊꯝꯕꯤꯔꯕ ꯑꯃꯨꯕ ꯄꯥꯗꯥꯔꯒꯤ ꯃꯅꯨꯡꯗꯒꯤ ꯊꯣꯛꯂꯛꯂꯣ, ꯊꯣꯛꯂꯛꯂꯣ, ꯃꯥꯂꯦꯝꯒꯤ ꯅꯨꯄꯤꯖꯥꯁꯤꯡ ꯑꯣꯏꯖꯅꯕ ꯅꯤꯡꯇꯝꯕ ꯄꯨꯟꯁꯤ ꯑꯃ, ꯅꯤꯡꯇꯝꯕ ꯂꯝꯕꯤ ꯂꯝꯁꯥꯡ ꯑꯃ, ꯅꯤꯡꯇꯝꯕ ꯂꯝꯕꯤ ꯂꯝꯁꯥꯡ ꯑꯃ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯁꯩꯔꯦꯡ ꯃꯊꯪꯁꯤꯗꯤ ꯑꯦꯜ ꯁꯣꯚꯥꯔꯥꯅꯤ꯫ ꯌꯥꯏꯔꯤꯄꯣꯛ ꯊꯝꯕꯥꯜꯂꯨꯗꯒꯤ ꯏꯁꯩ ꯑꯃꯈꯛ ꯂꯥꯟꯊꯣꯛꯆꯒꯦ꯫ ꯁꯣꯏꯔꯕꯁꯨ ꯄꯨꯝꯅꯃꯛꯅ ꯉꯥꯛꯄꯤꯒꯅꯤ꯫ इता मांझ ꯀꯥꯗ ꯆꯠꯂꯅꯤ, ꯑꯩꯗꯤ ꯃꯥꯡꯖ ꯀꯥꯗ ꯆꯠꯂꯅꯤ꯫ ꯏꯇꯥꯕꯨ ꯏꯔꯩ, ꯏꯇꯥ ꯇꯈꯦꯜꯂꯩ, ꯅꯈꯣꯏ ꯑꯩꯕꯨ ꯋꯥꯔꯧꯅꯨ, ꯂꯩꯍꯧꯔꯣ, ꯆꯠꯂꯒꯦ꯫ ꯏꯇꯥ ꯃꯥꯡꯖ ꯀꯥꯗ ꯆꯠꯂꯅꯤ, ꯑꯩꯗꯤ ꯃꯥꯡꯖ ꯀꯥꯗ ꯆꯠꯂꯅꯤ꯫ ꯄꯨꯂꯩꯅ ꯄꯣꯝ ꯁꯥꯕ ꯀꯥꯗ ꯅꯣꯖꯥ ꯑꯣꯏꯕꯤ ꯑꯩꯒꯤ ꯄꯨꯟꯁꯤ, ꯄꯥꯃꯨꯅꯥꯛꯇ ꯁꯤꯟꯅꯖꯒꯦ ꯍꯥꯏꯅꯕ ꯊꯥꯅꯕ ꯋꯥꯡꯂꯦꯟ ꯌꯧꯔꯛꯂꯦ꯫ ꯏꯇꯥ ꯃꯥꯟꯖ ꯀꯥꯗ ꯆꯠꯂꯅꯤ, ꯑꯩꯗꯤ ꯃꯥꯟꯖ ꯀꯥꯗ ꯆꯠꯂꯅꯤ꯫ ꯏꯇꯥ ꯁꯥꯟꯅꯈꯣꯏꯅ ꯅꯇꯥ ꯑꯩ ꯁꯛꯇꯨꯅ ꯄꯂꯤ ꯃꯣꯡꯕ ꯃꯔꯥꯟ ꯌꯥꯏꯗ ꯂꯩꯍꯧꯈꯣ꯫ ꯏꯇꯥ ꯁꯥꯟꯅꯈꯣꯏꯅ ꯅꯇꯥ ꯑꯩ ꯁꯛꯇꯨꯅ ꯄꯂꯤ ꯃꯣꯡꯕ ꯃꯔꯥꯟ ꯌꯥꯏꯗ ꯂꯩꯍꯧꯈꯣ꯫ ꯄꯂꯦꯝ ꯏꯃꯥ ꯂꯥꯏꯔꯕꯤ, ꯏꯗꯨ ꯅꯤꯡꯊꯧ ꯆꯥꯎꯗ꯭ꯔꯤꯕ꯫ ꯄꯂꯦꯝ ꯏꯃꯥ ꯂꯥꯏꯔꯕꯤ, ꯏꯗꯨ ꯅꯤꯡꯊꯧ ꯆꯥꯎꯗ꯭ꯔꯤꯕ꯫ ꯆꯦꯟꯕꯤꯍꯧ, ꯌꯦꯡꯕꯤꯍꯧ, ꯑꯩꯗꯤ ꯆꯠꯂꯒꯦ꯫ ꯏꯇꯥ ꯃꯥꯟꯖ ꯀꯥꯗ ꯆꯠꯂꯅꯤ, ꯑꯩꯗꯤ ꯃꯥꯟꯖ ꯀꯥꯗ ꯆꯠꯂꯅꯤ꯫ ꯏꯇꯥ ꯎꯔꯤꯔꯩ, ꯏꯇꯥ ꯇꯈꯦꯜꯂꯩ꯫ ꯀꯟꯅ ꯈꯨꯔꯨꯝꯖꯔꯤ꯫ ꯃꯊꯪꯁꯤꯗꯤ ꯀꯦ ꯒꯪꯒꯥꯔꯥꯅꯤ꯫ ꯑꯩꯒꯤ ꯑꯍꯥꯟꯕ ꯁꯩꯔꯦꯡꯁꯤ ꯏꯝꯐꯥꯜ꯫ ꯑꯩꯈꯣꯏꯒꯤ ꯏꯝꯐꯥꯜꯅꯤ, ꯃꯌꯣꯜ ꯂꯝꯅꯤ ꯀꯪꯂꯩꯄꯥꯛꯀꯤ, ꯀꯣꯅꯨꯡꯅꯤ ꯃꯅꯤꯄꯨꯔꯒꯤ, ꯑꯗꯨꯕꯨ ꯏꯆꯤꯛ ꯆꯤꯛꯂꯤ ꯏꯝꯐꯥꯜ ꯃꯌꯣꯜ꯫ ꯊꯣꯡ ꯂꯣꯏꯅ ꯂꯣꯟꯁꯤꯟꯈ꯭ꯔꯦ꯫ ꯉꯔꯥꯡ ꯑꯍꯤꯡꯗꯤ ꯌꯥꯝꯅ ꯂꯥꯡꯈꯤꯕꯅꯤ, ꯅꯤꯟꯈꯤꯕꯅꯤ ꯏꯁꯩ ꯅꯣꯡꯃꯥꯏꯅ꯫ ꯆꯍꯤ ꯍꯧꯕꯒꯤ, ꯅꯍꯥꯟꯁꯨ ꯆꯍꯤ ꯂꯣꯏꯕꯒꯤ ꯂꯥꯡꯈꯤ꯫ ꯉꯁꯤꯗꯤ ꯑꯩꯅ ꯀꯧꯕꯕꯨ ꯀꯅꯥꯁꯨ ꯇꯥꯕꯤꯅꯕ ꯂꯩꯇ꯭ꯔꯦ꯫ ꯀꯧꯖꯈꯤꯕꯅꯤ ꯃꯇꯦꯡ ꯄꯥꯡꯕꯤꯅꯕ, ꯑꯕꯣꯛꯄꯨ ꯑꯃꯨꯛꯇꯪ ꯂꯥꯏꯌꯦꯡꯁꯪꯗ ꯄꯨꯈꯠꯅꯕ꯫ ꯈꯨꯝꯕꯤꯔꯛꯇꯦ ꯀꯅꯥꯁꯨ꯫ ꯑꯣꯟꯊꯣꯛꯄꯅꯤꯗ꯫ ꯍꯣꯏꯗ, ꯑꯩꯁꯨ ꯅꯍꯥꯟ ꯆꯠꯈꯤꯗꯦ, ꯃꯥꯅ ꯃꯃꯥꯕꯨ ꯑꯃꯨꯛꯇꯪ ꯄꯨꯈꯠꯃꯤꯟꯅꯁꯤ ꯀꯧꯔꯛꯄꯗ꯫ ꯁꯤꯅꯤꯗꯅ ꯆꯥꯎꯈꯠꯄ ꯏꯝꯐꯥꯜ ꯍꯥꯏꯔꯤꯁꯦ꯫ ꯈꯪꯗ꯭ꯔꯦ, ꯂꯣꯌꯥꯂꯝꯗꯅ ꯀꯝꯗꯧꯔꯝꯒꯗꯧꯔꯤꯕ, ꯆꯤꯡꯌꯥ ꯇꯝꯌꯥꯗꯅ ꯀꯝꯗꯧꯔꯤꯕ꯫ ꯑꯗꯨꯕꯨ ꯏꯝꯐꯥꯜꯗꯤ ꯏꯝꯐꯥꯜꯅꯤ꯫ ꯂꯣꯏꯖꯔꯦ꯫ My second poem is By the Araha Beach. Araha Beach, you were so sweet, you were so magical. Oh, shall I call you lovely or my sweetheart? No, no. You are much more, much more than that. My beloved, you became my beloved. In that cherished moment, when I saw the soul, the burning ball, immersing into the limitless ocean, amid the East China Sea and the mighty Pacific, dying with delight to be born the next morn again, the sea with the waves, mild or wild though, hug the crimson ray within her bosom. I could feel the passion and love satisfied. The tawny red sun and the greenest water, the azure sky and the green earth, the union of the two becoming one. Still, burning still dimly, even brighter, the light of those gleams. My heart lives up with that light, still cherished at my core. Thank you. ꯃꯊꯪꯁꯦ L ꯄꯣꯗꯥ ꯗꯦꯕꯤ꯫ ꯑꯩꯒꯤ ꯁꯩꯔꯦꯡꯒꯤ ꯃꯃꯤꯡ Like the Sun Rays. Poetry inspires the heart of many, even pierces the heart of an enemy. Poetry thirsts for a pleasant creativity, even blunt the weapon of hostility. Poetry integrates diverse religions, even bring trust between the regions. Poetry promotes a righteous concept, even pave a way to reach new delights. Poetry stabilizes the wavering mind, even throw light on everlasting bond. Poetry promotes the values of varied cultures, even hunt down the world-hungry vultures. Poetry ignites the very spark of peace, even dispersing the cloud of violence. Poetry unfolds the miseries of starving lot, even stand for them in the forefront. Poetry strives for the welfare of the universe, even the sharp word of bold and fierce. Poetry is unique, but many, many ways the dispel darkness like the sun rays. Thank you. ꯃꯊꯪꯁꯤꯗꯤ ꯑꯩꯈꯣꯏꯒꯤ W ꯕꯤꯔꯦꯟꯗ꯭ꯔꯖꯤꯠ꯫ ꯑꯩꯒꯤ ꯁꯩꯔꯦꯡ ꯃꯃꯤꯡ ꯃꯤꯇꯣꯞ ꯑꯣꯜꯂꯕ꯭ꯔꯥ ꯏꯁꯥꯅꯨ꯫ ꯈꯨꯠ ꯆꯪꯅ ꯁꯦꯝꯖꯤꯟ ꯁꯥꯖꯤꯟ ꯄꯥꯟꯖꯔꯛꯏ, ꯏꯇꯧꯅ ꯀꯣꯛꯊꯣꯛ ꯆꯥꯝꯊꯣꯛꯆꯔꯛꯏ, ꯃꯥꯂꯦꯝ ꯏꯔꯝꯗꯝꯕꯨ ꯀꯟꯖꯔꯛꯏ꯫ ꯃꯤꯃꯥꯡꯗ ꯆꯦꯡꯍꯤꯒꯤ ꯃꯌꯥꯅꯤ, ꯃꯤꯃꯥꯡꯗ ꯆꯦꯡꯍꯤꯒꯤ ꯃꯌꯥꯅꯤ, ꯀꯧꯃꯟꯅꯁꯨ ꯀꯥꯎꯏꯗ ꯏꯁꯥꯕꯤ ꯅꯔꯥꯟ ꯌꯥꯏꯕꯣ꯫ ꯏꯁꯥꯕꯤ ꯅꯔꯥꯟ ꯌꯥꯏꯕꯣ꯫ ꯃꯤꯇꯣꯞ ꯑꯣꯜꯂꯕ꯭ꯔꯥ ꯏꯁꯥꯕꯤꯕꯨ ꯈꯨꯅꯨꯡ ꯈꯣꯡꯗ ꯁꯝꯌꯦꯠꯄꯒꯨꯝ ꯊꯣꯛꯂꯕ꯭ꯔꯥ? ꯈꯨꯅꯨ ꯈꯣꯡꯗ ꯁꯝꯌꯦꯠꯄꯒꯨꯝ ꯊꯣꯛꯂꯕ꯭ꯔꯥ? ꯅꯤꯡꯁꯤꯡ ꯂꯔꯣꯏꯗ꯭ꯔꯥ ꯃꯇꯝ ꯑꯣꯏꯕ ꯃꯇꯝꯗꯣ, ꯃꯇꯝ ꯑꯣꯏꯕ ꯃꯇꯝꯗꯣ? ꯆꯤꯟꯅ ꯍꯥꯏꯕꯅ ꯑꯃ, ꯇꯧꯊꯣꯔꯛꯄꯅ ꯑꯃ꯫ ꯏꯃꯥꯒꯤ ꯂꯣꯟꯗ ꯍꯥꯏꯕ ꯉꯝꯗꯕꯒꯨꯝ, ꯄꯥꯝꯃꯨ ꯋꯥꯡꯃ ꯂꯥꯟꯅ ꯆꯠꯂꯒꯦꯔꯥ? ꯌꯦꯟ ꯆꯣꯡꯗ ꯌꯦꯟꯗꯥꯏ ꯆꯣꯜꯂꯤꯕꯤꯅꯤ, ꯌꯦꯟ ꯆꯣꯡꯗ ꯌꯦꯟꯗꯥꯏ ꯆꯣꯜꯂꯤꯕꯤꯅꯤ, ꯆꯦꯡꯍꯤ ꯑꯣꯏꯕꯤꯗꯤ, ꯆꯦꯡꯍꯤ ꯑꯣꯏꯕꯤꯗꯤ꯫ ꯄꯨꯝꯅꯃꯛꯄꯨ ꯑꯦꯜ ꯂꯟꯗꯨꯅꯤ, ꯑꯣꯖꯥ ꯑꯦꯜ ꯂꯟꯗꯨꯅꯤ ꯂꯦꯡꯁꯤꯟꯕꯤꯔꯛꯁꯤ꯫ ꯂꯥꯏꯁ꯭ꯔꯝ ꯁꯃꯔꯦꯟꯗ꯭ꯔꯒꯤ ꯍꯨꯔꯥꯟꯕ ꯃꯆꯥ꯫ ꯍꯨꯔꯥꯟꯕ ꯃꯆꯥ ꯑꯃꯈꯛ ꯍꯨꯔꯥꯟꯕ ꯇꯔꯨꯛꯅ ꯐꯥꯔꯛꯏ꯫ ꯍꯨꯔꯥꯟꯕ 36ꯅ ꯅꯦꯠꯂꯒ ꯍꯨꯔꯥꯟꯕ 40ꯅ ꯁꯦꯠꯄꯗ ꯍꯨꯔꯥꯟꯕ ꯃꯆꯥꯗꯨ ꯑꯗꯣ ꯑꯩꯈꯣꯏꯒꯤ ꯁꯩꯔꯣꯏ ꯏꯁꯩꯁꯤ ꯔꯘꯨꯃꯅꯤ, ꯑꯣꯖꯥ ꯔꯘꯨꯃꯅꯤ ꯑꯃꯁꯨꯡ ꯇꯦꯡꯕꯥꯡ ꯕꯤ ꯁꯩꯔꯦꯡ, ꯃꯥꯒꯤ ꯇꯤꯝ ꯂꯦꯡꯁꯤꯟꯕꯤꯔꯛꯁꯤ꯫ ꯁꯛꯅꯥꯏꯔꯕꯤ ꯀꯕꯤ ꯁꯦꯇꯤꯃꯤ ꯁꯤꯕꯗꯅꯤꯅ ꯁꯩꯔꯥꯡ ꯄꯤꯕ ꯁꯩꯔꯣꯏ ꯏꯁꯩ ꯇꯝꯕꯤꯔꯅꯕ, ꯈꯨꯗꯣꯜ ꯇꯝꯕꯤꯔꯅꯕ ꯀꯧꯁꯤꯟꯖꯔꯤ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ꯫ ꯀꯔꯤ ꯄꯨꯛꯆꯦꯜ ꯀꯧꯕꯒꯦ? ꯀꯔꯤ ꯄꯨꯛꯆꯦꯜ ꯀꯧꯕꯒꯦ? ꯑꯩꯒꯤ ꯊꯋꯥꯏ ꯑꯣꯏꯕꯤ, ꯋꯥꯈꯜ ꯀꯔꯤ ꯈꯜꯂꯤ? ꯑꯩꯒꯤ ꯊꯋꯥꯏ ꯑꯣꯏꯕꯤ, ꯋꯥꯈꯜ ꯀꯔꯤ ꯈꯜꯂꯤ? ꯂꯦꯞꯂꯤ ꯅꯪꯒꯤꯗꯃꯛ, ꯂꯦꯞꯂꯤ ꯅꯪꯒꯤꯗꯃꯛ ꯉꯁꯤꯁꯨ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ, ꯀꯔꯤ ꯄꯨꯛꯆꯦꯜ ꯀꯧꯕꯒꯦ? ꯀꯔꯤ ꯄꯨꯛꯆꯦꯜ ꯀꯧꯕꯒꯦ? ꯈꯦꯠꯅꯕꯅ ꯆꯤꯡꯒꯨꯝ ꯋꯥꯡꯂꯕ ꯂꯩꯇꯦ ꯅꯨꯡꯁꯤꯕꯒꯤ ꯃꯐꯝ꯫ ꯍꯥꯏꯈꯔꯦ, ꯍꯥꯏꯔꯦ, ꯍꯥꯏꯈꯤꯅꯤ꯫ ꯍꯥꯏꯈꯔꯦ, ꯍꯥꯏꯔꯦ, ꯍꯥꯏꯈꯤꯅꯤ꯫ ꯃꯛꯇ꯭ꯔꯕ ꯑꯩꯒꯤ ꯊꯃꯣꯏꯅꯤ, ꯃꯛꯇ꯭ꯔꯕ ꯑꯩꯒꯤ ꯊꯃꯣꯏꯅꯤ꯫ ꯃꯥꯂꯪ ꯁꯍꯨꯝꯅ ꯊꯦꯡꯕꯇꯅꯤ, ꯃꯥꯂꯪ ꯁꯍꯨꯝꯅ ꯊꯦꯡꯕꯇꯅꯤ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ꯫ ꯀꯔꯤ ꯄꯨꯛꯆꯦꯜ ꯀꯧꯕꯒꯦ? ꯀꯔꯤ ꯄꯨꯛꯆꯦꯜ ꯀꯧꯕꯒꯦ? ꯃꯌꯥꯝ ꯈꯨꯄꯥꯛ ꯈꯨꯕꯤꯔꯣ, ꯑꯔꯣꯏꯕꯅꯤꯅ꯫ One, two, three. ꯀꯔꯝꯕ ꯂꯝꯕꯤꯅꯣ ꯆꯠꯀꯗꯕ? ꯊꯧꯅꯥ ꯋꯥꯡꯃ ꯂꯥꯟꯈꯔꯦ꯫ ꯀꯔꯝꯕ ꯂꯝꯕꯤꯅꯣ ꯆꯠꯀꯗꯕ? ꯊꯧꯅꯥ ꯋꯥꯡꯃ ꯂꯥꯟꯈꯔꯦ꯫ ꯊꯧꯅꯥ ꯂꯩꯌꯨ ꯆꯥꯟꯅꯕꯤ, ꯊꯧꯅꯥ ꯂꯩꯌꯨ ꯆꯥꯟꯅꯕꯤ꯫ ꯄꯥꯡꯒꯜ ꯍꯥꯞꯄꯨ ꯊꯃꯣꯏꯗꯣ, ꯄꯥꯡꯒꯜ ꯍꯥꯞꯄꯨ ꯊꯃꯣꯏꯗꯣ꯫ ꯄꯟꯊꯨꯡ ꯂꯩꯔꯦ ꯃꯥꯡꯗ, ꯄꯟꯊꯨꯡ ꯂꯩꯔꯦ ꯃꯥꯡꯗ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ꯫ ꯆꯥꯛꯂꯦ, ꯆꯥꯛꯂꯦ ꯊꯃꯣꯏ, ꯋꯥꯔꯦ, ꯋꯥꯔꯦ ꯄꯨꯛꯅꯤꯡ꯫ ꯀꯔꯤ ꯄꯨꯛꯆꯦꯜ ꯀꯧꯕꯒꯦ? ꯀꯔꯤ ꯄꯨꯛꯆꯦꯜ ꯀꯧꯕꯒꯦ? ꯑꯩꯒꯤ ꯊꯋꯥꯏ ꯑꯣꯏꯕꯤ, ꯑꯩꯒꯤ ꯊꯋꯥꯏ ꯑꯣꯏꯕꯤ, ꯋꯥꯈꯜ ꯀꯔꯤ ꯈꯜꯂꯤ? ꯂꯦꯞꯂꯤ ꯅꯪꯒꯤꯗꯃꯛ, ꯂꯦꯞꯂꯤ ꯅꯪꯒꯤꯗꯃꯛ ꯉꯁꯤꯁꯨ꯫ ꯆꯥꯛꯂꯦ, ꯆꯥꯛꯂꯦ ꯊꯃꯣꯏ, ꯋꯥꯔꯦ, ꯋꯥꯔꯦ꯫ ꯌꯥꯗꯦ꯫ ꯀꯔꯤ ꯇꯧꯁꯦ ꯍꯧꯖꯤꯛꯁꯤ ꯑꯩꯈꯣꯏ ꯁꯩꯔꯦꯡꯁꯤ ꯄꯨꯟꯅ 30 ꯂꯥꯟꯊꯣꯛꯄꯤꯈ꯭ꯔꯦ꯫ ꯁꯩꯍꯧ ꯏꯁꯩ ꯑꯃꯒ ꯁꯩꯔꯣꯏ ꯏꯁꯩ ꯑꯃꯒ ꯑꯩꯈꯣꯏꯒꯤ ꯏꯁꯩ ꯑꯅꯤ ꯃꯔꯛꯇ ꯏꯁꯩ ꯑꯅꯤ ꯑꯃꯁꯨ ꯁꯩꯔꯦꯡꯒꯤ ꯃꯍꯨꯠ ꯁꯤꯜꯂꯒ ꯂꯥꯟꯊꯣꯛꯄꯤꯈ꯭ꯔꯦ꯫ ꯉꯁꯥꯏ 30ꯁꯤꯒꯤ ꯃꯅꯨꯡꯗ ꯏꯁꯩ ꯁꯛꯄꯤꯈꯤꯕ ꯑꯅꯤ ꯑꯃꯁꯨ ꯌꯥꯎꯈ꯭ꯔꯦ꯫ ꯑꯗꯨ ꯁꯩꯔꯦꯡ ꯂꯣꯏꯅꯃꯛ ꯑꯩꯅ ꯍꯧꯖꯤꯛ ꯁꯩꯔꯦꯡ 30 ꯍꯥꯏꯖꯔꯤꯕꯁꯦ ꯏꯅꯣꯒꯔꯦꯜ ꯁꯦꯔꯦꯃꯅꯤ, ꯕꯨꯛ ꯔꯤꯂꯤꯖꯒꯤ ꯏꯅꯣꯒꯔꯦꯜ ꯁꯦꯔꯦꯃꯅꯤꯗ ꯅꯤꯄꯥꯟ ꯑꯃ ꯂꯥꯟꯊꯣꯛꯆꯈꯤꯕꯗꯨꯒ ꯄꯨꯟꯅ ꯑꯩꯈꯣꯏꯒꯤ ꯁꯩꯔꯦꯡ ꯊꯤꯕꯒꯤ ꯁꯩꯗꯤꯟꯅꯕꯒꯤꯁꯤꯗ ꯂꯥꯟꯊꯣꯛꯏꯕꯁꯤꯒ ꯄꯨꯟꯅ 30ꯅꯤ꯫ ꯐꯅ ꯌꯥꯝꯅ ꯂꯥꯛꯇꯕ ꯆꯠꯈꯤꯕꯁꯨ ꯌꯥꯎꯔꯤ꯫ ꯑꯗꯨꯕꯨ ꯁꯩꯔꯦꯡ 30 ꯂꯥꯟꯊꯣꯛꯈꯤꯕ ꯍꯥꯏꯕꯁꯤ ꯌꯥꯝꯅ ꯃꯄꯨꯡ ꯐꯥꯕ ꯀꯕꯤ ꯁꯝꯃꯦꯂꯟꯅꯤ ꯍꯥꯏꯖꯒꯦ꯫ ꯑꯗꯨꯒ ꯂꯥꯏꯔꯤꯛ ꯔꯤꯂꯤꯖ ꯇꯧꯈꯤꯕꯗꯨꯁꯨ ꯌꯥꯝ ꯐꯖꯅ ꯇꯧꯕꯤꯈ꯭ꯔꯦ, ꯌꯥꯝ ꯀꯥꯟꯅꯕ ꯂꯥꯏꯔꯤꯛꯅꯤ꯫ ꯑꯗꯣ ꯑꯩꯅ ꯍꯥꯏꯖꯅꯤꯡꯕꯁꯦ ꯌꯥꯝꯅ ꯂꯩ, ꯑꯗꯨꯕꯨ ꯃꯇꯝ ꯊꯦꯡꯖꯤꯜꯂꯛꯑꯕꯅꯤꯅ ꯂꯩꯕꯤꯔꯤꯕ, ꯂꯣꯏꯕ ꯐꯥꯎꯕ ꯂꯩꯕꯤꯔꯤꯕꯁꯤꯡꯕꯨ ꯑꯩꯅ ꯍꯟꯅ ꯍꯟꯅ ꯇꯧꯕꯤꯃꯟ ꯈꯪꯕꯁꯨ ꯎꯠꯆꯔꯤ꯫ ꯑꯩꯈꯣꯏꯒꯤ ꯁꯔꯛ ꯁꯤꯗ꯭ꯔꯦ ꯍꯥꯏꯇꯥꯔꯦ꯫ ꯈꯔ ꯀꯕꯤ ꯁꯝꯃꯦꯂꯟ ꯍꯥꯏꯕꯁꯤꯃꯛꯇꯕꯨ ꯌꯥꯝꯅ ꯌꯥꯝꯅ ꯇꯤꯟꯗꯦ ꯍꯥꯏꯔꯤꯕ ꯗꯤꯕꯦꯠꯀꯨꯝꯕ, ꯀꯕꯤ ꯁꯝꯃꯦꯂꯟꯒꯨꯝꯕꯁꯦ ꯌꯥꯝ ꯌꯥꯎꯖꯩꯌꯦꯕ꯫ ꯗꯤꯕꯦꯠꯀꯤ ꯖꯨꯔꯤ ꯑꯣꯏꯔꯛꯄꯁꯤ ꯐꯅ ꯀꯨꯏꯔꯦ, ꯀꯕꯤ ꯁꯝꯃꯦꯂꯟꯒꯤ ꯃꯣꯗꯔꯦꯇꯔꯁꯨ ꯑꯣꯏꯔꯛꯄꯁꯤ ꯐꯅ ꯀꯨꯏꯔꯦ꯫ ꯚꯥꯕꯣꯛꯁꯤ ꯌꯥꯝꯗꯦ, ꯄꯨꯡꯍꯥꯡ ꯍꯦꯛꯇ ꯍꯥꯡꯉꯦꯕ꯫ ꯑꯗꯨ ꯉꯁꯤ ꯄꯨꯡꯍꯥꯡ ꯍꯥꯡꯗꯕꯁꯦ, ꯇꯤꯟꯕꯤꯔꯤꯕꯁꯤꯡꯁꯦ ꯑꯩꯅ ꯑꯁꯨꯛꯀꯤ ꯃꯇꯤꯛ ꯊꯃꯣꯏꯅꯨꯡꯗꯒꯤ ꯇꯧꯕꯤꯃꯜ ꯈꯪꯕ, ꯊꯥꯒꯠꯄ ꯐꯣꯡꯗꯣꯛꯆꯔꯤ, ꯅꯣꯂꯨꯛꯁꯨ ꯅꯣꯂꯨꯛꯆꯔꯤ꯫ ꯁꯩꯔꯦꯡ ꯈꯨꯗꯤꯡꯃꯛ ꯌꯥꯝ ꯐꯖꯩ꯫ ꯑꯩꯈꯣꯏꯒꯤ ꯉꯔꯥꯡꯒꯤ ꯋꯥꯔꯜ ꯄꯣꯏꯇ꯭ꯔꯤ ꯗꯦꯒꯤ ꯃꯣꯇꯣꯗꯣ ꯑꯗꯨꯒ ꯃꯔꯤ ꯂꯩꯅꯕ ꯁꯩꯔꯦꯡ ꯌꯥꯝ ꯌꯥꯎꯏ꯫ ꯑꯩꯈꯣꯏꯒꯤ ꯏꯪꯒ꯭ꯔꯥꯖꯤꯗ ꯂꯥꯟꯊꯣꯛꯄꯤꯔꯝꯕ ꯏꯕꯦꯝꯃꯒꯤ ꯁꯩꯔꯦꯡꯗꯨꯒ ꯂꯣꯏꯅꯅ ꯃꯃꯥꯡꯗꯁꯨ ꯃꯗꯨꯒꯤ ꯃꯣꯇꯣꯗꯣ ꯑꯗꯨꯝ ꯌꯥꯎꯕ ꯁꯩꯔꯦꯡ ꯌꯥꯎꯏ꯫ ꯑꯗꯨꯅ ꯍꯧꯖꯤꯛꯁꯤ ꯕꯨꯛ ꯔꯤꯂꯤꯖ ꯐꯪꯁꯟ ꯑꯃꯗ, ꯁꯩꯔꯦꯡꯒꯤ ꯂꯥꯏꯔꯤꯛ ꯑꯃ ꯔꯤꯂꯤꯖ ꯇꯧꯈꯤꯕ ꯐꯪꯁꯟ ꯑꯃꯗ ꯑꯩꯅ ꯔꯤꯚ꯭ꯌꯨ ꯑꯣꯏꯖꯕꯗ, ꯑꯩꯒ ꯐꯝꯃꯤꯟꯅꯕ ꯃꯔꯨꯞ ꯑꯃꯅ, ꯃꯥꯅ ꯄ꯭ꯔꯤꯁꯥꯏꯗ ꯇꯧꯕꯅꯤ ꯕꯨꯛ ꯔꯤꯂꯤꯖ ꯐꯪꯁꯟꯁꯦ, ꯃꯥꯅ ꯍꯥꯏꯕꯤ, "ꯁꯩꯔꯦꯡꯅ ꯇꯧꯒꯗꯧꯔꯤꯕ ꯂꯥꯟꯁꯤꯕꯨ, ꯇꯧꯔꯤꯕ ꯂꯥꯟꯁꯤꯡꯁꯤꯕꯨ ꯂꯦꯞꯍꯟꯕ ꯉꯝꯒꯗ꯭ꯔꯥ?" ꯍꯥꯏꯅ꯫ ꯑꯩꯅ ꯌꯥꯝ ꯄꯣꯖꯤꯇꯤꯚ ꯑꯣꯏ, ꯑꯩꯒꯤ ꯋꯥꯈꯜꯗ ꯑꯣꯞꯇꯤꯃꯤꯁꯇꯤꯛ ꯑꯣꯏ꯫ ꯑꯩꯁꯦ ꯏꯟꯀꯣꯔꯤꯖꯤꯕꯜ ꯑꯣꯞꯇꯤꯃꯤꯁ ꯍꯥꯏꯅ ꯍꯥꯏꯕꯤꯒꯦꯔꯥ, ꯁꯦꯝꯗꯣꯛꯄ ꯌꯥꯔꯔꯣꯏꯗꯕ ꯑꯣꯞꯇꯤꯃꯤꯁꯅꯤ ꯍꯥꯏꯕꯤꯒꯦꯔꯥ꯫ ꯃꯔꯛ ꯃꯔꯛꯇꯁꯨ, "ꯑꯣꯖꯥ ꯁꯤꯂꯥ, ꯅꯪ ꯌꯥꯝ ꯅꯦꯒꯦꯇꯤꯚ ꯑꯣꯏꯀꯣ, ꯃꯔꯩꯁꯤ ꯅꯪ ꯍꯦꯛꯇ ꯍꯧꯗꯣꯔꯛꯏꯀꯣ" ꯍꯥꯏꯅ IAS officer ꯃꯌꯥꯝ, ꯁꯦꯀ꯭ꯔꯦꯇꯔꯤ ꯃꯌꯥꯝꯁꯤꯡꯅ ꯑꯩꯕꯨꯁꯨ ꯆꯩꯕꯤꯔꯝꯃꯤ꯫ ꯑꯗꯨ ꯑꯩꯒꯤꯗꯨꯗꯤ ꯅꯦꯒꯦꯇꯤꯚꯇꯤ ꯅꯠꯇꯕ, ꯀꯟꯁꯇ꯭ꯔꯛꯇꯤꯚ ꯀ꯭ꯔꯤꯇꯤꯁꯤꯖꯝ ꯍꯥꯏꯇꯥꯔꯦ꯫ ꯑꯩꯅ ꯀ꯭ꯔꯤꯇꯤꯛ ꯑꯃ ꯑꯣꯏꯅ ꯆꯍꯤ 42ꯁꯤ, 42 years is a long years of training me to be a literary critic, a social activist, and a teacher. ꯁꯨꯃꯥꯏꯅ ꯇꯧꯔꯛꯄꯅꯤꯅ ꯑꯩꯁꯦ ꯍꯦꯛꯇ ꯎꯏ ꯍꯥꯏꯇꯥꯔꯦꯅꯦ꯫ ꯍꯦꯛꯇ ꯎꯏ ꯍꯥꯏꯇꯥꯔꯦ, ꯅꯦꯒꯦꯇꯤꯚ ꯁꯥꯏꯠꯅꯦ ꯍꯥꯏꯕꯤꯒꯦꯔꯥ꯫ ꯑꯗꯣ ꯑꯩꯅ ꯎꯔꯤꯕꯁꯤꯗꯤ ꯀꯟꯁꯇ꯭ꯔꯛꯇꯤꯚ ꯑꯣꯏꯕ ꯋꯥꯈꯜꯂꯣꯟꯗꯨ ꯄꯨꯔꯛꯅꯕꯒꯤꯅꯤ꯫ ꯑꯗꯨꯅ ꯁꯩꯔꯦꯡ ꯈꯨꯗꯤꯡꯃꯛ ꯌꯥꯝ ꯐꯖꯩ ꯍꯥꯏꯅ ꯊꯝꯖꯒꯦ꯫ ꯌꯥꯝꯅ ꯍꯥꯏꯂꯤ ꯑꯦꯛꯁꯄ꯭ꯔꯦꯁꯤꯚ ꯑꯣꯏꯕ, ꯑꯩꯈꯣꯏꯒꯤ ꯃꯤꯑꯣꯏꯕꯒꯤ ꯂꯥꯏꯐ ꯑꯁꯦ ꯑꯩꯈꯣꯏꯒꯤ ꯅꯦꯆꯔꯒꯤ ꯚꯣꯀꯦꯕꯨꯂꯔꯤꯗ, ꯅꯦꯆꯔꯒꯤ ꯂꯣꯟꯗ, ꯄ꯭ꯔꯀꯤꯇꯤꯒꯤ ꯂꯣꯟꯗ ꯃꯤꯑꯣꯏꯕꯒꯤ ꯄꯨꯟꯁꯤꯁꯤꯒ ꯀꯟꯇ꯭ꯔꯥꯁ ꯑꯣꯏꯕꯁꯦ ꯄꯨꯊꯣꯛꯄꯤꯔꯝꯕ꯫ ꯄ꯭ꯔꯀꯤꯇꯤꯗꯗꯤ ꯎꯆꯦꯛ ꯋꯥꯌꯥ ꯃꯌꯥꯝꯁꯦ ꯄꯨꯟꯅ ꯆꯥꯛꯇꯥꯃꯤꯟꯅꯔꯒ ꯄꯨꯟꯅ ꯑꯗꯨꯝ ꯍꯤꯡꯃꯤꯟꯅꯕꯒꯤ ꯂꯩꯕ, ꯃꯤꯑꯣꯏꯕꯒꯤ ꯄꯨꯟꯁꯤꯔꯣꯜꯗꯗꯤ ꯌꯥꯝꯅ ꯂꯥꯏꯔꯕ, ꯑꯆꯧꯕ ꯃꯆꯥ ꯈꯥꯏꯕ, ꯆꯥꯛꯇꯥꯃꯤꯟꯅꯔꯁꯨ ꯑꯩꯈꯣꯏꯒꯤ ꯈꯠꯇꯣꯛꯄꯤꯔꯛꯄ ꯍꯥꯏꯇꯥꯔꯦ, ꯂꯥꯏꯔꯕꯁꯤꯡ, ꯑꯇꯣꯟꯕꯁꯤꯡ ꯈꯠꯇꯣꯛꯄꯤꯔꯛꯄ, ꯑꯗꯨꯒꯨꯝꯕ ꯁꯩꯔꯦꯡ ꯑꯃꯁꯨ ꯌꯥꯝ ꯐꯖꯅ ꯊꯤꯕꯤꯔꯝꯃꯤ꯫ ꯁꯩꯔꯦꯡ ꯊꯤꯕꯤꯈꯤꯕꯗꯣ ꯍꯧꯖꯤꯛꯇꯤ ꯂꯦꯡꯈ꯭ꯔꯦ, ꯑꯩ ꯎꯗ꯭ꯔꯦ꯫ ꯑꯩ ꯁꯤꯗꯩꯁꯤꯗ ꯃꯊꯪ ꯃꯅꯥꯎ ꯅꯥꯏꯅ ꯂꯣꯏ ꯅꯣꯠ ꯇꯧꯁꯤꯟꯖꯩ꯫ ꯐꯖꯅ ꯔꯤꯄꯣꯔꯠ ꯑꯃ ꯏꯕ ꯌꯥꯅꯤ꯫ ꯑꯁꯤ ꯀ꯭ꯔꯤꯇꯤꯀꯦꯜ ꯄꯤꯁ ꯑꯃ ꯏꯕ ꯌꯥꯅꯤ ꯁꯩꯔꯦꯡ ꯈꯨꯗꯤꯡꯃꯛꯀꯤ꯫ ꯑꯩ ꯃꯇꯝ ꯐꯪꯉꯕꯗꯤ ꯇꯧꯖꯔꯛꯀꯦ, ꯃꯣꯗꯔꯦꯇꯔ ꯑꯃ ꯑꯣꯏꯅ꯫ ꯑꯗ ꯑꯩꯒꯤ ꯃꯇꯝꯁꯤ ꯌꯥꯝ ꯐꯪꯗꯕ, ꯑꯩꯁꯦ ꯑꯥꯐꯇꯔ ꯔꯤꯇꯥꯌꯔꯃꯦꯟ ꯀꯤꯆꯟꯗ ꯇ꯭ꯔꯦꯅꯤꯡ ꯀꯟꯅ ꯇꯧꯔꯤ꯫ ꯑꯣꯖꯥ ꯔꯟꯗꯣꯅꯤ, ꯑꯩ ꯀꯤꯆꯟꯗ ꯀꯟꯅ ꯇ꯭ꯔꯦꯅꯤꯡ ꯇꯧꯔꯤꯑꯕ꯫ ꯑꯩ ꯌꯦꯡꯕꯤꯌꯣ ꯑꯩ ꯈꯨꯠꯁꯦ꯫ ꯗꯥꯛꯇꯔ ꯏꯕꯣꯝꯆꯥꯅ ꯑꯩ ꯈꯨꯠꯁꯤ ꯄꯥꯏꯔꯒꯀꯣ, "ꯑꯩ ꯁꯤꯁꯨ ꯅꯥꯔꯦ, ꯁꯤꯁꯨ ꯅꯥꯔꯦ, ꯗꯥꯛꯇꯔ, ꯑꯩ ꯑꯥꯔꯊꯔꯥꯏꯇꯤꯁ ꯇꯧꯕ꯭ꯔꯥ?" ꯍꯥꯏ꯫ ꯏꯀꯨꯏ ꯀꯨꯏꯗ꯭ꯔꯤ ꯃꯥ ꯄꯥꯏꯔꯒ ꯌꯦꯡꯉꯦ꯫ "ꯑꯦ, ꯅꯠꯇꯦꯗ, ꯁꯤꯗꯤ ꯅꯪ ꯊꯕꯛ ꯌꯥꯝ ꯇꯧꯕꯒꯤꯅꯤ꯫ ꯐꯤꯒꯁꯦ ꯌꯥꯝ ꯁꯨꯝꯕ꯭ꯔꯣ?" ꯍꯥꯏ꯫ ꯑꯩ ꯆꯥꯛꯈꯨꯝ ꯐꯗꯤ ꯌꯥꯝ ꯁꯨꯕꯗꯣ꯫ ꯑꯩꯗꯤ ꯈꯤꯇꯪ ꯂꯨꯕ ꯅꯥꯟꯕꯁꯦ ꯈꯤꯇꯪ ꯃꯌꯥꯝꯗꯒꯤ ꯑꯦꯛꯁꯦꯞꯁꯅꯦꯜ ꯑꯣꯏꯅ ꯇꯧꯋꯤ꯫ ꯀꯣꯂꯦꯖꯇꯁꯨ ꯑꯩꯒꯤ ꯑꯦꯇꯦꯟꯗꯦꯟ ꯃꯌꯥꯝꯗꯣ ꯑꯩꯒꯤ ꯁꯔꯩ ꯏꯟꯕꯗ ꯌꯥꯝ ꯋꯥꯍꯧꯋꯦ ꯍꯥꯏꯇꯥꯔꯦ꯫ ꯁꯨꯃꯥꯏꯅ ꯇꯧ, ꯁꯨꯃꯥꯏꯅ ꯇꯧꯑꯅ꯫ ꯑꯗꯣ ꯌꯨꯝꯗꯁꯨ ꯑꯩ ꯇꯧꯔꯤ꯫ ꯍꯧꯖꯤꯛꯁꯤ ꯆꯥꯛ ꯊꯣꯡꯕꯒꯤ ꯀꯤꯆꯟꯒꯤ ꯇ꯭ꯔꯦꯅꯤꯡ ꯇꯧꯔꯤ꯫ ꯑꯁꯦꯡꯕꯃꯛꯅꯤ, ꯑꯩꯒꯤ ꯁꯩꯔꯦꯡꯗꯣ ꯀꯟꯅ ꯑꯩꯅ ꯆꯥꯛꯈꯨꯝꯗꯒꯤ ꯊꯣꯔꯛꯑꯒ ꯁꯨꯝ ꯗꯥꯏꯅꯤꯡ ꯇꯦꯕꯜ ꯃꯊꯛꯇ ꯏꯔꯤꯉꯩ ꯀꯥꯟꯗ ꯑꯣꯖꯥ ꯃꯨꯁꯨꯛ ꯁꯅꯥꯅ ꯑꯃꯨꯛ ꯐꯣꯟ ꯇꯧꯁꯜꯂꯛꯑꯦ ꯉꯔꯥꯡꯁꯦ꯫ ꯑꯗꯨꯅ ꯑꯩ ꯇꯁꯦꯡꯕꯃꯛꯀꯤ ꯆꯥꯛꯈꯨꯝꯗ ꯄꯣꯛꯈꯤꯕ ꯑꯉꯥꯡꯅꯤ ꯉꯁꯥꯏ ꯑꯩꯅ ꯊꯤꯖꯕ ꯁꯩꯔꯦꯡ꯫ ꯑꯩ ꯁꯨꯝ ꯈꯜꯂꯛꯄꯗꯣ, ꯂꯥꯟ ꯇꯧꯔꯤꯕ ꯃꯌꯥꯝ, ꯅꯨꯡꯁꯤꯅꯗ꯭ꯔꯤꯕ ꯃꯌꯥꯝ, ꯃꯤꯑꯣꯏꯕꯒꯤ ꯄ꯭ꯔꯀꯤꯇꯤꯁꯤ ꯃꯥꯡꯍꯟ ꯇꯨꯍꯜꯂꯤꯕ, ꯑꯩꯈꯣꯏꯒꯤ ꯏꯁꯣꯔꯅ ꯁꯦꯝꯕꯗꯧꯅ ꯂꯪꯉꯕ ꯐꯨꯔꯥ ꯗꯣꯂꯥꯟ, ꯆꯤꯡ ꯂꯥꯟꯅ ꯁꯃꯨꯗ꯭ꯔ ꯃꯌꯥꯏꯗꯒ ꯁꯥꯔꯤꯕ ꯊꯣꯡ, ꯑꯗꯨꯒ ꯂꯥꯟꯅꯦꯅ ꯃꯣꯏ ꯃꯁꯥꯅ ꯁꯥꯕꯁꯤ ꯑꯃꯨꯛꯁꯨ ꯊꯨꯒꯥꯏꯔꯤꯕ, ꯃꯤꯁꯥꯏꯜ ꯀꯥꯞꯁꯤꯜꯂꯒ, ꯕꯦꯂꯤꯁꯇꯤꯛ ꯃꯤꯁꯥꯏꯜꯒꯁꯤ ꯀꯥꯞꯁꯤꯜꯂꯒ, ꯂꯥꯏꯒꯨꯝꯕ ꯈꯨꯠꯅ, ꯃꯤꯑꯣꯏꯕꯒꯤ ꯈꯨꯠꯅ ꯁꯥꯔꯕ ꯄꯣꯠ ꯃꯌꯥꯝꯁꯦ ꯑꯃꯨꯛ ꯂꯣꯏ ꯊꯨꯒꯥꯏꯔꯦꯕ꯫ ꯃꯤꯑꯣꯏꯕꯅ ꯇꯧꯔꯤꯁꯤ ꯌꯦꯡꯕꯤꯌꯣ꯫ ꯄ꯭ꯔꯀꯤꯇꯤꯁꯦ ꯄꯨꯔꯥ ꯗꯤꯚꯥꯁꯇꯦꯠ ꯇꯧꯕꯁꯦ꯫ ꯃꯗꯩꯗ ꯑꯩꯅ ꯆꯥꯛꯈꯨꯝꯗ ꯁꯨꯝ ꯈꯟꯅ ꯈꯟꯅ, ꯆꯥꯛ ꯊꯣꯡꯅ ꯊꯣꯡꯅ ꯑꯩꯅ ꯁꯨꯝ ꯐꯥꯎꯔꯛꯄ ꯑꯉꯥꯡꯗꯨꯅꯦꯕ ꯑꯩꯅ ꯐꯣꯡꯗꯣꯛꯆꯔꯤꯗꯣ ꯉꯁꯥꯏꯒꯤꯁꯦ꯫ ꯁꯩꯔꯦꯡ ꯍꯥꯏꯕꯁꯦ, ꯁꯩꯔꯦꯡ ꯏꯕ ꯍꯥꯏꯕꯁꯦ, ꯀꯕꯤ ꯍꯥꯏꯕꯁꯦ ꯂꯥꯏ ꯇꯣꯡꯕ ꯃꯥꯏꯕꯤꯒ ꯃꯥꯟꯅꯩ꯫ ꯑꯉꯥꯡ ꯅꯥꯎꯄꯨꯔꯤꯕ ꯃꯃꯥꯒꯤ ꯑꯉꯥꯡ ꯄꯣꯛꯑꯝꯗꯥꯏꯒꯤ ꯆꯩꯅꯥꯗꯣ ꯑꯗꯨꯒ ꯁꯩꯔꯦꯡ ꯄꯣꯛꯑꯝꯗꯥꯏꯒ ꯃꯥꯟꯅꯩ ꯍꯥꯏ꯫ ꯄꯥꯕ꯭ꯂꯣ ꯅꯦꯔꯨꯗꯥꯒꯤ ꯁꯩꯔꯦꯡ, ꯆꯤꯂꯤꯌꯟ ꯄꯣꯏꯠ, ꯆꯤꯂꯤꯒꯤ ꯑꯐꯥꯎꯕ ꯄꯣꯂꯤꯇꯤꯀꯦꯜ ꯂꯤꯗꯔ, ꯄꯣꯂꯤꯇꯤꯁꯤꯌꯟ ꯄꯥꯕ꯭ꯂꯣ ꯅꯦꯔꯨꯗꯥ ꯍꯥꯏꯔꯤꯁꯦ ꯕꯔꯃꯥꯗ ꯃꯥꯁꯦ ꯆꯤꯂꯤꯒꯤ ꯑꯦꯝꯕꯦꯁꯦꯗꯔ ꯑꯣꯏꯅꯁꯨ ꯂꯩꯔꯝꯃꯦ꯫ ꯑꯗꯨ ꯃꯥꯅ ꯏꯕ ꯁꯩꯔꯦꯡ ꯑꯥꯔꯁ ꯄꯣꯏꯇꯤꯀꯥ ꯍꯥꯏꯕꯗꯤ ꯁ꯭ꯄꯦꯅꯤꯁ ꯃꯔꯣꯟꯗ ꯍꯥꯏꯕꯅꯤ, ꯑꯗꯣ ꯑꯥꯔꯠ ꯑꯣꯐ ꯄꯣꯏꯇ꯭ꯔꯤ ꯍꯥꯏꯕꯅꯤ꯫ ꯑꯗꯣ ꯃꯥꯅ ꯊꯥꯕꯁꯦ, ꯁꯩꯔꯦꯡ ꯑꯃ ꯄꯣꯛꯅꯕ ꯍꯣꯠꯅꯕꯗ ꯋꯥꯕꯁꯦ, ꯌꯥꯝ ꯋꯥꯕꯗꯣ, ꯃꯆꯦꯠ ꯃꯀꯥꯏ, ꯃꯤꯡꯁꯦꯟꯗ ꯇꯥꯕ ꯃꯃꯤ ꯁꯝꯅꯕ ꯌꯥꯗꯕ ꯑꯊꯤꯕ ꯀꯔꯤ ꯀꯔꯥ ꯃꯌꯥꯝꯁꯤꯗꯒꯤ ꯋꯥꯅ ꯄꯣꯛꯂꯛꯄ ꯂꯦꯕꯔ ꯄꯦꯟꯒ ꯃꯥꯟꯅꯩ ꯍꯥꯏ꯫ ꯑꯩꯈꯣꯏꯅ ꯑꯥꯔꯁ ꯄꯣꯏꯇꯤꯀꯥꯁꯤ ꯍꯩꯇ꯭ꯔꯦꯅꯦ ꯁꯥꯔ, ꯑꯩꯈꯣꯏꯒꯤ ꯃꯅꯤꯄꯨꯔ ꯌꯨꯅꯤꯚꯔꯁꯤꯇꯤꯗ ꯁꯤ ꯁꯩꯔꯦꯡꯁꯦ ꯇꯝꯃꯣꯅ ꯊꯥꯗꯣꯔꯛꯑꯦꯅꯦꯅ ꯒꯨꯋꯥꯍꯥꯇꯤ ꯌꯨꯅꯤꯚꯔꯁꯤꯇꯤꯗ ꯑꯩꯈꯣꯏꯅ ꯀꯣꯔꯁ ꯑꯃ ꯌꯥꯎꯕ ꯆꯠꯄꯗ ꯄ꯭ꯔꯣꯐꯦꯁꯔ ꯍꯤꯌꯥꯟ ꯒꯣꯍꯦꯟꯗ ꯄꯥꯍꯜꯂꯦ ꯑꯥꯔꯁ ꯄꯣꯏꯇꯤꯀꯥ꯫ ꯆꯤꯂꯤꯌꯟ ꯄꯣꯏꯇ꯭ꯔꯤꯁꯤ ꯃꯅꯤꯄꯨꯔ ꯌꯨꯅꯤꯚꯔꯁꯤꯇꯤꯅ ꯃꯇꯝꯗꯨꯗ 1991ꯗ ꯏꯍꯥꯟ ꯍꯥꯟꯅ ꯏꯟꯇ꯭ꯔꯣꯗ꯭ꯌꯨꯁ ꯇꯧꯋꯦ꯫ ꯑꯣꯖꯥ ꯈꯒꯦꯟꯅ ꯏꯟꯇ꯭ꯔꯣꯗ꯭ꯌꯨꯁ ꯇꯧꯕꯤꯕꯅꯤ꯫ ꯑꯗꯨꯅ ꯑꯩꯈꯣꯏꯅ ꯄ꯭ꯔꯣꯐꯦꯁꯔ ꯍꯤꯔꯦꯟ ꯒꯣꯍꯦꯟꯒꯤ ꯕꯦꯠꯁꯅꯤ ꯑꯣꯖꯥ ꯈꯒꯦꯟꯁꯦ, Matriculation onwards MA English Delhi ꯌꯨꯅꯤꯚꯔꯁꯤꯇꯤꯗ ꯇꯧꯕꯗꯁꯨ꯫ ꯄ꯭ꯔꯣꯐꯦꯁꯔ ꯍꯤꯔꯦꯟ ꯒꯣꯍꯦꯟꯗ ꯄꯥꯍꯜꯂꯦ ꯑꯩꯈꯣꯏꯅ, "ꯁꯥꯔ, ꯁꯤ ꯁꯩꯔꯦꯡ ꯑꯝꯇ ꯇꯥꯛꯄꯤꯌꯨ, ꯇꯥꯛꯄꯤꯌꯨ"꯫ ꯑꯗꯣ ꯃꯥꯅ ꯃꯥꯏ ꯀ꯭ꯋꯥꯔꯇꯔꯗ ꯑꯩꯈꯣꯏ ꯆꯠꯂꯤꯅꯦ, ꯇꯥꯛꯍꯟꯕꯗ ꯃꯥ ꯍꯥꯏ, "ꯑꯦ, ꯁꯤꯗꯤ ꯂꯦꯕꯔ ꯄꯦꯟꯗꯣ, ꯑꯗꯒꯤ ꯃꯥꯏꯕꯤꯅ ꯂꯥꯏ ꯆꯣꯡꯕꯗꯤ ꯌꯥꯝ ꯋꯥꯕꯗꯣ꯫ ꯑꯗꯨꯅꯤꯅꯦ ꯁꯩꯔꯦꯡ ꯏꯕ ꯍꯥꯏꯕꯁꯦ꯫ ꯁꯩꯔꯦꯡ ꯄꯣꯛꯄ ꯍꯥꯏꯕꯁꯦ ꯑꯉꯥꯡ ꯄꯣꯛꯄꯒꯤ ꯆꯩꯅꯥꯗꯣ, ꯃꯥꯏꯕꯤꯅ ꯂꯥꯏ ꯆꯣꯡꯕꯒꯤ ꯆꯩꯅꯥꯗꯣ, ꯑꯗꯨꯅꯤꯅꯦ ꯍꯥꯏ꯫ ꯑꯗ ꯈꯪꯍꯧꯗꯅ ꯑꯩ ꯑꯣꯖꯥꯅ ꯇꯥꯛꯈꯤꯕꯁꯦ ꯐꯥꯎꯔꯛꯑꯦꯕ꯫ ꯉꯁꯤ ꯁꯩꯔꯦꯡ ꯌꯥꯝ ꯌꯥꯎꯋꯦꯕ, ꯑꯩꯈꯣꯏꯒꯤ ꯌꯥꯝꯅ ꯁꯔꯔꯤꯌꯦꯂꯤꯁꯇꯤꯛ ꯑꯣꯏꯕ, ꯃꯪꯒ꯭ꯔꯦꯝ ꯍꯥꯒ꯭ꯔꯦꯝꯅꯕ image, the image, the horrifying surrealistic imagery of the graveyard. ꯀꯣ, ꯍꯨꯏꯒꯤ ꯅꯥꯍꯦꯛꯈꯣꯟ ꯀꯥꯏꯅ ꯉꯁꯥꯏ ꯍꯥꯏꯕꯗꯣ, ꯃꯣꯡꯐꯝꯒꯤ ꯍꯧꯖꯤꯛ ꯇꯧꯔꯤꯕ ꯏꯍꯪ ꯅꯥꯏꯍꯪ ꯁꯥꯔꯕ ꯑꯩꯈꯣꯏꯒꯤ ꯄ꯭ꯔꯤꯊꯤꯕꯤ ꯑꯃꯁꯨꯡ ꯃꯅꯤꯄꯨꯔ ꯂꯥꯟꯒꯤ ꯏꯍꯪ ꯅꯥꯏꯍꯪ ꯁꯥꯔꯕ ꯃꯁꯛꯁꯤꯗ ꯑꯩꯈꯣꯏꯅ ꯇꯥꯔꯤꯕ ꯈꯣꯟꯖꯦꯜꯁꯤ ꯍꯨꯏꯒꯤ ꯅꯥꯍꯦꯛꯈꯣꯟ, ꯍꯨꯏꯅ ꯊꯋꯥꯟ ꯊꯥꯗ ꯀꯞꯄꯒꯤ ꯅꯥꯍꯦꯛꯈꯣꯟꯒꯗꯣ ꯁꯤꯖꯤꯟꯅꯈꯤꯕ, ꯃꯗꯨꯒꯤ ꯁꯔꯔꯤꯌꯦꯂꯤꯁꯇꯤꯛ ꯏꯃꯦꯖꯔꯤ ꯁꯤꯖꯤꯟꯅꯈꯤꯕ ꯁꯩꯔꯦꯡ ꯌꯥꯝ ꯄꯥꯋꯔꯐꯨꯜ ꯑꯣꯏꯕ, ꯌꯥꯝ ꯐꯣꯔꯁꯐꯨꯜ ꯑꯣꯏꯕ ꯁꯩꯔꯦꯡ ꯌꯥꯎꯋꯦꯕ꯫ ꯑꯗꯩ ꯑꯣꯟꯊꯣꯛꯅ ꯐꯖꯈ꯭ꯔꯕ, ꯑꯩ ꯄꯕ꯭ꯂꯣ ꯅꯦꯔꯨꯗꯥꯒꯤ ꯑꯥꯔꯁ ꯄꯣꯏꯇꯤꯀꯥ ꯍꯥꯏꯕ ꯁꯩꯔꯦꯡꯗꯣ ꯑꯗꯨ ꯅꯤꯡꯁꯤꯡꯉꯛꯑꯦ ꯉꯁꯤꯁꯤ꯫ ꯌꯥꯝ ꯐꯖꯈ꯭ꯔꯦ꯫ ꯑꯩꯅ ꯂꯣꯏꯅꯃꯛ ꯁꯤꯡꯊꯥꯕꯗꯣ ꯈꯔ ꯇꯞꯅ ꯇꯧꯖꯔꯛꯑꯒꯦ꯫ ꯑꯣꯖꯥ ꯂꯟꯗꯣꯅꯤ, thank you for this notebook. ꯃꯁꯤ ꯂꯣꯏꯁꯤꯟꯖꯔꯦ꯫ ꯒ꯭ꯔꯨꯞ ꯐꯣꯇꯣ ꯑꯝꯇꯪ ꯅꯝꯁꯦꯅ ꯃꯌꯥꯝꯅ ꯇꯥꯛꯄꯤꯔꯤ ꯃꯌꯥꯝ꯫ ꯐꯣꯇꯣ ꯍꯦꯛ ꯂꯣꯏꯕꯒ ꯌꯨꯝ ꯌꯨꯝꯗ ꯍꯟꯕ ꯌꯥꯔꯅꯤ꯫